ꯑꯍꯥꯟꯕꯃꯛꯇꯗ ꯃꯤꯔꯦꯜꯒꯤ ꯃꯤꯡꯁꯦꯜ ꯇꯨꯞꯁꯤꯟꯅꯤꯜ ꯑꯁꯤꯒꯤ ꯃꯥꯏꯀꯩꯗꯒꯤ ꯃꯌꯥꯝꯕꯨ ꯕꯤꯀꯥꯁ ꯆꯦꯟꯕꯤꯑꯁꯅ ꯏꯀꯣꯛꯅꯣꯅ ꯇꯔꯥꯝ ꯅꯣꯛꯆꯔꯤ. ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯗꯨꯒꯨꯝꯂꯕ ꯑꯀꯤꯕ ꯋꯥꯔꯤ ꯑꯃꯈꯛ ꯄꯨꯗꯨꯅ ꯂꯥꯛꯆꯔꯤ. ꯋꯥꯔꯤꯁꯤꯒꯤ ꯃꯃꯤꯡꯗꯤ ꯁꯤꯡꯆꯦꯞꯇ ꯆꯥꯎꯕ. ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ. ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ. ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯅꯕꯒꯤꯗꯃꯛ ꯅꯣꯂꯨꯛꯅ ꯍꯥꯏꯖꯔꯤ. ꯃꯈꯨꯠ ꯑꯗꯨꯗ ꯊꯥꯡꯁꯥꯡ ꯑꯃ ꯄꯥꯏꯔꯦ ꯍꯥꯏꯔꯒ ꯃꯝꯂꯔꯕ ꯅꯨꯃꯤꯗꯥꯡꯒꯤ ꯃꯔꯛ ꯑꯗꯨꯗ ꯑꯈꯥꯛ ꯑꯔꯥꯎ ꯃꯔꯛꯇꯨꯗ ꯃꯈ꯭ꯌꯥ ꯆꯤꯛꯂꯔꯦ ꯍꯥꯏꯔꯒ ꯃꯐꯤ ꯐꯨꯔꯤꯠ ꯑꯃꯠꯇ ꯌꯥꯎꯗꯈꯩ ꯈꯨꯗꯩ ꯃꯀꯛ ꯑꯃꯈꯛ ꯁꯦꯠꯂꯔꯦ ꯍꯥꯏꯔꯒ ꯆꯪꯉꯛꯂꯤ ꯂꯥꯛꯂꯤ. ꯀꯗꯥꯏꯋꯥꯏꯗꯨꯅ ꯆꯪꯉꯛꯂꯤꯕ ꯂꯥꯛꯂꯔꯤꯕ? ꯆꯥꯎꯔꯔꯕ ꯆꯤꯡ ꯑꯃꯒꯤ ꯆꯤꯡꯊꯛ ꯑꯣꯏꯅꯁꯨ ꯇꯧꯔꯤ. ꯆꯤꯡꯊꯛ ꯑꯗꯨꯗ ꯂꯝꯄꯥꯛꯀꯨꯝꯅ ꯄꯥꯛꯅ ꯂꯩꯕ ꯃꯐꯝꯗꯅꯤ ꯃꯍꯥꯛꯅ ꯆꯪꯂꯛꯂꯤ. ꯁꯨꯝ ꯆꯪꯂꯛꯄꯗ ꯎꯔꯤ ꯃꯌꯥꯏꯃꯛꯇꯗ ꯆꯤꯡꯗꯣꯜ ꯑꯗꯨꯒꯤ ꯃꯈꯣꯡ ꯃꯈꯨꯠ ꯀꯥꯔꯟꯆꯅ ꯄꯨꯜꯂꯔꯤ ꯍꯥꯏꯔꯒ ꯄꯥꯝꯕꯩ ꯂꯩꯇ꯭ꯔꯕ ꯃꯍꯥꯛꯄꯨ ꯀꯟꯕꯤꯅꯕꯒꯤꯗꯃꯛꯇ ꯂꯥꯎꯖꯕ ꯅꯠꯇꯅ ꯑꯇꯣꯞꯄ ꯃꯁꯥꯁꯤꯡ ꯑꯃꯠꯇ ꯂꯦꯡꯕ ꯉꯝꯗ꯭ꯔꯕ ꯅꯨꯄꯤꯆꯥꯗꯨ ꯀꯟꯅ ꯎꯔꯥꯎ ꯊꯔꯥꯎꯔꯤ. ꯈꯪꯍꯧꯗꯦ ꯊꯪꯅꯕ ꯃꯤꯀꯨꯞꯇ ꯄꯥꯏꯔꯛꯂꯤꯕ ꯊꯥꯡ ꯑꯗꯨꯅ ꯅꯨꯄꯤ ꯑꯗꯨꯒꯤ ꯃꯁꯥꯗꯨ ꯇꯝꯅ ꯀꯔꯤꯅꯣ ꯑꯩꯒꯤ ꯃꯪꯂꯥꯟꯁꯤꯕꯨ? ꯍꯦꯛ ꯃꯤꯀꯞ ꯊꯣꯛꯂꯛꯄꯒ ꯃꯪꯂꯥꯟꯅꯤ ꯍꯥꯏꯕꯗꯨꯗꯤ ꯃꯍꯥꯛꯅ ꯑꯗꯨꯃꯛ ꯈꯪꯂꯤ. ꯃꯔꯝꯗꯤ ꯃꯪꯂꯥꯟ ꯑꯁꯤꯃꯛ ꯃꯍꯥꯛ ꯃꯇꯣꯏꯅ ꯃꯔꯛꯇ ꯍꯦꯛ ꯃꯪꯉꯤ. ꯆꯞ ꯃꯥꯟꯅꯕꯗꯤ ꯅꯠꯇꯦ. ꯁꯦꯠꯂꯔꯤꯕ ꯈꯨꯗꯩ ꯑꯗꯨ ꯈꯛꯇꯪ ꯁꯦꯠꯂꯤ, ꯃꯐꯤ ꯐꯨꯔꯤꯠ ꯑꯃꯠꯇ ꯁꯦꯠꯇꯅ ꯆꯤꯡ ꯑꯗꯨ ꯀꯥꯕꯒꯤ ꯃꯑꯣꯡ ꯑꯣꯏꯅ ꯎꯈꯤ ꯃꯈꯨꯠꯇ ꯊꯥꯡ ꯄꯥꯏꯔꯒ. ꯑꯗꯨꯒ ꯅꯣꯡꯃ ꯅꯨꯃꯤꯠ ꯑꯃꯅ ꯆꯤꯡ ꯑꯗꯨꯒꯤ ꯆꯤꯡꯗꯣꯜ ꯌꯧꯔꯝꯗꯥꯏꯒꯤ ꯋꯥꯅ ꯃꯍꯥꯛꯅ ꯖꯦꯔꯦ ꯖꯦꯔꯦ ꯅꯥꯜꯂꯔꯕ ꯅꯣꯡ ꯆꯨꯈꯤꯕꯒꯤ ꯃꯗꯨꯗ ꯀꯥꯔꯛꯄ ꯑꯣꯏꯅ ꯎꯔꯤ. ꯑꯗꯨꯒ ꯅꯣꯡꯃꯅ ꯉꯁꯤ ꯊꯥꯡꯅ ꯀꯅꯥꯒꯨꯝꯕꯤ ꯑꯃꯕꯨ ꯀꯛꯈꯤꯕꯒꯤ ꯃꯑꯣꯡꯗꯅꯤ ꯎꯔꯤꯕ. ꯃꯗꯨꯃꯛꯅ ꯃꯍꯥꯛ ꯈꯪꯕꯅꯤ. ꯍꯧꯒꯠꯂꯛꯂꯦ ꯍꯥꯏꯔꯒ ꯏꯁꯤꯡ ꯈꯔ ꯊꯛꯆꯤꯜꯂꯤ. ꯃꯗꯨꯗꯒꯤ ꯃꯁꯥꯗꯨꯈꯔ ꯏꯪꯂꯔꯗꯨꯅ ꯌꯨꯝ ꯑꯗꯨꯒꯤ ꯃꯄꯥꯜ ꯑꯗꯣꯝꯗ ꯊꯣꯔꯛꯂꯤ. ꯑꯍꯤꯡꯒꯤ ꯃꯇꯝꯅꯤ ꯃꯍꯥꯛꯅ ꯍꯧꯔꯛꯂꯤꯕꯁꯤ. ꯑꯌꯨꯛ ꯉꯟꯇꯥꯅꯒ ꯍꯧꯔꯛꯄꯒ ꯅꯠꯇꯦ. ꯃꯪ ꯑꯗꯨ ꯅꯨꯡꯉꯥꯏꯃꯟꯗꯕꯗꯒꯤ ꯇꯨꯝꯊꯕ ꯌꯥꯗ꯭ꯔꯗꯨꯅ ꯃꯄꯥꯜꯗ ꯑꯏꯪꯕ ꯃꯥꯂꯪꯅ ꯃꯁꯥꯗ ꯏꯍꯜꯂꯔꯒꯦ ꯈꯜꯂꯔꯗꯨꯅ ꯊꯣꯔꯛꯂꯤꯕꯅꯤ. ꯗꯔꯤ ꯑꯗꯨꯗ ꯃꯈꯣꯡ ꯌꯥꯟꯊꯔꯒ ꯐꯝꯃꯤ. ꯅꯣꯡꯃꯗꯨ ꯑꯇꯤꯌꯥ ꯊꯛ ꯑꯗꯨꯗ ꯊꯥꯖ ꯃꯍꯥꯛ ꯊꯣꯛꯂꯤꯕꯗꯨꯁꯨ ꯌꯦꯡꯂꯤ. ꯑꯔꯥꯞꯄꯗꯒꯤ ꯃꯈꯣꯏꯒꯤ ꯂꯩꯀꯥꯏ ꯑꯁꯤꯒꯤ ꯍꯨꯏꯁꯤꯡꯅ ꯈꯣꯡꯂꯛꯄꯒꯤ ꯃꯈꯣꯜ ꯇꯅꯁꯨ ꯃꯔꯛ ꯑꯁꯤꯗ ꯑꯌꯦꯠ ꯑꯀꯥꯏ ꯄꯤꯕꯒꯨꯝ ꯊꯣꯛꯂꯤ. ꯃꯇꯝ ꯑꯁꯤꯗꯅꯤ ꯏꯕꯨꯡꯉꯣ ꯈꯪꯕꯣꯏ ꯂꯥꯛꯄꯣꯏ ꯃꯃꯥꯏ ꯂꯩꯊꯣꯛꯑꯒ ꯌꯦꯡꯊꯣꯔꯛꯄꯗ ꯃꯍꯥꯛꯀꯤ ꯃꯗꯣꯝꯆꯥ ꯎꯔꯣꯡꯂꯩ ꯑꯗꯨ ꯂꯦꯞꯄꯒ ꯂꯩꯔꯝꯃꯤ. ꯏꯗꯣꯝꯆꯥ, ꯀꯔꯤ ꯂꯩꯔꯦ? ꯀꯩꯅꯣ ꯀꯔꯤ ꯂꯩꯔꯦ ꯍꯥꯏꯕꯕꯣ? ꯑꯍꯤꯡꯁꯤꯗ ꯅꯍꯥꯛꯅ ꯃꯄꯥꯜ ꯍꯦꯛꯇ ꯊꯣꯛꯂꯒ ꯑꯁꯨꯝꯅ ꯇꯧꯔꯤꯕꯁꯤꯕꯣ ꯉꯁꯤꯒ ꯀꯌꯥꯔꯛ ꯁꯨꯔꯒꯦꯅꯦ? ꯅꯠꯇꯦ, ꯅꯪꯕꯨ ꯉꯥꯎꯔꯕ꯭ꯔꯥ ꯍꯥꯏꯕꯅꯤꯅꯦ ꯏꯕꯨꯡꯉꯣ ꯅꯪꯕꯣ. ꯏꯗꯣꯝꯆꯥ, ꯃꯪ ꯌꯥꯝ ꯅꯨꯡꯉꯥꯏꯇꯕ ꯃꯪꯂꯨꯔꯦ. ꯑꯗꯨꯒꯤ ꯇꯨꯝꯕ ꯌꯥꯗꯗꯅ ꯍꯪꯆꯤꯠ ꯂꯥꯡꯒꯦꯅ ꯊꯣꯛꯂꯛꯂꯤꯕꯅꯤ. ꯍꯥꯏ ꯆꯪꯉꯛꯎ. ꯅꯨꯃꯤꯗꯥꯡ ꯑꯍꯤꯡꯅꯤ. ꯃꯦꯟꯃꯥꯟ ꯇꯥꯕ ꯅꯠꯇꯦ ꯂꯥꯏ ꯇꯤꯟꯁꯨ. ꯆꯪꯉꯛꯎꯀꯣ. ꯑꯩꯈꯣꯏ ꯏꯗꯣꯝꯆꯥ ꯑꯁꯤꯃ ꯍꯣꯏ ꯆꯪꯉꯛꯑꯒꯦ. ꯃꯗꯣꯝꯆꯥ ꯎꯔꯣꯡꯂꯩ ꯃꯃꯥꯒꯤ ꯄꯣꯛꯃꯤꯟꯅꯕ ꯃꯅꯥꯎ ꯅꯨꯄꯤꯅꯤ. ꯆꯥꯎꯕ ꯃꯍꯥꯛꯀꯤꯅꯤ ꯍꯥꯏꯕꯗ ꯃꯗꯣꯝꯆꯥ ꯑꯁꯤ ꯅꯠꯇꯅ ꯀꯅꯥꯁꯨ ꯂꯩꯇ꯭ꯔꯦ. ꯂꯩꯔꯤꯕꯁꯤꯅ ꯃꯁꯥꯃꯛꯀꯤ ꯃꯌꯨꯝꯅꯤ. ꯃꯗꯣꯝꯆꯥ ꯑꯁꯤꯅ ꯃꯔꯛ ꯃꯔꯛꯇ ꯇꯣꯏꯅ ꯂꯥꯛꯂꯔꯗꯨꯅ ꯃꯍꯥꯛꯄꯨ ꯌꯦꯡꯁꯤꯟꯕꯤ. ꯃꯗꯨꯗꯒꯤꯗꯤ ꯅꯨꯡꯁꯥ ꯁꯣꯔ ꯑꯃ ꯁꯥꯡꯅ ꯑꯣꯟꯊꯣꯛꯂꯦ ꯍꯥꯏꯔꯒ ꯏꯃꯨꯡꯗ ꯆꯪꯉꯛꯏ. ꯐꯃꯨꯡ ꯑꯗꯨꯗ ꯑꯃꯨꯛ ꯆꯪꯅ ꯇꯨꯝꯊꯅꯅꯕ ꯍꯣꯠꯅꯩ. ꯑꯗꯨꯕꯨ ꯇꯨꯝꯊꯧ ꯍꯥꯏꯕ ꯌꯥꯗꯦ. ꯃꯇꯝꯁꯤꯗ ꯏꯈꯪ ꯈꯪꯍꯧꯗꯅ ꯃꯍꯥꯛ ꯀꯔꯤꯒꯨꯝꯕ ꯑꯃ ꯅꯤꯡꯁꯤꯡꯂꯛꯂꯗꯨꯅ ꯐꯃꯨꯡꯗꯨꯗꯒꯤ ꯍꯧꯒꯠꯂꯛꯂꯦ ꯍꯥꯏꯔꯒ ꯃꯥꯒꯤ ꯐꯃꯨꯡ ꯅꯥꯀꯜꯗ ꯂꯩꯔꯤꯕ ꯇꯦꯕꯜ ꯑꯗꯨꯒꯤ ꯃꯈꯥꯗꯨꯗ ꯂꯩꯔꯤꯕ ꯄꯣꯠ ꯆꯩꯁꯤꯡ ꯑꯗꯨꯕꯨ ꯂꯧꯊꯕ ꯍꯧꯔꯛꯂꯤ. ꯀꯔꯤꯕꯨꯅꯣ ꯃꯍꯥꯛꯅ ꯊꯤꯔꯔꯤꯕ? ꯃꯃꯩ ꯊꯪꯗꯗꯤ ꯃꯍꯥꯛꯅ ꯊꯤꯔꯛꯂꯤꯕ ꯄꯣꯠꯁꯛ ꯑꯗꯨ ꯐꯪꯂꯤ. ꯄꯣꯠꯁꯛ ꯑꯗꯨ ꯑꯇꯩ ꯀꯔꯤꯁꯨ ꯅꯠꯇꯦ. ꯐꯖꯔꯕ ꯅꯨꯄꯤ ꯑꯃꯒꯤ ꯂꯥꯏꯌꯦꯛ. ꯃꯍꯥꯛꯅ ꯅꯣꯡꯃ ꯊꯕꯛ ꯆꯠꯄ ꯃꯇꯝꯗ ꯂꯝꯕꯤꯗ ꯇꯥꯔꯝꯃꯤ ꯍꯥꯏꯗꯨꯅ ꯈꯨꯜꯂꯛꯄꯗꯒꯤ ꯑꯗꯨꯃꯛ ꯊꯝꯖꯤꯟꯈꯤꯕꯅꯤ. ꯂꯥꯏꯌꯦꯛ ꯁꯛꯇꯝ ꯑꯗꯨꯕꯨ ꯄꯨꯊꯣꯛꯂꯦ ꯍꯥꯏꯔꯒ ꯃꯃꯤꯠꯇꯨꯅ ꯌꯦꯡꯂꯤ.
ꯃꯃꯥꯡꯗ ꯎꯈꯤꯕ ꯅꯨꯄꯤꯗꯨꯕꯨ ꯃꯁꯤꯒꯕꯨ ꯃꯥꯟꯅꯕ꯭ꯔꯅꯤ ꯍꯥꯏꯗꯅ ꯈꯟꯗꯅ ꯋꯥꯈꯜ ꯊꯥꯗꯔꯤ ꯑꯃꯨꯛꯁꯨ ꯃꯗꯣꯝꯆꯥ ꯑꯗꯨꯅ ꯊꯣꯡꯖꯤꯟ ꯄꯥꯟꯗꯨꯗ ꯂꯦꯞꯄꯒ ꯂꯥꯎꯍꯜꯂꯛꯏ ꯇꯨꯝꯗ꯭ꯔꯕ꯭ꯔꯅꯤ ꯍꯧꯖꯤꯛ ꯐꯥꯎꯕ ꯀꯔꯤꯅꯣ ꯑꯃꯣꯠ ꯑꯀꯥꯏꯁꯤꯡꯗꯨꯕꯨ ꯆꯤꯡꯊꯣꯛꯑꯒ ꯌꯦꯡꯉꯤꯕꯗꯨꯕꯣ ꯅꯣꯡꯃꯇ ꯑꯩꯅ ꯂꯣꯏꯁꯟꯕꯤꯒꯦ ꯍꯥꯏꯕꯁꯨ ꯌꯥꯗꯦ ꯏꯕꯨꯡꯉꯣ ꯅꯪꯒꯤ ꯀꯥꯁꯤꯃ ꯑꯩꯗꯤꯅꯦ ꯍꯥꯄꯨ ꯆꯨꯕꯗ ꯂꯣꯏꯔꯕꯅꯤ ꯏꯗꯣꯝꯆꯥ ꯇꯨꯝꯂꯗꯕꯅꯤ ꯑꯩ ꯀꯔꯤꯒꯨꯝꯕ ꯑꯃꯇꯪ ꯅꯤꯡꯁꯤꯡꯂꯛꯇꯅ ꯌꯦꯡꯂꯝꯕꯅꯤ ꯇꯨꯝꯃꯣ ꯍꯌꯦꯡ ꯍꯦꯛ ꯅꯣꯡꯉꯥꯟꯕꯒꯗꯤꯅꯦ ꯊꯕꯛ ꯆꯠꯂꯒꯦ ꯍꯥꯏꯔꯅꯤ 이놈자수네 낭이 싹 풍독람라바 낭는 싹크라바 마뚱다 이움다 여로이다바 야로이다우리 낭이 구라도 마두 타박 아마 샷가니 아잉온다 가리고 마카라 시나람게든 하이락바니 누가 나나오니 빠네드나 떠우리바 싱주수 이움다 강에 학라이비바 사나띠 호이돔자 토크리 우롱 라이 사뱅 카랑 앙남라가 마두다기 싸우버드수 샥다 마두 이행라리 하이라가 아무 뽀타기 ꯃꯊꯪꯒꯤ ꯅꯨꯃꯤꯠꯇꯅꯤ ꯅꯥꯀꯜ ꯑꯃꯔꯣꯝꯗꯅ ꯀꯝꯗꯧꯔꯤ ꯐꯖꯔꯕ ꯏꯅ ꯀꯨꯞꯂꯕ ꯏꯪ ꯂꯥꯎꯕ ꯌꯨꯝꯅꯤ ꯆꯤꯡꯁꯦꯞ ꯅꯥꯀꯜꯗꯨꯗ ꯇꯥꯔꯤꯕꯗꯨ ꯕꯦꯝꯅꯨ ꯏꯃꯨꯡꯗꯒꯤ ꯊꯣꯛꯂꯛꯂꯤ ꯑꯗꯨꯒ ꯃꯍꯥꯛꯅ ꯄꯨꯊꯣꯔꯛꯂꯤꯕ ꯄꯣꯠ ꯆꯩꯁꯤꯡ ꯑꯗꯨ ꯅꯨꯄꯤ ꯑꯃ ꯂꯥꯛꯂꯤꯕꯗꯨꯗ ꯄꯤꯔꯤ ꯀꯩꯅ꯭ꯌꯥꯅ ꯅꯨꯄꯤꯃꯆꯥ ꯅꯪꯒꯤ ꯁꯤꯕꯨ ꯑꯇꯩ ꯂꯩꯇ꯭ꯔꯕꯔꯅꯦ ꯍꯣ ꯂꯩꯇ꯭ꯔꯦ ꯏꯅꯦ ꯃꯁꯤꯁꯤꯡꯁꯦ ꯑꯩꯅ ꯌꯥꯝꯅ ꯋꯥꯅꯅꯦ ꯈ꯭ꯋꯥꯡꯒꯁꯤ ꯅꯥꯈꯩ ꯁꯥꯖꯕ ꯐꯤꯅꯤ ꯀꯩꯅ꯭ꯌꯥꯅ ꯑꯃꯨꯛ ꯆꯤꯡꯁꯥꯡ ꯄꯔꯦꯡꯒꯤ ꯑꯇꯩ ꯈꯨꯜ ꯃꯤꯁꯤꯡꯅꯅꯦ ꯅꯪꯒꯤ ꯁꯥꯔꯤꯕ ꯐꯤꯁꯤ ꯌꯥꯝꯅ ꯄꯥꯝꯃꯤ ꯍꯥꯏꯗꯅꯅꯦ ꯈꯔ ꯌꯥꯝꯅ ꯄꯨꯔꯛꯎꯗ ꯍꯥꯏꯔꯒ ꯂꯩꯕ ꯅꯠꯇꯦꯅꯦ ꯅꯪꯒꯤ ꯑꯣꯏꯍꯧꯒꯦ ꯀꯥꯏꯅꯒ ꯊꯝꯖꯟꯕ ꯂꯩꯔꯗꯤ ꯄꯤꯔꯛꯎꯅꯦ ꯅꯪꯒꯤꯅ ꯀꯣꯟꯅ ꯁꯥꯔꯁꯨ ꯁꯦꯟꯗꯣꯡꯁꯨ ꯌꯥꯝꯅ ꯇꯥꯜꯍꯧꯁꯤꯅꯦ ꯀꯩꯅ꯭ꯌꯥ ꯃꯍꯥꯛ ꯐꯤ ꯂꯥꯂꯣꯟꯕꯤꯅꯤ ꯕꯦꯝꯅꯨꯅ ꯌꯥꯝꯅ ꯋꯥꯅ ꯃꯍꯥꯛꯅ ꯁꯥꯖꯕ ꯐꯤꯁꯤꯡ ꯀꯩꯅ꯭ꯌꯥꯒꯤ ꯃꯐꯝꯗ ꯌꯣꯜ ꯀꯩꯅ꯭ꯌꯥꯅ ꯑꯃꯨꯛ ꯈꯨꯠꯊꯥꯡ ꯆꯠꯅ ꯌꯣꯟꯕꯅꯤ ꯕꯦꯝꯅꯨ ꯅꯣꯛꯐꯦꯠ ꯇꯧꯅ ꯂꯩꯇ꯭ꯔꯦ ꯏꯅꯦ ꯑꯗꯨꯅ ꯂꯣꯏꯔꯕꯅꯤ ꯈꯖꯤꯛꯇꯁꯨ ꯅꯠꯇꯦ 10ꯅꯤ ꯐꯤꯗꯣ ꯍꯣꯏꯅꯦ ꯃꯈꯣꯏꯅ ꯄꯥꯝꯕꯅ 25 ꯄꯥꯝꯃꯤ ꯍꯥꯏꯔꯛꯄ ꯐꯔꯦ ꯅꯪꯁꯨ ꯈꯔ ꯍꯦꯟꯅ ꯁꯥꯅꯕ ꯍꯣꯠꯅꯔꯣ ꯁꯦꯜꯗꯨꯅꯅꯦ ꯑꯩ ꯍꯣꯔꯦꯟ ꯌꯥꯆꯪꯂꯛꯄꯗꯨꯗ ꯊꯤꯜꯂꯛꯂꯒꯦ ꯍꯣꯏ ꯏꯅꯦ ꯁꯤ ꯍꯥꯏꯔꯒ ꯕꯦꯝꯅꯨ ꯃꯍꯥꯛ ꯏꯃꯨꯡ ꯑꯗꯨꯗ ꯆꯪꯈꯤ ꯃꯇꯝ ꯑꯁꯤꯗ ꯃꯍꯥꯛꯀꯤ ꯃꯄꯥ ꯑꯗꯨꯁꯨ ꯍꯤꯗꯥꯛꯄꯨ ꯀ꯭ꯔꯨ ꯆꯤꯡꯗꯨꯅ ꯃꯌꯥꯏ ꯀꯥꯗꯨꯗ ꯐꯝꯂꯒ ꯂꯩꯔꯝꯃꯤ ꯕꯦꯃꯥ ꯄꯥꯕ ꯀꯩꯗꯧꯔꯒꯦ ꯃꯄꯥ ꯃꯥꯟꯖꯅ ꯑꯩꯈꯣꯏꯒꯤ ꯑꯋꯥꯡ ꯊꯪꯕꯗ ꯂꯩꯔꯤꯕ ꯁꯤꯡꯁꯦ ꯃꯁꯤꯕꯨ ꯍꯟꯗꯛ ꯃꯈꯣꯏꯒꯤ JCB ꯑꯗꯨ ꯇꯧꯔꯒ ꯀꯣꯊꯣꯛꯀꯅꯤ ꯀꯥꯏ ꯍꯥꯏꯔꯤꯕꯁꯤꯕꯨ ꯁꯨꯝꯖꯥꯠꯂꯅꯦ ꯅꯪꯕꯨ ꯄꯥꯎꯏꯒ ꯇꯥꯗ꯭ꯔꯣ ꯕꯦꯝꯅꯨꯅ ꯀꯩ ꯍꯥꯏꯕ ꯄꯥꯕ ꯑꯋꯥꯡꯒꯤ ꯁꯤꯡꯗꯣꯡꯁꯤꯕꯨ ꯀꯣꯊꯣꯛꯀꯅꯤ ꯍꯥꯏꯕ ꯉꯝꯈ꯭ꯔꯕ ꯆꯤꯡꯁꯤꯕꯨ ꯀꯅꯥꯅ ꯀꯥꯔꯒ ꯀꯣꯊꯣꯛꯀꯗꯧꯔꯤꯕ ꯑꯩꯈꯣꯏꯅ ꯂꯩꯔꯤꯕ ꯆꯤꯡ ꯉꯝꯃꯦ ꯍꯥꯏꯁꯤꯗꯒꯤꯁꯨ ꯃꯁꯤꯅ ꯍꯦꯟꯅ ꯉꯝꯂꯤꯕꯅꯤ ꯑꯁꯤꯗꯁꯨ ꯅꯠꯇꯅ ꯃꯥꯟꯖꯅ ꯑꯗꯨ ꯑꯗꯥꯗꯤ ꯈꯪꯗꯦꯅꯦ ꯁꯤꯡ ꯑꯁꯦ ꯑꯩꯗꯤ ꯃꯁꯤꯗ JCB ꯊꯧꯔꯒ ꯂꯥꯛꯀꯗꯧꯔꯤꯕ ꯃꯤ ꯑꯗꯣ ꯆꯪꯗꯤ ꯆꯪꯍꯟꯅꯤꯡꯈꯤꯗ꯭ꯔꯦꯗ ꯄꯥꯕ ꯁꯤꯡꯁꯤꯕꯨ ꯀꯔꯤ ꯀꯃꯥꯏꯅ ꯇꯧꯕꯅꯣꯅꯦ ꯃꯤ ꯑꯃꯇꯁꯨ ꯉꯁꯤ ꯐꯥꯎꯕ ꯆꯪꯅꯗꯦ ꯑꯃꯅ ꯑꯃ ꯍꯥꯏ ꯑꯃꯅ ꯑꯃ ꯍꯥꯏ ꯒ꯭ꯌꯥꯟ ꯃꯦꯟꯒ ꯇꯥꯖꯗꯦ ꯃꯥꯟꯖꯅ ꯕꯦꯃꯥ ꯁꯤꯡ ꯑꯁꯦ ꯀꯍꯩꯕ ꯁꯤꯡ ꯅꯠꯇꯦꯅꯦ ꯊꯕꯛ ꯆꯠꯂꯝꯗꯥꯏ ꯐꯥꯎꯕ ꯑꯋꯥꯡ ꯂꯝꯕꯤ ꯑꯁꯤꯗ ꯆꯠꯅꯗ꯭ꯔꯤꯕꯗꯨ ꯁꯤꯡ ꯑꯁꯤ ꯎꯅꯤꯌꯦꯗꯅ ꯄꯥꯈꯠꯇꯅ ꯀꯤꯅꯗꯅ ꯑꯗꯣ ꯄꯥꯕ ꯃꯔꯝ ꯑꯃꯗꯤ ꯂꯩꯔꯝꯒꯅꯤꯗꯅ ꯃꯔꯝ ꯍꯥꯏꯕꯨ ꯁꯩ ꯃꯁꯤꯒꯤ ꯆꯤꯡꯁꯩ ꯎ ꯃꯪꯒꯣꯟꯒꯤ ꯃꯁꯛꯅꯤ ꯃꯗꯨ ꯃꯉꯥꯏꯔꯦ ꯑꯇꯩ ꯀꯔꯤꯁꯨ ꯈꯪꯅꯤꯡꯂꯨꯅꯨ ꯍꯤꯗꯥꯛꯄꯨ ꯑꯗꯣ ꯁꯤ ꯍꯥꯏꯔꯒ ꯀ꯭ꯔꯨ ꯑꯃꯨꯛ ꯆꯤꯡꯈ꯭ꯔꯦ ꯑꯩꯈꯣꯏ ꯄꯥꯕꯒꯤꯅꯦ ꯋꯥꯊꯤ ꯋꯥꯔꯦꯝꯁꯤ ꯑꯃꯨꯛ ꯍꯧꯔꯛꯂꯗꯧꯅꯤ ꯀꯅꯥꯅꯁꯨ ꯃꯋꯥ ꯂꯧꯕꯤꯔꯣꯏꯗꯕꯗ ꯍꯧꯖꯤꯛ ꯃꯇꯝ ꯑꯁꯨꯛ ꯌꯥꯝꯅ ꯆꯥꯎꯈꯠꯂꯛꯂꯕ ꯀꯥꯟꯁꯤꯗꯕꯨ ꯎ ꯃꯪꯒꯣꯜꯅꯦꯒ ꯑꯗꯨꯅꯦꯒ ꯑꯩꯈꯣꯏꯅꯅꯦ ꯄꯥꯕ ꯃꯁꯤꯒꯤ ꯆꯤꯡꯁꯤꯗ ꯇꯣꯡꯂꯒ ꯂꯩꯔꯛꯂꯤꯕꯁꯦ ꯃꯁꯤꯒꯤ ꯃꯍꯨꯠꯇ ꯇꯝꯄꯥꯛꯇ ꯌꯨꯝ ꯍꯣꯡꯊꯔꯒ ꯂꯩꯔꯕꯁꯨ ꯌꯥꯕꯅꯤ ꯑꯩꯈꯣꯏ ꯄꯥꯕꯁꯤꯅ ꯀꯃꯥꯏꯅ ꯇꯧꯔꯤꯕꯅꯣ ꯈꯪꯗꯦ ꯍꯩ ꯅꯆꯤꯟ ꯅꯔꯩ ꯀꯦꯟꯗ ꯋꯥ ꯍꯥꯏꯅꯨꯅꯦ ꯂꯩꯈꯤꯗ꯭ꯔꯕ ꯅꯄꯨꯗꯨꯅꯅꯦ ꯌꯥꯝꯅ ꯋꯥꯅ ꯁꯦꯜ ꯇꯥꯟꯖꯔꯦ ꯍꯥꯏꯔꯒ ꯌꯨꯝꯐꯝ ꯑꯁꯤ ꯂꯩꯔꯝꯂꯤꯕ ꯏꯄꯥꯗꯨꯅ ꯋꯥꯅ ꯂꯩꯔꯝꯂꯤꯕ ꯌꯨꯝꯐꯝꯁꯤꯕꯨ ꯑꯩꯅ ꯊꯥꯗꯣꯛꯂꯒ ꯆꯠꯀꯗ꯭ꯔꯣ ꯑꯩꯒꯤ ꯄꯣꯂꯣꯏꯁꯨ ꯃꯐꯝꯁꯤꯗ ꯑꯣꯏꯒꯗꯧꯔꯤꯕꯅꯤꯅꯦ ꯁꯤ ꯍꯥꯏꯔꯒ ꯍꯤꯗꯥꯛꯇꯨ ꯆꯤꯡꯕ ꯂꯦꯞꯇꯦ ꯅꯥꯀꯜ ꯑꯃꯔꯣꯝꯗꯅ ꯑꯃꯨꯛ ꯀꯝꯗꯧꯔꯤꯕ ꯈꯨꯟꯖꯥꯎ ꯈꯨꯜꯗꯅꯤ ꯆꯥꯎꯕ ꯃꯍꯥꯛꯁꯨ ꯑꯌꯨꯛꯇꯨꯗ ꯃꯗꯣꯝꯆꯥꯗꯨꯅ ꯆꯥꯛ ꯊꯣꯡꯂꯕ ꯃꯇꯨꯡ ꯆꯥꯊꯣꯛꯂꯔꯦ ꯍꯥꯏꯔꯒ ꯂꯥꯛꯂꯔꯦ
ꯀꯗꯥꯏꯗꯅꯣ ꯃꯍꯥꯛꯅ ꯂꯥꯛꯂꯤꯕ ꯃꯈꯣꯏꯒꯤ ꯈꯨꯜ ꯑꯗꯨꯒꯤ ꯁꯦꯟꯖꯥꯎ ꯄꯥꯏꯕ ꯂꯨꯀꯣꯛꯀꯤ ꯃꯅꯥꯛꯇꯅ ꯂꯥꯛꯂꯤꯕ ꯂꯨꯀꯣꯛ ꯁꯦꯜ ꯄꯥꯏꯕꯅ ꯃꯍꯥꯛꯀꯤ ꯒꯥꯔꯤ ꯇꯥꯇꯥꯅ ꯆꯤꯡꯕ ꯑꯆꯧ ꯑꯆꯧꯕ ꯀꯌꯥꯁꯨ ꯂꯩ JCBꯁꯨ ꯑꯅꯤ ꯑꯍꯨꯝ ꯂꯣꯏꯔꯦ ꯃꯥꯅꯤ ꯆꯥꯎꯕꯁꯨ ꯂꯨꯀꯣꯛ ꯑꯁꯤꯒꯤ JCBꯒꯤ ꯗ꯭ꯔꯥꯏꯚꯔ ꯑꯃꯈꯛꯅꯤ ꯆꯥꯎꯕ ꯂꯥꯛꯄ ꯎꯕꯗ ꯂꯨꯀꯣꯛꯇꯨ ꯄꯨꯔꯞ ꯆꯪꯁꯤꯜꯂꯛꯏ ꯃꯤ ꯑꯅꯤ ꯑꯍꯨꯝ ꯎꯅꯔꯝꯂꯤꯕꯗꯨꯕꯨ ꯊꯥꯗꯣꯛꯂꯦ ꯍꯥꯏꯔꯒ ꯆꯥꯎꯕ ꯅꯪ ꯂꯥꯛꯂꯦꯗꯅ ꯑꯧ ꯂꯥꯛꯆꯔꯦ ꯑꯣꯖꯥ ꯍꯩ ꯑꯩꯅ ꯍꯥꯏꯕ ꯊꯕꯛꯇꯨꯕꯨ ꯅꯪ ꯀꯔꯤ ꯃꯣꯠ ꯂꯩꯔꯦ ꯃꯗꯨ ꯌꯥꯒꯗꯧꯔꯤꯕ꯭ꯔꯣ ꯑꯩꯗꯤ ꯃꯗꯨ ꯌꯥꯗꯕ ꯌꯥꯔꯣꯏ ꯍꯥꯏꯔꯤꯕꯁꯤꯅꯤꯀꯣ ꯆꯥꯎꯕꯅ ꯑꯣꯖꯥ ꯑꯩꯒꯤꯗꯤ ꯑꯣꯖꯥꯅ ꯊꯕꯛ ꯑꯃ ꯄꯤꯕꯤꯕꯁꯤꯃꯨꯛ ꯂꯥꯏꯕꯛ ꯐꯕ ꯂꯩꯇ꯭ꯔꯕꯅꯤ ꯁꯦꯜꯁꯨ ꯌꯥꯝꯅ ꯆꯤꯜꯂꯤ ꯊꯕꯛꯇꯨꯃ ꯃꯥꯏ ꯄꯥꯛꯄ ꯉꯝꯂꯗꯤ ꯁꯦꯟ ꯌꯥꯝ ꯑꯃꯁꯨ ꯐꯪꯗꯧꯔꯤꯅꯤꯅꯦ ꯑꯣꯖꯥ ꯐꯪꯗꯧꯔꯤꯕꯅꯤꯅꯦ ꯍꯩ ꯍꯥꯟꯅꯒꯤ ꯆꯥꯡꯗꯨꯗꯒꯤꯅꯦ ꯁꯔꯨꯛ ꯑꯃꯁꯨ ꯍꯥꯞꯀꯠꯂꯒ ꯄꯤꯒꯗꯧꯔꯤꯕꯅꯤꯅꯦ ꯗꯕꯜꯅꯤ ꯅꯪꯅ ꯐꯪꯗꯧꯔꯤꯕꯁꯤ ꯆꯥꯎꯕꯗꯤ ꯃꯗꯨ ꯇꯥꯔꯨꯕꯗ ꯍꯔꯥꯎꯔꯦ ꯑꯣꯖꯥ ꯑꯗꯨ ꯃꯐꯝ ꯑꯗꯨꯗ ꯀꯅꯥꯒꯨꯝꯕ ꯑꯃꯒ ꯆꯠꯃꯤꯟꯅꯔꯕꯗꯤ ꯐꯒꯗꯕ ꯃꯥꯜꯂꯤ ꯑꯩꯁꯨ ꯑꯃꯨꯛꯇ ꯑꯗꯨꯋꯥꯏꯗ ꯆꯪꯗ꯭ꯔꯤ ꯍꯥꯏꯕꯅꯤ ꯍꯩ ꯇꯁꯦꯡꯅ ꯍꯥꯏꯔꯒꯗꯤꯅꯦ ꯊꯕꯛ ꯑꯗꯨ ꯃꯤ ꯑꯃꯗ ꯌꯥꯎꯍꯜꯂꯨꯔꯅꯨꯗ ꯑꯗꯨꯒꯅꯦ ꯌꯥꯎꯍꯟꯅꯤꯡꯂꯕꯁꯨ ꯃꯤ ꯑꯃꯇ ꯃꯐꯝ ꯑꯗꯨꯗ ꯆꯠꯂꯨ ꯍꯥꯏꯕ ꯌꯥꯗ꯭ꯔꯤ ꯀꯔꯤꯒꯤꯅꯣ ꯑꯗꯨꯗꯤ ꯑꯣꯖꯥ ꯑꯗꯨꯒꯤ ꯅꯠꯇꯦꯗ ꯃꯈꯣꯏꯁꯤꯡꯗꯤ ꯁ꯭ꯋꯥꯏ ꯑꯅꯛꯄꯗ ꯁꯨꯅꯤꯡꯉꯤ ꯑꯔꯥꯞꯄꯗ ꯆꯠꯅꯤꯡꯗꯦ ꯁꯤꯅꯤꯗꯅ ꯁꯤ ꯅꯠꯇ꯭ꯔꯗꯤ ꯀꯔꯤ ꯑꯣꯏꯒꯅꯤꯒꯦ ꯍꯩ ꯅꯪ ꯂꯥꯛꯀꯅꯤꯅꯅꯦ ꯅꯪꯅ ꯌꯥꯔꯅꯤ ꯍꯥꯏꯗꯅ ꯍꯥꯏꯔꯗꯅ JCBꯁꯦ ꯁꯦꯡꯇꯣꯛꯇꯅꯒ ꯂꯣꯏꯅ ꯊꯝꯅꯔꯕꯅꯤ ꯃꯁꯤꯁꯤꯒ ꯂꯣꯏꯅꯗꯨꯅ ꯅꯥꯛ ꯆꯠꯀꯗꯕꯅꯤꯀꯣ ꯑꯣꯖꯥ ꯑꯗꯨꯕꯨ ꯇꯁꯦꯡꯅ ꯃꯈꯣꯏ ꯃꯌꯥꯝ ꯑꯃꯠꯇ ꯌꯥꯎꯗ꯭ꯔꯕꯗꯤ ꯏꯊꯟꯗꯅ ꯆꯪꯂꯒ ꯀꯣꯜꯂꯨꯕ ꯍꯥꯏꯕꯗꯨꯗꯤ ꯅꯨꯡꯉꯥꯏꯔꯣꯏ ꯍꯩ ꯌꯥꯗꯕ ꯌꯥꯔꯣꯏ ꯃꯈꯣꯏꯒꯤ ꯂꯩꯔꯥꯏ ꯈꯨꯜꯒꯤ ꯃꯤꯑꯣꯏꯁꯤꯡꯁꯨ ꯑꯗꯨꯃꯛ ꯅꯪꯒꯤ ꯅꯊꯧꯗꯨꯗ ꯇꯥꯛꯄꯤꯔꯛꯀꯅꯤ ꯃꯈꯣꯏꯅ ꯑꯗꯨ ꯇꯧ ꯍꯥꯏꯕꯗꯨꯗ ꯅꯪꯅ ꯇꯧꯔꯒ ꯂꯣꯏꯔꯦ ꯌꯥꯝ ꯂꯣꯏ ꯍꯞꯇꯥ ꯑꯃꯨꯛ ꯑꯣꯏꯒꯗ꯭ꯔꯥ ꯃꯐꯝ ꯑꯗꯨꯗ ꯅꯍꯥꯛꯅ ꯂꯩꯒꯗꯧꯔꯤꯕꯁꯦ ꯑꯗꯨꯒꯅꯦ ꯆꯤꯡꯗꯨꯝ ꯃꯆꯥ ꯑꯃ ꯇꯦꯝꯈꯥꯏꯒꯗꯕꯅꯤꯗ ꯆꯤꯡꯗꯨꯝ ꯃꯆꯥꯗꯨ ꯅꯪꯅ ꯄꯣꯊꯥꯗꯅꯅꯦ ꯇꯦꯝꯈꯥꯏꯔꯣ ꯀꯔꯤꯁꯨ ꯂꯩꯕ ꯊꯕꯛ ꯅꯠꯇꯦꯗ ꯆꯤꯡꯗꯨꯝ ꯃꯆꯥ ꯀꯀꯥꯏꯅꯗꯤ ꯍꯥꯏꯔꯤ ꯄꯣꯠꯅꯤꯀꯣ ꯂꯨꯀꯣꯛ ꯑꯁꯤꯅ ꯆꯥꯎꯕꯁꯤ ꯈꯔ ꯄꯪꯗ ꯁꯨꯗꯥꯅꯩ ꯍꯥꯏꯕꯒꯤ ꯃꯇꯥꯒꯨꯝ ꯌꯥꯔꯒꯅꯤ ꯍꯥꯏꯕꯒꯤ ꯃꯑꯣꯡꯗꯅꯤ ꯍꯥꯏꯔꯤꯕ ꯁꯨꯝꯅ ꯃꯇꯝꯗꯤ ꯍꯧꯈꯤ ꯅꯨꯃꯤꯠꯁꯤꯒꯤ ꯌꯥꯆꯪꯂꯛꯄ ꯃꯇꯝ ꯍꯥꯏꯕꯗꯨ ꯑꯣꯏꯁꯤꯜꯂꯛꯂꯝꯃꯤ ꯃꯇꯝꯁꯤꯗ ꯄꯣꯠꯌꯣꯝ ꯊꯌꯣꯝ ꯌꯣꯝꯁꯜꯂꯔꯦ ꯍꯥꯏꯔꯒ ꯃꯗꯣꯝꯆꯥ ꯃꯌꯨꯝꯗ ꯆꯠꯂꯨꯔꯒ ꯍꯜꯂꯛꯂꯤꯕꯗꯨꯒꯤ ꯃꯐꯝꯗ ꯌꯨꯝꯒꯤ ꯁꯣꯗꯨ ꯄꯤꯔꯝꯃꯤ ꯑꯗꯨꯒ ꯃꯗꯣꯝꯆꯥꯒꯤ ꯃꯈꯣꯡ ꯁꯣꯛꯅ ꯈꯣꯏꯔꯝꯂꯝꯂꯦ ꯍꯥꯏꯔꯒ ꯃꯍꯥꯛ ꯑꯗꯨꯃꯛ ꯆꯠꯈ꯭ꯔꯦ ꯑꯁꯨꯝ ꯇꯧꯅ ꯆꯥꯎꯕ ꯃꯌꯨꯝ ꯑꯁꯤ ꯊꯥꯗꯣꯛꯂꯝꯂꯒ ꯂꯩꯔꯥꯏ ꯈꯨꯜ ꯍꯥꯏꯔꯤꯕ ꯈꯨꯜꯗꯨꯒꯤ ꯃꯥꯏꯀꯩꯗ ꯄꯥꯡꯈꯤꯔꯝꯃꯤ ꯃꯊꯪꯒꯤ ꯅꯣꯡꯉꯥꯜꯂꯝꯗꯥꯏ ꯃꯇꯝꯅꯤ ꯑꯍꯤꯡ ꯑꯗꯨ ꯆꯨꯞꯄ ꯇꯨꯝꯗꯈꯩ ꯒꯥꯔꯤ ꯑꯗꯨ ꯆꯤꯡꯅꯨꯡ ꯑꯗꯣꯝꯗ ꯊꯧꯖꯤꯜꯂꯛꯂꯕ ꯀꯥꯟꯗ ꯂꯩꯔꯥꯏ ꯈꯨꯜ ꯍꯥꯏꯔꯤꯕ ꯈꯨꯜꯗꯨ ꯌꯧꯒꯗꯕ ꯆꯤꯡꯈꯣꯡ ꯑꯗꯨ ꯌꯧꯔꯦ ꯆꯤꯡꯈꯣꯡꯗꯨꯗꯒꯤ ꯌꯦꯡꯕꯗ ꯈꯨꯜ ꯑꯗꯨꯗꯤ ꯏꯉꯥꯟ ꯉꯥꯟꯅ ꯆꯤꯡꯃꯥꯏꯗꯨꯗ ꯁꯥꯔꯒ ꯂꯩꯔꯤꯕ ꯎꯏ ꯀꯌꯥꯗꯤ ꯐꯖꯈ꯭ꯔꯦ ꯁꯤꯡ ꯑꯁꯤꯅ ꯁꯪꯇ꯭ꯔꯤꯛ ꯁꯪꯂꯔꯗꯅ ꯂꯩꯆꯤꯜ ꯀꯌꯥ ꯑꯁꯤꯅ ꯆꯤꯡꯗꯣꯟꯁꯤ ꯊꯦꯡꯅ ꯈꯦꯠꯅ ꯄꯥꯏꯕꯒꯨꯝ ꯇꯧꯔꯤ ꯑꯗꯨꯒ ꯂꯝꯕꯤꯁꯤꯡ ꯑꯁꯤꯁꯨ ꯄꯨꯡꯉꯥꯟ ꯉꯥꯟꯅ ꯆꯤꯡꯈꯣꯡꯁꯤꯗꯒꯤ ꯎꯔꯔꯤꯕ ꯆꯦꯛꯂꯥ ꯀꯌꯥꯅ ꯈꯣꯡꯂꯔꯗꯅ ꯆꯥꯛꯇꯥꯔꯤꯕ ꯑꯌꯨꯛꯁꯤꯒꯤ ꯃꯁꯤꯗꯒ ꯂꯩꯔꯕꯗꯤ ꯅꯨꯡꯁꯤꯠ ꯑꯁꯦꯡꯕ ꯉꯥꯛꯇꯒ ꯁꯣꯔꯍꯣꯟꯕ ꯐꯪꯗꯧ ꯃꯥꯜꯂꯤ ꯍꯩ ꯂꯥꯛꯃꯤꯟꯅꯔꯤꯕ ꯃꯤꯑꯣꯏꯁꯤꯡ ꯑꯗꯨ ꯃꯍꯥꯛ ꯂꯝꯕꯤ ꯇꯥꯛꯄ ꯂꯥꯛꯂꯝꯃꯤ ꯆꯥꯎꯕ ꯑꯗꯨꯗꯤ ꯑꯩꯈꯣꯏꯁꯨ ꯍꯜꯂꯒꯦꯅꯦꯅ ꯀꯔꯤꯅꯣ ꯍꯥꯏꯕꯤꯔꯤꯕꯁꯤꯕꯣ ꯇꯥꯗ ꯑꯩ ꯈꯨꯜꯁꯤꯐꯥꯎꯗꯪꯗꯤ ꯊꯤꯜꯂꯝꯃꯣꯗꯅ ꯍꯩ ꯂꯝꯕꯤ ꯑꯁꯨꯛ ꯆꯥꯎꯅ ꯂꯩꯔꯤꯕꯁꯤ ꯆꯨꯝꯇ꯭ꯔꯤꯡꯗ ꯑꯗꯨꯝ ꯆꯪꯉꯀꯥꯟꯗ ꯂꯩꯔꯥꯏ ꯈꯨꯜ ꯌꯧꯔꯗꯧꯅꯤꯅꯦ ꯅꯪ ꯍꯦꯛ ꯌꯧꯕꯒꯅꯦ ꯃꯈꯣꯏ ꯈꯨꯜꯒꯤ ꯃꯤꯑꯣꯏ ꯈꯔꯅ ꯈꯨꯟꯖꯤꯟꯗ ꯂꯦꯞꯄꯒ ꯂꯩꯔꯝꯃꯗꯕꯅꯤ ꯑꯗꯨꯝ ꯅꯈꯣꯏ ꯍꯥꯏꯅꯔꯒ ꯌꯥꯔꯅꯤ ꯑꯩꯒꯤꯗꯤ ꯑꯁꯤꯐꯥꯎ ꯊꯤꯟꯖꯟꯕꯅꯤ ꯈꯨꯜꯒꯤ ꯃꯅꯨꯡ ꯆꯟꯕꯒ ꯉꯝꯃꯔꯣꯏ ꯍꯣꯔꯦꯟ ꯀꯨꯝꯊꯔꯛꯄꯗꯅꯦ ꯃꯗꯨꯅ ꯑꯗꯨꯝ ꯍꯦꯟꯅ ꯅꯨꯡꯉꯥꯏꯔꯔꯣꯏ ꯂꯝꯕꯤꯅꯒ ꯊꯦꯛꯄ ꯑꯣꯏꯕꯅꯦ ꯅꯈꯣꯏꯁꯨꯕ ꯇꯥꯇꯣꯃꯥꯜ ꯅꯣꯏꯁꯨ ꯐꯔꯦ ꯑꯩꯅꯗꯤ ꯈꯨꯟꯐꯧ ꯊꯤꯟꯖꯤꯟꯕꯤꯔꯕꯗꯤ ꯀꯩꯅꯣꯝ ꯄꯤꯖꯕꯤꯒꯦ ꯈꯟꯕꯅꯤ ꯆꯥꯅꯤꯡꯗ꯭ꯔꯦ ꯍꯌꯦꯡꯋꯥꯏ ꯌꯨꯝ ꯌꯧꯔꯀꯥꯟꯗ ꯑꯣꯏꯅ ꯄꯤꯖꯕꯤꯔꯣ ꯐꯔꯦ ꯁꯤ ꯍꯥꯏꯔꯒ ꯆꯥꯎꯕ JCBꯗꯨ ꯊꯧꯒꯠꯈ꯭ꯔꯦ ꯆꯤꯡ ꯑꯉꯝꯕꯗꯨꯗ ꯌꯥꯝꯅ ꯀꯟꯅ ꯉꯝꯕꯗꯤ ꯅꯠꯇꯦ ꯂꯩꯔꯒ ꯀꯥꯏ ꯍꯥꯏꯕꯒꯤ ꯋꯥꯅꯤ ꯁꯣꯝꯗ ꯇꯣꯃꯥꯜ ꯍꯣꯏꯁꯨ ꯍꯟꯈꯤ ꯈꯨꯟꯖꯤꯜ ꯑꯗꯨ ꯍꯦꯛ ꯌꯧꯕꯒ ꯅꯤꯄꯥ ꯃꯈꯣꯏ 4-5 ꯂꯩꯔꯝꯃꯤ ꯍꯦꯛ ꯌꯦꯡꯕꯗ ꯃꯤꯌꯥꯏ ꯑꯣꯏꯔꯞ ꯇꯧꯏ ꯁꯦꯠꯂꯤꯕ ꯐꯤꯖꯣꯜ ꯑꯗꯨꯗꯤ ꯃꯐꯝ ꯑꯁꯤꯗ ꯂꯩꯔꯕꯁꯨ ꯁꯍꯔꯗ ꯂꯩꯕ ꯃꯤꯑꯣꯏꯒ ꯆꯞ ꯃꯥꯟꯅꯅ ꯅꯥꯟꯅ ꯁꯦꯠꯂꯤ
ꯁꯥꯎꯕ ꯂꯥꯛꯄ ꯎꯕꯗ ꯃꯈꯣꯏꯅ ꯇꯔꯥꯝ ꯎꯛꯂꯤ ꯏꯕꯨꯡꯉꯣ JCB ꯗ꯭ꯔꯥꯏꯚꯔ ꯍꯥꯏꯕꯗꯨ ꯅꯍꯥꯛ ꯑꯣꯏꯒꯅꯤꯅꯦ ꯃꯤ ꯑꯅꯤ ꯁꯨꯅ ꯌꯥꯎꯔꯛꯇꯕꯅꯤꯅ ꯅꯍꯥꯛꯅ ꯑꯗꯨꯃꯛ ꯊꯧꯕ ꯇꯥꯕꯅꯤꯅꯦ ꯍꯥ ꯃꯥꯅꯤ ꯑꯣꯖꯥ ꯑꯩꯅ ꯑꯗꯨꯃꯛ ꯀꯣꯠꯀꯗꯧꯔꯤꯕꯅꯤ ꯑꯗꯨꯕꯨ ꯆꯤꯡꯁꯤꯒꯤ ꯀꯔꯝꯕ ꯃꯐꯝꯅꯣ ꯀꯣꯠꯇꯧꯔꯤꯕꯁꯤꯕꯣ ꯂꯝꯕꯤ ꯍꯥꯏꯔꯦ ꯁꯨꯛ ꯅꯤꯡꯊꯤꯅ ꯂꯩꯔꯦ ꯑꯗꯨꯒ ꯌꯨꯝ ꯅꯧꯅ ꯁꯥꯕꯒꯤ ꯆꯤꯡꯃꯥꯏ ꯀꯣꯠꯇꯧꯔꯤꯕ꯭ꯔꯥ ꯅꯠꯇꯦ ꯏꯕꯨꯡꯉꯣ ꯌꯦꯡꯉꯨ ꯇꯨ ꯑꯩꯅ ꯈꯨꯗꯣꯝꯕꯤ ꯊꯤꯜꯂꯤꯕ ꯃꯥꯏꯀꯩꯁꯤꯗ ꯂꯩꯔꯤꯕ ꯆꯤꯡꯁꯦ ꯃꯁꯤ ꯀꯣꯠꯀꯗꯕꯅꯤ ꯆꯤꯡ ꯑꯁꯤꯒꯤꯅꯦ ꯑꯇꯥꯕꯤ ꯀꯣꯠꯀꯗꯕ ꯃꯐꯝꯗꯤ ꯑꯩꯈꯣꯏꯅ ꯂꯣꯏꯅ ꯍꯥꯏꯔꯒꯅꯤ ꯆꯥꯎꯕꯒꯤ ꯃꯐꯝꯗ ꯃꯈꯣꯏꯅ ꯄꯨꯝꯅꯃꯛ ꯇꯥꯛꯂꯤ ꯂꯩꯕꯥꯛ ꯑꯁꯤ ꯀꯣꯠꯊꯒꯗꯧꯔꯤꯕ ꯃꯑꯣꯡ ꯑꯁꯤ ꯆꯥꯎꯕꯒꯤ ꯃꯣꯟꯅ ꯏꯌꯥꯡ ꯌꯥꯅꯤꯡꯗꯦ ꯑꯣꯖꯥ ꯍꯥꯏꯕꯤꯔꯤꯕꯁꯤꯕꯨ ꯀꯔꯤꯅꯣ ꯂꯩꯕꯥꯛꯁꯤꯡ ꯑꯁꯤ ꯀꯣꯠꯊꯔꯦ ꯍꯥꯏꯔꯒ ꯆꯤꯡ ꯑꯁꯤ ꯇꯞꯅ ꯊꯨꯒꯥꯏꯒꯗꯕꯅꯤ ꯂꯧꯊꯣꯛꯀꯗꯕꯅꯤ ꯍꯥꯏꯔꯤ ꯃꯇꯣꯜꯁꯤꯗꯒꯤ ꯑꯗꯨꯕꯨ JCB ꯑꯃꯈꯛꯁꯤꯅ ꯀꯔꯝꯅ ꯉꯝꯗꯣꯔꯤꯕꯅꯣ ꯑꯩꯈꯣꯏ ꯑꯣꯖꯥꯅꯗꯤ ꯍꯞꯇꯥ ꯑꯃꯒꯤ ꯃꯇꯝ ꯈꯛ ꯆꯪꯅꯤ ꯍꯥꯏ ꯆꯤꯡꯁꯨ ꯃꯆꯥꯅꯤ ꯍꯥꯏ ꯑꯗꯨꯒꯤ ꯁꯤꯡꯁꯤꯗꯤ ꯑꯁꯨꯛꯀꯤ ꯃꯇꯤꯛ ꯆꯥꯎꯏ ꯁꯥꯡꯏ ꯋꯥꯡꯏꯗꯣ ꯁꯤꯗꯕꯨ ꯑꯩ ꯊꯕꯛꯁꯤ ꯇꯧꯕ ꯉꯝꯗꯧ ꯃꯥꯟꯗ꯭ꯔꯦꯗ ꯑꯩ ꯌꯨꯝꯗ ꯍꯜꯂꯧꯕꯅ ꯐꯔꯅꯤ ꯁꯨꯝꯅ ꯂꯩꯔꯤꯉꯩ ꯅꯤꯄꯥ ꯑꯃ ꯐꯠ ꯂꯥꯎꯅ ꯆꯪꯁꯤꯜꯂꯛꯏ ꯃꯈꯨꯠꯇꯨꯗꯁꯨ ꯅꯣꯡꯃꯩ ꯑꯁꯥꯡꯕꯤ ꯑꯃ ꯄꯥꯏ ꯑꯗꯨꯒ ꯃꯨꯛꯇꯅ ꯂꯩꯈ꯭ꯔꯤ ꯍꯟꯕ ꯌꯥꯔꯣꯏ ꯍꯥꯏꯕꯒꯤ ꯃꯇꯥꯒꯨꯝ ꯆꯥꯎꯕꯁꯨ ꯅꯤꯡꯀꯣꯛ ꯇꯧ ꯅꯤꯄꯥ ꯑꯇꯩ ꯂꯩꯔꯤꯕ ꯃꯈꯣꯏ ꯃꯔꯤ ꯃꯉꯥꯗꯨꯒꯤ ꯃꯅꯨꯡꯗꯒꯤ ꯈꯔ ꯑꯍꯜ ꯑꯣꯏꯔꯞ ꯇꯧꯕ ꯑꯃꯅ ꯏꯕꯨꯡꯉꯣ ꯅꯍꯥꯛ ꯃꯁꯤꯒꯤ ꯆꯤꯡꯁꯤꯃ ꯊꯨꯒꯥꯏꯔꯝꯗ꯭ꯔꯒꯗꯤ ꯃꯁꯤꯒꯤ ꯊꯕꯛꯁꯤ ꯂꯣꯏꯗ꯭ꯔꯤꯉꯩꯗꯤ ꯌꯨꯝꯗ ꯍꯟꯕ ꯌꯥꯔꯔꯣꯏ ꯃꯁꯤꯗꯤ ꯅꯈꯣꯏꯒꯤ JCBꯒꯤ ꯑꯣꯖꯥꯗꯨꯒ ꯑꯩꯈꯣꯏꯒ ꯃꯃꯨꯠ ꯇꯥꯅ ꯋꯥꯔꯤ ꯁꯥꯟꯅꯈ꯭ꯔꯕ ꯋꯥꯐꯝꯅꯤ ꯊꯥꯔꯛꯂꯤꯕ ꯅꯍꯥꯛ ꯑꯁꯤ ꯃꯐꯝ ꯑꯁꯤꯕꯨ ꯀꯣꯠꯇ꯭ꯔꯤ ꯐꯥꯎꯕ ꯄꯨꯡꯂꯣꯏꯗ꯭ꯔꯤ ꯐꯥꯎꯕ ꯊꯥꯖꯔꯛꯂꯣꯏ ꯍꯥꯏꯅꯁꯨ ꯑꯩꯈꯣꯏꯅ ꯁꯦꯜ ꯌꯥꯝ ꯑꯃ ꯄꯤꯈ꯭ꯔꯕꯗꯨꯅꯤ ꯅꯪꯅꯁꯨ ꯐꯪꯂꯤꯕꯗꯨꯅꯤ ꯀꯔꯤ ꯍꯥꯏꯕ ꯑꯩꯗꯤ ꯃꯁꯤꯒꯤ ꯆꯤꯡꯖꯥꯎ ꯑꯁꯤꯒꯤ ꯀꯣꯠꯅꯅꯕ ꯁꯦꯜꯗꯤ ꯂꯧꯗꯦ ꯁꯨꯝꯅꯇꯪꯒꯤ ꯆꯤꯡꯗꯣꯡ ꯃꯆꯥ ꯑꯃꯒꯤ ꯃꯇꯣꯜ ꯇꯦꯝꯈꯥꯏꯅꯕꯒꯤ ꯈꯛꯇꯃꯛ ꯂꯧꯕꯅꯤ ꯁꯦꯜꯒꯤꯗꯃꯛꯇ ꯀꯔꯤꯁꯨ ꯃꯤꯄꯥꯏꯒꯅꯨ ꯊꯕꯛ ꯑꯁꯤꯗ ꯃꯄꯨꯡ ꯐꯥꯕ ꯂꯣꯏꯕꯒ ꯅꯪꯒꯤꯗꯃꯛꯇ ꯑꯩꯈꯣꯏꯅ ꯁꯦꯜ ꯌꯥꯝ ꯄꯤꯒꯅꯤ ꯆꯥꯎꯕ ꯃꯈꯥ ꯇꯥꯐꯝ ꯂꯩꯇꯦ ꯃꯍꯥꯛ ꯁꯥꯡꯊꯔꯨꯕ ꯃꯔꯩ ꯌꯦꯠꯅꯔꯨꯕꯗ ꯈꯨꯠꯂꯥꯏ ꯄꯥꯏꯕ ꯃꯤꯁꯨ ꯌꯥꯎꯔꯤꯕꯅ ꯑꯐꯕ ꯑꯣꯏꯔꯣꯏ ꯈꯜꯂꯔꯗꯨꯅ ꯃꯥꯒꯤ JCB ꯑꯗꯨ ꯁꯨꯃꯛ ꯊꯧꯔꯛꯂꯤ ꯃꯤꯑꯣꯏ ꯑꯅꯤ ꯑꯍꯨꯝꯒ ꯂꯥꯛꯃꯤꯟꯅꯩ ꯈꯨꯗꯛ ꯑꯁꯤꯗꯒꯤ ꯂꯝꯁꯥꯡ ꯂꯥꯛꯄꯒꯤ ꯄꯣꯊꯥꯍꯟꯕꯒꯤ ꯋꯥꯒ ꯂꯩꯇꯦ ꯆꯥꯎꯕꯗꯤ ꯑꯍꯤꯡꯒ ꯇꯨꯝꯂꯛꯇꯕꯒꯤ ꯇꯨꯝꯅꯤꯡꯕꯅ ꯃꯁꯥꯗꯨꯁꯨ ꯐꯥꯎꯕ ꯃꯀꯣꯛ ꯉꯥꯎꯔꯔꯕꯅꯤ ꯑꯗꯨꯕꯨ ꯂꯥꯛꯂꯤꯕ ꯅꯤꯄꯥ ꯑꯅꯤ ꯑꯍꯨꯝꯗꯨꯒ ꯂꯣꯏꯅꯅ JCBꯒꯤ ꯃꯊꯛ ꯑꯗꯨꯗ ꯇꯣꯡꯅ ꯂꯥꯛꯂꯔꯤ ꯈꯨꯜꯗꯨꯒꯤ ꯑꯋꯥꯡ ꯄꯥꯡꯕ ꯁꯣꯝꯗ ꯂꯝꯕꯤ ꯃꯇꯥꯏꯗꯨꯗ ꯂꯥꯛꯂꯕ ꯃꯇꯝꯗ ꯕꯦꯝꯅꯨ ꯍꯣꯏꯒꯤ ꯌꯨꯝ ꯃꯄꯥ ꯑꯗꯨ ꯂꯥꯛꯂꯛꯂꯤ ꯕꯦꯝꯅꯨꯁꯨ ꯃꯇꯝ ꯑꯁꯤꯗ ꯁꯨꯃꯥꯡ ꯑꯗꯨꯗ ꯂꯦꯞꯅ JCB ꯂꯥꯛꯂꯤꯕꯗꯨꯕꯨ ꯌꯦꯡꯂꯒ ꯂꯩꯔꯝꯕꯅꯤ ꯂꯝꯕꯤ ꯑꯗꯨꯗ ꯍꯥꯏꯐꯦꯠ ꯌꯦꯡꯊꯣꯔꯛꯄꯅꯤ ꯆꯥꯎꯕꯅ ꯅꯨꯄꯤ ꯑꯗꯨꯕꯨ ꯎꯕꯗ ꯃꯍꯥꯛꯁꯨ ꯉꯥꯏꯍꯥꯛꯇꯤ ꯃꯤꯠꯐꯝ ꯍꯣꯡꯗ ꯌꯦꯡꯂꯒ ꯂꯩ ꯅꯨꯄꯤ ꯑꯗꯨꯅ ꯆꯥꯎꯕꯗ ꯀꯔꯤꯒꯨꯝꯕ ꯑꯃ ꯍꯥꯏꯅꯤꯡꯕꯒꯤ ꯃꯑꯣꯡ ꯑꯣꯏꯅꯁꯨ ꯃꯤꯠꯌꯦꯡꯗꯨꯅ ꯐꯣꯡꯗꯣꯛꯂꯤ ꯄꯥꯈꯠꯄꯒꯤ ꯃꯑꯣꯡꯁꯨ ꯑꯣꯏꯔꯤ ꯑꯗꯨꯕꯨ ꯆꯥꯎꯕꯗꯤ ꯑꯗꯨꯃꯛ ꯆꯤꯡꯁꯦꯞ ꯑꯁꯤꯗꯒꯤ ꯉꯝꯊꯔꯒ ꯇꯣꯉꯥꯟꯕ ꯆꯤꯡ ꯑꯃ ꯂꯥꯟꯕꯒꯤ ꯆꯤꯡꯗꯨ ꯂꯝꯕꯤ ꯑꯗꯣꯝꯗ ꯊꯧꯗꯈ꯭ꯔꯦ JCBꯗꯨ ꯃꯃꯩ ꯊꯪꯗꯗꯤ ꯆꯥꯎꯕ ꯆꯤꯡꯈꯣꯡ ꯑꯗꯨꯗ ꯅꯤꯄꯥ ꯑꯅꯤ ꯑꯍꯨꯝꯗꯨꯅ ꯐꯥꯎ ꯀꯨꯝꯊꯍꯧꯔꯦ ꯍꯥꯏꯔꯒ ꯑꯩ ꯅꯤꯄꯥ ꯃꯆꯥ ꯅꯪꯒꯤ ꯒꯥꯔꯤꯁꯦ ꯌꯦꯡꯉ ꯀꯥꯈꯠꯀꯗꯕꯅꯤ ꯂꯝꯕꯤ ꯑꯁꯤꯗꯤ ꯉꯝꯗ꯭ꯔꯕꯅꯤ ꯃꯁꯤꯗꯒꯤ ꯆꯨꯝꯅ ꯀꯥꯈꯠꯂꯒꯅꯦ ꯑꯁꯣꯝꯒꯤ ꯉꯝꯊꯈ꯭ꯔꯤꯕꯁꯤ ꯂꯣꯛꯃꯥꯏ ꯑꯁꯣꯝꯗ ꯂꯩꯕꯥꯛꯁꯤꯡ ꯑꯁꯤ ꯆꯤꯡꯒꯤ ꯂꯩꯕꯥꯛꯁꯦ ꯂꯣꯏꯅꯃꯛ ꯀꯣꯠꯊꯔꯔꯦ ꯍꯥꯏꯔꯒꯅꯦ ꯅꯪ ꯏꯟꯊꯒꯗꯕꯅꯤ ꯅꯪꯒꯤ ꯆꯥꯅ ꯊꯛꯅꯕ ꯑꯃꯗꯤ ꯅꯍꯥꯛꯀꯤ ꯂꯩꯅꯅꯕꯗꯤ ꯑꯩꯈꯣꯏ ꯉꯥꯏꯍꯥꯛꯀꯤ ꯃꯇꯨꯡꯗ ꯂꯥꯛꯂꯔꯦ ꯍꯥꯏꯔꯒ ꯂꯣꯏꯅꯃꯛ ꯆꯤꯡꯗꯨꯗ ꯁꯦꯝꯂꯒꯗꯕꯅꯤ ꯀꯔꯤꯅꯣ ꯍꯥꯏꯔꯤꯕꯁꯤꯕꯨ ꯏꯌꯥꯝꯕ ꯑꯩꯁꯨ ꯆꯤꯡ ꯑꯁꯤꯗ ꯑꯗꯨꯃꯛ ꯂꯩꯒꯗꯧꯔꯤꯕ꯭ꯔꯥ ꯂꯩꯒꯗꯧꯔꯤꯕꯅꯤ ꯅꯪꯒꯤ ꯊꯕꯛ ꯁꯨꯐꯝꯗ ꯂꯩꯒꯗꯕꯅꯤ ꯅꯪꯅ ꯊꯨꯅ ꯂꯣꯏꯅꯤꯡꯂꯕꯗꯤ ꯑꯌꯨꯛ ꯑꯍꯤꯡ ꯅꯨꯡꯊꯤꯜ ꯈꯥꯏꯗꯨꯅ ꯆꯤꯡ ꯑꯁꯤ ꯀꯣꯠꯄ ꯇꯥꯕꯅꯤ ꯆꯥꯅ ꯊꯛꯅꯕ ꯅꯪꯒꯤ ꯒꯥꯔꯤꯁꯤꯒꯤ ꯊꯥꯎ ꯑꯩꯈꯣꯏꯅ ꯃꯇꯤꯛ ꯆꯥꯅ ꯄꯤꯒꯅꯤ ꯑꯗꯨꯒ ꯑꯃꯅ ꯊꯕꯛ ꯑꯁꯤ ꯂꯣꯏꯗ꯭ꯔꯤ ꯐꯥꯎꯕꯗꯤ ꯅꯥꯈꯨꯜ ꯑꯁꯣꯝꯗ ꯍꯜꯂꯛꯄ ꯌꯥꯔꯣꯏ ꯀꯔꯤ ꯍꯥꯏꯕ ꯑꯩꯕꯨ ꯍꯥꯏꯕꯒ ꯇꯧꯕꯒ ꯉꯁꯥꯏ ꯄꯥꯏꯈꯤꯕ ꯅꯣꯡꯃꯩꯗꯨ ꯐꯠ ꯂꯥꯎꯅ ꯃꯇꯨꯡ ꯑꯗꯣꯝꯗꯒꯤ ꯁꯦꯠꯂꯒ ꯃꯈꯨꯠꯇꯨꯅ ꯄꯥꯏꯔꯒ ꯂꯩ ꯆꯥꯎꯕ ꯏꯒꯥ ꯇꯧꯏ ꯃꯍꯥꯛ ꯍꯧꯖꯤꯛꯇꯗ ꯃꯥꯒꯤ JCBꯒꯤ ꯑꯣꯖꯥ ꯑꯗꯨꯕꯨ ꯈꯪꯁꯥꯎ ꯁꯥꯎꯅꯤꯡꯂꯛꯏ
ꯃꯍꯥꯛꯄꯨ ꯈꯔ ꯄꯨꯛꯆꯦꯜ ꯆꯥꯎꯏ ꯍꯥꯏꯕꯗꯗꯤ ꯌꯥꯒꯜꯂꯤ ꯍꯥꯏꯗꯅ ꯑꯁꯤꯒꯨꯝꯂꯕ ꯈꯨꯗꯣꯡꯊꯤꯅꯤꯡꯉꯥꯏ ꯑꯣꯏꯔꯕ ꯃꯐꯝꯁꯤꯗ ꯁꯦꯜꯁꯨ ꯌꯥꯝꯅ ꯐꯪꯒꯅꯤ ꯍꯥꯏꯖꯤꯜꯂꯒ ꯊꯥꯔꯛꯂꯤꯕ ꯍꯥꯏꯗꯅ ꯃꯆꯤꯜ ꯑꯗꯨꯗꯁꯨ ꯇꯞꯅ ꯁꯣꯜꯂꯤ ꯃꯆꯤꯟ ꯊꯤꯕ ꯃꯤꯅꯨꯈꯥ ꯅꯪꯅ ꯑꯩꯕꯨ ꯃꯐꯝꯁꯤꯗ ꯊꯥꯔꯛꯂꯒ ꯑꯩꯅ ꯈꯨꯗꯣꯡꯊꯤꯕ ꯇꯥꯈ꯭ꯔꯕꯗꯤ ꯅꯪꯒꯤ JCB ꯑꯁꯤ ꯑꯃꯨꯛ ꯍꯤꯡꯒꯅꯤ ꯈꯜꯂꯤꯕ ꯑꯣꯏꯔꯦ ꯈꯪꯒꯅꯤꯗꯅ ꯅꯪ ꯊꯕꯛ ꯑꯁꯤ ꯍꯦꯛ ꯂꯣꯏꯕꯒ ꯌꯨꯝꯗ ꯍꯟꯕ ꯅꯨꯃꯤꯠꯇ ꯅꯪ ꯅꯁꯥꯗꯣ ꯇꯣꯉꯥꯟ ꯇꯥꯒꯗꯕꯅꯤ ꯃꯆꯤꯜ ꯑꯗꯨꯁꯨ ꯁꯣꯜꯂꯤ ꯊꯪꯅꯕ ꯃꯤꯀꯨꯞꯇ ꯅꯣꯡꯃꯩ ꯄꯥꯏꯕꯗꯨꯅ ꯍꯥꯏꯔꯛꯂꯤ ꯍꯩ ꯑꯣꯖꯥ ꯋꯥ ꯌꯥꯝꯅ ꯉꯥꯡꯒꯅꯨꯅꯦ ꯆꯤꯡꯗ ꯀꯥꯈꯠꯂꯣꯅꯦ ꯉꯥꯡꯅ ꯁꯛꯅꯕ ꯌꯥꯗ꯭ꯔꯗꯤ ꯃꯔꯨ ꯑꯃ ꯆꯥꯒꯦ ꯍꯥꯏꯕ꯭ꯔꯣ ꯋꯥꯍꯩꯗꯨ ꯇꯥꯕꯗꯒꯤ ꯆꯥꯎꯕꯁꯨ ꯀꯔꯤꯝꯇ ꯍꯥꯏꯔꯝꯗꯦ ꯃꯥꯒꯤ JCB ꯑꯗꯨ ꯆꯤꯡꯊꯛ ꯂꯝꯕꯤ ꯑꯃ ꯂꯩꯔꯤꯕ ꯁꯣꯡꯂꯕꯗꯣꯝꯗ ꯊꯧꯒꯠꯈꯤ ꯂꯝꯕꯤ ꯑꯗꯨꯗꯤ ꯌꯥꯝꯅ ꯀꯟꯅ ꯉꯝꯗꯦ ꯁꯤꯡ ꯑꯗꯨ ꯂꯩꯔꯒ ꯀꯥꯈꯠꯀꯗꯕ ꯑꯣꯏ ꯅꯨꯄꯥꯁꯤꯡ ꯑꯗꯨ ꯄ꯭ꯔꯞ ꯍꯟꯈꯤ ꯋꯥꯔꯤ ꯁꯥꯟꯅꯗꯨꯅ ꯁꯤꯡ ꯑꯁꯤ ꯂꯩꯕꯅ ꯃꯈꯣꯏꯒꯤ ꯈꯨꯜ ꯑꯁꯤꯗ ꯑꯌꯦꯠ ꯑꯄꯜ ꯀꯌꯥ ꯑꯃ ꯇꯨꯡ ꯀꯣꯏꯅ ꯑꯣꯏꯔꯛꯀꯗꯧꯔꯤ ꯈꯜꯂꯗꯨꯅ ꯊꯨꯒꯥꯏꯔꯤꯕ꯭ꯔꯥ ꯅꯠꯇ꯭ꯔꯒꯅ ꯀꯔꯤ ꯃꯔꯝꯒꯤꯗꯃꯛꯇꯅꯣ ꯍꯥꯏꯕꯗꯨꯗꯤ ꯅꯥꯗꯁꯨ ꯈꯪꯍꯟꯗꯦ ꯅꯨꯄꯥ ꯑꯅꯤ ꯑꯍꯨꯝꯗꯣ ꯁꯤꯡꯗꯨꯗꯒꯤ ꯊꯣꯛꯂꯛꯄꯒ ꯕꯦꯝꯅꯨꯅ ꯏꯕꯨꯡ ꯆꯤꯡꯁꯦ ꯀꯣꯊꯣꯛꯑꯗꯩꯔꯥ ꯀꯣꯊꯣꯛꯑꯗꯧꯅꯤ ꯑꯗꯣ ꯏꯕꯨꯡ ꯆꯤꯡꯁꯤ ꯀꯣꯊꯣꯛꯄꯗ ꯀꯌꯥꯝ ꯀꯨꯏꯅ ꯆꯪꯗꯧꯔꯤ ꯑꯩ ꯅꯨꯄꯤ ꯃꯆꯥ ꯃꯗꯨ ꯅꯪꯒꯤ ꯅꯊꯧ ꯀꯩ ꯂꯩ ꯁꯣꯝꯗ ꯐꯥꯎꯕ ꯅꯃꯥꯏꯗꯨ ꯑꯣꯜꯂꯒ ꯌꯦꯡꯉꯨꯅ ꯈꯪꯉꯕ꯭ꯔꯥ ꯅꯁꯥꯒꯤ ꯅꯊꯧ ꯅꯁꯛ ꯈꯪꯅ ꯐꯤ ꯁꯥꯒꯗꯕꯗꯨ ꯁꯥꯎ ꯃꯁꯤꯗꯤ ꯑꯩꯈꯣꯏꯒꯤ ꯏꯊꯧꯅꯤ ꯁꯤꯡ ꯑꯁꯤ ꯃꯄꯨꯡ ꯐꯥꯅ ꯇꯦꯝꯈꯥꯏꯔꯕ ꯃꯇꯝꯗ ꯃꯐꯝ ꯑꯁꯤꯗ ꯑꯩꯈꯣꯏ ꯈꯨꯜꯒꯤ ꯑꯆꯧꯕ ꯀꯩꯊꯦꯜ ꯑꯃ ꯁꯥꯒꯗꯧꯔꯤꯕꯅꯤ ꯁꯤ ꯍꯥꯏꯕꯒ ꯂꯣꯏꯅꯅ ꯅꯤꯄꯥ ꯑꯅꯤ ꯑꯍꯨꯝꯗꯨ ꯊꯣꯛꯈꯤ ꯉꯥꯏꯍꯥꯛꯀꯤ ꯃꯇꯨꯡꯗ ꯌꯥꯝꯅ ꯋꯥꯅ ꯍꯣꯠꯅꯔꯗꯨꯅ ꯆꯤꯡꯊꯛ ꯑꯗꯨ ꯌꯧꯔꯔꯤꯗꯨ ꯆꯥꯎꯕ ꯃꯍꯥꯛ JCBꯗꯨ ꯈꯥꯝꯃꯔꯦ ꯍꯥꯏꯔꯒ ꯃꯊꯛꯇꯨꯗ ꯉꯥꯏꯍꯥꯛ ꯃꯁꯥꯗꯨ ꯅꯤꯡꯁꯥꯁꯣꯔ ꯆꯥꯅꯤꯡ ꯇꯥꯅ ꯍꯨꯍꯜꯂꯒ ꯂꯩꯔꯤ ꯑꯀꯣꯏꯕꯒꯤ ꯐꯤꯕꯝꯗꯨ ꯌꯦꯡꯂꯤ ꯃꯐꯝ ꯑꯁꯤꯗꯤ ꯏꯆꯤꯛ ꯀꯔꯤꯒꯨꯝꯕ ꯁꯥꯃꯤꯜ ꯑꯃꯠꯇ ꯐꯥꯎ ꯐꯪꯗꯦ ꯁꯋꯥ ꯎꯆꯦꯛ ꯐꯥꯎꯕ ꯁꯤꯡ ꯑꯁꯤꯗ ꯇꯣꯡꯂꯗ꯭ꯔꯕ꯭ꯔꯥ ꯃꯐꯝ ꯑꯁꯤꯗꯒꯤ ꯌꯦꯡꯕꯗ ꯑꯗꯨꯃꯛ ꯕꯦꯝꯅꯨ ꯍꯣꯏꯒꯤ ꯌꯨꯝꯗꯨꯁꯨ ꯏꯉꯥꯟ ꯉꯥꯟꯅ ꯎꯔꯦ ꯉꯁꯥꯏꯒꯤ ꯂꯩꯁꯥꯕꯤ ꯃꯆꯥ ꯑꯗꯨꯕꯨ ꯃꯗꯨꯒꯤ ꯋꯥꯈꯜ ꯉꯥꯏꯍꯥꯛ ꯈꯟꯕꯒꯨꯝꯁꯨ ꯇꯧꯏ ꯃꯁꯛ ꯐꯨꯅ ꯑꯗꯨꯝ ꯐꯖꯩꯅꯦ ꯃꯗꯨꯒꯤ ꯂꯩꯁꯥꯕꯤ ꯃꯆꯥꯗꯣ ꯀꯔꯤꯒꯨꯝꯕ ꯑꯃꯁꯨ ꯑꯩꯉꯣꯟꯗ ꯍꯥꯏꯅꯤꯡꯕꯒꯨꯝ ꯇꯧ ꯑꯩꯕꯨ ꯑꯍꯥꯟꯕ ꯎꯔꯕ ꯃꯤꯀꯨꯞꯇꯨꯗꯒꯤ ꯑꯩꯉꯣꯟꯗ ꯉꯥꯎꯈ꯭ꯔꯕ ꯖꯥꯠꯂꯥ ꯁꯨꯝꯅ ꯃꯍꯥꯛꯅ ꯋꯥꯈꯜꯗ ꯃꯣꯟꯗ꯭ꯔꯪ ꯁꯥꯟꯅꯔꯒ ꯂꯩ ꯁ꯭ꯔꯣꯠ ꯍꯥꯏꯗꯨꯅ ꯇꯧꯏ ꯌꯦꯡꯊꯣꯛꯂꯕ ꯃꯇꯝꯗ ꯉꯁꯥꯏꯒꯤ ꯅꯤꯄꯥ ꯑꯅꯤ ꯑꯍꯨꯝꯗꯨ ꯑꯃꯨꯛ ꯀꯥꯔꯛꯂꯦ ꯈꯣꯡꯅ ꯀꯥꯔꯛꯄꯅ ꯈꯔ ꯊꯨꯅ ꯀꯥꯔꯛꯄꯒꯨꯝ ꯇꯧꯏ ꯃꯥꯒꯤ JCBꯁꯤꯅ ꯀꯥꯔꯛꯄꯗꯒꯤꯗꯤ ꯇꯝꯒꯤ ꯅꯤꯄꯥ ꯅꯪꯅ ꯂꯩꯅꯅꯕ ꯆꯥꯅꯅꯕ ꯂꯣꯏꯅꯃꯛ ꯄꯨꯔꯛꯂꯕꯅꯤ ꯑꯗꯨꯒ ꯅꯪꯒꯤ ꯑꯍꯤꯡ ꯌꯥꯔꯛꯅꯕ ꯇꯦꯟꯁꯤꯁꯨ ꯑꯩꯈꯣꯏꯅ ꯁ꯭ꯋꯥꯏꯁꯤꯗ ꯈꯟꯗꯣꯛꯄꯤꯔꯝꯂꯒꯦ ꯁꯤ ꯍꯥꯏꯔꯒ ꯇꯧꯒꯗꯕ ꯃꯊꯧꯁꯤꯡꯗꯨ ꯇꯧꯔꯝꯃꯤ JCBꯗꯨꯒꯤ ꯊꯥꯎꯁꯨ ꯃꯈꯣꯏꯅ ꯄꯨꯈꯠꯂꯛꯂꯦ ꯍꯥꯏꯔꯒ ꯐꯖꯅ ꯍꯥꯞꯂꯕ ꯃꯇꯨꯡꯗ ꯑꯃꯨꯛ ꯄꯨꯊꯈꯤ ꯃꯐꯝ ꯑꯁꯤꯗ ꯌꯥꯝꯅ ꯀꯨꯏꯅ ꯂꯩꯅꯤꯡꯗꯕꯒꯤ ꯃꯑꯣꯡ ꯑꯃꯁꯨ ꯃꯥꯏꯊꯣꯡ ꯑꯗꯨꯗ ꯇꯥꯔꯤ ꯆꯥꯎꯕꯁꯨ ꯋꯥ ꯀꯟꯅ ꯉꯥꯡꯖꯕ ꯉꯝꯗꯦ ꯍꯥꯏꯔꯝꯈꯤꯕꯅꯤ ꯃꯈꯣꯏꯅꯁꯨ ꯑꯁꯨꯝꯅ ꯊꯕꯛ ꯇꯧꯗꯅ ꯑꯍꯥꯡꯕ ꯃꯇꯝꯗ ꯑꯗꯨꯃꯛ ꯂꯦꯝꯅ ꯂꯩꯊꯣꯛꯄ ꯇꯥꯔꯕꯗꯤ ꯑꯩꯈꯣꯏꯅ ꯃꯇꯝ ꯄꯨꯝꯅꯃꯛꯇ ꯅꯪꯕꯨ ꯌꯦꯡꯉꯤ ꯍꯥꯏꯕꯁꯤꯃꯗꯤ ꯀꯥꯎꯒꯅꯨ ꯃꯈꯣꯏ ꯍꯦꯛ ꯆꯠꯈꯤꯕꯒ ꯆꯥꯎꯕ ꯃꯆꯤꯜꯗꯨꯗ ꯁꯣꯜꯂꯤ ꯑꯉꯥꯎꯐꯩ ꯉꯥꯛꯇ ꯂꯩꯕ ꯈꯨꯜ ꯑꯣꯏꯅ ꯇꯧꯔꯗꯅ ꯀꯗꯥꯏꯗꯒꯤ ꯑꯩꯅ ꯃꯐꯝ ꯑꯁꯤꯗ ꯊꯨꯡꯂꯨꯔꯤꯕꯅꯣ ꯍꯟꯗꯛ ꯃꯔꯛ ꯑꯩꯅꯒ ꯃꯪꯍꯥ ꯀꯌꯥ ꯅꯨꯡꯉꯥꯏꯇ꯭ꯔꯦꯗꯅ ꯇꯧꯔꯤꯁꯤꯒ ꯃꯊꯣꯡ ꯃꯔꯝ ꯈꯪꯗꯕꯁꯤꯡ ꯑꯁꯤ ꯊꯦꯡꯅꯗꯣꯏꯒꯤ ꯑꯣꯏꯔꯤꯕ ꯆꯠꯅꯤꯗꯅ ꯀꯥꯟꯅꯗꯦꯗ ꯑꯩꯁꯨ ꯊꯕꯛ ꯑꯁꯤ ꯈꯔ ꯍꯧꯁꯤꯟꯅꯕ ꯇꯧꯈꯤ ꯑꯗꯨꯕꯨ ꯆꯥꯎꯔꯕꯁꯤꯡ ꯑꯁꯤꯃ ꯇꯦꯟꯕ ꯍꯩꯕꯁꯤꯗꯤ ꯊꯕꯛ 4-5ꯃꯨꯛꯀꯤ ꯆꯥꯡꯗꯗꯤ ꯆꯪꯒꯗꯕꯒꯤ ꯃꯑꯣꯡꯅꯤ ꯁꯤꯕꯨ ꯑꯩꯅ ꯈꯪꯗ꯭ꯔꯦꯗ ꯁꯤ ꯍꯥꯏꯔꯒ ꯃꯥ ꯇꯦꯝꯈꯥꯏꯕ ꯍꯧꯔꯛꯂꯤ ꯃꯇꯝ ꯑꯁꯤꯗ ꯑꯔꯥꯞꯄꯗꯒꯤ ꯕꯦꯝꯅꯨ ꯃꯈꯣꯏꯒꯤ ꯁꯨꯃꯥꯡ ꯑꯗꯨꯗ ꯂꯦꯞꯂꯔꯤ ꯍꯥꯏꯔꯒ ꯌꯦꯡꯉꯛꯂꯤ ꯁꯤꯡꯆꯦꯞ ꯑꯃꯗꯒꯤ ꯑꯃꯗꯅꯤ ꯈ꯭ꯋꯥꯏ ꯃꯗꯥꯏꯗ ꯇꯥꯕꯅꯤ ꯕꯦꯝꯅꯨ ꯍꯣꯏꯒꯤ ꯌꯨꯝꯅ ꯃꯇꯝ ꯑꯁꯤꯗ ꯃꯄꯥꯗꯨꯁꯨ ꯊꯣꯔꯛꯂꯔꯤ ꯍꯥꯏꯔꯒ ꯕꯦꯃꯥ ꯀꯔꯤꯅꯣ ꯅꯪꯅ ꯌꯦꯡꯂꯤꯕꯗꯨꯕꯣ ꯕꯥꯕꯥ ꯌꯦꯡꯉꯣ JCBꯅ ꯑꯥꯗ ꯇꯛꯈꯥꯏꯕ ꯍꯧꯔꯤꯕꯁꯤ ꯌꯦꯡꯉꯣ ꯃꯥꯟꯖꯅ ꯃꯊꯣꯡ ꯍꯨꯛꯇꯕ ꯊꯕꯛ ꯇꯧꯒꯅꯨꯀꯣ
ꯑꯩ ꯋꯥꯈꯜꯗꯗꯤ ꯏꯕꯦꯝꯃ ꯃꯁꯤꯒꯤ ꯃꯥꯏꯀꯩꯁꯤꯗ ꯅꯃꯥꯏ ꯐꯥꯎ ꯑꯣꯟꯒꯅꯨ ꯍꯥꯏꯁꯤꯗ ꯂꯩꯔꯤ ꯅꯪꯅ ꯈꯪꯒꯗꯕꯅꯤ ꯏꯕꯦꯝꯃ ꯁꯤꯡ ꯑꯁꯤ ꯃꯄꯨꯡ ꯐꯥꯅ ꯍꯦꯛ ꯇꯦꯡꯈꯥꯏꯕ ꯂꯣꯏꯔꯛꯄꯒ ꯑꯩꯈꯣꯏ ꯃꯐꯝ ꯑꯁꯤꯗꯒꯤ ꯈꯨꯜꯍꯣꯡꯅꯕ ꯇꯧꯒꯗꯕꯅꯤꯀꯣ ꯑꯩꯅ ꯀꯕꯛ ꯀꯕꯛ ꯇꯥꯕꯗꯤ ꯁꯤꯡ ꯑꯁꯤ ꯈꯔ ꯈꯛ ꯇꯦꯡꯈꯥꯏꯒꯅꯤꯅ ꯈꯟꯕꯅꯤ ꯑꯗꯨꯕꯨ ꯂꯣꯏꯅꯃꯛ ꯇꯦꯡꯈꯥꯏꯒꯅꯤ ꯑꯗꯨꯒ ꯀꯩꯊꯦꯜ ꯁꯥꯒꯅꯤ ꯍꯥꯏꯔꯤ ꯄꯥꯕ ꯀꯔꯤꯅꯣ ꯄꯥꯕꯅ ꯍꯥꯏꯔꯤꯕꯗꯨꯕꯣ ꯁꯤꯡ ꯇꯦꯝꯕꯒ ꯑꯩꯈꯣꯏ ꯌꯨꯝ ꯍꯣꯡꯕꯒ ꯀꯔꯤ ꯃꯔꯤ ꯂꯩꯅꯒꯦ ꯄꯥꯕ ꯃꯇꯥꯡ ꯆꯥꯗꯅ ꯉꯥꯎꯈꯠꯂꯛꯀꯅꯨꯀꯣ ꯍꯣꯏ ꯇꯥꯅꯤꯡꯗꯦ ꯆꯣ ꯍꯩꯄꯥ ꯀꯩꯁꯤꯡ ꯆꯪꯉꯨ ꯇꯥꯟꯁꯟꯈꯤ ꯅꯨꯡꯊꯤꯜꯒꯤ ꯃꯇꯝ ꯑꯗꯨꯗ ꯃꯍꯥꯛ ꯑꯉꯝꯕ ꯈꯔ ꯃꯈꯩꯗꯤ ꯖꯦꯁꯤꯕꯤꯗꯨꯅ ꯀꯣꯠꯂꯦ ꯀꯣꯠꯂꯔꯦ ꯍꯥꯏꯔꯒ ꯁꯤꯡꯑꯝꯃ ꯂꯣꯈꯥ ꯁꯣꯝꯗ ꯂꯩꯕꯥꯛꯁꯤꯡ ꯑꯗꯨ ꯑꯗꯨꯃꯛ ꯂꯪꯊꯈꯤ ꯏꯟꯊꯈꯤ ꯑꯗꯨꯕꯨ ꯊꯕꯛ ꯑꯁꯤꯗꯤ ꯑꯔꯥꯏꯕ ꯊꯕꯛ ꯑꯃ ꯅꯠꯇꯦ ꯁꯨꯛꯀꯤ ꯃꯇꯤꯛ ꯂꯨꯕ ꯍꯥꯏꯕꯗꯨꯃꯗꯤ ꯊꯣꯛꯂꯔꯤ ꯃꯆꯤꯜꯗꯁꯨ ꯏꯁꯩ ꯉꯪꯂꯤ ꯃꯇꯝ ꯑꯁꯤꯗ ꯈꯪꯍꯧꯗꯅ ꯃꯤ ꯑꯃꯒꯤ ꯃꯈꯣꯜ ꯇꯥꯔꯛꯄꯒꯨꯝ ꯇꯧ ꯃꯃꯥꯏ ꯂꯩꯊꯣꯛꯑꯒ ꯌꯦꯡꯂꯨꯕ ꯃꯇꯝꯗꯗꯤ ꯀꯅꯥꯒꯨꯝꯕꯤ ꯅꯨꯄꯤ ꯑꯃ ꯃꯀꯣꯛꯇ ꯁꯝ ꯄꯨꯔꯔꯦ ꯍꯥꯏꯔꯒ ꯃꯍꯥꯛꯅ ꯖꯦꯁꯤꯕꯤ ꯂꯩꯕꯥꯛ ꯀꯣꯠꯂꯤꯕꯁꯤꯒꯤ ꯃꯅꯤꯡ ꯑꯁꯣꯝꯗ ꯑꯦꯟꯁꯥꯡ ꯍꯦꯛꯄ ꯀꯥꯈꯠꯂꯛꯂꯤꯕꯗꯨ ꯎꯏ ꯍꯥꯏ ꯃꯤꯒ ꯀꯥꯔꯛꯏꯅꯤ ꯍꯥꯏ ꯀꯨꯝꯊꯔꯛꯂꯦ ꯍꯥꯏꯔꯒ ꯅꯨꯄꯤꯗꯨꯒꯤ ꯃꯅꯥꯛ ꯆꯪꯉꯛꯏ ꯀꯩꯅꯣꯝꯇ ꯍꯪꯖꯒꯦꯕ ꯅꯨꯄꯤ ꯑꯗꯣ ꯆꯞ ꯂꯦꯞꯄꯒ ꯃꯉꯣꯟꯗ ꯃꯨꯟꯅ ꯌꯦꯡꯉꯤ ꯁꯤꯡꯁꯤꯕꯨ ꯀꯔꯝ ꯇꯧꯕꯅꯣ ꯂꯣꯏꯕ ꯀꯣꯊꯣꯛꯑꯗꯅ ꯍꯥꯏꯕꯤꯔꯝꯃꯤꯕꯁꯤꯕꯨ ꯑꯗꯣꯝ ꯈꯨꯜꯁꯤꯒꯤ ꯃꯤ ꯅꯠꯇ꯭ꯔꯣ ꯑꯩꯗꯤ ꯁꯤꯡꯁꯤꯗ ꯂꯩꯕꯅꯦ ꯀꯔꯤ ꯂꯩꯔꯦ ꯆꯤꯡ ꯑꯁꯦ ꯑꯁꯣꯝꯒꯤ ꯈꯨꯜꯁꯤꯒꯤ ꯃꯤꯅꯅꯦ ꯂꯣꯏ ꯐꯥꯎꯕ ꯐꯖꯅ ꯀꯣꯊꯣꯛꯂꯒꯅꯦ ꯇꯦꯡꯈꯥꯏꯔꯝꯃꯣꯏꯗꯅ ꯑꯩꯉꯣꯟꯗ ꯍꯥꯏꯕ ꯃꯗꯨ ꯌꯥꯔꯣꯏ ꯁꯤꯡ ꯇꯦꯝꯈꯥꯏꯕ ꯌꯥꯔꯣꯏ ꯁꯤꯡ ꯂꯧꯊꯣꯛꯄ ꯌꯥꯔꯣꯏ ꯍꯥꯏꯗꯅ ꯋꯥꯍꯩꯗꯣ ꯍꯥꯏꯔꯝꯂꯒ ꯁꯥꯎꯔꯥꯡꯅꯅ ꯁꯝ ꯑꯗꯣ ꯃꯀꯣꯛꯇꯨꯗꯒꯤ ꯊꯥꯔꯔꯦ ꯍꯥꯏꯔꯒ ꯈꯪꯍꯧꯗꯅ ꯁꯝ ꯑꯗꯣ ꯆꯤꯡꯈꯥ ꯑꯁꯣꯝꯗ ꯂꯪꯊꯔꯒ ꯃꯍꯥꯛꯁꯨ ꯈꯣꯡ ꯂꯝꯕꯤ ꯂꯩꯔꯤꯕ ꯑꯗꯣꯝꯗ ꯆꯦꯟꯊꯈꯤ ꯀꯔꯤꯅꯣꯅꯦ ꯁꯤꯡ ꯑꯁꯤꯗꯁꯨ ꯃꯤ ꯂꯩꯔꯤꯕ ꯑꯣꯏꯔꯦ ꯁꯥꯎꯔꯒ ꯆꯦꯟꯊꯈ꯭ꯔꯦꯅꯦ ꯁꯤ ꯁꯝꯒ ꯂꯣꯏꯅ ꯆꯤꯡꯈꯥ ꯑꯁꯣꯝ ꯂꯪꯊꯔꯒ ꯆꯣꯔ ꯑꯣꯏꯌꯣꯡ ꯆꯥꯗꯦꯗ ꯑꯩꯕꯨ ꯃꯐꯝ ꯑꯁꯤꯗ ꯑꯗꯨꯃꯛ ꯀꯌꯥꯝ ꯀꯨꯏꯅ ꯄꯜꯂꯒ ꯂꯩꯒꯗꯧꯔꯤꯕꯅꯣ ꯃꯤꯒꯤ ꯌꯨꯝ ꯇꯥꯔꯤꯕ ꯆꯤꯡ ꯑꯁꯤꯕꯨ ꯀꯣꯠꯂꯣ ꯍꯥꯏꯗꯅ ꯍꯥꯏꯔꯤꯕꯅꯤꯅꯦ ꯉꯥꯏꯍꯥꯛ ꯂꯩꯔꯕꯗꯤ ꯃꯝꯁꯤꯜꯂꯛꯀꯦ ꯍꯥꯏꯔꯒꯅꯤ ꯑꯩꯁꯨ ꯊꯣꯡ ꯊꯥꯛꯅꯕ ꯇꯧꯔꯨꯔꯒꯦꯗ ꯁꯤ ꯍꯥꯏꯔꯒ ꯃꯊꯟꯇ ꯇꯦꯟ ꯈꯜꯂꯤꯕ ꯈꯣꯂꯥ ꯍꯥꯏꯒꯗ꯭ꯔꯥ ꯑꯗꯨꯗ ꯆꯪꯉꯛꯂꯦ ꯍꯥꯏꯔꯒ ꯃꯥꯒꯤ ꯊꯣꯡ ꯊꯥꯛꯅꯕ ꯇꯧꯔꯦ ꯃꯇꯝ ꯑꯁꯤꯗꯁꯨ ꯃꯄꯥꯜ ꯑꯁꯣꯝꯗ ꯀꯅꯥꯒꯨꯝꯕ ꯑꯃꯅ ꯎ ꯌꯥꯜꯂꯛꯄꯒꯤ ꯃꯈꯣꯜ ꯇꯥꯈꯤ ꯁꯤꯡꯁꯤꯗ ꯍꯧꯕ ꯎ ꯌꯥꯟꯕꯒꯤ ꯃꯑꯣꯡꯗ ꯄꯔꯞ ꯃꯍꯥꯛꯁꯨ ꯊꯣꯔꯛꯂꯦ ꯍꯥꯏꯔꯒ ꯌꯦꯡꯕ ꯃꯇꯝꯗ ꯀꯗꯥꯏꯋꯥꯏꯗꯅꯣ ꯎ ꯌꯥꯜꯂꯛꯂꯤꯕꯅꯣ ꯍꯥꯏꯕꯗꯣ ꯈꯪꯗꯦ ꯑꯗꯨꯒ ꯁꯣꯝ ꯂꯩꯔꯥꯏ ꯈꯨꯜ ꯂꯩꯔꯤꯕ ꯁꯣꯝꯗ ꯌꯦꯡꯊꯣꯔꯛꯄꯗꯁꯨ ꯅꯨꯄꯤ ꯑꯗꯣ ꯕꯦꯝꯅꯨꯡ ꯑꯗꯨ ꯃꯈꯣꯏꯒꯤ ꯁꯨꯃꯥꯡꯗꯨꯗ ꯂꯦꯞꯄꯒ ꯃꯉꯣꯟꯗ ꯏꯪꯒꯤꯠ ꯑꯃ ꯇꯧꯔꯛꯄꯒꯤ ꯃꯑꯣꯡꯗ ꯎꯔꯦ ꯑꯗꯨꯕꯨ ꯈꯔ ꯃꯈꯩꯗꯤ ꯂꯥꯞꯅꯕꯅꯤꯅ ꯃꯈꯨꯟ ꯇꯧꯔꯤꯕ ꯏꯪꯒꯤꯠ ꯑꯗꯨ ꯈꯪꯂꯝꯗꯦ ꯀꯩꯅꯣꯅꯦ ꯑꯩꯉꯣꯟꯗ ꯅꯨꯡꯁꯤ ꯐꯣꯡꯗꯣꯛꯂꯤ ꯖꯥꯠꯂꯣ ꯁꯤꯕꯣ ꯑꯗꯨ ꯑꯣꯏꯔꯕꯗꯤ ꯑꯩꯁꯨ ꯅꯪꯕꯨ ꯅꯨꯡꯁꯤꯌꯦꯗꯅ ꯑꯩꯁꯨ ꯏꯪꯒꯤꯠ ꯑꯃ ꯄꯤꯒꯦ ꯁꯤ ꯍꯥꯏꯔꯒ ꯃꯈꯨꯠꯀꯗꯨ ꯀꯣꯜꯂꯔꯦ ꯍꯥꯏꯔꯒ ꯏꯪꯒꯤꯠ ꯑꯃꯁꯨ ꯄꯤ ꯕꯦꯝꯅꯨꯅꯗꯤ ꯑꯁꯣꯝꯗ ꯊꯣꯔꯛꯂꯣ ꯂꯥꯛꯂꯣ ꯑꯗꯨꯗ ꯀꯨꯏꯅ ꯄꯟꯊꯔꯒꯅꯣꯏꯗꯅ ꯍꯥꯏꯔꯤꯕꯅꯤ ꯑꯗꯨꯕꯨ ꯇꯥꯗꯦ ꯑꯗꯨꯗꯒꯤ ꯊꯦꯡꯖꯤꯜꯂꯛꯂꯒꯅꯤ ꯁꯥꯔꯗꯅ ꯃꯍꯥꯛꯁꯨ ꯃꯈꯨꯠ ꯑꯗꯨꯅ ꯕꯦꯝꯅꯨꯗ ꯕꯥꯏ ꯍꯌꯦꯡ ꯑꯃꯨꯛ ꯎꯅꯁꯤ ꯍꯥꯏꯕꯅ ꯍꯥꯏꯔꯝꯂꯒ ꯈꯣꯂꯥ ꯑꯗꯨꯗ ꯆꯪꯈꯤ ꯕꯦꯝꯅꯨꯗꯤ ꯑꯁꯣꯝꯗ ꯄ꯭ꯔꯣꯛ ꯆꯠꯂꯦ ꯀꯔꯤꯅꯣ ꯑꯩꯅ ꯎꯔꯔꯤꯕꯁꯤꯕꯣ ꯅꯤꯄꯥ ꯑꯁꯤꯕꯨ ꯀꯅꯥꯒꯅꯣ ꯂꯩꯃꯤꯟꯅꯔꯤꯕ ꯉꯁꯥꯏꯒꯤ ꯈꯨꯜꯒꯤ ꯏꯕꯨꯡꯁꯤꯡ ꯑꯗꯨꯒꯤ ꯃꯔꯛꯇꯒꯤ ꯑꯃꯒ ꯂꯩꯃꯤꯟꯅꯔꯤꯕ ꯖꯥꯠꯂꯥ ꯃꯈꯨꯠꯇ ꯀꯔꯤꯒꯨꯝꯕ ꯑꯃꯁꯨ ꯄꯥꯏꯅ ꯃꯇꯨꯡ ꯑꯗꯨꯝꯅ ꯂꯦꯞꯂꯤ ꯑꯩꯅ ꯇꯧꯔꯤꯕ ꯏꯪꯒꯤꯠꯇꯨ ꯃꯍꯥꯛꯅ ꯈꯪꯂꯝꯂꯕꯗꯤ ꯑꯩꯗꯤ ꯀꯝꯗꯧꯒꯅꯤ ꯑꯣꯏꯔꯝꯂꯣꯏꯗ ꯃꯍꯥꯛꯀ ꯂꯥꯛꯃꯤꯟꯅꯕ ꯈꯣꯡꯕꯨꯔꯣꯏ ꯑꯣꯏꯔꯝꯒꯅꯤ ꯑꯗꯨꯕꯨ ꯉꯁꯥꯏ ꯃꯈꯣꯏꯅ ꯈꯨꯜ ꯑꯗꯣꯝꯗ ꯆꯪꯈꯤꯕꯗꯗꯤ ꯑꯩꯅ ꯎꯈꯤꯗ꯭ꯔꯦ ꯍꯣꯏꯗ ꯑꯩꯅ ꯎꯍꯧꯗꯕ ꯑꯣꯏꯕ ꯇꯥꯏ ꯁꯤ ꯍꯥꯏꯔꯒ ꯃꯍꯥꯛꯁꯨ ꯆꯪꯈꯤ ꯈꯣꯂꯥ ꯑꯗꯨꯗ ꯃꯍꯥꯛ ꯍꯦꯛ ꯆꯪꯂꯛꯄꯒꯅꯤ ꯎ ꯌꯥꯟꯕꯒꯤ ꯃꯈꯣꯜꯗꯨ ꯑꯃꯨꯛ ꯍꯧꯅ ꯇꯥꯔꯛꯄ ꯊꯪꯅꯕ ꯃꯤꯀꯨꯞꯇ ꯕꯝ ꯂꯥꯎꯅ ꯇꯥꯈꯤ ꯃꯍꯥꯛꯁꯨ ꯍꯟꯗꯛꯇꯤ ꯊꯣꯛꯂꯨꯗ꯭ꯔꯦ ꯆꯤꯡꯁꯦ ꯇꯦꯡꯈꯥꯏꯗꯣꯔꯦ ꯈꯪꯕꯗꯒꯤ ꯆꯤꯡꯁꯤꯗ ꯇꯥꯔꯤꯕ ꯃꯤꯑꯣꯏꯁꯤꯡꯁꯦ ꯎꯖꯥꯎ ꯎꯔꯤꯟ ꯈꯜꯂꯒ ꯌꯥꯜꯂꯕ ꯖꯥꯠꯅꯤꯅꯦ ꯅꯨꯃꯤꯗꯥꯡꯅꯤ ꯑꯃꯅꯤ ꯈꯪꯗꯈꯩ ꯃꯣꯏ ꯊꯣꯛꯄ ꯑꯩꯒꯤꯗꯤ ꯂꯩꯕꯥꯛ ꯑꯁꯤ ꯀꯣꯠꯈꯥꯏꯐꯝ ꯊꯣꯛꯄ ꯀꯣꯛꯈꯥꯏꯔꯒ ꯆꯤꯡꯈꯥꯗ ꯂꯪꯊꯈꯤꯅꯤ ꯑꯩꯔꯕꯝ ꯄꯤꯔꯛꯂꯒꯅ ꯃꯈꯣꯏꯒꯤ ꯂꯩꯌꯥꯏ ꯈꯨꯜ ꯑꯁꯣꯝꯗ ꯆꯦꯟꯁꯤꯜꯂꯒ ꯄꯥꯎ ꯇꯝꯕ ꯍꯥꯏꯕꯗꯨꯅꯤ ꯀꯔꯤꯕꯨ ꯀꯩꯗꯧꯖꯔꯨꯅꯤꯒꯦ ꯁꯤ ꯍꯥꯏꯔꯒ ꯃꯍꯥꯛ ꯆꯥꯛꯇꯨꯝ ꯆꯥꯊꯣꯛꯂꯒ ꯈꯣꯂꯥ ꯃꯅꯨꯡ ꯇꯦꯟ ꯃꯅꯨꯡ ꯑꯗꯨꯗ ꯂꯣꯡꯈ꯭ꯔꯥꯛ ꯂꯣꯡ ꯍꯤꯞꯄꯒ ꯂꯩꯔꯦ ꯅꯨꯃꯤꯗꯥꯡꯒꯤ ꯃꯇꯝꯅꯤ ꯃꯄꯨꯡ ꯐꯥꯅ
ꯀꯅꯥꯒꯤꯁꯨ ꯃꯤꯁꯤꯛ ꯃꯤꯔꯥꯎꯈꯣꯜ ꯇꯥꯔꯛꯈꯤꯗ꯭ꯔꯕ ꯃꯇꯝꯅꯤ ꯑꯗꯨꯕꯨ ꯏꯔꯣꯝ ꯇꯧꯊꯔꯛꯂꯕ ꯀꯥꯟꯗꯨꯗꯅꯤ ꯃꯍꯥꯛꯀꯤ JCBꯗꯣ ꯉꯔꯪ ꯉꯔꯪ ꯍꯥꯏꯗꯨꯅ ꯁ꯭ꯇꯥꯔꯠ ꯇꯧꯔꯛꯄ ꯐꯨꯛ ꯂꯥꯎꯅ ꯍꯧꯒꯠꯂꯦ ꯃꯅꯥꯀꯣꯡꯗ ꯊꯥꯡꯒꯠꯂꯒ ꯇꯥꯏ ꯃꯥꯅꯤ JCB ꯑꯗꯨꯅ ꯁ꯭ꯇꯥꯔꯠ ꯇꯧꯔꯛꯂꯤꯕꯗꯣ ꯐꯨꯛ ꯍꯧꯒꯠꯂꯒ ꯃꯍꯥꯛ ꯊꯣꯔꯛꯂꯤꯗꯣ ꯇꯦꯟ ꯃꯅꯨꯡꯗꯨꯗꯒꯤ ꯑꯗꯨꯒꯗꯤ JCBꯒꯤ ꯂꯥꯏꯠꯀꯥꯗꯨ ꯉꯥꯅ ꯊꯥꯜꯂꯔꯦ ꯍꯥꯏꯔꯒ ꯏꯁꯥꯗꯨ ꯉꯔꯪ ꯉꯔꯪ ꯃꯊꯟꯇ ꯍꯧꯔꯒ ꯂꯩꯔꯝꯃꯤ ꯄꯔꯥꯞ ꯆꯦꯟꯁꯤꯜꯂꯛꯂꯦ ꯍꯥꯏꯔꯒ ꯃꯍꯥꯛꯅ ꯃꯨꯊꯠꯂꯤ ꯁꯣꯗꯨꯁꯨ ꯑꯗꯨꯃꯛ ꯊꯤꯟꯖꯤꯜꯂꯒ ꯂꯩꯔꯝꯂꯦ ꯁꯣꯁꯤꯗꯤ ꯑꯩ ꯊꯤꯟꯖꯤꯜꯂꯒ ꯊꯝꯂꯝꯂꯤꯗꯅ ꯑꯗꯨꯅ ꯑꯣꯏꯕ ꯇꯥꯏꯅꯦ ꯃꯊꯟꯇ ꯁ꯭ꯇꯥꯔꯠ ꯇꯧꯔꯛꯂꯤꯕꯁꯤ ꯁꯣꯗꯨ ꯐꯠ ꯂꯧꯊꯣꯛꯂꯒ ꯃꯃꯥꯏ ꯂꯩꯊꯣꯔꯛꯄꯗ ꯀꯅꯥꯒꯨꯝꯕ ꯑꯃꯈꯛ ꯃꯈ꯭ꯋꯥꯡ ꯀꯣꯜꯂꯤ ꯃꯥꯒꯤ ꯇꯦꯟ ꯃꯅꯨꯡ ꯑꯗꯨꯗ ꯆꯪꯁꯤꯟꯈꯤꯕꯗꯨ ꯎꯍꯧꯏ ꯍꯩ ꯀꯅꯥꯅꯣ ꯍꯥꯏꯔꯒ ꯃꯍꯥꯛ ꯆꯪꯁꯤꯜꯂꯛꯄꯅꯤ ꯑꯗꯨꯕꯨ ꯇꯦꯟ ꯃꯅꯨꯡꯗꯗꯤ ꯀꯅꯥꯁꯨ ꯂꯩꯔꯝꯗꯦ ꯁꯨꯝꯅ ꯂꯩꯔꯤꯉꯩ ꯇꯦꯟꯗꯨ ꯃꯊꯟꯇ ꯊ꯭ꯔꯣꯛ ꯍꯥꯏꯅ ꯅꯣꯝꯃꯛꯂꯤ ꯀꯔꯤꯅꯣꯅꯤ ꯀꯅꯥꯅ ꯑꯃꯨꯛ ꯂꯛꯅꯔꯛꯂꯤꯕꯖꯥꯠꯅꯣ ꯁꯤ ꯍꯥꯏꯔꯒ ꯃꯍꯥꯛ ꯃꯄꯥꯜꯗꯨꯗ ꯊꯣꯛꯂꯒ ꯌꯦꯡꯉꯤ ꯀꯅꯥꯁꯨ ꯑꯃꯨꯛ ꯂꯩꯇꯦ ꯃꯁꯣꯡ ꯄꯥꯛ ꯅꯥꯏꯗꯕ ꯀꯅꯥꯅꯣ ꯂꯛꯅꯔꯛꯂꯤꯕꯁꯦ ꯆꯥꯎꯕ ꯏꯇꯤ ꯈꯪꯒꯦꯔꯣ ꯃꯃꯥꯏꯗꯨ ꯐꯠ ꯂꯥꯎ ꯂꯩꯊꯣꯔꯛꯄ ꯃꯇꯝꯗ ꯃꯥꯒꯤ ꯇꯦꯟꯗꯨꯒꯤ ꯃꯔꯨꯝꯗ ꯈ꯭ꯋꯥꯡꯃꯨꯛꯇꯪ ꯋꯥꯡꯕ ꯃꯁꯝ ꯏꯁꯥꯡ ꯀꯔꯤꯒꯨꯝꯕ ꯑꯃꯈꯛ ꯐꯝꯃꯤꯔ ꯂꯦꯞꯄꯤꯔ ꯂꯩꯔꯤꯕꯗꯨ ꯎꯔꯦ ꯍꯣꯏ ꯀꯅꯥꯅꯣ ꯁꯤ ꯍꯥꯏꯔꯒ ꯃꯍꯥꯛ ꯃꯐꯝ ꯑꯗꯨꯗ ꯆꯪꯁꯤꯜꯂꯛꯏ ꯃꯅꯥꯛ ꯅꯛꯄꯗ ꯑꯃꯨꯛ ꯂꯩꯔꯝꯗꯦ ꯃꯇꯝ ꯑꯁꯤꯗ ꯇꯦꯟ ꯃꯅꯨꯡ ꯑꯗꯨꯗꯒꯤ ꯀꯔꯤꯒꯨꯝꯕ ꯃꯩ ꯕ꯭ꯔꯪ ꯍꯧꯔꯛꯄꯒꯤ ꯃꯈꯣꯜ ꯑꯃꯈꯛꯇ ꯄꯨꯔꯞ ꯆꯦꯟꯁꯤꯜꯂꯛꯏ ꯑꯗꯨꯒꯗꯤ ꯆꯥꯛ ꯊꯣꯡꯅꯅꯕ ꯊꯝꯂꯤꯕ ꯕꯔꯅꯔ ꯑꯗꯨ ꯃꯩ ꯃꯊꯟꯇ ꯍꯧꯔꯒ ꯂꯩꯔꯝꯃꯤ ꯆꯪꯁꯤꯜꯂꯒ ꯃꯨꯊꯠꯂꯤ ꯃꯗꯨꯗꯒꯤꯗꯤ ꯃꯍꯥꯛ ꯍꯌꯦꯡ ꯅꯣꯡꯉꯥꯜꯂꯒ ꯃꯁꯤꯗꯤ ꯇꯝꯂꯒꯦ ꯃꯈꯣꯏꯅ ꯉꯁꯤꯒꯤꯗꯤ ꯂꯛꯅꯅꯤꯡꯕ ꯃꯑꯣꯡ ꯂꯛꯅꯔꯁꯅꯨ ꯍꯥꯏꯗꯨꯅ ꯇꯦꯜ ꯑꯗꯨ ꯐꯖꯅ ꯃꯍꯥꯛꯅ ꯆꯤꯡꯊꯔꯦ ꯍꯥꯏꯔꯒ ꯃꯅꯨꯡ ꯑꯗꯨꯗ ꯄꯣꯊꯥꯅꯅꯕ ꯍꯣꯠꯅꯩ ꯃꯇꯝ ꯑꯁꯤꯗ ꯃꯄꯥꯜ ꯑꯁꯣꯝꯗꯒꯤ ꯅꯨꯄꯤ ꯑꯃꯒꯤ ꯈꯣꯟꯖꯦꯜ ꯏꯁꯩ ꯉꯪꯕꯁꯨ ꯇꯥꯔꯛꯂꯤ ꯑꯗꯨꯕꯨ ꯍꯟꯅ ꯌꯦꯡꯂꯨꯗ꯭ꯔꯦ ꯆꯤꯡꯁꯤꯗ ꯂꯩꯔꯤꯕ ꯃꯤꯑꯣꯏꯁꯤꯡ ꯑꯁꯤꯅ ꯃꯐꯝ ꯑꯁꯤ ꯊꯥꯗꯣꯛꯂꯒ ꯆꯠꯈꯤꯅꯕ ꯆꯤꯡ ꯑꯁꯤ ꯈꯣꯠꯀꯥꯏꯕ ꯉꯝꯗꯅꯕ ꯂꯛꯅꯔꯛꯂꯤꯕꯅꯤ ꯈꯜꯂꯔꯗꯨꯅ ꯁꯨꯝꯅ ꯈ꯭ꯔꯣꯛꯅ ꯃꯍꯥꯛꯇꯤ ꯇꯨꯝꯊꯈ꯭ꯔꯦ ꯃꯄꯥꯜꯗ ꯇꯧꯔꯤꯕꯁꯤꯡ ꯑꯗꯨꯕꯨ ꯀꯔꯤꯁꯨ ꯇꯥꯗꯕꯒꯤ ꯃꯑꯣꯡꯗ ꯑꯍꯤꯡꯒꯤ ꯃꯇꯝ ꯅꯍꯥꯟ ꯃꯪꯈꯤꯕ ꯃꯪ ꯑꯗꯨꯒꯤ ꯃꯈꯥ ꯑꯣꯏꯒꯗꯧꯔꯤꯕ ꯏꯈꯦꯡ ꯄꯨꯡꯇꯩ ꯇꯩꯔꯕ ꯃꯁꯥꯗꯨꯅ ꯄꯥꯏꯔꯤꯕ ꯊꯥꯡ ꯑꯗꯨꯅ ꯑꯃꯨꯛ ꯍꯟꯖꯤꯟ ꯅꯨꯄꯤꯗꯨꯕꯨ ꯌꯥꯜꯂꯤ ꯅꯨꯄꯤ ꯑꯗꯣ ꯃꯁꯥꯗꯨ ꯃꯇꯨꯞ ꯃꯍꯥꯛꯅ ꯃꯈꯣꯡ ꯃꯈꯨꯠ ꯀꯥꯔꯟ ꯆꯠꯅ ꯄꯨꯜꯂꯔꯤꯕꯗꯨꯗꯅ ꯌꯥꯜꯂꯔꯤꯕ ꯑꯗꯨꯒ ꯑꯀꯣꯏꯕꯗꯨ ꯁꯨꯝ ꯌꯦꯡꯉꯛꯄ ꯃꯇꯝꯗ ꯃꯍꯥꯛꯅ ꯃꯃꯪ ꯑꯁꯤꯗ ꯅꯨꯄꯤꯗꯨꯕꯨ ꯍꯥꯠꯂꯔꯤꯕ ꯃꯐꯝ ꯑꯁꯤ ꯃꯍꯥꯛꯅ ꯂꯩꯔꯤꯕ ꯆꯤꯡ ꯑꯁꯤꯒꯤ ꯃꯁꯛ ꯑꯣꯏꯅ ꯎꯔꯛꯂꯤ ꯀꯔꯤꯅꯣ ꯍꯥꯏꯗꯅ ꯃꯃꯪ ꯑꯗꯨꯗ ꯃꯨꯟꯅ ꯌꯦꯡꯂꯤ ꯊꯪꯅꯕ ꯃꯤꯀꯨꯞꯇ ꯑꯁꯣꯝꯒꯤ ꯋꯥꯡꯃꯗ ꯂꯦꯞꯂꯤ ꯅꯨꯄꯤ ꯃꯆꯥꯗꯨꯃꯁꯨ ꯃꯈꯨꯠ ꯍꯥꯏꯔꯒ ꯃꯍꯥꯛ ꯀꯟꯅꯁꯨ ꯂꯥꯎꯏ ꯊꯪꯅꯕ ꯃꯤꯀꯨꯞꯇ ꯈꯪꯍꯧꯗꯦ ꯃꯍꯥꯛꯀꯤ ꯃꯁꯥꯗ ꯀꯔꯤꯒꯨꯝꯕ ꯑꯃ ꯀꯜꯂꯕ ꯁꯥꯄꯨ ꯑꯃꯈꯛꯅ ꯕꯣꯝ ꯂꯥꯎꯅ ꯊꯣꯝꯖꯤꯜꯂꯛꯈꯤ ꯃꯗꯨꯗꯒꯤ ꯃꯤꯀꯞ ꯑꯃꯨꯛ ꯈꯪꯊꯣꯛ ꯊꯣꯛꯂꯦ ꯀꯔꯤꯅꯣ ꯑꯩꯅ ꯍꯧꯖꯤꯛ ꯎꯈ꯭ꯔꯤꯕꯗꯨꯕꯨ ꯀꯔꯤꯅꯣ ꯁꯨꯝꯅ ꯂꯩꯔꯤꯉꯩꯗꯅꯤ ꯏꯈꯪ ꯈꯪꯍꯧꯗꯅ ꯃꯥꯒꯤ JCB ꯑꯗꯨꯗ ꯀꯔꯤꯒꯨꯝꯕ ꯌꯣꯠꯀꯨꯝꯕ ꯑꯃꯈꯛꯅ ꯈꯦꯠꯂꯒ ꯒꯦꯔꯦ ꯆꯤꯡꯕꯒꯤ ꯃꯈꯣꯜ ꯑꯃꯈꯛ ꯇꯥꯔꯛꯂꯤ ꯃꯅꯥ ꯊꯥꯡꯒꯠꯇꯅ ꯃꯍꯥꯛꯁꯨ ꯃꯈꯣꯜ ꯑꯗꯨ ꯂꯛꯁꯤꯟꯅ ꯇꯥꯅꯅꯕ ꯍꯣꯠꯅꯔꯤ ꯑꯗꯨꯕꯨ ꯑꯗꯨꯃꯛ ꯃꯌꯦꯛ ꯁꯦꯡꯗꯣꯔꯛꯂꯤ ꯃꯪꯂꯤꯕ ꯃꯪ ꯑꯗꯨꯒ ꯃꯍꯥꯛ ꯀꯤꯁꯜꯂꯛꯂꯗꯨꯅ ꯃꯄꯥꯜ ꯑꯗꯨꯗꯗꯤ ꯊꯣꯛꯇꯦ JCB ꯑꯁꯤ ꯑꯩꯈꯣꯏ ꯃꯐꯝ ꯑꯁꯤꯗ ꯂꯩꯔꯤꯕ ꯃꯤꯑꯣꯏꯁꯤꯡ ꯑꯗꯨꯅ ꯍꯦꯛꯇ ꯃꯔꯝ ꯇꯥꯅꯅꯕ ꯆꯤꯡꯂꯦ ꯍꯌꯦꯡ ꯅꯣꯡꯉꯥꯜꯂꯒ ꯃꯁꯤꯗꯤ ꯃꯐꯝ ꯑꯁꯤ ꯊꯥꯗꯣꯛꯇ꯭ꯔꯕꯗꯤ ꯌꯥꯔꯔꯣꯏ ꯐꯤꯕꯝ ꯆꯥꯔꯛꯂꯔꯣꯏꯗꯅ ꯈꯜꯂꯝꯃꯤ ꯁꯨꯝꯅ ꯍꯧꯈꯤ ꯇꯨꯝꯕꯣꯏ ꯇꯨꯝꯗꯕꯣꯏ ꯃꯊꯪꯒꯤ ꯑꯌꯨꯛ ꯌꯦꯟꯗꯥ ꯍꯥꯏꯕꯗꯨ ꯌꯧꯔꯛꯈꯤ ꯍꯦꯛ ꯊꯣꯛꯂꯛꯄꯒ ꯄꯥꯜ ꯑꯗꯨꯗꯗꯤ ꯍꯥꯟꯅꯒꯤ ꯃꯑꯣꯡꯒꯨꯝ ꯑꯗꯨꯃꯛ ꯄꯨꯡꯆꯥꯏꯗꯨꯅ ꯂꯩꯕꯥꯛ ꯀꯣꯠꯄꯒꯤ ꯂꯩꯔꯝꯃꯤ ꯁꯤ ꯈꯛꯇꯁꯨ ꯅꯠꯇꯅ ꯃꯥꯒꯤ JCB ꯑꯗꯨꯗꯗꯤ ꯀꯔꯤꯁꯨ ꯂꯩꯔꯝꯗꯦ ꯃꯍꯥꯛ ꯃꯁꯥꯗꯨ ꯃꯐꯝ ꯑꯁꯤꯗꯒꯤ ꯀꯨꯝꯊꯔꯒ ꯈꯨꯜꯗ ꯄꯥꯎ ꯇꯝꯂꯨꯔꯒꯦ ꯍꯥꯏꯗꯅ ꯍꯦꯛ ꯊꯣꯛꯂꯛꯄ ꯅꯤꯄꯥ ꯑꯅꯤ ꯑꯍꯨꯝ ꯀꯥꯈꯠꯂꯛꯂꯤꯕꯗꯨ ꯎꯔꯦ ꯃꯗꯨꯗꯒꯤꯗꯤ ꯌꯥꯔꯣꯏ ꯈꯜꯂꯔꯗꯨꯅ ꯃꯍꯥꯛꯁꯨ JCBꯒꯤ ꯃꯊꯛ ꯑꯗꯨꯗ ꯀꯥꯈꯠꯂꯒ ꯁ꯭ꯇꯥꯔꯠ ꯇꯧꯅꯅꯕꯇ ꯂꯩ ꯊꯕꯛ ꯁꯨꯗ꯭ꯔꯕꯗꯤ ꯌꯥꯔꯣꯏ ꯈꯜꯂꯔꯗꯨꯅ ꯅꯤꯄꯥ ꯑꯅꯤ ꯑꯍꯨꯝꯗꯣ ꯀꯥꯈꯠꯂꯛꯂꯒ ꯃꯍꯥꯛꯄꯨ JCBꯗꯨꯗꯒꯤ ꯃꯍꯥꯛꯄꯨ ꯂꯥꯛꯂꯣ ꯍꯥꯏꯗꯅ ꯍꯥꯏꯔꯛꯂꯤ ꯑꯃꯨꯛ ꯀꯨꯝꯊꯔꯛꯏ ꯑꯗꯨꯒ ꯉꯔꯥꯡ ꯇꯧꯈꯤꯕꯁꯤꯡꯗꯣ ꯃꯍꯥꯛꯅ ꯂꯣꯏꯅꯃꯛ ꯇꯝꯃꯤ ꯅꯤꯄꯥ ꯑꯍꯨꯝꯗꯨꯅ ꯀꯔꯤꯁꯨ ꯍꯦꯟꯅ ꯈꯟꯖꯤꯟꯒꯅꯨ ꯇꯝꯒꯤ ꯑꯣꯖꯥ
ꯁꯤꯡ ꯑꯁꯤꯗ ꯇꯥꯏꯕꯪ ꯃꯤꯑꯣꯏꯕ ꯑꯃꯠꯇ ꯂꯩꯇꯕꯅꯤ ꯅꯪꯅ ꯎꯔꯤꯕꯗꯨꯗꯤ ꯃꯐꯝ ꯑꯁꯤꯗ ꯂꯩꯔꯤꯕ ꯊꯋꯥꯏꯗꯨꯅ ꯑꯣꯏꯔꯝꯒꯅꯤ ꯍꯥ ꯀꯔꯤ ꯍꯥꯏꯕ ꯆꯥꯎꯕꯁꯨ ꯏꯄꯪ ꯄꯪꯉꯩ ꯑꯃꯨꯛꯀꯁꯨ ꯍꯪꯖꯜꯂꯤ ꯃꯐꯝ ꯑꯁꯤꯗꯕꯨ ꯃꯤ ꯂꯩꯇꯦ ꯍꯥꯏꯕ ꯐꯥꯒꯤ ꯇꯧꯕꯅꯤꯗ ꯅꯪꯅ ꯎꯔꯤꯕꯗꯨ ꯃꯐꯝ ꯑꯁꯤꯒꯤ ꯊꯪꯅꯕ ꯈꯨꯜꯗ ꯂꯩꯕ ꯃꯤ ꯑꯣꯏꯔꯝꯒꯅꯤ ꯑꯦꯟꯁꯥꯡ ꯍꯦꯛꯄ ꯂꯥꯛꯄ ꯑꯗꯨꯕꯨꯅꯤꯄꯥ ꯑꯩꯈꯣꯏꯅ ꯉꯁꯤ ꯄꯨꯁꯜꯂꯛꯂꯤꯕ ꯄꯣꯠꯆꯩꯁꯤꯡ ꯑꯁꯤꯅ ꯅꯍꯥꯛ ꯆꯌꯣꯜꯃꯨꯛꯀꯤ ꯆꯥꯡꯗꯤ ꯃꯐꯝ ꯑꯁꯤꯗ ꯑꯗꯨꯃꯛ ꯆꯥꯕ ꯊꯛꯄ ꯂꯣꯏꯅꯃꯛ ꯀꯣꯟꯅꯔꯒꯅꯤ ꯉꯔꯥꯡꯇꯕꯨ ꯈꯔ ꯈꯖꯤꯛ ꯋꯥꯠꯅ ꯄꯨꯁꯜꯂꯛꯈꯤꯕꯒꯤ ꯋꯥꯅꯤ ꯍꯞꯇꯥ ꯑꯃꯒꯤ ꯃꯇꯨꯡꯗ ꯑꯩꯈꯣꯏ ꯃꯁꯤꯗ ꯆꯪꯒꯅꯤ ꯃꯇꯝ ꯑꯗꯨ ꯐꯥꯎꯕꯗꯤ ꯅꯍꯥꯛ ꯊꯕꯛ ꯑꯁꯤ ꯃꯄꯨꯡ ꯐꯥꯅ ꯈꯨꯗꯨꯝ ꯆꯟꯅꯕ ꯍꯥꯏꯕꯗꯤ ꯁꯤꯡ ꯑꯁꯤ ꯌꯥꯔꯤꯕ ꯃꯈꯩ ꯊꯨꯅ ꯂꯧꯊꯣꯛꯅꯕ ꯍꯣꯠꯅꯒꯗꯕ ꯂꯣꯛꯁꯞ ꯑꯥꯗ ꯆꯞꯁꯤꯜꯂꯒ ꯂꯩꯔꯤꯕꯁꯤꯗ ꯃꯁꯤꯗ ꯂꯩꯕꯥꯛꯁꯤꯡꯁꯦ ꯄꯨꯂꯞ ꯊꯥꯗꯈ꯭ꯔꯕꯗꯤ ꯂꯣꯛ ꯑꯁꯤꯕꯨꯁꯨ ꯃꯦꯟꯕ ꯑꯣꯏꯅ ꯊꯣꯛꯂꯒꯗꯕꯅꯤ ꯂꯣꯛ ꯑꯁꯤꯅ ꯑꯩꯈꯣꯏꯕꯨ ꯊꯦꯡꯈꯥꯡ ꯈꯨꯗꯤꯡꯃꯛꯇ ꯋꯥꯍꯜꯂꯒꯗ ꯂꯥꯛꯂꯕꯅꯤ ꯐꯔꯦ ꯑꯩꯈꯣꯏ ꯆꯠꯂꯦꯀꯣ ꯑꯗꯨꯒ ꯑꯩꯈꯣꯏꯅ ꯍꯥꯏꯒꯗꯕꯗꯤ ꯊꯕꯛ ꯂꯣꯏꯗ꯭ꯔꯤ ꯐꯥꯎꯕ ꯈꯨꯜꯗ ꯊꯣꯛꯂꯛꯄ ꯌꯥꯔꯣꯏ ꯀꯔꯤꯒꯨꯝꯕ ꯊꯣꯔꯛꯂꯕꯗꯤ ꯅꯍꯥꯛ ꯑꯐꯕ ꯑꯣꯏꯔꯣꯏ ꯁꯤ ꯍꯥꯏꯔꯒ ꯅꯤꯄꯥ ꯃꯈꯣꯏ ꯑꯍꯨꯝ ꯑꯗꯨ ꯀꯨꯝꯊꯈ꯭ꯔꯤ ꯑꯗꯨꯒ ꯂꯩꯔꯥꯏ ꯈꯨꯜ ꯇꯝꯅ ꯆꯠꯈꯤ ꯁꯣꯝꯗ ꯂꯩꯔꯥꯏ ꯈꯨꯜ ꯑꯗꯨ ꯌꯧꯈꯤꯕꯗꯨꯗ ꯎꯔꯤ ꯑꯗꯨꯃꯛ ꯀꯅꯥꯅ ꯆꯥꯎꯕꯅ ꯕꯦꯝꯅꯨꯒꯤ ꯊꯣꯡꯒꯥꯜꯗꯨꯗꯒꯤ ꯃꯄꯥ ꯃꯥꯟꯖꯗꯨꯅ ꯀꯨꯝꯊꯔꯛꯂꯒ ꯂꯝꯕꯤ ꯑꯗꯨꯗ ꯂꯦꯞꯂꯒ ꯏꯕꯨꯡꯉꯣ ꯅꯤꯄꯥ ꯑꯁꯤꯅ ꯆꯤꯡ ꯇꯦꯝꯈꯥꯏꯍꯜꯂꯤꯕꯁꯤꯕꯨ ꯅꯈꯣꯏ ꯀꯅꯥꯒꯨꯝꯕ ꯈꯔ ꯃꯅꯥꯛꯇ ꯂꯩꯕꯤꯔꯕꯗꯤ ꯐꯔꯣꯏꯗ꯭ꯔꯣ ꯑꯩ ꯑꯍꯟ ꯅꯪꯅ ꯀꯔꯤ ꯈꯪꯉꯤ ꯑꯩ ꯑꯍꯜ ꯂꯩꯗꯤ ꯀꯔꯤ ꯊꯛꯁꯤ ꯈꯥꯁꯤ ꯃꯆꯣꯡ ꯄꯥꯛ ꯅꯥꯏꯗꯕ ꯑꯩ ꯑꯁꯤ ꯀꯅꯥꯅꯣ ꯈꯪꯕ꯭ꯔꯥ ꯈꯨꯜ ꯑꯁꯤꯕꯨ ꯀꯔꯝ ꯇꯧꯅ ꯈꯨꯜ ꯑꯣꯏꯅ ꯄꯥꯜꯂꯛꯈꯤ ꯅꯈꯣꯏ ꯈꯪꯗ꯭ꯔꯤꯕ ꯀꯔꯤꯒꯤꯅꯣ ꯑꯩꯅ ꯉꯁꯤ ꯁꯥ ꯇꯨꯁꯣꯟꯅ ꯂꯩꯕꯁꯤꯗ ꯉꯔꯥꯡ ꯅꯍꯥꯟꯒꯤ ꯉꯈꯥ ꯅꯣꯏꯅ ꯎꯁꯤꯠꯇꯕ ꯌꯥꯕ꯭ꯔꯥ ꯃꯁꯤꯒꯤ ꯑꯍꯟꯁꯦ ꯋꯥ ꯌꯥꯝ ꯉꯥꯡꯉꯤꯅꯦ ꯃꯁꯤ ꯇꯧꯁꯤꯜꯂꯛꯇꯅꯀꯣ ꯍꯥꯏꯔꯒ ꯅꯣꯡꯃꯩꯗꯨ ꯁꯠꯀꯦ ꯇꯧ ꯂꯥꯛꯃꯤꯟꯅꯔꯤꯕ ꯃꯈꯣꯏ ꯑꯅꯤꯗꯨꯅ ꯈꯥꯝ ꯁꯥꯎꯔꯤ ꯃꯥꯟꯖꯗꯤ ꯃꯆꯣꯡ ꯄꯥꯛ ꯅꯥꯏꯗꯕ ꯁꯤꯡ ꯑꯁꯤꯗ ꯍꯦꯛꯇꯃꯛ ꯀꯥꯈꯠꯂꯒ ꯂꯩꯕꯥꯛ ꯇꯦꯝꯈꯥꯏꯕ ꯍꯥꯏꯕꯁꯤ ꯑꯐꯕ ꯊꯕꯛ ꯅꯠꯇꯦꯁꯤꯅ ꯑꯩꯈꯣꯏ ꯍꯥꯟꯅꯗꯒꯤ ꯍꯧꯅ ꯑꯩꯅ ꯍꯥꯏꯔꯒꯗ ꯂꯥꯛꯂꯕ ꯅꯠꯇ꯭ꯔꯣ ꯑꯗꯨꯕꯨ ꯑꯩꯒꯤ ꯃꯥꯌꯣꯛꯇ ꯂꯦꯞꯂꯗꯨꯅ ꯇꯦꯝꯈꯥꯏꯍꯜꯂꯤ ꯐꯔꯦ ꯇꯦꯝꯈꯥꯏꯔꯁꯅꯨ ꯇꯦꯝꯈꯥꯏꯕ ꯃꯇꯝ ꯑꯗꯨꯗ ꯅꯈꯣꯏ ꯃꯅꯥꯛꯇ ꯂꯩꯕꯤꯔꯒ ꯁꯤꯡ ꯑꯁꯤ ꯇꯦꯝꯈꯥꯏꯕꯗ ꯅꯈꯣꯏꯅ ꯈꯔ ꯈꯖꯤꯛ ꯂꯝꯖꯤꯡꯕꯤꯕꯗꯤ ꯌꯥꯏꯗꯅ ꯑꯗꯨꯁꯨ ꯅꯠꯇꯕ ꯁꯤꯡ ꯑꯁꯤ ꯀꯔꯤ ꯁꯤꯡꯅꯣ ꯅꯈꯣꯏ ꯈꯪꯂꯕ꯭ꯔꯣ ꯑꯩ ꯑꯍꯟ ꯊꯥꯏꯅꯒꯤ ꯄꯨꯋꯥꯔꯤꯒꯤ ꯋꯥꯔꯤꯗꯨ ꯄꯨꯊꯣꯔꯛꯀꯅꯨ ꯃꯦꯟꯃꯥꯟ ꯇꯥꯗꯕ ꯋꯥꯔꯤꯅꯤ ꯃꯗꯨ ꯍꯧꯖꯤꯛ ꯂꯥꯏ ꯂꯩꯇ꯭ꯔꯕꯅꯤ ꯈꯪꯒꯗꯕ ꯑꯃꯅ ꯑꯗꯨꯒ ꯑꯍꯟ ꯑꯩꯈꯣꯏꯅ ꯇꯧꯔꯤꯕ ꯊꯕꯛꯁꯤꯗ ꯈꯨꯠ ꯊꯤꯡꯖꯤꯟꯕꯤꯔꯛꯀꯦ ꯈꯟꯒꯅꯨ ꯊꯤꯡꯖꯤꯜꯂꯛꯂꯕꯗꯤ ꯀꯌꯥ ꯐꯕ ꯑꯣꯏꯔꯣꯏ ꯅꯆꯥ ꯅꯤꯡꯉꯣꯜ ꯂꯩ ꯍꯥꯏꯕꯁꯤ ꯀꯧꯅꯨꯀꯣ ꯀꯔꯤ ꯃꯆꯣꯡ ꯄꯥꯛ ꯅꯥꯏꯗꯕ ꯁꯤ ꯍꯥꯏꯔꯒ ꯃꯥꯟꯖꯗꯨ ꯁꯥꯎꯔꯒ ꯃꯐꯤ ꯇꯥꯈꯠꯂꯤ ꯃꯗꯨꯗꯒꯤꯗꯤ ꯅꯤꯄꯥ ꯑꯍꯨꯝ ꯑꯗꯨ ꯅꯣꯛꯈ꯭ꯔꯦꯝ ꯍꯥꯏꯈ꯭ꯔꯕꯅꯤꯅ ꯑꯗꯨꯃꯛ ꯑꯍꯜꯗꯨꯗ ꯈꯨꯗꯣꯝ ꯃꯤꯠ ꯊꯤꯟꯅ ꯅꯣꯛꯁꯤꯜꯂꯝꯂꯒ ꯆꯠꯈ꯭ꯔꯤ ꯏꯔꯥ ꯀꯌꯥꯗ ꯎꯁꯤꯠꯇ꯭ꯔꯤꯕꯅꯣ ꯌꯦꯡꯉꯨꯅꯤ ꯑꯩꯕꯨ ꯑꯍꯜ ꯑꯣꯏꯔꯦ ꯀꯀꯥꯏꯗꯅꯒ ꯏꯆꯥ ꯅꯤꯡꯉꯣꯟꯒ ꯄꯜꯂꯛꯂꯗꯅ ꯑꯩ ꯅꯣꯏꯗ ꯂꯝꯁꯤ ꯁꯤꯔꯣꯏ ꯍꯥꯏꯗꯨꯅ ꯂꯥꯛꯑꯣꯏ ꯁꯣꯝꯗꯅ ꯃꯍꯥꯛꯁꯨ ꯉꯥꯏꯍꯥꯛꯇꯪ ꯋꯥꯔꯤ ꯁꯥꯟꯅꯔꯝꯂꯤꯕꯗꯨ ꯆꯤꯡꯊꯛ ꯑꯗꯨꯗꯒꯤ ꯌꯦꯡꯂꯝꯂꯒ ꯖꯦꯁꯤꯕꯤ ꯃꯊꯛ ꯑꯗꯨꯗ ꯀꯥꯈꯠꯂꯒ ꯊꯕꯛꯁꯤ ꯊꯨꯅ ꯂꯣꯏꯅꯅꯕꯅꯤ ꯍꯥꯏꯗꯅ ꯁꯤꯡ ꯑꯗꯨ ꯈꯣꯈꯥꯏꯕ ꯇꯦꯝꯈꯥꯏꯕ ꯂꯩꯕꯥꯛ ꯊꯥꯗꯕꯗꯨ ꯍꯧꯈ꯭ꯔꯤ ꯏꯁꯩꯒ ꯉꯪꯂꯗꯅ ꯉꯔꯥꯡ ꯊꯣꯛꯈꯤꯕ ꯊꯧꯗꯣꯛꯁꯤꯡ ꯑꯗꯨꯒꯤ ꯋꯥꯈꯜꯒ ꯃꯍꯥꯛ ꯂꯩꯔꯗ꯭ꯔꯤ ꯌꯥꯝꯅ ꯃꯣꯟꯗꯥ ꯅꯨꯡꯉꯥꯏꯅꯅꯤ ꯃꯍꯥꯛꯅ ꯍꯧꯖꯤꯛ ꯇꯧꯔꯤꯕꯁꯤ ꯁꯣꯝꯅ ꯃꯊꯪ ꯃꯍꯥꯛꯅ ꯂꯩꯕꯥꯛ ꯈꯣꯒꯥꯏꯔꯛꯄꯗ ꯀꯔꯤꯒꯨꯝꯕ ꯑꯃꯈꯛ ꯖꯦꯁꯤꯕꯤ ꯑꯗꯨꯅ ꯌꯣꯠꯀꯨꯝꯕ ꯑꯃ ꯈꯣꯠꯄꯒꯤ ꯃꯑꯣꯡꯗ ꯒ꯭ꯔꯦ ꯂꯥꯎꯔꯛꯏ ꯃꯗꯨꯗꯒꯤ ꯀꯨꯝꯊꯔꯛꯂꯦ ꯍꯥꯏꯔꯒ ꯃꯍꯥꯛꯅ ꯌꯦꯡꯂꯨꯕ ꯃꯇꯝꯗ ꯊꯥꯏꯅꯒꯤ ꯃꯇꯝꯗ ꯁꯤꯖꯤꯟꯅꯔꯝꯕ ꯄꯣꯠꯁꯛ ꯌꯣꯠꯀꯤ ꯇꯥꯕꯨ ꯑꯃ ꯂꯩꯔꯝꯃꯤ ꯌꯣꯠꯇꯣ ꯑꯁꯨꯛꯀꯤ ꯃꯇꯤꯛ ꯊꯥꯏ ꯃꯈꯨꯠ ꯑꯗꯨꯅ ꯗꯝ ꯊꯥꯕꯗ ꯃꯈꯣꯜ ꯊꯣꯛꯏ ꯀꯥꯡ ꯍꯥꯏꯗꯨꯅ ꯇꯪ ꯍꯥꯏꯗꯅ ꯃꯈꯣꯜ ꯊꯣꯛꯂꯤ ꯑꯩ ꯁꯤꯡꯁꯤꯗ ꯁꯤꯒꯨꯝꯂꯕ ꯌꯣꯠꯀꯤ ꯇꯥꯕꯨꯁꯨ ꯂꯩꯔꯝꯂꯤꯕ ꯑꯣꯏꯔꯦ ꯁꯅꯥ ꯉꯥꯛꯇꯒ ꯌꯥꯎꯔꯝꯕ ꯌꯥꯏ ꯃꯁꯤ ꯆꯤꯡꯈꯠꯂꯒ ꯌꯦꯡꯒꯦꯗ ꯍꯥꯏꯗꯅ ꯃꯍꯥꯛꯅ ꯐꯖꯅ ꯌꯣꯠꯀꯤ ꯇꯥꯕꯨꯗꯨꯕꯨ ꯖꯦꯁꯤꯕꯤꯗꯨꯅ ꯀꯣꯠꯊꯠꯂꯔꯦ ꯍꯥꯏꯔꯒ ꯃꯍꯥꯛꯀꯤ ꯇꯦꯟ ꯈꯜꯂꯤꯕ ꯈꯣꯜꯂꯥ ꯑꯗꯨꯒꯤ ꯃꯅꯥꯛꯇ ꯊꯝꯂꯒ ꯃꯈꯨꯝ ꯑꯗꯨ ꯐꯥꯛꯇꯣꯛꯄ ꯌꯥꯗꯕꯗꯒꯤ ꯖꯦꯁꯤꯕꯤꯗꯨꯅ ꯍꯣꯒꯥꯏꯔꯒ ꯌꯦꯡꯕ ꯃꯇꯝꯗ ꯃꯅꯨꯡ ꯑꯗꯨꯗ ꯊꯥꯏꯅꯒꯤ ꯃꯇꯝꯒꯤ ꯁꯅꯥ ꯂꯤꯀꯣꯜ ꯑꯃꯗꯤ ꯄꯤꯊ꯭ꯔꯥꯏꯒꯤ ꯀꯣꯜꯂꯤ ꯀꯌꯥꯁꯨ ꯌꯥꯎꯔꯝꯃꯤ ꯃꯗꯨ ꯌꯦꯡꯂꯨꯕꯗ ꯃꯁꯤ ꯐꯪꯖꯔꯦ ꯃꯍꯥꯛꯀꯤ ꯑꯣꯏꯔꯒꯅꯤ ꯈꯜꯂꯔꯗꯨꯅ ꯍꯔꯥꯎꯖꯩ
si khakta sunatana mahakna purakliba khaw pot chaidu plapna haidokle hairaga khaw singduda sana lupa pitraina singbodu hapchili kana ukhini haibagi matagum yamna pakhatna duga yoti tabu odubuna mahakna lokha somda adumak thadakri laibakna phumjan khraga cheni sadana sana likol singadudi lahu yaba mahakna lahu khraban madudagi amu mathang laibak tu khol adubu hanaga manadaba mawngda JCBsina laibak si kotpa matamda hanadagi hena kanbagum taw laibak si tathoti dubu mahakna maduda thoini hena khanjandradana adumak tawrakpana kolakpana namidangi yasanglaka matam oirakle mafam asisu mafamda amani aidana khallaradana ma JCBdudagi kumtharaklaga isai nganglaga ten manungaduda sangai mapaldaga kuina lairu yariko masidi sosu pusalagli mathanda ngangwara makhoi soida leiba mise kya jugo chadini urin midangdaga mosida changaklaga sanali konsingse puge hariklabadi era aidi angam bithadnu yei khaina gadabani aina phangsabani aigi oidam makhoi amatasu aina piroi ainaga mathanta monda do sagachadana ngasai phanglakhiba mahangna khawda hapchankhiba sanalupa sing puthoklaga yeng langtrik lang masaktu uba madubu mahangna pairari hairaga yumda lehoriba madum saduba ningsing sisina inkon achauba phajjabam leiraga yum kai sharaba law inkol mayam selepselaba adudagi masigi lairai khulgi machilda lairibi laisabi macha phajabisei masima ing lo khairaga nang aina lairadi kainaga wakhalga to ayawna saglipon shumna sagalini matamdani mapala shumdagi mamli reba matamasiga ising kita thakke aidana hairi nupiyamana ai kanano ising laiti haiki maramdi ma sanalupa singadu yenglibanina antuklubada tena se mina ukhini haibaki mataw thangam mikupta kari sumawa khulma paw khultari madusaki mahag khawdu amung siendo singsalaga masi yamada thamkhraga tendo hangthuklu matamda kana shulayamde singthoki kakaidnaga aimodu khangaine makhoi khulsida tariba misingsidagi aina hangadra hairaga kanadida pidum pitakloida amukasu thingjankrai tengi thongada manungaduda mahakti sa ensangadu thongladana monda nungaina lairi mahangna purak leiba radio masadu masu thagatli mafam asida amuk fangi aduga amuk su radio signal si phangdabagum taw masigi radio singa set battery se masi loiram lagani aduna nine bera mukari basi kainaga isaina ngangana lairingai seraksidani amukasu tahaidaba makhola makhaksu taba horakleba hantak taraklibasina magi JCB mapalda khamlibasina leiba kotpagi makhoni adubu masida thoina khandi mahakbu tholakpa yanabani haiduna mafam sida leiriba mioi singna karantari oiramni JCB gi sodi makutna pairi haidana khallaratuna adubu aduma kuina taselakpaduda masadu saurangna torchlight puthoklaga mapalda kaplaga yenglubani amambadu torchlight ki mangal pungan adugadi angarpani magi JCB so phau makuna pairaga leiriba sigi konana baduna thangkatana kre launa leibak hogai bugum tori mafumamada mamit thangkatlaga mahakti masa phau masi lengu ngamdana torchlight du kapsiraga yeng tawkai hotkai masi masai mahakna yot kitabu ama fangkibado madugi manak paringa dudai tawriba kolariba angau mikupta mamit langthukla yengai torchlight adu su fat kalunga mutkri madudagi masa sum ki selakladuna mamai leiselaga tien manungda sange tawringai kre haidana makhola makhak thokut aduga JCB do mathana testa ngang haidana nakale kakpre kanga yen thuklubadadi JCB do gi mathakta kana gumba makhak tonglaga phammaga leibagam o makokta kokset manjunaraba fi amasu setpagum taw ima aidana lauraga ma ten manungda sangshan yaki matungda tengi thongado haiphe chingtharaga yenglubadadi kanasu layamdi torchlight su yarakladun kaplubani ma ki mamita ubogum thoklare ngarang phauri ma phagiyoi kariyoi khalambani
ꯃꯤꯅ ꯑꯗꯨꯃꯛ ꯂꯛꯅꯔꯕ ꯑꯣꯏꯅꯤꯡꯗꯅ ꯑꯗꯨꯕꯨ ꯍꯧꯖꯤꯛ ꯊꯦꯡꯅꯈꯤꯕꯗꯨꯅꯗꯤ ꯃꯍꯥꯛ ꯇꯁꯦꯡꯅ ꯃꯐꯝ ꯑꯁꯤꯗ ꯀꯔꯤꯒꯨꯝꯕ ꯑꯃꯗꯤ ꯊꯣꯛꯂꯔꯤ ꯍꯥꯏꯕꯁꯤ ꯈꯟꯈ꯭ꯔꯦ꯫ ꯇꯦꯟꯗꯨ ꯐꯖꯅ ꯆꯤꯡꯊꯔꯒ ꯃꯍꯥꯛ ꯍꯥꯟꯅꯗꯒꯤ ꯍꯦꯟꯅ ꯆꯦꯛꯁꯤꯟꯅ ꯂꯩꯁꯦ꯫ ꯃꯇꯝ ꯑꯁꯤꯗ ꯇꯦꯟꯁꯦ ꯐ꯭ꯔꯤ ꯐ꯭ꯔꯤ ꯍꯥꯏꯅ ꯅꯣꯡꯂꯛꯄꯒꯨꯝꯅꯁꯨ ꯇꯧꯔꯤ꯫ ꯃꯄꯥꯟ ꯑꯗꯨꯗꯁꯨ ꯅꯨꯡꯁꯤꯠꯅ ꯍꯥꯏ ꯍꯨꯝꯗꯨꯅ ꯁꯤꯠꯂꯤ꯫ ꯃꯁꯥꯁꯤ ꯌꯥꯝꯅ ꯀꯤꯔꯤ꯫ ꯃꯍꯥꯛ ꯉꯁꯥꯏ ꯄꯨꯁꯜꯂꯛꯈꯤꯕ ꯁꯅꯥ ꯂꯨꯄꯥꯁꯤꯡ ꯑꯗꯨꯗ ꯐꯥꯎꯕ ꯃꯍꯥꯛ ꯑꯀꯤꯕ ꯄꯣꯛꯂꯔꯕꯅꯤ꯫ ꯁꯨꯝꯅ ꯂꯩꯔꯤꯉꯩ ꯆꯩꯔꯛꯁꯤꯗꯅꯤ ꯊꯪꯅꯕ ꯃꯤꯀꯨꯞꯇ ꯑꯀꯤꯕ ꯈꯣꯟꯖꯦꯜ ꯑꯃꯗ "ꯏꯁꯤꯡ ꯊꯛꯀꯦ" ꯍꯥꯏꯗꯅ ꯂꯥꯞꯅ ꯂꯥꯎꯔꯛꯄꯒꯨꯝ ꯇꯥꯈꯤ꯫ ꯃꯍꯥꯛꯀꯤ ꯃꯥꯏꯀꯩꯕꯨ ꯌꯦꯡꯂꯨ꯫ ꯃꯗꯨꯗꯒꯤꯗꯤ ꯃꯍꯥꯛ ꯈꯥꯡꯕ ꯉꯝꯗꯗꯨꯅ ꯃꯅꯥꯀꯣꯡꯁꯨ ꯃꯦꯟꯁꯤꯜꯂꯤ꯫ ꯊꯪꯅꯕ ꯃꯤꯀꯨꯞꯇ ꯀꯔꯤ ꯈꯣꯟꯖꯦꯜ ꯇꯥꯒꯦꯅ ꯌꯦꯡꯂꯨꯕꯗꯗꯤ ꯀꯔꯤꯁꯨ ꯑꯃꯨꯛ ꯇꯥꯔꯝꯗ꯭ꯔꯦ꯫ ꯍꯣꯏ, ꯃꯐꯝꯁꯤꯗ ꯃꯈꯣꯏ ꯈꯨꯜꯒꯤ ꯃꯤꯑꯣꯏ ꯑꯃꯠꯇꯅ ꯆꯪꯅꯤꯡꯗ꯭ꯔꯤꯕ ꯂꯩꯅꯤꯡꯗ꯭ꯔꯕꯒꯤ ꯃꯔꯝꯗꯤ ꯂꯥꯏꯐꯝ ꯌꯥꯝꯅ ꯀꯟꯕ ꯑꯁꯤꯒꯨꯝꯅ ꯇꯝꯅꯕ ꯃꯐꯝ ꯑꯃ ꯑꯣꯏꯕꯒꯤ ꯑꯣꯏꯔꯦ꯫ ꯁꯨꯝꯅ ꯂꯩꯔꯤꯉꯩ ꯆꯩꯔꯛꯇꯅꯤ ꯃꯍꯥꯛꯀꯤ ꯃꯁꯥꯗ ꯊꯣꯛꯂꯛꯂꯤꯕ ꯑꯀꯤꯕꯁꯤꯡꯁꯤꯗꯒꯤ ꯍꯦꯟꯅ ꯑꯀꯤꯕ ꯉꯥꯛꯇꯅꯤ ꯊꯣꯛꯂꯛꯂꯤꯕ꯫ "ꯑꯩꯕꯨ ꯀꯨꯁꯤꯗꯒꯤ ꯂꯧꯊꯣꯛꯄꯤꯌꯣ ꯍꯥꯏꯗꯨꯅꯁꯨ ꯀꯞꯂꯛꯂꯤ꯫ ꯀꯔꯤꯅꯣ ꯀꯨ ꯀꯥꯏꯅ ꯄꯜꯂꯛꯂꯤꯕꯁꯤꯕꯨ? ꯑꯩ ꯃꯐꯝ ꯑꯁꯤꯗ ꯀꯔꯝꯅ ꯂꯩꯕ ꯉꯝꯒꯗꯒꯦ? ꯍꯌꯦꯡ ꯍꯦꯛ ꯅꯣꯡꯉꯥꯟꯕꯒ ꯑꯩ ꯃꯐꯝ ꯑꯁꯤ ꯊꯥꯗꯣꯛꯇꯨꯅ ꯆꯠꯂꯒꯅꯤ꯫ ꯑꯩꯕꯨ ꯑꯃꯨꯛꯇꯗꯤ ꯊꯋꯥꯏ ꯀꯟꯕꯤꯌꯨ꯫ ꯃꯊꯟꯅꯇ ꯃꯁꯤꯗ ꯃꯨꯔꯨꯝ ꯁꯣꯏ꯫ ꯁꯤꯗꯁꯨ ꯅꯠꯇꯅ ꯃꯤꯌꯥꯝꯅ ꯍꯧ ꯂꯥꯎꯅꯔꯒ ꯎꯔꯥꯎ ꯊꯔꯥꯎꯅ ꯀꯞꯅꯕꯒꯤ ꯃꯈꯣꯜꯒꯨꯝꯕ ꯀꯌꯥꯁꯨ ꯇꯥꯔꯛꯂꯤ꯫ ꯉꯁꯤꯒꯤ ꯅꯨꯃꯤꯗꯥꯡ ꯑꯍꯤꯡꯁꯤꯃꯗꯤ ꯆꯥꯎꯕ ꯄꯣꯊꯥꯕ ꯍꯥꯏꯐꯦꯠ ꯐꯥꯎ ꯌꯥꯗꯅ ꯐꯃꯨꯡ ꯑꯗꯨꯗ ꯇꯨꯝꯐꯝ ꯂꯩꯔꯤꯕꯗꯨꯗ ꯇꯨꯄꯛ ꯇꯥꯁꯤꯟꯅ ꯐꯝꯂꯔꯒ ꯌꯥꯝꯅ ꯀꯤꯅ ꯅꯤꯛꯇꯨꯅ ꯃꯃꯤꯠꯇꯨ ꯀ꯭ꯔꯣꯛ ꯑꯣꯟꯅ ꯌꯦꯡꯂꯤ꯫ ꯑꯀꯤꯕ ꯉꯥꯛꯇꯅꯤ ꯃꯉꯣꯟꯗ ꯉꯁꯤ ꯊꯣꯔꯛꯂꯤꯕꯁꯤ꯫ ꯑꯉꯥꯎꯕꯒ ꯄꯥꯡꯈꯛ ꯑꯣꯏꯈ꯭ꯔꯦ꯫ ꯃꯁꯥꯒꯤ ꯏꯐꯥ ꯐꯥꯈꯩ꯫ ꯃꯊꯪꯒꯤ ꯅꯨꯃꯤꯠ ꯍꯌꯦꯡ ꯅꯣꯡꯉꯥꯜꯂꯒꯅ ꯀꯔꯤ ꯑꯃꯨꯛ ꯊꯣꯛꯀꯗꯣꯔꯤꯕ? ꯆꯥꯎꯕ ꯃꯍꯥꯛ ꯃꯐꯝ ꯑꯁꯤꯕꯨ ꯊꯥꯗꯣꯛꯂꯒ ꯆꯠꯄ ꯉꯝꯈꯤꯒꯗꯣꯔꯤꯕ꯭ꯔꯥ? ꯆꯥꯎꯕ ꯃꯁꯥꯗꯨ ꯀꯤꯅ ꯅꯣꯡꯉꯥꯟꯕ ꯉꯥꯏꯕꯅꯤ꯫ ꯑꯌꯨꯛ ꯉꯟꯇꯥꯗꯨꯗ ꯍꯧꯒꯠꯂꯛꯂꯦ ꯍꯥꯏꯔꯒ ꯃꯥꯒꯤ ꯄꯣꯠꯌꯣꯝ ꯊꯌꯣꯝ ꯑꯗꯨ ꯄꯨꯂꯞꯅ ꯌꯣꯝꯁꯜ꯫ ꯈꯥꯎꯗꯨꯗ ꯌꯥꯎꯔꯤꯕ ꯁꯅꯥ ꯂꯨꯄꯥꯁꯤꯡ ꯑꯗꯨꯗꯤ ꯃꯍꯥꯛꯅ ꯄꯨꯔꯔꯣꯏꯒꯦꯗꯅ ꯈꯜꯂꯔꯗꯨꯅ ꯂꯣꯏꯅꯃꯛ ꯍꯩꯗꯣꯛꯂꯝꯃꯤ꯫ ꯑꯗꯨꯒ ꯃꯐꯝ ꯑꯁꯤꯕꯨ ꯊꯥꯗꯣꯛꯂꯒ ꯆꯠꯅꯅꯕꯒꯤꯗꯃꯛꯇ ꯃꯈꯣꯡꯅ ꯀꯨꯝꯊꯔꯛꯂꯤ꯫ ꯖꯦꯁꯤꯕꯤꯗꯨꯅ ꯖꯦꯁꯤꯕꯤꯒꯤ ꯊꯣꯛꯄ ꯍꯥꯏꯗꯅ ꯋꯥꯈꯜ ꯑꯗꯨꯗ ꯈꯜꯂꯔꯗꯨ ꯁꯨꯝ ꯀꯨꯝꯊꯔꯛꯄꯅ ꯆꯤꯡꯈꯣꯡ ꯌꯧꯔꯝꯗꯥꯏꯗꯨꯗ ꯅꯤꯄꯥ ꯑꯅꯤ ꯑꯍꯨꯝ ꯆꯤꯡꯈꯣꯡꯗꯨꯗ ꯀꯣꯏꯆꯠ ꯆꯠꯂꯒ ꯂꯩꯕꯗꯨ ꯃꯍꯥꯛꯅ ꯎꯔꯛꯂꯦ꯫ ꯃꯥꯅꯤ, ꯅꯤꯄꯥ ꯑꯅꯤ ꯑꯍꯨꯝꯁꯤꯅꯤ ꯉꯔꯥꯡꯁꯨ ꯂꯥꯛꯂꯝꯂꯤꯕꯗꯨ꯫ ꯃꯗꯨꯗꯒꯤ ꯃꯍꯥꯛ ꯀꯨꯝꯊꯗꯕꯤꯗ ꯃꯁꯤ ꯑꯃꯗ ꯂꯨꯝꯃꯒ ꯌꯦꯡꯂꯤ꯫ ꯃꯆꯤꯜꯗꯁꯨ ꯑꯁꯨꯝꯅ ꯁꯣꯜꯂꯤ꯫ ꯑꯁꯨꯝꯅ ꯃꯈꯣꯏꯅ ꯃꯐꯝ ꯑꯁꯤꯗ ꯁꯦꯟꯅꯔꯒ ꯂꯩꯕ ꯇꯥꯔꯕꯗꯤ ꯑꯩꯅ ꯀꯝꯗꯧꯅ ꯃꯐꯝ ꯑꯁꯤꯗꯕꯨ ꯂꯥꯟꯊꯣꯛꯂꯒ ꯆꯠꯄ ꯉꯝꯒꯗꯕꯅꯣ? ꯑꯣꯟꯊꯣꯛꯄꯅꯤꯗ, ꯑꯩꯕꯨ ꯑꯃꯨꯛ ꯆꯤꯡꯗꯣꯜ ꯇꯝꯅ ꯀꯥꯕ ꯇꯥꯔꯤꯕ꯭ꯔꯥꯅꯦ? ꯃꯣꯏꯒꯤ ꯑꯁꯦꯡꯕ ꯇꯥꯟꯖꯥ ꯑꯃ ꯌꯦꯡꯂꯔꯦ ꯍꯥꯏꯔꯒ ꯃꯐꯝ ꯑꯁꯤꯗꯒꯤ ꯑꯩ ꯅꯥꯟꯊꯣꯛꯂꯒ ꯆꯠꯍꯧꯗꯕ ꯌꯥꯗꯕꯅꯤ꯫ ꯁꯤ ꯍꯥꯏꯔꯒ ꯃꯍꯥꯛ ꯇꯞꯅ ꯄꯥꯛꯊꯗꯅ ꯆꯤꯡ ꯑꯗꯨꯒꯤ ꯂꯩꯔꯔꯤꯕ ꯍꯧꯔꯔꯤꯕ ꯎꯄꯥꯜꯁꯤꯡ ꯑꯗꯨꯒꯤ ꯃꯔꯨꯝꯗ ꯊꯣꯛꯂꯛꯂꯤ꯫ ꯃꯇꯝ ꯑꯁꯤꯗ ꯈꯪꯍꯧꯗꯅ ꯅꯤꯄꯥ ꯑꯅꯤ ꯑꯍꯨꯝ ꯑꯗꯨꯅ ꯑꯁꯣꯝꯗ ꯂꯩꯕꯥꯛ ꯀꯣꯊꯔꯤꯕ ꯆꯤꯡꯆꯦꯞ ꯑꯁꯣꯝꯗ ꯆꯠꯈ꯭ꯔꯤꯉꯩꯗꯨꯗ ꯃꯐꯝ ꯑꯗꯨꯕꯨ ꯂꯥꯟꯊꯣꯛꯂꯒ ꯃꯍꯥꯛ ꯄꯔꯞ ꯂꯩꯔꯥꯏꯈꯣꯜ ꯇꯝꯅ ꯆꯦꯟꯈꯠꯂꯛꯏ꯫ ꯂꯩꯔꯥꯏꯈꯣꯜ ꯆꯤꯡ ꯑꯗꯨ ꯇꯝꯅ ꯂꯝꯕꯤ ꯑꯗꯨꯗ ꯊꯣꯛꯂꯛꯄꯒ ꯉꯁꯤꯁꯨ ꯅꯨꯄꯤ ꯃꯆꯥꯗꯣ ꯃꯈꯣꯏ ꯌꯨꯝꯒꯤ ꯁꯨꯃꯥꯡ ꯆꯤꯡꯃꯥꯏꯗꯨꯗ ꯁꯥꯔꯤꯕꯗꯨꯗ ꯂꯦꯞꯄꯒ ꯂꯩꯔꯝꯃꯤ꯫ ꯕꯦꯝꯅꯨꯅ ꯉꯥꯏꯈꯣ ꯍꯥꯏꯕꯒꯤ ꯃꯇꯥꯒꯨꯝ ꯃꯈꯨꯠꯇ ꯏꯪꯒꯤꯠ ꯈꯠꯂꯤ꯫ ꯑꯗꯨꯕꯨ ꯆꯥꯎꯕ ꯃꯅꯤꯡ ꯍꯟꯅ ꯌꯦꯡꯉꯤ꯫ ꯃꯍꯥꯛꯇꯤ ꯆꯠꯅꯤꯡꯂꯕꯅꯤ꯫ ꯑꯗꯨꯕꯨ ꯅꯨꯄꯤ ꯃꯆꯥ ꯑꯁꯤꯅ ꯉꯥꯏꯈꯣ ꯍꯥꯏꯗꯨꯅ ꯈꯪꯂꯛꯂꯕꯅꯤꯅ ꯃꯍꯥꯛ ꯆꯠꯄꯁꯨ ꯍꯦꯛ ꯉꯝꯗ꯭ꯔꯦ꯫ "ꯏꯕꯨꯡ" ꯈꯪꯒꯧ ꯀꯧꯔꯤ꯫ ꯃꯍꯥꯛꯁꯨ ꯄꯥꯈꯠꯄꯣꯏ ꯂꯥꯛꯄꯣꯏ ꯅꯨꯄꯤ ꯃꯆꯥꯗꯨꯒꯤ ꯃꯅꯥꯛꯇ ꯀꯥꯈꯠꯂꯛꯂꯦꯗꯣ꯫ ꯑꯗꯨꯒ "ꯏꯕꯦꯝꯃ, ꯑꯩ ꯃꯐꯝ ꯑꯁꯤ ꯊꯥꯗꯣꯛꯂꯒ ꯆꯠꯂꯒꯦ꯫ ꯅꯍꯥꯛꯅ ꯑꯃꯨꯛꯇꯪꯗꯤ ꯑꯩꯒꯤ ꯃꯇꯦꯡ ꯄꯥꯡꯕꯤꯌꯨ꯫ ꯏꯕꯨꯡ, ꯑꯁꯣꯝꯗ ꯆꯪꯉꯛꯑꯣ꯫ ꯈꯨꯜꯒꯤ ꯃꯤꯅ ꯎꯈ꯭ꯔꯕꯗꯤ ꯁꯣꯏꯗꯅ ꯐꯤꯕꯝ ꯑꯃ ꯆꯥꯅꯔꯔꯣꯏ꯫ ꯁꯤ ꯍꯥꯏꯔꯒ ꯆꯥꯎꯕꯕꯨ ꯃꯍꯥꯛꯅ ꯂꯝꯖꯤꯡꯂꯛꯇꯨꯅ ꯃꯈꯣꯏꯒꯤ ꯏꯃꯨꯡꯗ ꯄꯨꯁꯤꯜꯂꯤ꯫ ꯃꯌꯥꯏ ꯀꯥꯗꯨꯗ ꯃꯄꯥꯁꯨ ꯐꯝꯃꯒ ꯂꯩꯔꯝꯃꯤ꯫ ꯃꯥꯟꯖꯥ ꯆꯪꯂꯛꯂꯤꯕ ꯅꯤꯄꯥꯗꯨ ꯎꯕꯗ ꯇꯤꯉꯛ ꯃꯥꯏꯉꯛꯅꯅ ꯌꯦꯡꯂꯤ꯫ ꯕꯦꯝꯅꯨꯅ "ꯕꯥꯕꯥ,
ꯁꯤꯡꯊꯛꯇ JCB ꯀꯣꯠꯄ ꯅꯨꯄꯥꯗꯨꯅꯤ ꯃꯍꯥꯛ ꯃꯐꯝꯁꯤ ꯊꯥꯗꯣꯛꯂꯒ ꯆꯠꯂꯒꯦꯗꯅ ꯂꯣꯟꯅ ꯆꯦꯟꯊꯣꯔꯛꯄ ꯃꯥꯜꯂꯤ ꯍꯥ ꯀꯔꯤ ꯍꯥꯏꯕ ꯅꯤꯄꯥ ꯃꯆꯥ ꯂꯥꯎ ꯑꯩꯒꯤ ꯅꯥꯛꯇ ꯐꯝꯃꯨ ꯂꯥꯎ 이베마 통론첼로 이씨 도우도리버시리 루도리나 구라 아이고 굴러 시덕이 아목들이 잘란비오 아이 마퍼마 시달라 이방 없노로이 시하이라가 나랑 마학나 탱가키바마디 땀나라키바까 야도기 와리 싱글도 리람이 마두 따로보다 꼭 샤우비 까바니 마자디 빔누수 얌느끼나 문나 따리 샤우나 마카다리 마두나 구라 ai mafam asibu thadok chatlagedana khanmani ipang pangai saubasu asema pumnamak thajabagi matung ina hairi adudagi manjana masanupi aduda ingit ama tawi masanupi do sanglo haibake mataga mahaki kada parapsanki aduga manjana nipa macha ash pibam ludorina ngarang numidang khulgi warep ama laukre haibanine 그리고마 싱탁다 타박 슈르리바 니바시나 굴라시 타독라가 셋게 되는 칼락바다 낭부 콧타라가 푸거니 핫거니 하이드나 와랩 로이나 막롱나 크라바니 아두디 감독니 낭나 마펌 시다기 타독라가 찻기바기 람비야 따이다디 미나 빡샤나 라이람라가니 아두가 낭나 마펌 시다 생각해바디 까나까나 우하오이 그라 까나아무도 우하오디 adubo irabadi pai adubo ni pamsa khulgina hasing sine loriba phiripsidi aina di kantat pangamloi hore numidangi matam ado ngairo numidangi matam thengsilaklaba kanda sungsoi soidana na mafam asidiki chathigadaman aina khoigi lairai khulgi singa sigi singkhong taba lambi asambi ama takani oi khura ai sida laisaragi shumna haina wari shaneringai mapala somda lambi lamjawaduda mina ngurungrungangana wari shanabagi makol tari manjadi singnaba magal loinana ibungo chongo tu adala iba phamungsi ai phamung masigi kang khasida lolo chalo thiba laklabasu khatpa yadi ingna tapna leigadabani sludorida prap changkhredo saw kang khaduda mak pak tharaga to min uppaga laiki mansu thorakle hairaga mayam langna ribaduda changsali ngangna riba singadu tari JCB driver adu lairamdre kadaida setkrabanu khangdieda ofamadu tabada mansu masada singnaba pakatpana ni yomlaban tamasida singa somda amu hanjanna koithi thiruriba nipa umadu makutta nongai pairere hairaga manje laiba ubada silagni aduga ayan nipa adubu nang thingdabra ꯅꯪꯅꯒ ꯆꯪꯗꯕ ꯄꯤꯔꯒ ꯅꯌꯨꯝꯗ ꯊꯝꯂꯤꯕ꯭ꯔꯥ ꯀꯔꯤ ꯋꯥꯇꯥꯅꯣꯅꯦ ꯏꯕꯨꯡꯉꯣ ꯑꯩꯁꯨ ꯊꯣꯛꯂꯛꯂꯒ ꯃꯌꯥꯝꯅ ꯀꯔꯤ ꯇꯧꯔꯤꯕꯗꯨꯅ ꯍꯪꯅꯔꯤꯕꯁꯤꯗꯤ ꯍꯦꯛꯇ ꯑꯗꯣꯝꯅ ꯃꯊꯣꯡ ꯃꯔꯝ ꯈꯪꯗꯅ ꯊꯛꯁꯤ ꯈꯥꯁꯤ ꯈꯪꯗꯅ ꯆꯪꯉꯥ ꯍꯥꯠꯄꯗꯨ ꯇꯧꯔꯛꯀꯅꯨ ꯃꯤꯌꯥꯝ ꯃꯥꯡꯁꯤꯗ ꯑꯩꯕꯨ ꯃꯤꯌꯥꯝꯁꯤꯅ ꯀꯩꯅꯦꯅ ꯈꯟꯅꯈꯤꯅꯤ ꯐꯔꯤ ꯑꯗꯨꯒ ꯀꯔꯤꯒꯨꯝꯕ ꯅꯤꯄꯥꯗꯣ ꯈꯨꯜ ꯑꯁꯤꯗ ꯂꯩꯔꯤꯕ ꯃꯤꯑꯣꯏꯁꯤꯡ ꯑꯁꯤꯒꯤ ꯃꯌꯨꯝꯗ ꯆꯪꯖꯐꯝ ꯄꯤꯗꯨꯅ ꯂꯣꯠꯇꯨꯅ ꯊꯝꯂꯝꯕ ꯇꯥꯔꯕꯗꯤ ꯑꯩꯕꯨ ꯐꯠꯇꯦ ꯍꯥꯏꯒꯅꯨ aina sungsoi soigana imung adubu tumna awaba tangadabani era ibunga nangna khulla sibu palabro nangbu khulsigi khulakbro ha khulsigi khulakpa ahaldugi wa tagadabani ai ahul khulakpugi mo lawdi khullasi nahai khoigi khutta lairabani kari su wakho mabudi marau sing yaudrba khulakpaduna kari oinigi macha masho malaidana maki ngamthak jongthokani sunati aduna ai khoina mut silabani hulakpana su aingonda thaupum namuk sinarabani madui damaktenya jagat ngangnabagi mathau tadi hai khibaga loinena ashom khunjil lomda selaga thikiba nipa singa dasu lakli aduga thengade laitedana hai nomai pairiba nipa singugi marakta tomba kauriba nipa amana pari mahak mafam asidagi de lapna tamna chalamkhiroi mang khulla sibu na thairaga chatpa tarabadi ai khoina soidan ubam thoi hauji khulgi yum thong kudeng sanglaga kasil khoya sinba thungna thiba tabani somna hairaga makhoi thiba setnaga dabagi tawri ngai manje du pung soi ba tare khaladan inati bungo nakhoi bu masigi singa sibu khoina yenglurabra
ꯌꯦꯡꯂꯨꯔꯕꯅꯤ ꯂꯩꯇꯦꯅꯦ ꯍꯩ ꯁꯤꯡ ꯑꯁꯤ ꯐꯅ ꯁꯥꯎꯏ ꯉꯝꯃꯤ ꯃꯣꯡꯁꯣꯡ ꯃꯔꯨꯝ ꯑꯃꯗꯒ ꯀꯅꯥꯅ ꯈꯪꯅꯤ ꯂꯣꯠꯂꯒ ꯂꯨꯝꯗꯅ ꯀꯤꯗꯅ ꯂꯩꯔꯝꯕ꯭ꯔꯁꯨ ꯅꯠꯇ꯭ꯔꯒꯅ ꯑꯍꯤꯡꯗ ꯂꯥꯏꯅꯒ ꯆꯦꯟꯈ꯭ꯔꯕ꯭ꯔꯥ ꯃꯍꯥꯛꯅꯒ ꯂꯩꯕꯥꯛ ꯀꯣꯊꯔꯤꯕ ꯂꯣꯛꯆꯞ ꯑꯗꯣꯝꯗꯒꯗꯤ ꯌꯦꯡꯂꯨꯕ꯭ꯔꯣ ꯍꯣꯏꯅꯦ ꯏꯇꯥꯎ ꯌꯦꯡꯗ꯭ꯔꯤꯅꯦ ꯑꯍꯟꯁꯤꯅ ꯍꯥꯏꯔꯤꯕꯁꯤ ꯆꯨꯝꯗ꯭ꯔꯣ ꯐꯔꯦ ꯑꯗꯨꯗꯤ ꯂꯥꯎ ꯑꯩꯈꯣꯏ ꯄꯨꯂꯞꯅ ꯁꯣꯝꯗ ꯆꯠꯂꯒ ꯑꯃꯨꯛꯇꯪ ꯌꯦꯡꯉꯨꯁꯤ ꯃꯁꯤꯗ ꯐꯪꯂꯕꯗꯤ ꯐꯔꯦ ꯐꯪꯗ꯭ꯔꯕꯗꯤ ꯑꯩꯈꯣꯏꯅ ꯌꯨꯝꯊꯣꯡ ꯈꯨꯗꯤꯡ ꯆꯪꯂꯒ ꯊꯤꯕ ꯍꯥꯏꯕꯁꯤꯃꯗꯤ ꯃꯁꯤꯗꯤ ꯂꯦꯡꯗ꯭ꯔꯕꯅꯤ ꯑꯗꯨꯒ ꯍꯩ ꯑꯍꯟ ꯅꯌꯨꯝꯗ ꯆꯪꯂꯒ ꯊꯤꯒꯅꯤ ꯍꯥꯏꯕꯒꯤ ꯄꯥꯈꯠꯄ ꯄꯣꯛꯂꯤꯕꯗꯣ ꯃꯗꯨ ꯄꯣꯛꯀꯅꯨ ꯅꯈꯣꯏꯅ ꯅꯍꯥꯛꯀꯤ ꯃꯥꯏꯊꯣꯡꯗꯨꯒꯤ ꯃꯔꯨꯝꯗ ꯀꯔꯤ ꯂꯣꯠꯂꯤ ꯍꯥꯏꯕꯗꯨꯁꯨ ꯑꯩꯅ ꯈꯪꯏ ꯃꯥꯁꯨ ꯁꯥꯎꯁꯟꯅꯔꯗꯨꯅ ꯃꯁꯣꯡ ꯄꯥꯛ ꯅꯥꯏꯈꯤꯗ꯭ꯔꯦꯗ ꯑꯩ ꯅꯪꯒꯤꯁꯦ ꯑꯩꯕꯨ ꯑꯍꯟꯅꯦꯅ ꯎꯁꯤꯠꯇ꯭ꯔꯤꯕ꯭ꯔꯥ ꯃꯌꯥꯝ ꯑꯗꯨꯁꯨ ꯅꯤꯄꯥ ꯅꯍꯥꯗꯨꯗ ꯉꯥꯡꯁꯜꯂꯤ ꯀꯔꯤꯅꯣꯅꯦ ꯏꯕꯨꯡꯉꯣ ꯅꯪꯕꯣ ꯅꯪꯅ ꯉꯥꯡꯂꯤꯕꯗꯨꯕꯨ ꯀꯔꯤꯅꯣꯅꯦ ꯍꯥꯏꯗꯅ ꯃꯗꯨꯗꯒꯤ ꯅꯤꯄꯥ ꯅꯍꯥꯁꯤꯡ ꯑꯗꯣ ꯖꯦꯁꯤꯕꯤ ꯀꯣꯠꯀꯗꯧꯔꯤꯕ ꯁꯤꯡ ꯑꯗꯨ ꯇꯝꯅ ꯆꯠꯅꯈ꯭ꯔꯦ ꯃꯥꯟꯁꯨ ꯉꯥꯏꯍꯥꯛ ꯃꯌꯥꯝ ꯋꯥꯔꯤ ꯁꯥꯟꯅꯅ ꯃꯊꯥ ꯁꯥꯟꯅꯔꯤꯕꯗꯨꯗ ꯌꯥꯎꯔꯝꯃꯤ ꯑꯗꯨꯒ ꯃꯍꯥꯛ ꯄꯔꯞ ꯌꯨꯝꯂꯣꯝꯗ ꯆꯪꯏ ꯃꯥꯟꯁꯦ ꯍꯦꯛ ꯆꯪꯈꯤꯕꯒ ꯅꯨꯄꯤ ꯑꯍꯜ ꯈꯔ ꯑꯣꯏꯔꯞ ꯇꯧꯕꯤ ꯑꯃꯅ ꯅꯨꯄꯤ ꯅꯍꯥ ꯑꯅꯤ ꯑꯍꯨꯝꯗ ꯑꯣꯟꯁꯤꯜꯂꯒ ꯍꯥꯏ ꯉꯥꯏꯈꯣꯅꯦ ꯖꯦꯁꯤꯕꯤ ꯗ꯭ꯔꯥꯏꯚꯔ ꯑꯗꯨꯕꯨ ꯃꯗꯨꯕꯨ ꯆꯦꯜꯂꯗꯤ ꯍꯤꯡꯉꯝꯒꯗ꯭ꯔꯥꯅꯦ ꯑꯗꯨꯒ ꯀꯔꯤꯒꯨꯝꯕ ꯁꯤꯡ ꯑꯁꯤꯗ ꯀꯣꯊꯣꯛꯄ ꯍꯧꯔꯨꯔꯦ ꯈꯨꯜ ꯑꯁꯤꯅ ꯀꯔꯤ ꯑꯃꯨꯛ ꯑꯣꯏꯔꯛꯀꯗꯧꯔꯤꯕ ꯃꯃꯥꯡꯒꯤ ꯃꯇꯝꯗ ꯁꯤꯡ ꯑꯁꯤꯒꯤ ꯋꯥꯔꯤ ꯅꯈꯣꯏꯗꯤ ꯇꯥꯟꯅꯍꯧꯗꯕ꯭ꯔꯣ ꯇꯥꯟꯅꯍꯧꯏ ꯑꯗꯨꯅꯅꯦ ꯑꯩꯗꯤ ꯑꯣꯟꯊꯣꯛꯅꯕꯨ ꯀꯤꯈ꯭ꯔꯦꯗ ꯃꯍꯥꯛ ꯂꯩꯕꯨ ꯂꯩꯔꯝꯂꯕꯗꯤ ꯐꯩꯗꯅ ꯑꯩꯈꯣꯏ ꯈꯨꯜ ꯑꯁꯤꯗ ꯇꯥꯔꯛꯀꯗꯕ ꯑꯋꯥ ꯑꯅꯥꯗꯣ ꯃꯍꯥꯛꯅ ꯂꯣꯏꯅꯃꯛ ꯊꯦꯡꯅꯒꯗꯧꯔꯤꯕꯅꯤ ꯑꯩꯈꯣꯏꯗꯗꯤ ꯐꯪꯍꯜꯂꯛꯂꯣꯏ ꯍꯥꯏꯔꯤꯕ ꯅꯠꯇ꯭ꯔꯒꯅ ꯃꯍꯥꯛ ꯃꯌꯨꯝꯗ ꯇꯁꯦꯡꯅ ꯆꯦꯟꯈꯤꯕ ꯑꯣꯏꯔꯝꯂꯕꯗꯤ ꯈꯨꯜꯁꯤꯗꯗꯤ ꯑꯋꯥꯕ ꯗꯁꯥ ꯇꯥꯕ ꯁꯣꯏꯗ꯭ꯔꯦ ꯁꯤ ꯍꯥꯏꯅꯗꯅ ꯋꯥ ꯇꯧꯏ ꯃꯥꯟꯁꯤ ꯏꯃꯨꯡꯗꯨꯗ ꯆꯪꯂꯛꯂꯕ ꯃꯇꯨꯡꯗ ꯊꯣꯡ ꯑꯗꯨ ꯃꯅꯨꯡꯗꯒꯤ ꯂꯣꯟꯁꯟꯈ꯭ꯔꯦ ꯑꯗꯨꯒ ꯃꯍꯥꯛꯀꯤ ꯀꯥꯗꯨꯗ ꯆꯪꯂꯛꯂꯦ ꯍꯥꯏꯔꯒ ꯅꯤꯄꯥ ꯃꯆꯥ ꯊꯣꯛꯂꯛꯑꯣ ꯍꯥꯏꯗꯨꯅ ꯀꯧꯊꯣꯛꯂꯦ ꯃꯆꯥꯅꯨꯄꯤ ꯕꯦꯝꯅꯨꯁꯨ ꯄꯥꯈꯠꯅ ꯊꯣꯔꯛꯂꯦ ꯕꯦꯝꯅꯨꯅ ꯕꯥꯕꯥ ꯀꯝꯗꯧꯗꯣꯔꯤꯕꯅꯣ ꯍꯥꯏꯔꯤꯕꯁꯤꯕꯣ ꯌꯨꯝ ꯈꯨꯗꯤꯡꯃꯛ ꯆꯪꯂꯒ ꯊꯤꯅꯤ ꯍꯥꯏꯕ ꯏꯕꯦꯝꯃ ꯃꯗꯨꯗꯤ ꯁꯣꯏꯔꯔꯣꯏ ꯑꯩꯅꯗꯤ ꯉꯥꯏꯍꯥꯛ ꯃꯈꯣꯏ ꯆꯤꯡ ꯑꯗꯨꯗ ꯊꯤꯔꯨ ꯁꯣꯏꯗꯅ ꯊꯥꯈꯤꯕꯅꯤ ꯋꯥ ꯊꯩꯗꯣꯛꯈꯤꯕꯅꯤ ꯑꯗꯨꯗꯤ ꯀꯔꯝ ꯇꯧꯁꯤꯒꯦ ꯃꯆꯥꯅꯨꯄꯤ ꯕꯦꯝꯅꯨꯅ ꯕꯥꯕꯥ ꯁꯨꯝꯗꯧꯔꯁꯤ ꯍꯥꯏꯈꯤꯕꯗ ꯉꯥꯏꯔꯤ ꯃꯈꯣꯏꯒꯤ ꯌꯨꯝ ꯑꯁꯤꯒꯤ ꯃꯅꯤꯡꯗꯁꯨ ꯆꯤꯡꯃꯥꯏ ꯆꯤꯡꯉꯝ ꯂꯩꯔꯤꯕꯅꯤ ꯃꯗꯣꯝꯂꯣꯝꯗ ꯀꯅꯥꯁꯨ ꯈꯪꯕꯤ ꯎꯗ꯭ꯔꯤꯉꯩꯗ ꯃꯁꯥꯗ ꯐꯤ ꯑꯃ ꯏꯜꯍꯜꯂꯒ ꯄꯨꯁꯜꯂꯛꯂꯦ ꯑꯗꯨꯒ ꯕꯥꯕꯥ ꯃꯁꯤꯒꯤ ꯆꯤꯡꯉꯝ ꯑꯁꯣꯡꯕ ꯃꯔꯛ ꯑꯁꯤꯗꯅꯦ ꯂꯣꯠꯍꯜꯂꯁꯤ ꯏꯃꯨꯡꯗꯗꯤ ꯂꯣꯠꯐꯝ ꯂꯩꯔꯔꯣꯏ ꯅꯠꯇ꯭ꯔꯕꯗꯤ ꯕꯥꯕꯥ ꯑꯩꯈꯣꯏ ꯁꯣꯏꯗꯅ ꯑꯋꯥꯐꯝꯗ ꯄꯨꯂꯞ ꯇꯥꯃꯤꯟꯅꯕ ꯇꯥꯔꯦ ꯃꯥꯟꯁꯤꯅꯁꯨ ꯏꯕꯨꯡꯉꯣ ꯑꯁꯤꯅ ꯐꯒꯗꯕ ꯃꯥꯜꯂꯤ ꯑꯇꯩ ꯂꯣꯠꯐꯝ ꯊꯤꯕꯒꯤ ꯃꯇꯝꯁꯨ ꯂꯩꯇ꯭ꯔꯦ ꯇꯥꯔꯕ꯭ꯔꯥ ꯊꯣꯡꯒꯥꯟꯗ ꯂꯪꯅꯔꯛꯂꯤꯕꯁꯦ ꯃꯈꯣꯏꯅ ꯍꯥꯟꯅ ꯊꯤꯔꯕꯁꯨ ꯑꯩꯈꯣꯏꯒꯤ ꯌꯨꯝꯁꯤꯗ ꯍꯥꯟꯅ ꯊꯤꯔꯛꯀꯗꯧꯔꯤꯕꯅꯤ ꯈꯣꯟꯖꯤꯜ ꯑꯩꯈꯣꯏꯅ ꯑꯣꯏꯕꯅꯤꯅ ꯆꯠꯂꯣ ꯀꯥꯈꯠꯂꯣ ꯑꯗꯨꯒꯅꯦ ꯐꯤ ꯑꯗꯨꯅ ꯅꯁꯥ ꯄꯨꯝꯅꯃꯛ ꯀꯨꯞꯁꯤꯜꯂꯒ ꯅꯥꯄꯤ ꯃꯣꯡꯁꯣꯡ ꯃꯔꯛ ꯑꯁꯤꯗ ꯄꯥꯛꯊꯔꯒ ꯏꯔꯦꯟꯖꯅ ꯂꯩꯒꯗꯕꯅꯤꯀꯣ ꯍꯣꯔꯦꯟ ꯑꯩꯅ ꯅꯍꯥꯛꯄꯨ ꯀꯧꯕ ꯂꯥꯛꯀꯅꯤ ꯀꯥꯈꯠꯂꯛꯀꯅꯤ ꯃꯗꯨ ꯌꯧꯗ꯭ꯔꯤ ꯐꯥꯎꯕꯗꯤ ꯅꯍꯥꯛ ꯊꯣꯛꯂꯛꯄ ꯌꯥꯗꯦꯀꯣ ꯐꯒꯅꯤ ꯈꯨꯔꯥ ꯍꯥꯏꯈꯤꯕꯒ ꯂꯣꯏꯅꯅ ꯆꯥꯎꯕ ꯀꯥꯈꯠꯈ꯭ꯔꯦ ꯃꯆꯤ ꯃꯔꯨꯝ ꯑꯃꯗ ꯂꯩꯁꯤꯜꯂꯒ ꯂꯩꯈ꯭ꯔꯦ ꯃꯄꯥ ꯃꯆꯥ ꯑꯗꯨꯗꯤ ꯑꯁꯣꯝꯗ ꯏꯃꯨꯡ ꯑꯗꯨꯗ ꯄꯥꯈꯠꯅ ꯆꯪꯉꯛꯂꯦ ꯃꯇꯝ ꯑꯁꯤꯗ ꯃꯄꯥꯟꯂꯣꯝꯗꯒꯤ ꯊꯣꯡ ꯍꯥꯡꯉꯣ ꯃꯌꯥꯝ ꯑꯁꯦꯡꯕꯅꯤ ꯃꯁꯤꯒꯤ ꯑꯜꯃꯥꯟꯖ ꯍꯥꯏꯕꯁꯤ ꯃꯤꯠꯌꯦꯡ ꯅꯥꯌꯦꯡ ꯑꯃ ꯇꯧꯏ ꯃꯌꯨꯝꯁꯤꯗ ꯁꯣꯏꯗꯅ ꯂꯩꯔꯝꯒꯗꯧꯔꯤꯕꯅꯤ ꯍꯦꯛ ꯐꯪꯂꯕ ꯅꯤꯄꯥꯗꯨꯁꯨ ꯃꯐꯝ ꯑꯁꯤꯗ ꯐꯖꯅ ꯐꯨꯔꯦ ꯍꯥꯏꯔꯒ ꯁꯤꯡꯁꯤꯗ ꯑꯃꯨꯛ ꯀꯥꯍꯜꯂꯒ ꯖꯦꯁꯤꯕꯤ ꯂꯩꯕꯥꯛ ꯀꯣꯠꯍꯟꯒꯅꯤ ꯑꯗꯨꯒ ꯃꯄꯥ ꯃꯆꯥꯁꯨ ꯈꯨꯜ ꯑꯁꯤꯗꯒꯤꯅꯦ ꯃꯉꯛ ꯁꯝ ꯄꯥꯏꯔꯒ ꯏꯟꯒꯗꯕꯅꯤ ꯅꯤꯄꯥ ꯅꯍꯥꯁꯤꯡꯅ ꯍꯥꯏꯔꯤꯕꯗꯨ ꯂꯩꯔꯤꯕ ꯈꯨꯟꯒꯤ ꯈꯨꯟꯖꯥꯁꯤꯡ ꯑꯗꯨ ꯀꯔꯤꯁꯨ ꯍꯥꯏꯗꯦ ꯇꯨꯃꯤꯟꯅ ꯂꯩꯅꯔꯤ ꯊꯪꯂꯕ ꯃꯤꯀꯨꯞꯇ ꯃꯄꯥ ꯃꯥꯟꯖꯅ ꯊꯣꯡ ꯍꯥꯡꯇꯣꯔꯛꯂꯤ ꯀꯔꯤ ꯂꯩꯔꯕ ꯃꯌꯥꯝ ꯅꯤꯄꯥ ꯃꯆꯥꯗꯨꯕꯨ ꯐꯪꯗꯕ꯭ꯔꯥ ꯀꯗꯥꯏꯗꯒꯤ ꯐꯪꯗꯣꯔꯤꯕꯅꯣ ꯅꯈꯣꯏꯒꯤ ꯌꯨꯝ ꯑꯁꯤꯗ ꯂꯣꯠꯂꯒ ꯊꯝꯂꯒ ꯅꯆꯤꯟ ꯊꯤꯕ ꯑꯣꯏꯗ꯭ꯔꯪ ꯄꯥꯇ꯭ꯔꯪ ꯉꯥꯡꯂꯔꯒꯅꯦ ꯃꯇꯝ ꯑꯣꯏꯔꯛꯂꯕꯗ ꯆꯣꯞꯅꯤꯡꯗ꯭ꯔꯕꯗꯤ ꯍꯧꯖꯤꯛ ꯑꯃꯨꯛꯀꯁꯨ ꯍꯥꯏꯔꯤꯕꯁꯤꯅꯤ ꯁꯠ ꯑꯩꯈꯣꯏ ꯃꯌꯥꯝꯒꯤ ꯃꯥꯡꯗ ꯄꯨꯊꯣꯔꯛꯎ ꯀꯔꯤꯒꯨꯝꯕ ꯄꯨꯊꯣꯔꯛꯂꯕꯗꯤ ꯅꯄꯥ ꯅꯆꯥꯕꯨ ꯃꯤꯌꯥꯝ ꯃꯥꯡꯁꯤꯗ ꯊꯤꯅ ꯆꯩꯕꯗꯤ ꯂꯥꯏꯔꯗꯅ ꯍꯟꯅ ꯐꯥꯎ ꯌꯦꯡꯉꯝꯗꯅ ꯅꯤꯄꯥꯗꯨ ꯄꯨꯔꯒ ꯆꯠꯈꯤ ꯅꯠꯇꯕꯤꯗ ꯑꯩꯈꯣꯏꯅ ꯀꯣꯏꯊꯤ ꯊꯤꯔꯛꯄꯗ ꯐꯥꯕ ꯉꯝꯂꯕ ꯅꯄꯥ ꯅꯆꯥ ꯀꯔꯤ ꯑꯐꯕ ꯑꯣꯏꯒꯅꯤ ꯃꯗꯨ ꯈꯪꯅ ꯆꯠꯂꯣ ꯅꯤꯄꯥ ꯃꯆꯥ ꯅꯍꯥꯛ ꯑꯩꯕꯨ ꯎꯁꯤꯠꯇ꯭ꯔꯦ ꯑꯍꯜ ꯑꯣꯏꯔꯦꯗꯅ ꯍꯥꯏꯕꯒ ꯇꯧꯕꯒ ꯕꯦꯝꯅꯨ ꯏꯃꯨꯡꯗꯨꯗꯒꯤ ꯐꯠ ꯊꯣꯔꯛꯂꯒ ꯈꯪꯍꯧꯗꯦ
ꯃꯈꯨꯠꯇꯨꯗ ꯇꯤꯟ ꯁꯤꯠꯂꯒ ꯅꯣꯡꯃꯩ ꯄꯥꯏꯔꯕ ꯅꯤꯄꯥ ꯑꯗꯨꯗ ꯁꯦꯠ ꯍꯥꯏꯗꯅ ꯃꯃꯥꯏꯗꯨꯗ ꯊꯥꯖꯤꯟꯈꯤꯕ ꯀꯔꯤꯅ ꯇꯤꯛ ꯂꯩꯗꯅ ꯅꯪꯅ ꯑꯩꯒꯤ ꯏꯄꯥꯗ ꯑꯗꯨꯝꯅ ꯉꯥꯡꯕ ꯅꯪ ꯎꯁꯤꯠꯇꯕ ꯌꯥꯕ꯭ꯔꯥ ꯑꯩꯒꯤ ꯏꯄꯥꯁꯦ ꯈꯨꯜꯁꯤꯒꯤ ꯃꯇꯝ ꯁꯥꯡꯅ ꯏꯄꯥꯁꯤꯅꯁꯨ ꯊꯧꯒꯥꯏ ꯀꯌꯥ ꯄꯨꯔꯛꯂꯤꯕꯗꯨꯅꯤ ꯑꯍꯜꯒꯤ ꯃꯇꯝ ꯑꯣꯏꯕꯒꯤ ꯄꯣꯊꯥꯔꯒ ꯂꯩꯔꯕ ꯏꯄꯥ ꯑꯁꯤꯗ ꯅꯪꯒꯤ ꯅꯄꯥꯃꯛ ꯂꯩꯇꯕ꯭ꯔꯣ ꯅꯄꯥꯃꯛ ꯀꯨꯝꯂꯕꯁꯤꯗ ꯅꯪꯅ ꯉꯥꯡꯂꯤꯕ ꯈꯣꯟꯗꯥꯗꯨ ꯀꯔꯤꯅꯣ ꯀꯔꯤꯒꯨꯝꯕ ꯉꯁꯤꯅ ꯉꯁꯤ ꯑꯣꯏꯔꯦ ꯃꯇꯨꯡ ꯑꯅꯤꯔꯛ ꯁꯨꯅ ꯉꯥꯡꯕ ꯇꯥꯔꯕꯗꯤ ꯅꯈꯣꯏ ꯉꯥꯡꯂꯤꯕ ꯅꯈꯣꯏ ꯑꯃꯠꯇ ꯂꯦꯝꯅ ꯊꯥꯔꯣꯏꯗꯕꯅꯤ ꯅꯣꯀ꯭ꯔꯦꯝ ꯍꯥꯏꯒ꯭ꯔꯦꯝꯅ ꯅꯤꯄꯥ ꯅꯍꯥꯁꯤꯡꯗꯣ ꯑꯗꯨꯕꯨ ꯀꯔꯤꯁꯨ ꯈꯨꯝꯂꯛꯇꯦ ꯍꯥꯏꯕꯒ ꯂꯣꯏꯅꯅ ꯃꯄꯥ ꯃꯆꯥꯗꯨ ꯐꯠ ꯏꯟꯊꯣꯛꯂꯒ ꯅꯤꯄꯥ ꯅꯍꯥꯁꯤꯡꯗꯨ ꯏꯃꯨꯡꯗ ꯆꯪꯈ꯭ꯔꯦ ꯊꯤꯕ ꯍꯨꯝꯕ ꯍꯧꯈ꯭ꯔꯦ ꯑꯗꯨꯒ ꯈꯨꯟꯖꯥꯁꯤꯡ ꯑꯗꯨꯅꯁꯨ ꯑꯦꯅ ꯈꯥꯂꯨꯈꯥꯗꯨ ꯌꯦꯡꯂꯦ ꯅꯍꯥꯁꯤꯡꯗꯨꯅ ꯄꯨꯂꯞꯅꯤ ꯈꯨꯟꯖꯥꯁꯤꯡꯒꯤ ꯄꯨꯁꯜꯂꯒ ꯆꯪꯂꯛꯂꯤꯕꯁꯦ ꯑꯗꯨꯕꯨ ꯊꯤꯕ ꯌꯥꯕ ꯊꯤꯔꯦ ꯐꯪꯕ ꯀꯧꯕ ꯃꯔꯩꯇ꯭ꯔꯦ ꯁꯤꯡꯅꯅꯤꯡꯉꯥꯏ ꯀꯔꯤꯁꯨ ꯈꯨꯗꯝ ꯑꯃꯠꯇꯁꯨ ꯐꯪꯂꯝꯗꯦ ꯃꯗꯨꯗꯒꯤꯗꯤ ꯃꯥꯟꯖꯁꯨ ꯃꯍꯥꯛꯅ ꯃꯥꯏ ꯄꯥꯛꯂꯦ ꯃꯄꯨꯡ ꯐꯥꯅ ꯂꯣꯠꯈ꯭ꯔꯦ ꯍꯥꯏꯕꯒꯤ ꯃꯇꯥꯒꯨꯝ ꯅꯉꯛ ꯅꯔꯨ ꯆꯥꯎꯗꯅ ꯋꯥꯉꯥꯡ ꯀꯝꯖꯥꯎ ꯍꯨꯟꯈꯣꯗꯅ ꯍꯧꯖꯤꯛꯇꯤ ꯀꯔꯤ ꯁꯥꯔꯦ ꯍꯣꯏ ꯅꯃꯥ ꯅꯄꯥꯅ ꯋꯥꯔꯛꯇꯕ ꯉꯥꯡ ꯃꯇꯨꯡ ꯑꯗꯨꯒꯨꯝꯕ ꯋꯥꯉꯥꯡꯗꯣ ꯉꯥꯡꯂꯛꯂꯕ ꯃꯥꯟꯁꯤ ꯀꯅꯥꯅꯣ ꯅꯈꯣꯏ ꯅꯇꯤꯛ ꯈꯪꯍꯟꯒꯗꯕꯅꯤ ꯂꯝꯍꯨꯏꯅ ꯀꯩꯗꯧꯒꯗꯕꯅꯣ ꯅꯣꯡꯁꯥ ꯍꯅꯨꯕꯗ ꯅꯪ ꯅꯌꯥꯡꯂꯦꯟꯗꯨꯗ ꯆꯤꯛꯂꯒ ꯐꯦꯔꯦ ꯐꯦꯔꯦ ꯍꯥꯏꯒꯗꯕꯅꯤ ꯁꯤ ꯍꯥꯏꯈꯤ ꯅꯤꯄꯥ ꯅꯍꯥꯁꯤꯡꯗꯨ ꯀꯔꯤꯁꯨ ꯈꯨꯝꯂꯝꯗꯦ ꯁꯧꯔꯥꯡꯅ ꯊꯣꯛꯈꯤ ꯑꯗꯨꯒ ꯃꯊꯪ ꯃꯊꯪ ꯌꯨꯝ ꯈꯨꯗꯤꯡꯃꯛ ꯆꯪꯗꯅ ꯊꯤꯕ ꯍꯨꯝꯕ ꯇꯧꯔꯦ ꯐꯪꯕ ꯀꯧꯕꯗꯤ ꯃꯔꯩꯇꯦ ꯑꯗꯨꯕꯨ ꯅꯤꯄꯥꯁꯤꯡ ꯑꯁꯤꯅꯗꯤ ꯃꯈꯣꯏꯒꯤ ꯈꯨꯜ ꯑꯁꯤꯒꯤ ꯃꯐꯝ ꯑꯃꯗ ꯁꯣꯏꯗꯅ ꯂꯩꯁꯤꯜꯂꯒ ꯂꯩꯔꯝꯒꯅꯤ ꯍꯥꯏꯗꯅ ꯑꯇꯩ ꯑꯇꯩ ꯃꯐꯝ ꯀꯌꯥꯗ ꯊꯤꯕ ꯍꯨꯝꯕꯁꯨ ꯇꯧꯏ ꯐꯪꯗꯤ ꯁꯨꯡꯐꯪ ꯐꯪꯗꯦ ꯁꯨꯝꯅ ꯍꯧꯖꯤꯟꯈꯤꯕꯅ ꯅꯨꯃꯤꯠꯁꯤꯒꯤ ꯅꯨꯃꯤꯗꯥꯡ ꯋꯥꯏꯔꯝꯒꯤ ꯃꯝꯁꯤꯜꯂꯛꯂꯕ ꯃꯇꯝ ꯍꯥꯏꯕꯗꯨ ꯑꯣꯏꯁꯤꯜꯂꯛꯂꯝ ꯂꯩꯔꯛ ꯈꯨꯜꯂꯛ ꯑꯗꯨꯗꯗꯤ ꯅꯤꯄꯥ ꯅꯍꯥꯁꯤꯡꯗꯨ ꯃꯈꯨꯠꯇ ꯅꯣꯡꯃꯩ ꯄꯥꯏꯅꯔꯦ ꯍꯥꯏꯔꯒ ꯆꯠꯂꯔꯤꯕꯅꯤ ꯃꯔꯨ ꯑꯣꯏꯅ ꯃꯥꯟꯖꯤꯒꯤ ꯊꯣꯡꯒꯥꯜ ꯑꯁꯤꯗꯅꯤ ꯃꯈꯣꯏꯅ ꯍꯦꯟꯅ ꯍꯪꯒꯠ ꯍꯟꯗꯥ ꯆꯠꯂꯔꯤꯕꯁꯦ ꯁꯣꯝꯗꯅ ꯇꯞꯅ ꯁꯤꯡꯗꯨꯗ ꯀꯥꯔꯛꯂꯦ ꯍꯥꯏꯔꯒ ꯊꯤꯔꯤ ꯃꯃꯩ ꯊꯪꯗꯨꯗꯤ ꯎꯔꯦ ꯐꯤꯗꯨꯅ ꯀꯨꯞꯁꯜꯂꯒ ꯍꯤꯞꯂꯒ ꯂꯩꯔꯝꯂꯤꯕꯗ ꯏꯕꯨꯡꯉꯣ ꯆꯥꯎꯕꯁꯨ ꯈꯨꯔꯥ ꯂꯥꯛꯂꯨ ꯃꯇꯝ ꯊꯦꯡꯁꯤꯜꯂꯛꯂꯤ ꯍꯧꯖꯤꯛꯇꯤ ꯄꯥꯈꯠꯅꯤꯡꯉꯥꯏ ꯂꯩꯇ꯭ꯔꯕꯅꯤ ꯃꯈꯣꯏ ꯊꯤꯕ ꯍꯨꯝꯕꯁꯨ ꯂꯣꯏꯈ꯭ꯔꯦ ꯈꯨꯜ ꯑꯁꯤ ꯄꯨꯝꯅꯃꯛ ꯍꯣꯔꯦꯟ ꯅꯪꯒꯤ ꯇꯨꯝꯐꯝ ꯆꯥꯐꯝꯗꯤ ꯅꯄꯥ ꯑꯩꯅ ꯐꯖꯅ ꯁꯦꯝꯂꯒꯗꯕꯅꯤꯀꯣ ꯈꯨꯔꯥ ꯑꯩ ꯁꯤꯗ ꯁꯨꯝ ꯇꯨꯝꯖꯔꯒꯦ ꯍꯩ ꯃꯗꯨ ꯌꯥꯕ ꯅꯠꯇꯦ ꯑꯩꯒꯤ ꯃꯔꯝ ꯑꯣꯏꯔꯒ ꯈꯨꯔꯥꯕꯨ ꯑꯋꯥꯕ ꯄꯤꯕꯗꯨꯗꯤ ꯑꯩ ꯄꯥꯝꯖꯗꯦ ꯑꯩꯒꯤꯁꯨ ꯌꯨꯝꯗ ꯏꯃꯥ ꯏꯄꯥ ꯍꯥꯏꯕꯗꯨꯝ ꯂꯩꯇꯦ ꯏꯗꯣꯝꯆꯥꯒ ꯂꯩꯃꯤꯟꯅꯕꯅꯤ ꯑꯗꯨꯅ ꯈꯨꯔꯥ ꯑꯩ ꯃꯐꯝ ꯑꯁꯤꯗ ꯉꯥꯏꯍꯥꯛ ꯂꯩꯔꯕ ꯃꯇꯨꯡꯗ ꯍꯣꯔꯦꯟ ꯈꯨꯔꯥꯅ ꯌꯥꯔꯅꯤ ꯍꯥꯏꯔꯒ ꯍꯥꯏꯕꯤꯔꯛꯂꯣ ꯑꯩ ꯅꯨꯃꯤꯗꯥꯡꯁꯤꯗ ꯆꯠꯆꯈ꯭ꯔꯒꯦ ꯃꯥꯟꯖꯅ ꯅꯠꯇꯦ ꯏꯕꯨꯡꯉꯣ ꯅꯪ ꯑꯁꯤ ꯆꯠꯄ ꯀꯔꯤꯒꯨꯝꯕꯗ ꯉꯝꯂꯣꯏ ꯅꯨꯃꯤꯠ ꯅꯤꯅꯤ ꯍꯨꯝꯅꯤꯗꯤ ꯂꯩꯊꯈꯤꯕ ꯌꯥꯔꯣꯏ ꯑꯍꯤꯡ ꯆꯨꯞꯄ ꯑꯃ ꯅꯍꯥꯁꯤꯡ ꯑꯁꯤꯅ ꯂꯝꯕꯤ ꯂꯝꯖꯥꯎꯁꯦ ꯀꯣꯏꯆꯠ ꯆꯠꯇꯨꯅ ꯁꯪꯒꯗꯧꯔꯤ ꯊꯤꯒꯗꯧꯔꯤ ꯑꯗꯨꯅ ꯏꯕꯨꯡꯉꯣ ꯅꯪ ꯑꯁꯤ ꯏꯔꯦꯟꯁꯤꯅ ꯄꯣꯊꯥꯔꯒ ꯂꯩꯇꯕ ꯌꯥꯗꯕꯅꯤ ꯂꯥꯛꯂꯣ ꯀꯨꯝꯊꯔꯛꯂꯣ ꯁꯤ ꯍꯥꯏꯔꯒ ꯃꯍꯥꯛꯅ ꯄꯨꯊꯔꯛꯂꯦ ꯑꯗꯨꯒ ꯃꯅꯤꯡ ꯊꯣꯡ ꯑꯗꯨꯗ ꯍꯥꯡꯗꯣꯛꯂꯒ ꯏꯃꯨꯡꯗ ꯆꯪꯂꯛꯄ ꯃꯇꯝꯗꯗꯤ ꯍꯪꯉꯛꯄꯅꯤ ꯅꯨꯄꯥ ꯅꯍꯥ ꯅꯣꯡꯃꯩ ꯄꯥꯏꯕ ꯑꯃꯅ ꯃꯈꯨꯠꯅ ꯑꯃꯅ ꯅꯣꯡꯃꯩ ꯄꯥꯏꯔꯒ ꯃꯈꯨꯠꯅ ꯑꯃꯅ ꯃꯆꯥꯅꯨꯄꯤ ꯕꯦꯝꯅꯨꯒꯤ ꯃꯁꯝꯗꯨ ꯄꯥꯏꯔꯒ ꯁꯤꯡꯉꯒ ꯂꯩꯔꯝꯃꯤ ꯀꯗꯥꯏ ꯆꯠꯈ꯭ꯔꯦ ꯅꯤꯄꯥꯗꯨ ꯀꯗꯥꯏꯗ ꯂꯣꯠꯂꯤꯗꯅ ꯃꯥꯟꯖꯁꯨ ꯃꯍꯥꯛꯁꯨ ꯏꯕꯨꯡꯉꯣ ꯆꯦꯟꯈ꯭ꯔꯑꯣ ꯍꯥꯏꯗꯅ ꯍꯥꯏꯕꯅꯤ ꯃꯗꯨꯗꯒꯤꯗꯤ ꯆꯥꯎꯕ ꯃꯅꯤꯡ ꯊꯣꯡꯗꯨ ꯐꯥꯎꯗꯣꯛꯂꯦ ꯍꯥꯏꯔꯒ ꯉꯁꯥꯏ ꯃꯍꯥꯛꯅ ꯀꯥꯈꯠꯂꯛꯈꯤꯕ ꯆꯤꯡ ꯑꯗꯣꯝꯗ ꯆꯦꯟꯈꯠꯅꯕ ꯍꯣꯠꯅꯩ ꯅꯤꯄꯥꯁꯤꯡ ꯑꯗꯨꯁꯨ ꯃꯅꯤꯡ ꯊꯣꯡꯗꯨꯗ ꯐꯥꯎꯗꯣꯔꯛꯂꯒ ꯅꯣꯡꯃꯩꯗꯨꯅ ꯊꯥꯡ ꯑꯇꯤꯌꯥ ꯊꯛꯇ ꯀꯥꯞꯍꯜꯂꯤ ꯃꯗꯨꯗꯒꯤ ꯃꯈꯣꯏ ꯃꯌꯥꯝ ꯌꯥꯝꯕꯅꯤꯅ ꯀꯣꯏꯁꯤꯜꯂꯒ ꯆꯣꯡꯁꯤꯜꯂꯒ ꯅꯝꯂꯒ ꯈꯨꯗꯛ ꯑꯗꯨꯗ ꯆꯥꯎꯕꯗꯨ ꯐꯥꯔꯤ ꯅꯨꯃꯤꯗꯥꯡꯒꯤ ꯃꯇꯝ ꯑꯁꯤꯗ ꯆꯥꯎꯕꯨ ꯃꯥꯟꯖ ꯍꯣꯏꯒꯤ ꯁꯨꯃꯥꯡ ꯇꯝꯅ ꯆꯤꯡꯊꯣꯛꯑꯒ ꯄꯨꯔꯛꯑꯒ ꯎꯞꯁꯤꯜꯂꯒ ꯊꯝꯃꯤ ꯑꯗꯨꯒ ꯃꯥꯟꯖ ꯑꯃꯗꯤ ꯕꯦꯝꯅꯨꯕꯨ ꯊꯤꯅ ꯉꯥꯡꯂꯝꯃꯤ ꯂꯩꯀꯥꯏ ꯃꯤꯌꯥꯝꯁꯨ ꯑꯣꯝꯂꯤ ꯃꯄꯥ ꯃꯆꯥ ꯑꯁꯤꯕꯨ ꯁꯨꯛꯀꯤ ꯃꯇꯤꯛ ꯊꯤꯅ ꯉꯥꯡꯕꯗꯨꯗ ꯅꯠꯇꯅ ꯃꯇꯨꯡ ꯑꯁꯤꯒꯨꯝꯕ ꯍꯦꯛ ꯇꯧꯔꯝꯂꯕ ꯈꯨꯜ ꯑꯁꯤꯗ ꯂꯩꯕ ꯌꯥꯔꯣꯏ ꯍꯥꯏꯗꯅ ꯍꯥꯏꯔꯤ ꯅꯍꯥꯁꯤꯡꯅꯗꯤ ꯍꯧꯖꯤꯛ ꯈꯨꯗꯛꯇ ꯈꯨꯜꯗꯒꯤ ꯇꯥꯟꯊꯣꯛꯀꯗꯕꯅꯤ ꯍꯥꯏꯕꯅꯤ ꯑꯗꯨꯕꯨ ꯈꯨꯟꯖꯥꯁꯤꯡ ꯑꯁꯤꯅ ꯃꯥꯟꯖ ꯑꯃꯗꯤ ꯕꯦꯝꯅꯨꯕꯨ ꯅꯨꯡꯁꯤꯕꯤꯕꯗꯒꯤ ꯃꯇꯨꯡ ꯑꯃꯨꯛꯇꯪꯒ ꯌꯦꯡꯈꯤꯁꯤ ꯍꯥꯏꯗꯅ ꯍꯥꯏꯕꯤꯔꯝꯃꯤ ꯈꯨꯟꯖꯥꯁꯤꯡꯁꯨ ꯐꯠꯇꯕꯗꯤ ꯅꯠꯇꯦ ꯑꯗꯨꯕꯨ ꯅꯍꯥꯁꯤꯡꯁꯤꯅ ꯇꯧꯕꯗ ꯌꯥꯔꯤꯕꯒꯤ ꯃꯔꯝꯅ ꯀꯔꯤꯒꯤ ꯁꯤꯡ ꯑꯁꯤꯗꯕꯨ ꯂꯩꯃꯜ ꯑꯣꯏꯔꯗꯨꯅ ꯃꯈꯣꯏ ꯂꯩꯔꯛꯂꯕ꯭ꯔꯥ ꯁꯨꯛ ꯀꯨꯏꯔꯕꯁꯤ ꯇꯦꯝꯕꯨ ꯇꯦꯝꯈꯥꯏꯈ꯭ꯔꯕꯗꯤ ꯃꯈꯣꯏꯒꯤ ꯑꯋꯥꯕ ꯄꯣꯠꯂꯨꯝ ꯑꯃ ꯊꯥꯡꯊꯈ꯭ꯔꯒꯨꯝ ꯈꯜꯂꯗꯨꯅ ꯇꯧꯔꯤꯕꯅꯤ ꯄꯨꯝꯅꯃꯛ
푸바 야바 푸이 아두부 셋바 파우바디 남닝아이 모응가 푸이 니파 카라나 막 루샴파이리 하이르가 일라가 막 눈제 시비 가블리바 싱나두기 싱콩 담나 puraklam aduga manangaladuda nongmai pairiba tomana chongsilaga kaurare haira changu yamna thuna singa sikat kadamani nak singa sidigi kumtharakpa yaro aikoina khulla sigi akoibada ngak singani duga nangna mafam sidigi kumtharakpra laibra haibadu saikoina yengadamani lapna karigumba thabak asi loidri phawu hantaka kumthaраklaba nak kayawnungda afaba oigani haibadi khalluga kamalo chalo hairaga nongmaidura thang pandi palandabida mahanga lipliba jaga anakpadu ka chawu chukharaga pangtak sutak kithe kirungba tawbani nongmai mamangduda mahakti yong yagoi sab onba tabani karidi pambai le para singlambi aduda makuta sumaira mata yaudana chu tawraga kakhatkre ngayaktangi nupa singdu singkhongduda layram adubu sum kakhatkibadagi makhoisu ngasai makhaini pa thona thongna faba saktam ulambado yamna kibagi mawongda hanbi tanaduna jar sian thoknakre lairai khultam makuta sumai yaudabani saina khuladuga ma karakle masillashu mafam aduda laigani khanbada nipai dabadi ngamde sum kakhalakpaga loinana ngihaki matungdadi mak singthakto yawra asikpaduda magi khola aduda sangdi masi amada phamga lai aduga bemnu hoi yumadom de yengliban khongi miyam sing laibugum maira makuda painaraga laibugum madudagi mathang sanakrab male loinamak mioi singto bemnu hoi gi yumadu ihang ga lew mamita mabita na shumna soli higi thawai tabu hinlabadi haitana kana shulai jetrabam ba masagi yumdu changjaruba ai iran Ausikti, laikai ku miyamang da sopa haibado masu aina nangalam. Ayusibo kaya mo yam na patraba mino. Mapamasa sina aibo kaya hagi mati minung si upikiba. Makoy kul sidala ibang miyoy pum na mag-atay di sagi sangaktani. Minung si haibado machit matayawga. Si hairaga hingna kapling. Tunga shumdagi. Karigumba Sro dauna singla ga chatpagi makol tari konjela do tabada ngasai makaya akiba poklamdaba chawba makirakle ngarang itu ningsingla mamai tapna leithoraka matamda kana gumbiya makhak masado phira masamla khangdaba sro singna magi jesibi adugi marumda sangsinkibda ur karano madudagi pakatpai kaipai magi khola manududa silak-laga phachana thengjallaga laikre ningsha shuru sauna holi manungadudi pungsai sanalupa kaya mahakna haidok lambadudagi ashomdana khunjilladudha nipa singaduna leplaga yenglibani singthakadomda nipa amna hairi itaw tomba itaw ni mai kayang koini laigadoribano aidi singa shomda kuinabu ayuk orabasu nang thiloirabasu mai unchalaga yengba ngamma nati dugane ayumda halagi manga yam nungaitaw mandi asikidi ki kharida ngasigi numisi tombana itaw aikoigi akiba sibu phanaba natro tamgini pa apang masai khoini puraga mafam asida thabak tawhalibasi kanadilo mag hojikti kari sukum tharakpa ngamlaroi hayeng oinai khoina khara lapni yengasi changasilo mafam asida kuina laiba hongnadi si hairaga makhoisu mari mayumlomda changnaki numidang sidana magi khola adugi mapala somda isai nganglibadu hena mayak senglakugum taw saklibani tawriba isai mayak adusu karino haiba mayak amatta lokshimam khangba janati nana amuk su sonthangna hing kapagi makhol tai amuk su sonthangna hing kapagi ni makhol tarli tasingna mahakti mafam asida tamnai haibado ngarangdigi khanglabanina kibana masadu laifam khangdrabani maki burner ado amuk thagatli hairaga maingala dubu khola adugi manungaduda pungan ngalalli saka thongani ga khangbanati shumna lairingai machilda hingna kapladuna magi khola adugi sangpham thongama lairi badugi manakta changselak bagal chak leki
ꯄꯥꯈꯠꯄꯅ ꯃꯍꯥꯛꯁꯨ ꯕꯔꯅꯔꯗꯨꯅ ꯃꯅꯥꯛꯇ ꯊꯝꯂꯔꯦ ꯍꯥꯏꯔꯒ ꯅꯤꯛꯅ ꯂꯩꯔꯤ ꯃꯃꯥꯏꯗꯨꯅ ꯊꯣꯡ ꯑꯗꯣꯝꯗ ꯌꯦꯡꯅ ꯃꯇꯝ ꯑꯁꯤꯗ ꯈꯪꯍꯧꯗꯅ ꯃꯨꯁꯤꯟ ꯃꯨꯕ ꯑꯃꯈꯛ ꯃꯇꯨꯡꯂꯣꯝꯗꯒꯤ ꯖꯔ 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 ꯍꯥꯏꯗꯅ ꯅꯣꯡꯈꯠꯂꯛꯂꯤ ꯑꯗꯨꯒ ꯃꯍꯥꯛꯀꯤ ꯇꯨꯡ ꯑꯗꯨꯗ ꯌꯥꯝꯅ ꯅꯛꯅ ꯃꯥꯅ ꯐꯝꯂꯤꯕꯗꯨꯒꯤ ꯃꯑꯣꯡꯗ ꯐꯝꯃꯒ ꯂꯩ ꯑꯀꯤꯕ ꯑꯃꯒ ꯂꯣꯏꯅꯅ ꯊꯣꯡ ꯑꯗꯨꯗ ꯌꯦꯡ ꯃꯇꯝ ꯑꯁꯤꯗꯅꯤ ꯃꯥꯅ ꯊꯥꯒꯠꯂꯤꯕ ꯕꯔꯅꯔꯗꯨ ꯐꯨꯠ ꯂꯥꯎꯅ ꯃꯨꯠꯈꯤ ꯃꯍꯥꯛꯅ ꯃꯨꯠꯊꯠꯂꯨꯕꯁꯨ ꯅꯠꯇꯦ ꯅꯨꯡꯁꯤꯠ ꯁꯤꯠꯂꯛꯇꯅ ꯃꯨꯠꯂꯤꯁꯨ ꯅꯠꯇꯦ ꯁꯤꯗꯒꯤ ꯅꯨꯡꯁꯥ ꯁꯣꯔ ꯑꯃ ꯍꯣꯜꯂꯛꯄꯒꯤ ꯃꯈꯣꯜ ꯇꯥꯏ ꯆꯥꯎꯅ ꯍꯣꯟꯕ ꯅꯠꯇꯦ ꯌꯥꯝꯅ ꯇꯞꯅ ꯃꯣꯂꯤ ꯃꯣꯂꯤ ꯍꯣꯟꯕꯅꯤ ꯃꯃꯥꯏꯗꯤ ꯀꯔꯤꯁꯨ ꯂꯩꯊꯣꯛꯇꯦ ꯀꯔꯤꯒꯨꯝꯕ ꯑꯃꯗꯤ ꯂꯩꯃꯤꯟꯅꯔꯦ ꯍꯥꯏꯕꯗꯨꯗꯤ ꯈꯜꯂꯛꯂꯕꯅꯤ ꯃꯍꯥꯛ ꯃꯩꯈꯦꯠ ꯑꯗꯨꯕꯨ ꯃꯥꯒꯤ ꯇꯨꯝꯂꯔꯤꯕ ꯃꯐꯝ ꯑꯗꯨꯗ ꯃꯆꯤꯜ ꯑꯗꯨꯗ ꯊꯝꯂꯔꯤꯕꯗꯨꯕꯨ ꯃꯈꯨꯠ ꯌꯦꯠ ꯊꯪꯕꯗꯨꯅ ꯂꯥꯝꯃꯤ ꯃꯩꯈꯦꯠ ꯑꯗꯨ ꯇꯥꯞ ꯄꯥꯏꯕꯒꯅꯤ ꯃꯥꯒꯤ ꯃꯈꯨꯠ ꯈꯨꯅꯝ ꯑꯁꯤꯗꯁꯨ ꯈꯨꯠꯁꯥ ꯑꯃꯈꯛꯅ ꯇꯥꯞ ꯄꯥꯏꯗꯨꯅ ꯄꯥꯏꯁꯤꯜꯂꯛꯄ ꯃꯁꯥꯗꯨ ꯃꯃꯤꯠ ꯃꯅꯥ ꯉꯣꯔꯣꯡ ꯉꯣꯔꯣꯡ ꯎꯪꯈꯠꯂꯒ ꯀꯤꯕꯅ ꯃꯍꯥꯛꯇꯤ ꯅꯤꯛꯂꯤ ꯀꯤꯕꯣꯏ ꯀꯩꯕꯣꯏ ꯃꯃꯥꯏꯗꯨ ꯑꯃꯨꯛ ꯐꯠ ꯂꯩꯊꯣꯛꯂꯨꯕ ꯃꯇꯝꯗꯗꯤ ꯀꯔꯤꯁꯨ ꯑꯃꯨꯛ ꯂꯩꯔꯝꯗꯦ ꯃꯇꯨꯡ ꯑꯗꯨꯗ ꯍꯩꯗꯣꯛꯂꯤꯕ ꯁꯅꯥ ꯂꯨꯄꯥꯁꯤꯡꯗꯨ ꯑꯣꯏꯅ ꯃꯊꯟꯗ ꯊꯔꯣ ꯃꯔꯣ ꯑꯣꯟꯕꯒꯤ ꯆꯤꯔꯦꯡ ꯆꯤꯔꯦꯡ ꯍꯥꯏꯗꯨꯅ ꯃꯈꯣꯜ ꯇꯥꯏ ꯃꯩꯈꯦꯠ ꯑꯗꯨ ꯈꯤꯠꯂꯦ ꯍꯥꯏꯔꯒ ꯕꯔꯅꯔꯗꯨ ꯑꯃꯨꯛ ꯃꯩ ꯍꯧꯒꯠꯂꯤ ꯍꯦꯛ ꯍꯧꯒꯠꯄꯒꯅꯤ ꯃꯄꯥꯟ ꯑꯁꯣꯝꯗ ꯃꯥꯒꯤ JCB ꯑꯗꯨ ꯉꯔꯥꯡꯒꯤ ꯃꯇꯧꯒꯨꯝ ꯂꯩꯕꯥꯛ ꯀꯣꯠꯊꯠꯂꯛꯈꯤꯕ ꯅꯤꯛꯄꯗ ꯂꯣꯏꯔꯦ ꯆꯥꯒꯅꯤ ꯊꯛꯀꯅꯤ ꯈꯪꯗꯦ ꯕꯔꯅꯔꯗꯨ ꯍꯧꯒꯠꯂꯤ ꯑꯗꯨꯒ ꯃꯥꯒꯤ ꯇꯣꯔꯆ ꯂꯥꯏꯠ ꯑꯗꯨꯁꯨ ꯉꯥꯜꯅ ꯊꯥꯜꯂꯒ ꯇꯨꯝꯐꯝ ꯑꯗꯨꯗ ꯆꯪꯂꯒ ꯐꯩꯖꯨꯞ ꯁꯨꯞꯆꯤꯜꯂꯒ ꯃꯃꯤꯠꯇꯨ ꯀꯣꯔꯣꯛ ꯀꯣꯔꯣꯛ ꯑꯣꯏꯅ ꯌꯦꯡꯂꯒ ꯂꯩꯔꯦ ꯃꯇꯝ ꯆꯩꯔꯛ ꯑꯁꯤꯃꯛꯇꯗꯅꯤ ꯈꯪꯍꯧꯗꯅ ꯃꯥꯒꯤ ꯅꯥꯞꯄꯗꯁꯨ ꯇꯥꯔꯛꯈꯤꯕ ꯏꯕꯨꯡ ꯑꯩꯕꯨ ꯀꯟꯕꯤꯌꯣ ꯃꯐꯝ ꯑꯁꯤꯗ ꯆꯦꯟꯈꯠꯂꯛꯂꯕꯅꯦ ꯍꯥꯏꯅ ꯃꯦꯝꯅꯨ ꯅꯨꯄꯤ ꯃꯆꯥ ꯅꯠꯇ꯭ꯔꯣ ꯄꯨꯔꯞ ꯊꯣꯛꯑꯒ ꯑꯀꯤꯕꯒ ꯂꯣꯏꯅ ꯊꯥꯗꯣꯛꯂꯝꯂꯒ ꯈꯣꯂꯥꯒꯤ ꯊꯣꯡꯗꯣ ꯍꯥꯏꯗꯣꯛꯂꯒ ꯊꯣꯛꯂꯛꯄ ꯃꯇꯝꯗ ꯃꯥꯒꯤ JCB ꯑꯗꯨꯒꯤ ꯍꯦꯛ ꯃꯅꯥꯛꯇꯅꯤ ꯕꯦꯝꯅꯨꯒꯤ ꯃꯁꯥꯗ ꯏ ꯑꯣꯔꯣ ꯑꯣꯔꯣ ꯇꯥꯔꯕ ꯐꯤꯕꯝꯗꯨ ꯂꯦꯞꯄꯒ ꯂꯩ ꯕꯦꯝꯅꯨ ꯍꯥꯏꯗꯨꯅ ꯍꯦꯛ ꯆꯪꯁꯤꯜꯂꯛꯄꯒ ꯕꯦꯝꯅꯨꯗꯨ ꯀꯞꯂꯝꯕꯗꯒꯤ ꯃꯌꯥ ꯈꯤꯒꯠꯂꯒ ꯃꯉꯣꯟꯗ ꯌꯦꯡꯅ ꯅꯣꯛꯁꯤꯜꯂꯤ ꯑꯗꯨꯗꯒꯤ ꯊꯪꯅꯕ ꯃꯤꯀꯨꯞꯇ ꯁꯛꯇꯝ ꯑꯗꯨ ꯀꯔꯤꯒꯨꯝꯕ ꯑꯃ ꯁꯨꯝ ꯇꯧꯁꯤꯜꯂꯛꯂꯤ ꯏꯃꯥ ꯍꯥꯏꯗꯨꯅ ꯃꯁꯥꯗꯣ ꯄꯥꯈꯠꯄꯣꯏ ꯂꯥꯛꯄꯣꯏ ꯗꯝ ꯂꯥꯎꯅ ꯃꯥꯂꯦꯝ ꯂꯩꯃꯥꯏꯗꯨꯗ ꯂꯣꯡꯁꯤꯜꯂꯒ ꯇꯥꯏ ꯁꯨꯝꯅ ꯃꯇꯝꯗꯤ ꯍꯧꯈꯤ ꯃꯊꯪꯒꯤ ꯅꯣꯡꯉꯥꯜꯂꯛꯂꯤ ꯃꯍꯥꯛ ꯃꯁꯥꯗꯣ ꯇꯥꯔꯪ ꯑꯃꯗꯅꯤꯀꯣ ꯆꯥꯎꯕ ꯍꯧꯒꯠꯂꯛꯂꯤꯕꯗꯨ ꯑꯀꯣꯏꯕꯗꯨꯗ ꯌꯦꯡꯂꯨꯕꯗ ꯄꯨꯡꯉꯥꯟ ꯉꯥꯜꯂꯒ ꯂꯩꯔꯝ ꯉꯔꯥꯡ ꯊꯣꯛꯈꯤꯕꯗꯨ ꯅꯤꯡꯁꯤꯡꯂꯛꯄꯗ ꯃꯊꯟꯗꯁꯨ ꯄꯨꯡꯀꯤꯗꯈꯤ ꯃꯗꯨꯗꯒꯤꯗꯤ ꯃꯍꯥꯛ ꯀꯥꯟꯅꯗꯦꯗꯅ ꯆꯥꯕ ꯊꯛꯄꯒ ꯑꯃꯠꯇ ꯇꯧꯗꯕꯤ JCB ꯃꯊꯛꯇ ꯀꯥꯈꯠꯈ꯭ꯔꯦ ꯃꯁꯥꯗ ꯑꯀꯤꯕꯒ ꯁꯥꯎꯔꯥꯡꯅꯕꯒꯁꯨ ꯄꯨꯜꯂꯤ JCB ꯁ꯭ꯇꯥꯔꯠ ꯇꯧꯈꯠꯂꯒ ꯃꯍꯥꯛꯅ ꯁꯅꯥ ꯂꯨꯄꯥꯒꯤ ꯌꯣꯠꯀꯤ ꯇꯥꯕꯨ ꯑꯃ ꯐꯪꯈꯤꯕꯗꯨꯒꯤ ꯃꯅꯥꯛ ꯄꯔꯦꯡ ꯑꯗꯨꯗ ꯀ꯭ꯔꯣ ꯀ꯭ꯔꯣ ꯍꯥꯏꯗꯨꯅ ꯈꯣꯜꯂꯤ ꯃꯗꯨꯒꯗꯤ ꯀꯔꯤꯒꯨꯝꯕ ꯁꯥꯡꯂꯕ ꯀꯨ ꯃꯥꯟꯕ ꯑꯃꯈꯛ ꯂꯩꯇꯦꯡ ꯑꯣꯏꯅ ꯃꯔꯤ ꯀꯌꯥ ꯍꯛꯂꯒ ꯂꯩꯔꯝꯂꯤꯕꯗꯨ ꯊꯦꯡꯅꯩ ꯀꯨ ꯑꯗꯨꯒꯤ ꯅꯥꯀꯜꯗꯁꯨ ꯀꯔꯤꯒꯨꯝꯕ ꯇꯥꯕꯨ ꯃꯆꯥ ꯑꯃꯈꯛꯁꯨ ꯂꯩ ꯌꯥꯝꯅ ꯀꯨꯝꯊꯔꯛꯂꯔꯦ ꯍꯥꯏꯔꯒ ꯇꯥꯕꯨ ꯃꯆꯥꯗꯨꯕꯨ ꯍꯥꯡꯇꯣꯛꯂꯒ ꯌꯦꯡꯂꯨꯔꯕꯗꯤ ꯊꯥꯏꯅꯒꯤ ꯃꯇꯝꯗ ꯁꯦꯟꯅ ꯆꯥꯅꯔꯝꯕ ꯃꯥꯟꯕ ꯐꯤꯖꯣꯜ ꯈꯔ ꯊꯨꯞꯆꯤꯜꯂꯒ ꯐꯖꯅ ꯂꯩꯔꯝꯃꯤ ꯃꯗꯨꯗꯁꯨ ꯅꯠꯇꯅ ꯅꯨꯄꯤꯅ ꯇꯣꯡꯒꯗꯕ ꯐꯦꯅꯥꯠ ꯑꯣꯏ ꯈꯣꯡꯎꯞ ꯑꯣꯏ ꯇꯧꯕ ꯑꯅꯤ ꯑꯃꯁꯨ ꯌꯥꯎꯔꯝꯃꯤ ꯐꯤꯁꯤꯡꯗꯨꯗꯤ ꯏꯍꯟ ꯍꯜꯂꯤ ꯃꯅꯝꯗꯕꯨ ꯈꯔ ꯀꯨꯏꯅ ꯄꯨꯝꯖꯤꯜꯂꯒ ꯊꯝꯕꯒꯤ ꯂꯍꯤꯡ ꯃꯅꯝ ꯑꯣꯏ ꯀꯔꯤꯒꯨꯝꯕ ꯃꯅꯝ ꯈꯔꯗꯤ ꯆꯦꯜꯂꯤ ꯊꯪꯅꯕ ꯃꯤꯀꯨꯞꯇ ꯃꯍꯥꯛ ꯁꯥꯡꯅ ꯀꯨ ꯑꯃ ꯂꯩꯔꯤꯕꯗꯨꯒꯤ ꯃꯅꯥꯛ ꯆꯪꯁꯤꯜꯂꯤ ꯃꯍꯥꯛꯀꯤ ꯋꯥꯈꯜꯗꯗꯤ ꯃꯁꯤꯁꯨ ꯁꯅꯥ ꯂꯨꯄꯥ ꯂꯩꯔꯝꯒꯅꯤ ꯍꯥꯏꯕꯁꯤꯅꯤ ꯈꯜꯂꯤꯕ ꯑꯇꯩ ꯀꯔꯤꯁꯨ ꯈꯜꯂꯨꯕ ꯇꯧꯗꯦ ꯃꯗꯨꯗꯒꯤ ꯀꯣꯛ ꯍꯥꯏꯗꯨꯅ ꯊꯤꯜꯂꯒ ꯍꯥꯡꯇꯣꯛꯅꯅꯕ ꯍꯣꯠꯅꯩ ꯍꯥꯡꯇꯣꯛꯄꯗꯨꯗꯤ ꯃꯍꯥꯛ ꯉꯝꯗ꯭ꯔꯤ ꯑꯗꯨꯕꯨ JCB ꯃꯊꯛ ꯑꯗꯨꯗ ꯀꯥꯈꯠꯂꯒ JCB ꯑꯗꯨꯅ ꯑꯃꯨꯛ ꯃꯊꯛꯂꯣꯝꯗ ꯀꯣꯠꯈꯠꯂꯤ ꯌꯣꯠꯀꯤ ꯀꯨꯒꯨꯝꯅ ꯇꯧꯏ ꯎꯒꯤꯗꯤ ꯅꯠꯇ꯭ꯔꯦ ꯍꯥꯏꯕ ꯈꯪꯂꯤ ꯃꯗꯨꯒꯤꯗꯤ ꯃꯍꯥꯛ ꯀꯨ ꯑꯗꯨꯕꯨ ꯃꯍꯥꯛꯀꯤ ꯏꯐꯝ ꯀꯥ ꯂꯩꯔꯤꯕ ꯑꯗꯣꯝꯗ JCBꯗꯨ ꯇꯧꯔꯒ ꯏꯟꯁꯤꯜꯂꯒ ꯊꯝꯂꯤ ꯃꯍꯥꯛꯀꯤ ꯍꯤꯐꯝ ꯈꯣꯂꯥ ꯂꯩꯔꯤꯕ ꯃꯅꯨꯡ ꯑꯗꯨꯗ ꯑꯗꯨꯒ ꯉꯥꯏꯍꯥꯛꯇꯪꯗꯤ ꯀꯨ ꯑꯗꯨꯗ ꯃꯃꯥꯏꯗꯨ ꯃꯨꯁꯤꯟ ꯃꯨꯉꯩ ꯃꯍꯥꯛ ꯃꯨꯟꯅ ꯌꯦꯡꯂꯤ ꯑꯍꯤꯡ ꯇꯨꯝꯗꯕꯒꯤꯅꯤ ꯃꯃꯥꯏ ꯃꯃꯤꯠ ꯃꯛꯁꯤꯜꯂꯤꯕꯗꯨ ꯀꯔꯤꯕꯨ ꯑꯣꯏꯒꯗꯧꯔꯤꯕ ꯀꯔꯤꯕꯨ ꯇꯧꯒꯗꯧꯔꯤꯕ ꯍꯥꯏꯗꯅ ꯈꯜꯂꯤ
ꯑꯗꯨꯒ ꯊꯣꯔꯛꯂꯔꯦ ꯍꯥꯏꯔꯒ ꯃꯐꯝ ꯑꯗꯨꯒꯤ ꯑꯀꯣꯏꯕꯗ ꯐꯖꯅ ꯇꯧꯈꯥꯏꯔꯦ ꯑꯗꯨꯕꯨ ꯃꯁꯤꯗꯒꯤ ꯍꯦꯟꯕ ꯑꯇꯩ ꯀꯔꯤꯁꯨ ꯐꯪꯂꯝꯗꯦ ꯑꯗꯨꯕꯨ ꯍꯥꯟꯅꯒ ꯃꯥꯟꯅꯗꯕ ꯑꯌꯨꯛ ꯅꯨꯡꯊꯤꯜꯁꯤꯗꯁꯨ ꯃꯁꯥꯗ ꯈꯤꯇꯛ ꯈꯤꯇꯛ ꯈꯤꯔꯨꯝ ꯇꯧꯕ ꯑꯃꯗꯤ ꯉꯁꯤꯗꯣ ꯑꯗꯨꯃꯛ ꯐꯥꯎꯔꯦ ꯆꯥꯛꯀ ꯆꯥꯗꯈꯩ ꯈꯔ ꯊꯨꯅꯕꯨ ꯀꯣꯠꯄ ꯂꯣꯏꯁꯤꯜꯂꯔꯒꯗꯤ ꯍꯥꯏꯗꯅ ꯀꯣꯠꯂꯤ ꯑꯗꯨꯒ ꯑꯃꯨꯛꯁꯨ ꯃꯥꯒꯤ ꯄꯥꯈꯜ ꯂꯩꯔꯤꯕ ꯁꯣꯝꯗꯒꯤ ꯀꯅꯥꯒꯨꯝꯕ ꯑꯃꯅ ꯃꯉꯣꯟꯗ ꯌꯦꯡꯂꯛꯄꯒꯤ ꯁꯥꯃꯤꯜ ꯐꯪꯂꯗꯨꯅ ꯇꯣꯏꯅ ꯌꯦꯡꯊꯣꯛꯏ ꯃꯊꯃꯣꯏꯗꯗꯤ ꯈꯜꯂꯤ ꯉꯁꯥꯏꯒꯤ ꯑꯁꯥꯡꯕ ꯇꯔꯪ ꯑꯗꯣ ꯃꯗꯨꯗꯅ ꯀꯔꯤ ꯌꯥꯎꯔꯝꯒꯗꯧꯔꯤꯕ ꯊꯥꯏꯅꯒꯤ ꯃꯇꯝꯗ ꯁꯤꯖꯤꯟꯅꯔꯝꯕ ꯅꯤꯡꯊꯧꯒꯤ ꯑꯣꯏꯕ ꯂꯨꯍꯨꯞ ꯑꯃꯗꯤ ꯂꯩ ꯃꯔꯦꯝꯕꯤꯁꯤꯡꯅ ꯃꯉꯛꯁꯝꯗ ꯁꯤꯕ ꯁꯅꯥ ꯂꯤꯛꯐꯥꯡ ꯄꯔꯦꯡ ꯌꯥꯎꯔꯝꯒꯗꯧꯔꯤꯕ ꯃꯗꯨ ꯌꯥꯎꯔꯝꯂꯕꯗꯤ ꯃꯗꯨꯁꯨ ꯑꯩꯅ ꯃꯐꯝ ꯆꯥꯅ ꯊꯝꯈꯤꯒꯗꯕꯅꯤ ꯑꯗꯨꯕꯨ ꯆꯤꯡ ꯑꯁꯤꯃꯗꯤ ꯊꯨꯅ ꯇꯦꯝꯈꯥꯏꯕ ꯂꯣꯏꯔꯔꯦ ꯍꯥꯏꯔꯒ ꯃꯁꯤꯕꯨ ꯄꯨꯔꯔꯦ ꯍꯥꯏꯔꯒ ꯑꯩ ꯃꯈꯣꯏꯗ ꯀꯔꯤꯁꯨ ꯈꯪꯍꯟꯗꯅ ꯆꯦꯟꯈꯤꯗꯕ ꯌꯥꯔꯣꯏ ꯁꯨꯝꯅ ꯈꯜꯂꯔꯒ ꯑꯁꯨꯃꯛ ꯆꯤꯡ ꯑꯗꯨꯃꯗꯤ ꯐꯅꯌꯥꯝꯅ ꯉꯁꯤꯗꯤ ꯀꯣꯊꯣꯛꯂꯤ ꯑꯔꯥꯞꯄ ꯂꯩꯔꯥꯏꯈꯣꯜꯒꯤ ꯈꯨꯟꯖꯦꯜꯗꯒꯤꯁꯨ ꯃꯥꯅ ꯇꯧꯔꯤꯕꯗꯨ ꯌꯦꯡꯂꯤꯕꯅꯤ ꯑꯃꯨꯛꯁꯨ ꯅꯣꯡꯃꯩ ꯊꯥꯡ ꯀꯥꯄꯛꯂꯤ ꯈꯣꯟꯖꯦꯜꯗꯨꯗꯒꯤ ꯃꯈꯣꯏꯅ ꯌꯦꯡꯁꯜꯂꯤ ꯆꯦꯟꯈꯤꯕ ꯉꯝꯂꯔꯣꯏ ꯍꯥꯏꯕꯒꯤ ꯃꯇꯥꯒꯨꯝ ꯑꯗꯨꯕꯨ ꯅꯣꯡꯃꯩꯅ ꯑꯃꯨꯛ ꯀꯥꯞꯂꯛꯄꯒꯤ ꯈꯣꯟꯖꯦꯜ ꯇꯥꯕꯗꯨꯗ ꯆꯥꯎꯕꯒꯤ ꯃꯊꯃꯣꯏꯗꯗꯤ ꯂꯨꯝꯖꯕꯒꯨꯝ ꯐꯥꯎꯔꯤ ꯃꯔꯝꯗꯤ ꯑꯀꯤꯕꯗꯨ ꯈꯪꯍꯜꯂꯤ ꯍꯥꯏꯅꯕ ꯂꯩ ꯅꯣꯡꯃꯩꯒꯤ ꯃꯈꯣꯜ ꯇꯥꯔꯕꯗꯤ ꯂꯥꯏ ꯇꯤꯟ ꯃꯈꯥ ꯐꯣꯡꯕ ꯉꯝꯗꯦ ꯂꯥꯏ ꯇꯤꯟ ꯆꯦꯜꯂꯤ ꯍꯥꯏꯅꯔꯤꯕꯅꯤ ꯑꯗꯨꯃꯛ ꯑꯣꯏꯅ ꯊꯣꯛꯂꯕ꯭ꯔꯥ ꯈꯪꯗꯦ ꯅꯣꯡꯃꯩꯅ ꯑꯃꯨꯛ ꯀꯥꯞꯄꯛꯄ ꯃꯇꯝꯗꯅꯤ ꯃꯁꯥꯗ ꯅꯨꯡꯉꯥꯏꯖꯔꯤꯕ ꯆꯥꯎꯕꯁꯨ ꯁꯣꯝꯅ ꯃꯇꯝꯗꯤ ꯍꯧꯈꯤ ꯃꯍꯥꯛ ꯉꯁꯤ ꯅꯨꯃꯤꯗꯥꯡ ꯑꯁꯤꯃꯗꯤ ꯐꯖꯅ ꯄꯣꯊꯥꯔꯔꯒꯦ ꯇꯨꯝꯂꯔꯒꯦ ꯀꯦꯔꯕꯁꯨ ꯀꯦꯅ ꯍꯥꯏꯗꯨꯅ ꯃꯈꯜ ꯃꯅꯨꯡ ꯑꯗꯨꯗ ꯆꯪꯂꯒ ꯊꯣꯡꯕ ꯊꯥꯛꯄ ꯈꯔ ꯇꯧꯔꯔꯒ ꯃꯍꯥꯛ ꯆꯥꯏ ꯑꯗꯨꯒ ꯌꯣꯠꯀꯤ ꯇꯥꯕꯨ ꯃꯥꯜꯂꯔꯕ ꯁꯥꯡꯂꯔꯕ ꯀꯨꯒꯤ ꯐꯤꯕꯝꯗꯨꯕꯨ ꯍꯥꯡꯇꯣꯛꯅꯅꯕꯗꯤ ꯀꯟꯅ ꯍꯣꯠꯅꯔꯝꯕꯅꯤ ꯑꯗꯨꯕꯨ ꯍꯥꯡꯇꯣꯛꯄꯗꯤ ꯉꯝꯗꯦ ꯅꯨꯃꯤꯗꯥꯡꯒꯤ ꯃꯇꯝ ꯑꯁꯤꯗ ꯁꯣꯝꯗꯁꯨ ꯂꯩꯔꯥꯏꯈꯣꯜꯗꯁꯨꯅꯤ ꯇꯣꯝꯕꯅ ꯃꯇꯥꯎꯁꯤꯡꯗꯨꯒ ꯈꯨꯜꯒꯤ ꯃꯗꯥꯏ ꯑꯣꯏꯔꯞ ꯇꯧꯕ ꯕꯦꯝꯅꯨ ꯍꯣꯏꯒꯤ ꯊꯣꯡꯒꯥꯜ ꯃꯄꯥꯗꯨꯗ ꯍꯤꯗꯥꯛ ꯈꯔ ꯄꯨꯔꯛꯂꯒ ꯊꯛꯂꯤ ꯃꯈꯣꯏ 8ꯅꯤ ꯄꯨꯜꯂꯔꯤ ꯍꯥꯏꯔꯛꯂꯤ ꯇꯣꯝꯕꯅ ꯉꯁꯤꯁꯤꯕꯨ ꯀꯔꯤꯒꯨꯝꯕ ꯄꯥꯎ ꯈꯔ ꯇꯥꯏꯅꯦ ꯑꯉꯥꯡ ꯏꯃꯨꯡꯗꯒ ꯁꯨꯝꯕꯗ ꯇꯨꯝꯈꯤꯕ ꯑꯉꯥꯡꯗꯣ ꯈꯪꯂꯒ ꯎꯔꯥꯎ ꯊꯔꯥꯎꯅ ꯀꯞꯂꯕꯗꯤ ꯍꯥꯏꯔꯤ ꯑꯉꯥꯡ ꯑꯃꯈꯛꯇ ꯅꯠꯇꯦ ꯑꯉꯥꯡ 10ꯃꯨꯛꯀꯤ ꯆꯥꯡ ꯑꯗꯨꯒ ꯀꯔꯤꯒꯨꯝꯕꯗ ꯏꯃꯨꯡꯗ ꯂꯩꯕ ꯃꯇꯝꯗ ꯑꯀꯤ ꯑꯈꯪ ꯅꯪꯉꯤ ꯍꯥꯏꯗꯅ ꯀꯣꯡꯒꯥꯏ ꯑꯃꯁꯨ ꯌꯥꯎꯔꯤ ꯃꯁꯤꯕꯨ ꯆꯤꯡꯁꯤ ꯇꯦꯝꯈꯥꯏꯔꯛꯄꯗꯒꯤ ꯇꯧꯔꯛꯂꯤꯕ ꯁꯥꯔꯣ ꯅꯨꯄꯥ ꯑꯃꯅ ꯑꯃꯨꯛ ꯍꯥꯏꯔꯛꯂꯤ ꯅꯠꯇꯦꯗ ꯀꯗꯥꯏꯗꯩꯅꯣꯗ ꯏꯇꯥꯎ ꯆꯤꯡ ꯇꯦꯝꯈꯥꯏꯕꯁꯤꯗꯤ ꯑꯩꯈꯣꯏꯒꯤ ꯑꯋꯥꯕ ꯀꯣꯛꯅꯅꯕ ꯅꯠꯇ꯭ꯔꯣ ꯃꯁꯤꯗꯒꯤ ꯑꯗꯨꯝꯅ ꯑꯣꯏꯔꯛꯄꯗꯤ ꯍꯧꯅꯗꯦ ꯑꯁ ꯊꯣꯛ ꯊꯥꯛꯀꯤ ꯋꯥꯅꯤꯗ ꯁꯨꯝꯅ ꯃꯈꯣꯏꯅꯁꯨ ꯂꯩꯔꯤꯉꯩ ꯆꯩꯔꯛꯇꯅꯤ ꯀꯔꯤꯒꯨꯝꯕ ꯑꯍꯧꯕ ꯈꯣꯟꯖꯦꯜ ꯑꯃ ꯇꯥꯔꯛꯈꯤ ꯈꯣꯟꯖꯦꯜ ꯑꯁꯤꯃꯛ ꯕꯦꯝꯅꯨꯅ ꯂꯥꯎꯔꯛꯄꯒꯤ ꯈꯣꯟꯖꯦꯜ ꯅꯤꯄꯥꯁꯤꯡ ꯑꯗꯨ ꯀꯔꯤꯁꯨ ꯍꯥꯏꯅꯗꯦ ꯆꯪꯁꯤꯜꯂꯒ ꯌꯦꯡꯂꯨꯕꯁꯨ ꯇꯧꯗꯦ ꯃꯈꯣꯏ ꯅꯣꯛꯐꯦꯠ ꯇꯧꯏ ꯃꯈꯣꯏꯒꯤ ꯑꯁꯤꯗ ꯃꯄꯥ ꯃꯆꯥꯈꯛ ꯂꯩꯕꯁꯤ ꯉꯥꯎꯔꯕꯖꯥꯠꯂꯣ ꯂꯥꯎꯔꯛꯂꯤꯕꯁꯤꯕꯨ ꯅꯨꯃꯤꯗꯥꯡꯗ ꯕꯦꯝꯅꯨꯗꯤ ꯃꯥꯒꯤ ꯇꯨꯝꯐꯝ ꯀꯥ ꯑꯗꯨꯗ ꯐꯩꯖꯨꯞ ꯐꯤ ꯂꯣꯏꯁꯤꯟꯒꯦꯅ ꯆꯪꯂꯨꯕꯗ ꯐꯃꯨꯡꯗꯨꯗ ꯃꯨꯁꯤꯟ ꯃꯨꯏ ꯁꯥꯡꯅ ꯀꯅꯥꯒꯨꯝꯕ ꯑꯃ ꯍꯤꯞꯄꯒ ꯂꯩꯔꯝꯕꯗꯨꯗ ꯈꯪꯅ ꯆꯦꯟꯊꯣꯔꯛꯄꯅꯤ ꯕꯦꯝꯃ ꯀꯩꯁꯨ ꯂꯩꯇ꯭ꯔꯤꯁꯤꯗꯤ ꯅꯪꯒꯤ ꯀꯥꯗ ꯕꯥꯕꯥ ꯍꯧꯖꯤꯛꯇꯅꯤ ꯍꯤꯞꯍꯧꯔꯤꯕꯗꯣ ꯃꯤꯁꯨ ꯃꯥꯜꯂꯦ ꯑꯩ ꯌꯥꯝ ꯀꯤꯔꯦ ꯕꯥꯕꯥ ꯐꯔꯦ ꯀꯔꯤꯁꯨ ꯀꯤꯒꯅꯨ ꯏꯕꯦꯝꯃ ꯍꯧꯔꯛꯂꯤ ꯁꯥꯐꯣꯡꯂꯛꯂꯕꯅꯤ ꯀꯔꯤ ꯍꯥꯏꯕ ꯕꯥꯕꯥ ꯕꯦꯝꯃ ꯆꯦꯛꯁꯤꯟꯅ ꯂꯩꯒꯗꯕꯅꯤ ꯑꯩꯈꯣꯏꯅ ꯈꯨꯟꯒꯤ ꯈꯨꯟꯖꯤꯟꯒꯤꯁꯨ ꯑꯣꯏꯔꯤ ꯑꯗꯨꯒ ꯆꯤꯡ ꯑꯁꯤ ꯇꯦꯝꯈꯥꯏꯕ ꯍꯧꯔꯛꯄꯒꯤ ꯃꯍꯩ ꯐꯪꯕ ꯍꯧꯔꯛꯂꯕꯅꯤ ꯀꯨꯗꯨ ꯁꯣꯏꯗꯅꯃꯛꯀꯤ ꯊꯦꯡꯅꯔꯝꯂꯒꯅꯤ ꯀꯩꯅꯣ ꯕꯥꯕꯥ ꯀꯨ ꯍꯥꯏꯕꯕꯣ ꯅꯨꯄꯤ ꯃꯆꯥ ꯆꯤꯡ ꯑꯁꯤ ꯈꯨꯜ ꯑꯁꯤꯒꯤ ꯅꯤꯡꯊꯧꯔꯦꯜꯒꯤ ꯃꯆꯥ ꯏꯕꯦꯝꯃꯒꯤ ꯃꯣꯡꯐꯝ ꯆꯤꯡꯏ ꯀꯩ ꯍꯥꯏꯕ ꯕꯥꯕꯥ ꯆꯤꯡ ꯑꯁꯤꯒꯤ ꯋꯥꯔꯤꯗꯤ ꯑꯩꯅ ꯂꯣꯏꯅꯃꯛ ꯈꯪꯏ ꯑꯗꯨꯕꯨ ꯈꯨꯜꯁꯤꯒꯤ ꯈꯨꯟꯖꯥꯁꯤꯡꯒꯤ ꯃꯐꯝꯗ ꯅꯣꯡꯃꯇ ꯂꯤꯔꯨꯗꯦ ꯅꯪꯒꯤ ꯅꯐꯝꯗꯁꯨ ꯂꯤꯗꯦ ꯑꯀꯤꯕꯗꯨꯅ ꯊꯨꯝꯂꯛꯂꯒꯅꯤ ꯍꯥꯏꯗꯅ ꯕꯥꯕꯥꯅ ꯍꯥꯏꯕꯤꯔꯤꯕꯗꯨꯕꯨ ꯀꯔꯤꯅꯣ ꯃꯁꯤꯒꯤ ꯋꯥꯔꯤꯁꯤ ꯏꯕꯦꯝꯃ ꯍꯧꯖꯤꯛ ꯂꯤꯕ ꯃꯇꯥꯡ ꯆꯥꯗꯦ ꯅꯍꯥꯛ ꯆꯥꯛ ꯆꯥꯊꯣꯛꯅꯕ ꯇꯧꯔꯁꯤ ꯑꯗꯨꯒ ꯉꯁꯤꯗꯤ ꯅꯪꯅ ꯄꯣꯊꯥꯔꯔꯦ ꯍꯥꯏꯔꯒ ꯏꯄꯥꯅ ꯅꯍꯥꯛꯀꯤ ꯐꯃꯥꯡꯗ ꯁꯪꯒꯅꯤ ꯅꯊꯟꯅ ꯇꯨꯝꯕ ꯌꯥꯔꯣꯏ ꯕꯥꯕꯥ ꯑꯩ ꯌꯥꯝ ꯀꯤꯁꯜꯂꯛꯀꯗꯧꯔꯦ
ꯄꯥꯕꯅ ꯍꯥꯏꯔꯤꯕꯁꯤꯡ ꯑꯁꯤꯕꯨ ꯀꯔꯤꯅꯣ? ꯀꯥꯟꯅꯗꯦ ꯅꯨꯄꯤ ꯃꯆꯥ, ꯂꯥꯎ ꯆꯥꯛꯈꯨꯝꯗ ꯅꯇꯣꯝꯅꯇ ꯊꯝꯕ ꯌꯥꯔꯣꯏ꯫ ꯁꯤ ꯍꯥꯏꯔꯒ ꯃꯄꯥ ꯃꯆꯥꯗꯣ ꯆꯥꯛꯈꯨꯝꯂꯣꯝꯗ ꯆꯪꯈꯤꯔꯝꯃꯤ꯫ ꯁꯨꯝꯅ ꯅꯨꯃꯤꯗꯥꯡꯒꯤ ꯃꯇꯝ ꯊꯦꯡꯖꯤꯜꯂꯛꯂꯕꯗ ꯃꯍꯥꯛꯁꯨ ꯉꯁꯤꯗꯤ ꯄꯣꯊꯥꯅꯅꯕ ꯇꯨꯝꯂꯤ꯫ ꯅꯍꯥꯟ ꯃꯈꯩ ꯅꯨꯃꯤꯠ ꯅꯤꯅꯤꯗꯨ ꯇꯨꯝꯃꯛꯇ꯭ꯔꯕꯅꯤꯅ ꯀꯤꯅ ꯃꯍꯥꯛ ꯉꯥꯏꯍꯥꯛ ꯍꯤꯞꯄꯗꯨꯗ ꯈ꯭ꯔꯣꯛ ꯈ꯭ꯔꯣꯛ ꯅꯈꯣꯛꯉꯩ ꯇꯨꯝꯈ꯭ꯔꯕꯣꯏꯗꯤ ꯆꯥꯎꯕꯗꯨꯗꯤ꯫ ꯃꯇꯝ ꯑꯁꯤꯗꯅꯤ ꯈꯪꯍꯧꯗꯅ ꯀꯨꯕꯗꯣ ꯀ꯭ꯔꯦꯛ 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 ꯇꯧꯔꯛꯏ, ꯑꯗꯨꯒ ꯐꯨꯛ ꯂꯥꯎꯅ ꯃꯅꯨꯡꯗꯨꯗꯒꯤ ꯐꯒꯠꯂꯛꯂꯤ꯫ ꯀꯨꯒꯤ ꯃꯌꯥꯗꯨ ꯀꯥꯔꯤ ꯀꯥꯔꯤ ꯇꯧꯔꯛꯂꯤ꯫ ꯊꯪꯅꯕ ꯃꯤꯀꯨꯞꯇ ꯇꯦꯟ ꯑꯁꯤꯒꯤ ꯃꯅꯨꯡꯗ ꯊꯥꯂꯔꯤꯕ ꯃꯩꯉꯥꯜꯗꯣ ꯐꯠ ꯐꯠ ꯍꯥꯏꯗꯨꯅ ꯈꯞꯄꯅꯤ, ꯇꯣꯔꯆ ꯂꯥꯏꯠ ꯌꯥꯝ ꯊꯥꯂꯔꯤꯕꯗꯣ꯫ ꯀꯨ ꯑꯗꯨꯒꯤ ꯃꯅꯨꯡꯗꯒꯤ ꯈꯨꯠꯁꯥ ꯇꯅꯧꯅ ꯃꯨꯇꯛ ꯃꯨꯇꯛ ꯇꯧꯔꯕꯤ ꯇꯥꯏꯐꯦꯠ ꯇꯥꯔꯕ ꯑꯃꯈꯛ ꯊꯣꯔꯛꯂꯤ, ꯏꯟꯊꯣꯔꯛꯂꯤ꯫ ꯀꯨ ꯃꯄꯥꯜ ꯑꯗꯨꯗ ꯇꯥꯞ ꯄꯥꯏꯈꯤ꯫ ꯃꯇꯝ ꯑꯁꯤꯗ ꯇꯨꯝꯂꯔꯤꯕ ꯆꯥꯎꯕꯗꯤ ꯈꯪꯍꯧꯗꯅ ꯃꯍꯥꯛꯁꯨ ꯇꯨꯝꯅ ꯐꯩꯖꯨꯞ ꯑꯗꯨꯅ ꯃꯀꯣꯛ ꯐꯥꯎꯕ ꯃꯊꯟꯇ ꯀꯨꯞꯁꯟꯖꯈ꯭ꯔꯦ, ꯃꯈꯨꯠꯅ ꯆꯤꯡꯈꯠꯂꯗꯨꯅ꯫ ꯑꯗꯨꯒ ꯃꯁꯤ ꯂꯦꯡꯗꯈꯩ ꯅꯥꯀꯣꯛꯂꯝꯕꯗꯨꯁꯨ ꯇꯨꯝꯈꯤ꯫ ꯀꯨ ꯑꯗꯨꯒꯤ ꯃꯅꯨꯡꯗꯒꯤ ꯃꯁꯥꯗꯨ ꯃꯇꯠ ꯇꯠꯂꯔꯕꯤ ꯐꯤꯕꯝ ꯃꯑꯣꯡ ꯃꯇꯧ ꯑꯃꯗ ꯃꯈꯣꯡꯗꯣ ꯍꯥꯡꯗꯣꯛꯂꯒ ꯊꯣꯔꯛꯂꯤ꯫ ꯑꯗꯨꯒ ꯃꯁꯥꯗꯨ ꯖꯔ ꯁꯝꯖꯤꯟꯈꯤꯕꯒꯨꯝ ꯇꯧꯏ꯫ ꯃꯍꯥꯛ ꯍꯦꯛ ꯊꯣꯛꯂꯛꯄꯒꯅꯤ ꯃꯈꯣꯏꯒꯤ ꯆꯤꯡ ꯑꯁꯤꯒꯤ ꯑꯀꯣꯏꯕꯗ ꯅꯨꯃꯤꯗꯥꯡ ꯑꯍꯤꯡꯁꯤꯗ ꯀ꯭ꯋꯥ ꯀꯌꯥꯅ ꯀꯟꯅ ꯈꯣꯡꯂꯛꯂꯤꯕ꯫ ꯊꯪꯅꯕ ꯃꯤꯀꯨꯞꯇ ꯈꯪꯍꯧꯗꯦ ꯇꯥꯏꯕꯪ ꯃꯤꯑꯣꯏꯕ ꯑꯃꯒꯨꯝꯅ ꯇꯥꯏꯐꯦꯠ ꯇꯥꯔꯕ ꯌꯦꯡꯕꯗꯗꯤ ꯍꯩꯅꯗ꯭ꯔꯕ ꯐꯤꯕꯝ ꯑꯃꯗ ꯀꯨꯗꯨꯒꯤ ꯃꯅꯥꯛꯇ ꯂꯦꯞꯂꯒ ꯂꯩ꯫ ꯀꯣꯏꯕꯗꯨꯗ ꯃꯃꯤꯠꯇꯨꯅ ꯃꯨꯅ ꯌꯦꯡꯕꯒꯨꯝ ꯇꯧꯏ꯫ ꯆꯥꯎꯕꯗꯨꯗꯤ ꯐꯩꯖꯨꯞꯅ ꯈꯨꯝꯖꯤꯜꯂꯒ ꯇꯨꯝꯈꯤꯕꯗꯨꯅ ꯃꯥꯒꯤ ꯆꯦꯡ ꯂꯩꯕ ꯍꯥꯏꯕꯗꯨꯃꯗꯤ ꯑꯣꯏꯈ꯭ꯔꯕꯣꯏꯔꯦꯀꯣ꯫ ꯃꯍꯥꯛꯄꯨ ꯂꯩꯔꯤꯕꯗꯨꯕꯨ ꯍꯟꯅ ꯌꯦꯡꯉꯝꯗꯗꯅ ꯇꯦꯟ ꯈꯜꯂꯤꯕ ꯈꯣꯜꯂꯥꯒꯤ ꯊꯣꯡ ꯑꯗꯣꯝꯗ ꯊꯣꯛꯈ꯭ꯔꯤ꯫ ꯑꯗꯨꯒ ꯃꯐꯝ ꯑꯁꯤꯗꯒꯤ ꯍꯔꯥꯎ ꯊꯔꯥꯎꯅ ꯍꯦꯛꯇ ꯂꯥꯎ ꯈꯣꯡ ꯀꯞꯂꯗꯨꯅ ꯇꯥꯖꯔꯁꯅꯨ ꯈꯨꯟꯖꯥꯁꯤꯡ ꯑꯁꯤ ꯍꯥꯏꯕꯒꯤ ꯃꯇꯥꯒꯨꯝ ꯈꯨꯜ ꯑꯗꯣꯝꯗ ꯑꯣꯟꯁꯤꯟꯅ ꯆꯤꯡꯂꯥꯏꯗꯨꯗ ꯃꯈꯣꯡ ꯌꯥꯟꯊꯔꯒ ꯍꯧꯅ ꯂꯥꯎꯅ ꯀꯞꯂꯤ꯫ ꯈꯨꯜ ꯑꯁꯤꯗ ꯂꯩꯕ ꯃꯤꯑꯣꯏ ꯄꯨꯝꯅꯃꯛ ꯂꯣꯏꯅ ꯇꯥꯕꯅꯤ ꯑꯍꯤꯡꯒꯤ ꯃꯇꯝꯁꯤꯗ ꯀꯅꯥꯅꯣ ꯀꯞꯂꯛꯂꯤꯕꯁꯤꯕꯨ ꯍꯥꯏꯗꯅ꯫ ꯑꯗꯨꯕꯨ ꯈꯨꯟꯖꯥꯁꯤꯡ ꯑꯁꯤꯅꯗꯤ ꯕꯦꯝꯅꯨꯅ ꯀꯞꯄ ꯃꯥꯜꯂꯤꯗꯅ ꯃꯍꯩ ꯃꯌꯨꯝꯗ ꯍꯥꯏꯅꯔꯤ꯫ ꯃꯤꯀꯨꯞꯇ ꯀꯞꯅ ꯑꯀꯤꯕꯒꯤ ꯃꯁꯛ ꯐꯪꯂꯔꯕꯤ ꯊꯋꯥꯏ ꯑꯗꯨ ꯆꯤꯡꯃꯥꯏꯗꯨꯗ ꯀꯨꯝꯊꯈ꯭ꯔꯦꯗꯣ꯫ ꯍꯦꯛꯇ ꯃꯍꯥꯛꯄꯨ ꯍꯥꯠꯂꯝꯗꯥꯏꯒꯤ ꯃꯇꯝꯗ ꯀꯟꯕꯤꯅꯕ ꯀꯅꯥ ꯂꯩꯇ꯭ꯔꯦꯗꯅ ꯅꯤꯡꯕ ꯀꯥꯏꯅ ꯀꯞꯄꯒꯤ ꯈꯨꯀꯞꯇꯨꯅꯤ ꯀꯞꯂꯔꯤꯕ꯫ ꯁꯣꯝꯗꯅ ꯊꯛ ꯅꯤꯛꯂꯤ ꯃꯥꯅꯁꯨ ꯃꯆꯥꯅꯨꯄꯤ ꯑꯗꯨꯁꯨ ꯃꯃꯤꯠ ꯂꯥꯎꯊꯣꯛꯂꯒ ꯄꯥꯕ ꯍꯥꯏꯗꯅ ꯀꯞꯂꯔꯤꯕꯅꯤ꯫ ꯈꯨꯜ ꯑꯁꯤꯒꯤ ꯃꯤꯑꯣꯏ ꯄꯨꯝꯅꯃꯛ ꯃꯌꯨꯝꯗ ꯃꯍꯩ ꯂꯩꯅꯈꯤꯕꯅꯤ꯫ ꯈꯨꯟꯖꯤꯜ ꯌꯧꯁꯤꯜꯂꯛꯂꯤ꯫ ꯕꯦꯝꯅꯨ ꯍꯣꯏꯒꯤ ꯊꯣꯡꯒꯥꯜ ꯃꯄꯥꯗꯨ ꯌꯧꯁꯤꯜꯂꯛꯂꯤ꯫ ꯀꯞꯄꯒ ꯂꯥꯛꯂꯤꯕꯗꯨ꯫ ꯕꯦꯝꯃ, ꯀꯔꯤꯁꯨ ꯇꯧꯔꯣꯏ, ꯅꯪ ꯅꯈꯣꯟ ꯊꯣꯛꯀꯅꯨꯀꯣ, ꯀꯤꯔꯕꯗꯤ ꯅꯃꯤꯠ ꯎꯏꯁꯤꯜꯂꯒ ꯂꯩꯌꯣ, ꯀꯔꯤꯁꯨ ꯇꯧꯔꯣꯏ, ꯕꯥꯕꯥ ꯃꯩꯁꯤ ꯁꯦꯟꯅꯒꯦ꯫ ꯉꯥꯏꯍꯥꯛꯇꯪ ꯃꯣꯏ ꯊꯣꯡꯒꯥꯜꯗꯨꯗ ꯂꯦꯞꯄꯒ ꯌꯨꯝ ꯑꯗꯣꯝꯗ ꯑꯣꯟꯁꯤꯜꯂꯒ ꯀꯞꯄꯒꯤ ꯃꯑꯣꯡꯗ ꯇꯧꯔꯝꯃꯤ꯫ ꯃꯗꯨꯗꯒꯤꯗꯤ ꯃꯈꯣꯏꯒꯤ ꯌꯨꯝ ꯃꯄꯥꯗꯨ ꯂꯥꯜꯂꯒ ꯈꯨꯜ ꯃꯅꯨꯡ ꯑꯁꯣꯝꯗꯁꯨꯃꯛ ꯀꯞꯄꯒ ꯆꯪꯈꯤꯕꯒꯨꯝ ꯇꯧꯏ꯫ ꯃꯌꯥꯝꯗꯤ ꯃꯍꯩ ꯀꯔꯤꯅꯣꯅꯦ, ꯕꯦꯝꯅꯨꯒꯤ ꯈꯣꯟꯖꯦꯜꯁꯨ ꯃꯥꯜꯂꯛꯇ꯭ꯔꯦꯅꯦ ꯀꯨꯏꯔꯒ ꯀꯅꯥ ꯑꯣꯏꯔꯕ ꯖꯥꯠꯅꯣ ꯍꯥꯏꯗꯅ ꯍꯥꯏꯅꯔꯤ꯫ ꯑꯗꯨꯕꯨ ꯑꯀꯤꯕꯗꯨꯅ ꯍꯦꯟꯃꯟꯈꯤꯕꯅ ꯃꯄꯥꯜ ꯊꯣꯛꯂꯒ ꯌꯦꯡꯅꯕꯗꯤ ꯑꯃꯠꯇ ꯌꯥꯎꯗꯦ꯫ ꯉꯥꯏꯍꯥꯛꯇꯤ ꯑꯗꯨꯃꯛ ꯑꯀꯣꯏꯕꯗꯨꯗ ꯆꯠꯅ ꯀꯞꯂꯝꯃꯤ꯫ ꯑꯗꯨꯒ ꯀꯔꯤꯁꯨ ꯊꯣꯏꯗꯣꯛꯄꯗꯤ ꯇꯧꯔꯝꯗ꯭ꯔꯒ ꯄꯨꯡꯒꯤ ꯈꯣꯟꯖꯦꯜ ꯑꯁꯣꯝꯗ ꯆꯪꯐꯝ ꯂꯩꯔꯤꯕ ꯑꯗꯣꯝ ꯌꯧꯔꯛꯄ ꯀꯥꯔꯗꯨꯗ ꯆꯞ ꯂꯦꯞꯈꯤ꯫ ꯄꯨꯟꯋꯥꯏꯃꯨꯛꯁꯤ ꯉꯥꯁꯤꯡꯗꯣ ꯃꯍꯩ ꯇꯨꯝꯅꯗꯕꯅ ꯀꯣꯡꯒꯥꯏꯅꯤ꯫ ꯃꯗꯨꯗꯒꯤꯗꯤ ꯍꯧꯔꯛꯂꯤ ꯃꯈꯣꯏꯒꯤ ꯈꯨꯜ ꯑꯁꯤꯗ ꯍꯦꯛꯇ ꯑꯀꯤꯕꯒꯤ ꯃꯁꯛꯅꯤ ꯄꯤꯔꯛꯂꯤꯕ ꯃꯌꯥꯝꯁꯤ꯫ ꯁꯤꯛꯄꯤ ꯁꯪꯒꯨꯅ ꯀꯗꯥꯏꯋꯥꯏꯗꯒꯤꯅꯣ ꯈꯪꯗꯦ ꯍꯦꯛꯇ ꯌꯣꯡꯉꯩ ꯄꯥꯏꯁꯤꯜꯂꯛꯂꯒ ꯌꯨꯝꯁꯤꯡꯗꯨꯒꯤ ꯑꯀꯣꯏꯕ ꯁꯨꯃꯥꯡ ꯊꯤꯂꯣꯡꯗ ꯁꯤꯔꯤꯛ ꯂꯩꯗꯨꯅ ꯈꯣꯡꯅ ꯍꯦꯛꯇ ꯐꯛꯂꯥꯡꯗꯨꯅ ꯗꯣꯝ ꯍꯥꯏꯗꯨꯅ ꯐꯨꯖꯟꯅ ꯁꯤꯛꯄꯤꯒꯤ ꯅꯣꯡꯂꯩ ꯅꯨꯡꯁꯤꯠ ꯇꯧꯔꯛꯄꯒꯨꯝꯕ ꯇꯧꯔꯅꯤ꯫ ꯊꯣꯡ ꯊꯣꯡꯅꯥꯎ ꯈꯔ ꯀꯣꯝꯕ ꯏꯃꯨꯡꯗꯒꯗꯤ ꯁꯤꯛꯄꯤꯗꯨꯅ ꯊꯣꯝꯖꯤꯜꯂꯛꯂꯒ ꯍꯨꯠꯆꯜꯂꯒ ꯆꯪꯕ ꯌꯥꯎꯔꯦ꯫ ꯏꯃꯨꯡꯗꯨꯗ ꯂꯩꯔꯤꯕ ꯃꯤꯑꯣꯏꯁꯤꯡꯗꯤ ꯐꯤꯕꯝ ꯑꯃ ꯇꯥꯗ꯭ꯔꯕꯅꯤ ꯀꯣꯏꯆꯦꯟ ꯆꯦꯟꯅꯕ ꯅꯠꯇꯅ꯫ ꯊꯪꯅꯕ ꯃꯤꯀꯨꯞꯇ ꯁꯤꯛꯄꯤꯁꯤꯡ ꯑꯗꯣ ꯑꯃꯨꯛ ꯃꯐꯝ ꯈꯪꯗꯅ ꯆꯦꯡꯃꯥꯡ ꯂꯣꯏꯅꯃꯛ ꯃꯥꯡꯅꯈ꯭ꯔꯦ꯫ ꯑꯗꯨꯒ ꯑꯃꯨꯛ ꯍꯟꯗꯛ ꯇꯥꯍꯜꯂꯛꯂꯤꯕ ꯈꯣꯟꯖꯦꯜ ꯑꯁꯤꯅ
Nako'y kanamata hingbayaroi. Nako'y kanamata hingbayaroi. Sibada matig sa arabani. Sibada matig sa arabani. Ay ito na largli. Konsil si yung thong kudingi kung sinpan na liyaplaga imong masyom na lauk silak pagkuloy na tay. Simak ni biyam nuhoy imong da sutawrali. Mapagi makudang do sinapayraga kinanikli. Mapado na pam masido ta pamlaga masan pigi makokto na antabiraga makokto pa yadi piyama haidana tiamjili. Shomdari shawdadi karisu tawkidri. Magi kolagi thongaduna sabak pangi hangtokalgalay. Manungduda thaliriba maisingdi loinamak mutkrabani. Matamasi magdada mashomdana mukamdawrariba. Ngasay sikpi na thong kara sitaba imong amada thong pausilaga paisilaktuna imong da makoy miyanggo koy tantarakip imong dudan. Kina makoy singdo kahamada pulap tasilagalay. Tamasida makoygi yung madugi mayay ka dumakdada kanagong mamakak na makong sang na tingtuklari hayraga sontang na nagkapugong taragli. Yung masiyatay kanagi yung natin kulasibu ngakpadaga yawsariba makutam nung may payraga apaw saba makoy miyanggi maragtagi ama tumba ang maki yung makututa nung may sukukali. Mahaklay riba si maki matchanupi aduga maki loynabi makoy ahom tumado kangawdana nung may ito na mayay ka da kapliba domda dang ay na kapsel. Kapliba doa mo saklipre. Nabi ang aksiga siksin na masidalayo ayong piyan mo ki. Tungaw so kagay ba si masimokta siyamsan da bayari daw. Nipatok raga no ayam na kiye. Karigi kiriba no. Namang may tani ba si tungaw si siyam tamlabadi ay ko'y pimam charo niya. Lainin niya sa pungot ba si ay baga tap na makoy mayay kagi tungaw patlari ba ito mapala siyomda maduki manaksang silay. Tungaw dagi mahag mga kating tukla kaying kana sumapahadalay ti. Matamasida mamay ito mulay tuwara ka matamda mamang magdada masyamdo hekta lumangda koy sang na tadarare hayraga mga tupuran noon taraga tat kadabagi taraga yan bagum na sutaw na liya pagalayrami makul ani magto na tangkalaga ima hayda na lauki bayi ba nung may ito pok tadakiban tangang kupta mapuloy pa na lauki ba doon sintok pa dati nung may ito kaptara kalayrami mapuloy pa di layramdri nipa tatong ba ay nakawara ka kapli. Ang daso kung ay kapli. Yung tang nabasing na ditari. To magi imong dakay ko mo di topre hay ba daw ado makoy suki na bagi mayay na yung nagi mapaltok na rakti. Matanggi ayok ni. Suwam da kola mo nung maduda tumlori ba saw ba mag mikap torak ni nung sana ka sar ko matamasin. Pajab to hangtok baga kang pre kak maning. Magi kolagi tungdo sabak pangi hangtok na kanayam nito. Aduga mang natumli badugi pamangwa ito di yang pada hangtok na kanayam li kudo mahag na yot kitabu asang ni kaluto. Ay ma, ay na kina pa ka na mahang ado panchong tay. Madudagi di mapala siyom na turak laga kung na siyom da mahag iyeng maning laylay ko. Biyem no siyong asay dagi sawo hawalak pangayram maning. Sumang dudili pa ka. Sawo ba na? Singnugi singmay toglak na kalipak paduda mahang inditory laklo tu na laklo hay bagi matawa. Sa waso mafamasi tadok ning lay banina. Laklo hay bado mahagsu kutong saragani laklo hay boy ning dana masada karisu yaw dabida dong hay dana singdu dagi sintakre. Mahang na sintabaga karigumat samil karan ito magpang hanaga manadaba. Matong asyom da su miwa yung masintarak pagi mawangda ado maduhan ni yung ti. Laylay ko da yawri bimno gi manaksang mamatamda. Bimno na. Ibong yaman tukuna kula si tatong mga jalo. Natrabadi suway na pimam jararay. Ngarang kula si da su asuki matiktam nay. Sawa su kanglay. Maang na po siya laki ba su makumhang tuklagalay ang batuda. Suy tam na ba do maki managda su maang tum na riba kola manung da pawat tam na rimihay ba do. Matuda kiti maang ngarang toki ba singa do lir.
Madu tarubada swai laubani bemnudi. Imungda kauksilakli hairaga mapa manjiki mafamda suli. Manjana imungo soiridana taurisidia. Nangna pakluribadudi kunine. Madugi kudu nangna kothalaklubadagi pumna magthuklakpani. Imungo kullasida kanahashu laibang amlaroi. Kanahashu kullasida laibang amlaroi. Karino taudoribasibu tadoklaga chatpasu ngamgigadoribal taurise. Kura naibiribadub kaino. Ngarang kullasida thokibadasu misimina yauribadugi maramdasu tami. Nongalakpada tumba masamagi thongaladuda phiba maung sadana masado singtheklada sibagi maung toram. Adugu mamit adunadi yamna akiba saktamam yengkibagi phibamdani sakting tingna lairamni mamai kadu suktak maya kadu mari sangna tingthoklaga. Aduga huksik manjana wari likul khara liba horakli. Chawbagi mafamda sumunna yengna ibungo chawba ngasidagi sahi kayagi mamanggi warini. Masi kulgi alamagi sutang-sutangdagi aina pau kang mangambani. Kullasida ningthau paling haidra malayrami. Paling na yamna kuling paling na kullasi palami. Magi naitu ang poksabi masai biyama amasu yawram. Masadugi maming na singnu haidra na kaon. Magi mong pamni singado. Adugi bunga masigi wari mapung oibadi hausik libagi matam nati. Biyama nabunga sinakul si tadoknaga setkidawring sida nang syutung inkro. Ipamcha ay gisano pisen ang ginapam na sinarabani. Nahak na matam supada sinabido na tambiyo. Nahaki na pam di pa na sinarabani. Si Hairaga masano pigi makuto sa ubagi makuto sinari. Papa na haiba do bukarino. Set patahara su Papa yahuga bani. Papa yahuga bani yaro. Biyama ipadi mafama sida lehoragi. Kulla sida thokadriba pumnamak ipamba yung yaragi. Sirabasu ipagi mong pamdi mafama sida oiningi. Sawa na su kura adunati. Hojik kura siba yaba nati. Ay koy loinaraga koyom chakaji. Kanadi bimno pochai puudaba pochai karayom salo. Tintaba kanaroi. Shumne lairingi kanghudana makoygi singyang singmai pari ngasida launa nungsit ekta. Kanagumba hingsa yayta mamana ning sasur kamsilakpagi maungda asomje sibina kotlariba singmai somdagini asomna kanna sisalakliba. Singmai sida siliba uwa tektabasu yauri adu yumkaji humgadabagi maungdani tawalari. Yung mapalda kanagumba na tuknaba ngamdabagi maungda liapti nungsit adusu uwa ito na adu maksili. Kapang ba somdani awang pamul somdagi sitarakliba. Sisa suki matikal. Biyama, kamdong ni sidi, taprak liba si urabra. Iba mo, iba man ang potsay sing bukod na puro. Ato ba, lao, iba na ko'y kul silagi toki ba yan na balambikang madupaw at timbiragi. Nati baba galoy na ragatsyat ka ni baba na satra ba di ay sumafam sila huga ni baba ay susat pang amlan. Sawa na so, kura, ay ko'y pun na tsalasi, kura lay bihogan. Lao, ay nalamsing lagi ito di. Si Hairaga, tongdo hangdoy. Madugadi, sumangdo na nung siya kum na sitlari ba, urulay ba kung gaya siya. Madugadi. Uraw taraw na, sumda kunja singsulay bang amna dapat kapnari. Adubo, ama na kaplaw-law ba ama na tanadi. Nung sito na maram oy raga. Mamanta na, mapaay bango, manja na makutado sami. Masano pi biyamnugi. Biyamnu na amo, saudo makutsami. Biyamnu na mayay doda. Uyom do puraga, tap na, manggol tagi kumtaragli. Siyat na iba mapimarong, parang ay na nungsit na noong toko na magita ko wani. Kung pampaw, gam na wana, sumanga do paw di kumtaragli. Ingit taong ngay, makut naman na, wading ang nabangamdrabanin. Yam na wana ko narado na, napusa puda, makoy itong ala do paw di taragli. Tamasida, sauba, mamit na do kaya, layraga, mauna jisibi ko alam liba singay di yengo patati. Ipong-pong na, akiba family rabi piba mamada, nupira karino kanga ba sabanamada,
ꯁꯤꯡꯋꯥꯏꯗꯨꯗ ꯂꯦꯞꯂꯒ ꯃꯈꯣꯏꯔꯣꯝꯗ ꯑꯣꯟꯁꯤꯜꯂꯛꯄꯒꯨꯝ ꯑꯣꯏ ꯃꯗꯨꯗꯒꯤꯗꯤ ꯆꯥꯎꯕ ꯃꯁꯥꯗꯣ ꯍꯥꯟꯅꯒ ꯃꯥꯟꯅꯗꯕ ꯀꯔꯤꯒꯨꯝꯕ ꯑꯀꯤ ꯄꯥꯈꯠꯄꯗꯨꯅ ꯊꯨꯝꯍꯠꯈ꯭ꯔꯦ ꯕꯦꯝꯅꯨꯒꯤ ꯃꯈꯨꯠꯇꯨ ꯊꯥꯗꯣꯛꯂꯝꯂꯒ ꯍꯥꯏꯗꯨꯅ ꯂꯥꯎꯅ ꯃꯍꯥꯛ ꯃꯃꯥꯡ ꯄꯥꯡꯅ ꯆꯤꯡꯈꯠꯅꯕ ꯍꯣꯠꯅꯩ ꯃꯗꯨ ꯄꯨꯝꯅꯃꯛ ꯈꯪꯅꯔꯗꯨꯅ ꯇꯥꯞ ꯂꯥꯎꯅ ꯃꯥꯟꯖꯅ ꯆꯥꯎꯕꯒꯤ ꯃꯈꯨꯠꯇꯨ ꯐꯥꯏ ꯑꯗꯨꯒ ꯏꯪꯒꯤꯠ ꯄꯤꯔꯤ ꯃꯉꯛ ꯑꯗꯨ ꯍꯥꯏꯔꯒ ꯇꯧꯒꯅꯨ ꯃꯗꯨꯝꯅ ꯇꯧꯒꯅꯨ ꯍꯥꯏꯗꯅ ꯍꯧꯖꯤꯛꯇꯤ ꯕꯦꯝꯅꯨꯅ ꯃꯅꯤꯡ ꯊꯪꯂꯦ ꯆꯥꯎꯕꯗꯨꯗ ꯏꯪꯒꯤꯠ ꯄꯤꯔꯤ ꯃꯥꯟꯖꯅ ꯑꯁꯣꯝ ꯀꯨꯝꯊꯈ꯭ꯔꯣ ꯍꯥꯏꯗꯅ ꯀꯨꯝꯊꯕ ꯍꯧꯔꯛꯄꯒꯅꯤ ꯊꯥꯡ ꯍꯥꯏꯗꯨꯅ ꯅꯣꯡꯃꯩꯅ ꯀꯥꯞꯂꯛꯈꯤ ꯃꯥꯅꯤ ꯃꯈꯣꯏ ꯈꯨꯜ ꯑꯁꯤꯒꯤ ꯈꯨꯟꯉꯥꯛꯄ ꯂꯩꯔꯤꯕ ꯃꯤꯑꯣꯏꯁꯤꯡ ꯑꯗꯨꯅ ꯃꯈꯣꯏꯅ ꯅꯣꯡꯃꯩꯅ ꯂꯨꯝꯃꯒ ꯀꯥꯞꯂꯛꯂꯤꯕꯅꯤ ꯆꯠꯈꯤꯕ ꯌꯥꯔꯣꯏ ꯍꯥꯏꯕꯒꯤ ꯃꯇꯥꯒꯨꯝ ꯑꯗꯨꯕꯨ ꯃꯈꯣꯏ ꯅꯣꯡꯃꯩꯅ ꯀꯥꯞꯂꯛꯄꯗꯨ ꯅꯠꯇꯅ ꯃꯅꯥꯛ ꯑꯁꯤꯗ ꯌꯧꯁꯤꯜꯂꯛꯄꯗꯤ ꯉꯝꯗꯦ ꯑꯗꯨꯕꯨ ꯉꯛꯂꯤꯕꯗꯤ ꯅꯨꯡꯁꯤꯠ ꯑꯗꯨꯅ ꯀꯟꯕꯒꯤ ꯃꯌꯥꯏꯅ ꯀꯥꯞꯂꯛꯂꯤꯕ ꯅꯣꯡꯃꯩ ꯃꯔꯨ ꯑꯗꯨꯅꯗꯤ ꯃꯈꯣꯏꯅ ꯃꯤꯠꯌꯦꯡ ꯊꯝꯂꯤꯕꯗꯨꯗ ꯄꯥꯟꯕꯗꯤ ꯉꯝꯗꯦ ꯁꯤꯠ ꯃꯔꯛ ꯑꯗꯨꯗ ꯈꯨꯠꯂꯥꯏ ꯄꯥꯏꯕ ꯈꯨꯟꯉꯥꯛꯄ ꯃꯈꯣꯏꯁꯤꯡ ꯑꯗꯨꯁꯨ ꯉꯥꯏꯈꯣ ꯍꯥꯏꯗꯨꯅ ꯃꯆꯤꯜꯗꯨꯁꯨ ꯂꯥꯎꯖꯩ ꯇꯥꯖꯗꯕꯒꯤ ꯋꯥꯅꯤ ꯃꯈꯣꯏꯁꯨ ꯇꯞꯅ ꯃꯁꯥꯗꯣ ꯐꯥꯔꯒ ꯆꯤꯡꯗꯨꯗꯒꯤ ꯀꯨꯝꯊꯈ꯭ꯔꯤꯕ ꯂꯝꯕꯤ ꯑꯁꯣꯝꯗ ꯏꯟꯅꯔꯛꯂꯤ ꯃꯁꯤꯗ ꯑꯀꯤꯕ ꯐꯪꯅ ꯎꯔꯥꯎ ꯊꯔꯥꯎꯅ ꯂꯥꯎꯔꯛꯄꯒꯤ ꯈꯣꯟꯖꯦꯜꯁꯨ ꯑꯁꯣꯝ ꯀꯣꯊꯣꯛꯄ ꯍꯧꯈ꯭ꯔꯕ ꯆꯤꯡ ꯑꯗꯨꯗꯒꯤ ꯇꯥꯔꯛꯂꯤ ꯈꯣꯟꯖꯦꯜ ꯑꯗꯨꯗꯤ ꯁꯤꯟꯕ ꯊꯨꯡꯕꯅꯤ ꯌꯥꯝꯅ ꯊꯨꯅ ꯍꯥꯏꯗꯨꯅ ꯃꯈꯣꯏ ꯑꯍꯨꯝꯁꯨ ꯂꯝꯕꯤ ꯆꯤꯡꯃꯥꯏ ꯃꯣꯡꯁꯣꯡ ꯀꯌꯥ ꯂꯩꯔꯤꯕ ꯑꯁꯣꯝꯗ ꯀꯨꯝꯊꯔꯛꯂꯤ ꯃꯄꯤ ꯃꯣꯡꯁꯣꯡ ꯑꯗꯨ ꯈꯥ ꯄꯥꯡꯅ ꯂꯣꯏꯅꯃꯛ ꯍꯥꯏꯕꯅꯤ ꯕꯦꯝꯅꯨꯒꯤ ꯁꯥꯡꯂꯔꯕ ꯁꯝꯂꯥꯡ ꯑꯗꯨꯁꯨ ꯍꯨꯔꯣꯏꯗꯨꯅ ꯍꯥꯏ ꯇꯨꯡ ꯑꯗꯣꯝꯗꯅ ꯁꯖꯤ ꯇꯥꯟꯕ ꯁꯥꯗꯥꯟꯕꯒꯨꯝꯅ ꯅꯣꯡꯃꯩꯗꯨ ꯄꯥꯏꯔꯤ ꯍꯥꯏꯔꯒ ꯃꯈꯨꯠ ꯐꯥꯔꯒ ꯄꯥꯛꯊꯗꯨꯅ ꯂꯥꯛꯂꯤ ꯃꯈꯣꯏꯁꯤꯡ ꯑꯗꯨꯁꯨ ꯑꯁꯨꯝꯅ ꯆꯥꯎꯕ ꯃꯥꯟꯖ ꯑꯃꯗꯤ ꯃꯥꯟꯖꯒꯤ ꯃꯆꯥꯅꯨꯄꯤ ꯕꯦꯝꯅꯨ ꯃꯈꯣꯏ ꯑꯍꯨꯝ ꯑꯗꯨ ꯃꯈꯨꯠ ꯁꯝꯂꯒ ꯈꯖꯤꯛꯇꯪ ꯍꯩꯗꯣꯔꯛꯂꯤ ꯅꯥꯟꯊꯔꯛꯂꯤ ꯅꯨꯡꯁꯤꯠ ꯑꯗꯨꯗꯤ ꯆꯤꯡꯃꯥꯏ ꯑꯁꯤꯃ ꯁꯤꯟꯕ ꯊꯨꯡꯅ ꯍꯨꯝꯕꯒꯨꯝ ꯇꯧꯔꯝꯂꯤ ꯃꯇꯨꯡ ꯑꯗꯣꯝꯗꯒꯤꯁꯨ ꯅꯣꯡꯃꯩ ꯀꯥꯞꯄ ꯂꯦꯞꯂꯛꯄ ꯅꯠꯇꯦ ꯃꯗꯨꯗ ꯈꯪꯍꯧꯗꯅ ꯃꯈꯣꯏꯅ ꯂꯥꯛꯂꯤꯕꯗꯨꯗ ꯈꯣꯡꯐꯝ ꯆꯥꯍꯧꯗ꯭ꯔꯕ ꯃꯥꯜꯂꯤ ꯕꯦꯝꯅꯨ ꯑꯗꯨꯗꯤ ꯈꯨꯗꯤ ꯊꯤꯆꯜꯂꯒ ꯑꯃꯨꯛ ꯇꯨꯁꯟꯈ꯭ꯔꯦ ꯆꯤꯡꯉꯝꯗꯨꯗ ꯑꯣꯟꯊꯕꯃꯛꯇꯤ ꯑꯣꯟꯊꯗꯦ ꯃꯄꯥꯒꯤ ꯃꯈꯣꯡꯗꯨꯗ ꯂꯣꯛꯁꯤꯜꯂꯒ ꯂꯩ ꯅꯨꯡꯁꯤꯠꯅꯒ ꯀꯟꯅ ꯁꯤꯠꯄꯅꯤ ꯄꯥꯛ ꯍꯦꯛ ꯃꯆꯥꯅꯨꯄꯤꯗꯨꯕꯨ ꯁꯤꯡꯀꯠꯄ ꯉꯝꯗꯦ ꯃꯆꯥꯅꯨꯄꯤꯒꯤ ꯃꯁꯥꯗꯨ ꯑꯣꯏꯅ ꯅꯥꯀꯜ ꯈꯥꯔꯣꯝꯗ ꯍꯧꯔꯤꯕ ꯅꯥꯄꯤ ꯍꯥꯕꯨꯡ ꯑꯗꯨꯗ ꯅꯨꯡꯁꯤꯠ ꯑꯗꯨꯅ ꯆꯤꯡꯁꯤꯟꯈꯤꯗꯕꯒꯤ ꯃꯑꯣꯡ ꯇꯧꯏ ꯃꯁꯤꯗ ꯇꯣꯡꯂꯣꯝꯗꯒꯤ ꯅꯣꯡꯃꯩꯅ ꯀꯥꯞꯂꯛꯄꯁꯨ ꯂꯦꯞꯂꯛꯇꯕꯅ ꯃꯥꯟꯖꯅ ꯃꯆꯥꯅꯨꯄꯤꯗꯨꯕꯨ ꯍꯨꯒꯠꯅꯕ ꯇꯧꯔꯤꯉꯩ ꯈꯪꯍꯧꯗꯅ ꯃꯃꯥꯏ ꯂꯩꯊꯣꯔꯛꯄꯗ ꯆꯥꯎꯕꯒꯤ ꯌꯦꯠ ꯊꯪꯕ ꯃꯊꯕꯥꯛꯇꯨꯗ ꯄꯥꯟꯈ꯭ꯔꯦ ꯆꯥꯎꯕ ꯍꯥꯏꯗꯅ ꯃꯁꯥꯗꯨ ꯉꯥꯏꯍꯥꯛꯇꯪ ꯁꯣꯔ ꯊꯤꯡꯀꯠꯂꯝꯂꯒ ꯑꯗꯨꯃꯛ ꯂꯦꯞꯂꯝꯕꯗꯒꯤ ꯊꯥꯔꯣ ꯃꯥꯔꯣꯁꯤꯡ ꯑꯃ ꯁꯣꯝꯗ ꯑꯣꯟꯊꯈ꯭ꯔꯦ ꯊꯪꯗꯕ ꯃꯤꯀꯨꯞꯇ ꯃꯥꯟꯖꯗꯨꯅꯁꯨ ꯌꯦꯡꯂꯛꯄ ꯃꯇꯝꯗꯗꯤ ꯂꯩꯔꯝꯗ꯭ꯔꯦ ꯆꯥꯎꯕ ꯃꯇꯝ ꯑꯁꯤꯗꯅꯤ ꯃꯅꯥꯛ ꯌꯧꯁꯤꯜꯂꯛꯈꯤꯕ ꯅꯤꯄꯥꯁꯤꯡꯗꯨ ꯃꯈꯣꯏꯅ ꯍꯦꯛ ꯅꯤꯄꯥꯗꯨꯒꯤ ꯃꯅꯥꯛ ꯌꯧꯁꯤꯜꯂꯛꯄꯒ ꯉꯥꯜꯂꯝꯂꯤꯕ ꯑꯇꯤꯌꯥꯗꯨ ꯑꯌꯨꯛꯀꯤ ꯃꯇꯝ ꯑꯁꯤꯗ ꯂꯣꯏꯅꯃꯛ ꯃꯄꯨꯡ ꯐꯥꯅ ꯉꯝꯁꯤꯟꯈ꯭ꯔꯦ ꯅꯨꯡꯁꯤꯠ ꯑꯗꯨ ꯈꯛꯇ ꯅꯠꯇꯅ ꯍꯧꯖꯤꯛꯇꯤ ꯑꯈꯥꯛ ꯑꯔꯥꯎ ꯌꯥꯎꯔꯛꯀꯗꯧꯔꯦ ꯑꯗꯨꯒ ꯁꯣꯝꯗ ꯂꯩꯕꯥꯛ ꯀꯣꯊꯣꯛꯄ ꯍꯧꯔꯕ ꯆꯤꯡ ꯑꯗꯨꯗꯒꯤꯁꯨ ꯐꯤꯕꯝ ꯃꯑꯣꯡ ꯑꯃꯅꯤ ꯑꯣꯏꯔꯛꯂꯤꯕ ꯆꯤꯡ ꯑꯗꯨꯒꯤ ꯑꯀꯣꯏꯕꯗ ꯑꯃꯨꯕ ꯂꯩꯆꯤꯜ ꯀꯌꯥꯅ ꯍꯦꯛꯇ ꯄꯨꯡꯃꯪ ꯃꯪꯁꯤꯟꯈꯤꯕꯒꯨꯝ ꯇꯧꯔꯦ ꯆꯥꯎꯕꯗꯨꯗꯤ ꯀꯗꯥꯏ ꯋꯥꯏꯗꯅꯣ ꯃꯍꯥꯛ ꯍꯧꯖꯤꯛ ꯂꯩꯔꯤꯕ ꯇꯥꯔꯤꯕꯁꯤ ꯁꯤꯡꯗꯨꯗꯒꯤ ꯊꯥꯔꯣ ꯃꯥꯔꯣ ꯑꯣꯟꯊꯔꯛꯂꯦ ꯍꯥꯏꯔꯒ ꯆꯤꯡꯈꯣꯡꯒꯤ ꯂꯩꯕꯥꯛ ꯂꯩꯗꯨꯡ ꯈꯔ ꯇꯥꯔꯤꯕꯗꯨꯗ ꯃꯀꯣꯛꯇꯨ ꯌꯩꯁꯤꯜꯂꯒ ꯃꯁꯥꯗꯨ ꯂꯣꯡꯈ꯭ꯔꯥꯛ ꯂꯣꯡꯅ ꯃꯀꯣꯛꯇꯨ ꯈꯔ ꯄꯥꯏꯔꯞ ꯇꯧꯔꯒ ꯇꯥꯔꯒ ꯂꯩꯈ꯭ꯔꯦ ꯁꯤꯔꯕ꯭ꯔꯥ ꯆꯥꯎꯕꯁꯤ ꯁꯤꯕꯃꯛꯇꯤ ꯁꯤꯗ꯭ꯔꯤ ꯃꯍꯥꯛ ꯋꯥꯈꯜ ꯇꯥꯔꯪ ꯑꯃꯅꯤ ꯆꯠꯅꯔꯤꯕ ꯆꯩꯅꯥꯈꯣꯜ ꯑꯗꯨꯅ ꯍꯦꯟꯃꯟꯕꯅ ꯆꯤꯡꯗꯨꯗꯒꯤ ꯑꯃꯨꯛ ꯑꯣꯟꯊꯔꯛꯄꯒ ꯑꯣꯏꯔꯒ ꯁꯨꯝꯅ ꯋꯥꯈꯜꯗꯤ ꯇꯥꯗꯅ ꯇꯥꯔꯪ ꯑꯃꯗ ꯂꯩꯅ ꯃꯍꯥꯛꯀꯤ ꯃꯃꯤꯠꯇ ꯎꯔꯛꯂꯤꯕꯁꯤꯡ ꯑꯗꯨꯗꯤ ꯑꯉꯛꯄ ꯑꯀꯤꯕꯒꯤ ꯃꯁꯛꯅꯤ ꯃꯁꯥꯗꯨ ꯂꯦꯡꯉꯝ ꯁꯥꯉꯝꯗ꯭ꯔꯤ ꯑꯗꯨꯕꯨ ꯃꯃꯤꯠꯇ ꯎꯔꯛꯂꯤꯕꯁꯤꯡ ꯑꯗꯨꯗꯤ ꯇꯨꯝꯗꯅ ꯃꯪꯕꯒ ꯆꯞ ꯃꯥꯟꯅꯈ꯭ꯔꯦ ꯊꯥꯡꯗꯕ ꯃꯤꯀꯨꯞꯇ ꯅꯤꯡꯁꯥꯁꯣꯔ ꯁꯥꯡꯅ ꯍꯣꯜꯂꯝꯂꯤꯕꯗꯨ ꯇꯞꯊꯅ ꯍꯣꯟꯈ꯭ꯔꯦ ꯑꯗꯨꯒ ꯃꯁꯥꯁꯤ ꯋꯥꯈꯜ ꯃꯄꯨꯡ ꯐꯥꯅ ꯇꯥꯗꯕꯤꯗ ꯑꯗꯨꯃꯛ ꯂꯦꯛꯊꯈ꯭ꯔꯦꯗꯣ ꯆꯥꯎꯕ ꯃꯁꯤꯗ ꯅꯣꯡ ꯑꯈꯥꯔꯥꯎꯒ ꯂꯣꯏꯅꯗꯨꯅ ꯖꯝ ꯍꯥꯏꯗꯅꯁꯨ ꯆꯨꯊꯔꯛꯂꯤ ꯆꯥꯎꯕ ꯃꯍꯥꯛ ꯑꯁꯤ ꯃꯪꯑꯣꯏ ꯇꯥꯏꯕꯪꯑꯣꯏ ꯇꯧꯕ ꯀꯌా ꯃꯃꯤꯠꯇ ꯎꯔꯛꯂꯤ ꯃꯪꯂꯥꯅꯤꯁꯨ ꯍꯥꯏꯉꯝꯗꯦ ꯇꯥꯏꯕꯪꯗ ꯎꯕꯅꯤꯁꯨ ꯍꯥꯏꯉꯝꯗꯦ ꯃꯇꯝ ꯑꯁꯤꯗ ꯆꯥꯎꯕ ꯃꯈꯨ ꯈꯨꯔꯨ ꯈꯨꯗ ꯀꯨꯜꯂꯒ
ꯃꯤꯌꯥꯝ ꯑꯃꯒꯤ ꯃꯃꯥꯡꯗ ꯂꯩꯔꯤ꯫ ꯅꯤꯡꯊꯧ ꯄꯥꯂꯤꯡꯅ ꯃꯃꯥꯡꯋꯥꯏꯗꯨꯗ ꯐꯖꯅ ꯊꯦꯜꯂꯔꯒ ꯊꯝꯂꯤꯕ ꯁꯅꯥꯒꯤ ꯐꯝꯄꯥꯛꯊꯛ ꯑꯗꯨꯗ ꯐꯝꯂꯤ꯫ ꯑꯗꯨꯒ ꯃꯇꯥꯏ ꯃꯇꯥꯏꯗ ꯅꯤꯡꯊꯧꯒꯤ ꯑꯆꯥꯟꯕ ꯃꯅꯥꯏ ꯀꯌꯥꯁꯨ ꯂꯩꯔꯤ꯫ ꯍꯩ, ꯀꯅꯥ ꯀꯅꯥ ꯂꯩ? ꯃꯥꯡꯗ ꯑꯩꯒꯤ ꯅꯥꯛꯇ ꯆꯪꯖꯔꯛꯂꯤꯕ ꯅꯤꯄꯥꯁꯤꯕꯨ ꯃꯍꯥꯛꯀꯤ ꯃꯐꯤ ꯁꯦꯠꯍꯜꯂꯨ꯫ ꯐꯤ ꯊꯣꯡꯗꯨꯅ ꯃꯐꯝ ꯑꯁꯤꯗ ꯎꯅꯥ ꯋꯥꯅ ꯁꯦꯠꯂꯒ ꯂꯥꯛꯄ ꯌꯥꯕ ꯅꯠꯇꯦ꯫ ꯑꯗꯨꯒ ꯑꯃꯅ ꯃꯕꯨꯛ ꯑꯁꯤ ꯊꯟꯅ ꯄꯤꯖꯒꯗꯕꯅꯤ꯫ ꯑꯩ ꯏꯕꯨꯡꯉꯣ, ꯍꯧꯒꯠꯂꯣ, ꯂꯥꯛꯑꯣ ꯑꯩꯒꯤ ꯅꯥꯛꯇ꯫ ꯆꯥꯎꯕ ꯇꯞꯅ ꯍꯧꯒꯠꯂꯒ ꯎꯅꯥ ꯋꯥꯅꯥꯅ ꯈꯨꯗꯩ ꯁꯥꯅ ꯁꯦꯠꯂꯤꯕꯗꯨꯕꯨ ꯃꯈꯨꯠ ꯑꯗꯨꯅ ꯄꯥꯏꯔꯤ ꯍꯥꯏꯔꯒ ꯆꯪꯉꯛꯏ ꯅꯤꯡꯊꯧ ꯄꯥꯂꯤꯡꯒꯤ ꯃꯅꯥꯛꯇ꯫ ꯃꯥꯅꯤ, ꯃꯁꯤ ꯄꯨꯝꯅꯃꯛꯁꯦ ꯍꯧꯈ꯭ꯔꯕ ꯃꯇꯝꯒꯤ ꯅꯤꯡꯊꯧ ꯄꯥꯂꯤꯡꯒꯤ ꯃꯇꯝꯒꯤꯗꯨꯅꯤ꯫ ꯆꯥꯎꯕꯒꯤ ꯃꯃꯤꯠꯇ ꯎꯔꯛꯂꯤ꯫ ꯑꯗꯨꯕꯨ ꯃꯍꯥꯛ ꯑꯁꯤ ꯀꯔꯤꯒꯨꯝꯕ ꯃꯐꯝ ꯑꯁꯤꯗ ꯂꯥꯟꯖꯦꯜꯂꯛꯄꯒꯨꯝꯅꯁꯨ ꯇꯧꯔꯤ꯫ ꯅꯤꯡꯊꯧ ꯄꯥꯂꯤꯡꯅ, ꯅꯪꯒꯤ ꯀꯣꯂꯣꯏ ꯃꯤꯡꯂꯦꯟ ꯆꯥꯎꯕ ꯍꯥꯏꯔꯤꯕꯗꯨꯅ ꯆꯨꯝꯂꯕ꯭ꯔꯥ? ꯆꯨꯝꯖꯔꯦ ꯏꯅꯤꯡꯊꯧ, ꯅꯅꯥꯏꯒꯤ ꯃꯤꯡꯂꯦꯟ ꯆꯥꯎꯕ ꯍꯥꯏꯗꯨꯅ ꯀꯧꯏ꯫ ꯑꯩꯈꯣꯏꯒꯤ ꯂꯩꯔꯥꯏ ꯈꯨꯜ ꯑꯁꯤꯗ ꯅꯪꯅ ꯃꯇꯧ ꯀꯔꯝꯅ ꯆꯪꯖꯔꯛꯂꯤꯕꯅꯣ? ꯀꯗꯥꯏꯗꯒꯤ ꯂꯥꯛꯄꯅꯣ? ꯏꯅꯤꯡꯊꯧ, ꯅꯅꯥꯏ ꯑꯩ ꯇꯝꯄꯥꯛ ꯂꯝꯗꯝꯗ ꯑꯩꯒꯤ ꯏꯌꯨꯝꯗꯣ ꯌꯦꯛꯅꯕꯅ ꯂꯥꯟꯗꯥꯔꯛꯄꯗꯒꯤ ꯇꯨꯝꯅ ꯆꯥꯛꯍꯧꯔꯦ ꯈꯨꯜ ꯑꯗꯨꯃ ꯏꯌꯨꯝꯁꯨ ꯃꯥꯡꯍꯧꯏ꯫ ꯊꯋꯥꯏ ꯍꯤꯡꯅꯅꯕ ꯆꯦꯟꯖꯔꯛꯄꯗ ꯏꯐꯤ ꯐꯥꯎꯕ ꯃꯦꯟꯃꯥꯟ ꯇꯥꯗ꯭ꯔꯦ꯫ ꯂꯣꯏꯅ ꯁꯦꯒꯥꯏ ꯇꯨꯒꯥꯏ ꯌꯥꯎꯕꯗꯒꯤ ꯑꯩ ꯎꯅꯥ ꯑꯁꯤꯅ ꯀꯨꯞꯂꯒ ꯆꯦꯟꯖꯔꯛꯂꯤꯕꯁꯤꯅꯤ꯫ ꯅꯍꯥꯛꯀꯤ ꯌꯦꯛꯅꯕꯗꯤ? ꯏꯅꯤꯡꯊꯧ, ꯑꯩꯈꯣꯏ ꯈꯨꯜꯒꯤ ꯌꯦꯛꯅꯕꯗꯤ ꯑꯇꯣꯞꯄ ꯑꯩꯈꯣꯏ ꯈꯨꯜꯒꯤ ꯅꯤꯡꯊꯧꯒꯤꯁꯨ ꯌꯦꯛꯅꯕ ꯈꯥꯈꯨꯂꯥꯏ ꯀꯥꯡꯂꯨꯞꯅꯅꯤ꯫ ꯀꯔꯤ ꯈꯥꯈꯨꯂꯥꯏ ꯀꯥꯡꯂꯨꯞ ꯍꯥꯏꯕ? ꯐꯔꯦ ꯑꯗꯨꯗꯤ ꯆꯥꯎꯕ, ꯅꯍꯥꯛꯀꯤ ꯈꯨꯜ ꯑꯗꯨ ꯑꯃꯨꯛ ꯍꯟꯖꯤꯟꯗ꯭ꯔꯤꯉꯩ ꯅꯈꯣꯏꯒꯤ ꯅꯤꯡꯊꯧꯅ ꯑꯃꯨꯛ ꯉꯝꯅ ꯂꯧꯁꯤꯟꯗ꯭ꯔꯤ ꯐꯥꯎꯕꯗꯤ ꯑꯩꯒꯤ ꯂꯩꯔꯥꯏ ꯈꯨꯜ ꯑꯁꯤꯗ ꯂꯩꯔꯣ꯫ ꯑꯩꯗꯤ ꯆꯪꯖꯔꯛꯄ ꯃꯤꯄꯨꯝ ꯈꯨꯗꯤꯡꯃꯛ ꯃꯤꯅꯨꯡꯁꯤꯒ ꯂꯣꯏꯅꯗꯨꯅ ꯌꯣꯛꯅ ꯆꯥꯅ ꯊꯝꯕ ꯉꯥꯛꯇꯅꯤ꯫ ꯑꯗꯨꯒ ꯑꯃꯅ, ꯅꯍꯥꯛ ꯑꯩꯅ ꯍꯥꯏꯕ ꯉꯥꯡꯕ ꯏꯜꯂꯔꯕꯗꯤ ꯐꯩ꯫ ꯀꯔꯤꯒꯨꯝꯕ ꯅꯕꯨꯛꯆꯦꯜ ꯁꯦꯡꯗꯗꯅ ꯈꯨꯜ ꯑꯁꯤꯗ ꯑꯩꯅ ꯌꯥꯅꯤꯡꯗꯕ ꯊꯕꯛ ꯇꯧꯔꯝꯂꯕꯗꯤ ꯅꯪ ꯑꯩ ꯐꯠꯇꯦ ꯍꯥꯏꯒꯅꯨꯀꯣ꯫ ꯐꯒꯅꯤ ꯏꯅꯤꯡꯊꯧ꯫ ꯁꯤ ꯍꯥꯏꯔꯝꯂꯒ ꯃꯅꯥꯏꯔꯣꯏ ꯑꯅꯤ ꯑꯍꯨꯝ ꯆꯪꯉꯛꯂꯔꯦ ꯍꯥꯏꯔꯒ ꯆꯥꯎꯕꯕꯨ ꯃꯈꯨꯠ ꯁꯝꯂꯒ ꯄꯨꯁꯟꯈꯤ꯫ ꯅꯨꯃꯤꯠ 5ꯅꯤꯃꯨꯛꯇꯤ ꯃꯍꯥꯛ ꯂꯩꯔꯥꯏ ꯈꯨꯜ ꯑꯁꯤꯗ ꯂꯩꯔꯝꯃꯤ꯫ ꯂꯩꯔꯥꯏ ꯈꯨꯜ ꯑꯁꯤꯗ ꯂꯩꯔꯤꯕ ꯃꯤꯁꯤꯡ ꯑꯁꯤꯅ ꯆꯥꯎꯕꯕꯨꯁꯨ ꯑꯗꯨꯃꯛ ꯅꯨꯡꯁꯤꯅ ꯂꯣꯏꯅꯕꯤ꯫ ꯑꯗꯨꯕꯨ ꯆꯥꯎꯕ ꯃꯍꯥꯛꯅ ꯃꯐꯝ ꯑꯁꯤꯗ ꯆꯪꯖꯔꯛꯂꯤꯕꯒꯤ ꯃꯔꯝ ꯀꯅꯥꯗꯁꯨ ꯍꯥꯏꯗꯣꯛꯇꯦ꯫ ꯑꯁꯦꯡꯕꯃꯛꯀꯤꯗꯤ ꯃꯍꯥꯛ ꯂꯥꯟꯆꯦꯜꯂꯛꯄꯗꯤ ꯑꯣꯏꯗꯦ꯫ ꯁꯨꯝꯅ ꯁꯨꯝ ꯅꯨꯃꯤꯠ ꯀꯌꯥꯅꯤ ꯃꯇꯝ ꯀꯨꯏꯅ ꯂꯣꯏꯅ ꯇꯤꯟꯅꯔꯛꯄꯅ ꯈꯨꯟꯒꯤ ꯈꯨꯟꯖꯥꯁꯤꯡꯅ ꯃꯍꯥꯛꯄꯨ ꯈꯪꯗꯕ ꯑꯃꯠꯇ ꯂꯩꯔꯛꯇ꯭ꯔꯦ꯫ ꯁꯤꯗꯁꯨ ꯅꯠꯇꯅ ꯉꯁꯤꯒꯤ ꯅꯨꯃꯤꯠꯁꯤꯗꯗꯤ ꯆꯍꯤ ꯑꯃ ꯃꯄꯨꯡ ꯐꯥꯅ ꯆꯥꯎꯕꯅ ꯃꯐꯝ ꯑꯁꯤꯗ ꯂꯩꯔꯛꯂꯕꯗ ꯅꯤꯡꯊꯧ ꯄꯥꯂꯤꯡꯒꯤ ꯃꯆꯥꯅꯨꯄꯤꯅꯤ ꯍꯥꯏꯗꯨꯅ ꯁꯤꯡꯅꯨ ꯀꯣꯂꯣꯏꯅꯕꯤ ꯅꯨꯄꯤ ꯑꯃꯈꯛ ꯈꯨꯜ ꯑꯁꯤꯗ ꯉꯁꯤ ꯊꯨꯡꯂꯔꯦ꯫ ꯁꯤꯡꯅꯨ ꯅꯍꯥꯟ ꯃꯈꯩꯗꯤ ꯃꯃꯥꯒꯤ ꯃꯄꯥꯝ ꯂꯝꯗꯝ ꯈꯨꯜꯗ ꯂꯩꯔꯨꯕꯅꯤ꯫ ꯑꯗꯨꯕꯨ ꯆꯍꯤ ꯑꯃ ꯃꯄꯨꯡ ꯐꯥꯔꯛꯄꯒ ꯃꯌꯨꯝꯗ ꯍꯜꯂꯛꯄꯅꯤ꯫ ꯁꯤꯡꯅꯨꯕꯨ ꯎꯔꯨꯕꯗ ꯆꯥꯎꯕ ꯃꯊꯃꯣꯏ ꯂꯥꯏꯌꯨꯝꯗꯗꯤ ꯑꯄꯥꯝ ꯅꯨꯡꯁꯤꯕꯒꯤ ꯃꯃꯤ ꯑꯃꯗꯤ ꯐꯥꯎꯈ꯭ꯔꯤꯕ꯫ ꯃꯄꯨꯛ ꯑꯁꯤꯗꯁꯨ ꯆꯥꯎ ꯃꯍꯥꯛꯀꯤ ꯀꯣꯂꯣꯏ ꯃꯤꯡꯂꯦꯟ ꯆꯥꯎꯕ ꯍꯥꯏꯗꯨꯅ ꯑꯗꯨꯃꯛ ꯀꯧꯏ꯫ ꯃꯗꯨꯃꯛꯄꯨ ꯃꯍꯥꯛꯅ ꯁꯤꯡꯅꯨꯒꯤ ꯃꯐꯝꯗ ꯃꯤꯠꯌꯦꯡ ꯇꯝꯈ꯭ꯔꯤꯕꯁꯤꯕꯨ ꯑꯄꯥꯝ ꯅꯨꯡꯁꯤꯕꯒꯤ ꯃꯤꯠꯌꯦꯡꯂꯥ ꯅꯠꯇ꯭ꯔꯒꯅ ꯀꯔꯤ? ꯅꯣꯡꯃꯒꯤ ꯅꯨꯃꯤꯗꯥꯡ ꯑꯍꯤꯡꯒꯤ ꯃꯇꯝꯅꯤ꯫ ꯆꯥꯎꯕ ꯂꯣꯠꯅ ꯊꯨꯞꯅ ꯈꯨꯜ ꯑꯁꯤꯗꯒꯤ ꯀꯨꯝꯊꯔꯛꯂꯦ ꯍꯥꯏꯔꯒ ꯆꯤꯡꯒꯤ ꯆꯤꯡꯈꯣꯡ ꯑꯗꯨꯗ ꯇꯣꯉꯥꯟꯕ ꯃꯁꯛ ꯈꯪꯗꯕ ꯃꯤꯑꯣꯏ ꯈꯔꯒ ꯋꯥꯔꯤ ꯁꯥꯔꯝꯃꯤ꯫ ꯆꯥꯎꯕ, ꯅꯪꯅ ꯃꯐꯝ ꯑꯁꯤꯗ ꯆꯠꯈ꯭ꯔꯤꯕꯁꯤ ꯀꯨꯏꯔꯛꯂꯤ꯫ ꯑꯩꯈꯣꯏ ꯏꯅꯤꯡꯊꯧꯒꯤꯗꯤ ꯈ꯭ꯋꯥꯏꯗꯒꯤ ꯌꯦꯛꯅꯕ ꯃꯀꯣꯛꯅꯤꯗꯣ ꯅꯪꯅ ꯂꯩꯔꯤꯕ ꯈꯨꯜ ꯑꯗꯨꯒꯤ ꯄꯥꯂꯤꯡ ꯅꯤꯡꯊꯧ ꯍꯥꯏꯕꯗꯣ꯫ ꯃꯗꯨꯅꯅꯦ ꯑꯊꯨꯕ ꯃꯇꯝꯗ ꯏꯅꯤꯡꯊꯧꯅꯁꯨ ꯈꯨꯜ ꯑꯁꯤ ꯂꯥꯟꯗꯥꯗꯨꯅ ꯂꯧꯁꯤꯟꯕ ꯄꯥꯝꯃꯤ꯫ ꯅꯍꯥꯛꯅ ꯐꯅꯅꯕ ꯁꯤꯜꯂꯛꯂꯨ꯫ ꯈꯨꯜ ꯑꯁꯤꯒꯤ ꯅꯤꯡꯊꯧ ꯑꯁꯤꯕꯨ ꯃꯥꯏꯊꯤꯕ ꯄꯤꯕ ꯉꯝꯂꯕꯗꯤ ꯅꯪꯒꯤꯁꯨꯅꯦ ꯑꯆꯧꯕ ꯐꯝꯊꯣꯟ ꯍꯥꯞꯀꯅꯤ ꯍꯥꯏꯗꯨꯅ ꯏꯅꯤꯡꯊꯧꯅ ꯍꯥꯏꯍꯧꯔꯕꯅꯤ꯫ ꯑꯗꯨꯒ ꯀꯔꯤꯒꯨꯝꯕ ꯅꯍꯥꯛꯅ ꯊꯕꯛ ꯑꯁꯤ ꯄꯥꯡꯊꯣꯛꯄ ꯉꯝꯗ꯭ꯔꯕꯗꯤ ꯅꯪꯒꯤ ꯁꯥꯒꯩ ꯅꯥꯇꯩ ꯏꯃꯨꯡ ꯃꯅꯨꯡ ꯃꯔꯤ ꯃꯇꯥ ꯑꯃꯠꯇ ꯍꯥꯏꯕꯗꯨ ꯈꯛꯇꯅ ꯇꯨꯝꯅ ꯍꯥꯠꯀꯅꯤ ꯍꯥꯏꯗꯨꯅ ꯅꯤꯡꯊꯧꯅ ꯑꯉꯝꯕꯁꯤꯡꯒ ꯂꯣꯠꯅ ꯋꯥꯔꯦꯞꯅꯍꯧꯔꯕꯅꯤ꯫
Madu aina tahawbadagini ngasi nanakta ningthawna satloiduna laklibasida nangonda hairibasi. Karigumba kanda sawba ngasi aina singkhong asida ahingi matamda mai hauraga ai lai haidana khangalaklibasi. Atai matamdadi mai su haurakloi. Lamhuina khongbugumna aina hausik lairiba mafam sidagisu hek khonglakki. Aduga Kwata mainam pairaga khawang chathok chasin tau urabadi nangna sumadu ai laedana khangmuku. Phagani bothoi nangsune hallo. Ai khulasida matam kharadi laithakidaba yaroi. Aduna iningthawgi mafamda sengna tamu. Ningthaw paling araiba nati. Minungsisu yamna sawi yamna pai. Aduga amaromdadi khwaidagi phattaba ningthaw amani haidana tam. Phagani adubu tasengna maki sawba. Ningthaw paling siu phattabrani. Itaw bothoi. Masidi ningthawda khakta moiduna ai nangonda haibani. Adubu thamoi singna hairagadi ningthaw paling asukki matik puksel saw. Changsedaklaba kanabu minungsi pibiduna mateng pangbiba ngamba. Mioi kudingmakpu marup sananinga loina ningba ngamba adumlaba ningthaw paling. Phatribadi aikhoi leibaktugi ningthaw oireriba ningthaw lukokni. Iningthaw lukoktani phatriba. Phari ai halaragi ningthaw manai singsu asomda singkhong sawal lasidigi haithabada loinamak sangdana lehoriban. Aina kuina leitharabadi makoi amuk laklani. Phari bothoi chalo. Si hairaga aroda pawo sibu pikiduna kana sukhangli udringaida sawba kakhatkirami lairai khultamna. Numitchigi hek nonganbagi ayuktani. Singnudo irang langjay ingaw ngawksi. Mahaki mabukta lauthuk lakwayamata laiti. Sawbaga khangnadrabasu sawbagi manakta sangsilaktuna asumnabu hairari. Ibong sawba aikhoi paabana tambadagi aisuloi namak ibongi asengbadu khangle. Nungaitiye ibong matam supadana mafam sida laibiroda hayengwai phawba khulda hanbiraganu. Ibongi sune mafam asida khoi paabana singwai ama piragana lau uhangani haibani. Isan hairibasibu asengbagirani. Mane tu urabra yengo haikhoi khulsigi awang thangbuda lairiba singdumse masigi singmaise ibungda pinina hayobani. Makhoi ani ngasida kaungna ngangnaba oiba tarabasu singnudi mi khonba haiba mi naksannaba haiba adugumlaba kultana selabini pini. Aduna hanadagi khangnabagumna sawbasida sangsilaga wari sari koi dabi. Sawbasu singmayadomda mamaido lairaga yeng. Phajakreda. Adunane ibong aikhoi paabana yadaba nungairoidaba tawsanu. Khoi paabadi pukselsu yam sawbani. Adu ibongbu aikhoigi khulsigi mathaki singyang singdolsidaga kajarabro. Kadri. Aiga karu sidana aisu kuire asomda sattaba. Aigidine hek potha phamni. Nungsitka hangsik langlatana aikhoigi khulgi singdolsi. Aduga aina khwaidagi hena pambana ne tu ibongda pini hairaba singmaise masigi singdolsine hena pami. Mafam basidadine singdoldu ipak ladana lampak masamagumna tawbani. Adugane aikhoi paabana somsingda satpasina mahaki asawbi. Aduna paaba lairabadi ayasomgi singde lansande aikhoi khulgi singde oina aduma kaaba. Warisu nungairisan si hairaga sawbanasu gari guma wari khara sajina aduna makhoi singthak aduda karak. Singthak adu lambi sangna lairani. Adubu pakpadi natik khong lambi gumba laiba khakte. Sawbana tungaduda akoibagi phajjarabadubu yengli. Mamang adudana singnu mahak makutka tingthokladana illiriba fi aduga haidana malang nungsit marak aduda kaya nungaina sanajari. Nuga ibong lao asimata isida lepo aduga na kaya nungaigi yung lao mafamashigi phajabasisu mitka pienbani. Sawusu paraprap selai. Kaya ada phajariban sirisan. As aising anoy khangdina. Singdola sidigi yingana hina unthokna phajjakreda.
ꯇꯝꯒꯤ ꯂꯩꯔꯤꯕ ꯂꯧꯕꯨꯛꯁꯤꯡꯁꯤꯁꯨ ꯇꯥꯝꯅ ꯀꯌꯥꯗꯤ ꯐꯖꯈ꯭ꯔꯦ ꯑꯇꯤꯌꯥ ꯊꯛꯇꯅ ꯎꯔꯨꯛ ꯄꯔꯦꯡ ꯄꯥꯏ ꯅꯣꯡ ꯊꯥꯡꯗ꯭ꯔꯕ ꯂꯪꯇ꯭ꯔꯤꯛ ꯂꯪꯂꯕ ꯑꯇꯤꯌꯥ ꯑꯁꯤꯗꯅ ꯑꯣꯟꯊꯣꯛꯅ ꯐꯖꯈ꯭ꯔꯦꯗ ꯑꯗꯨꯒ ꯏꯆꯟ ꯅꯈꯣꯏꯒꯤ ꯃꯁꯤꯒꯤ ꯁꯤꯡꯌꯥꯡ ꯆꯤꯡꯗꯣꯜꯁꯤꯗꯁꯨ ꯂꯝꯕꯤ ꯄꯤꯛꯈ꯭ꯔꯕꯁꯤꯒꯤ ꯃꯇꯥꯏꯗ ꯍꯧꯔꯤꯕ ꯎꯄꯥꯜ ꯋꯥꯄꯥꯜ ꯅꯥꯄꯤꯁꯤꯡ ꯑꯁꯤꯅ ꯃꯔꯣꯜ ꯑꯃ ꯁꯪꯇ꯭ꯔꯤꯛ ꯁꯪꯂꯗꯅ ꯀꯌꯥꯗꯤ ꯅꯨꯡꯉꯥꯏꯈ꯭ꯔꯦ ꯁꯨꯝꯅ ꯃꯇꯥꯏ ꯑꯗꯨꯗ ꯂꯦꯞꯅ ꯃꯍꯥꯛꯅ ꯑꯀꯣꯏꯕꯗꯨ ꯌꯦꯡꯅ ꯍꯥꯏꯔꯤꯉꯩ ꯁꯤꯡꯅꯨ ꯐꯠ ꯆꯪꯁꯤꯜꯂꯒ ꯃꯍꯥꯛꯀꯤ ꯃꯈꯨꯠ ꯑꯅꯤꯗꯨ ꯁꯤꯡꯅꯨꯅ ꯇꯨꯡꯗꯨꯗꯒꯤ ꯄꯥꯏꯔꯛꯏ ꯃꯈꯨꯠ ꯑꯅꯤ ꯐꯟꯗꯣꯛꯂꯒ ꯂꯩꯔꯤꯕꯗꯨ ꯑꯗꯨꯒ ꯏꯕꯨꯡ ꯑꯁꯤ ꯑꯣꯏꯔꯕꯗꯤ ꯍꯦꯟꯅ ꯅꯨꯡꯉꯥꯏꯕ꯭ꯔꯥ ꯌꯦꯡꯉꯨ ꯃꯍꯥꯛꯀꯤ ꯃꯈꯨꯠꯇꯨꯒ ꯐꯖꯈ꯭ꯔꯕꯤ ꯂꯩꯁꯥꯕꯤꯁꯤꯅ ꯄꯥꯏꯔꯛꯄꯗꯨꯗ ꯃꯍꯥꯛ ꯊꯃꯣꯏꯗꯣ ꯃꯊꯨꯡ ꯃꯔꯥꯡ ꯍꯧꯏ ꯃꯥꯅꯁꯨ ꯍꯥꯟꯅꯗꯒꯤ ꯅꯤꯡꯖꯔꯒ ꯂꯩꯕꯅꯤꯅ ꯃꯍꯥꯛ ꯅꯨꯡꯉꯥꯏꯔꯤꯕ ꯃꯤꯠꯌꯦꯡ ꯃꯔꯛ ꯑꯗꯨꯗ ꯁꯤꯡꯅꯨꯅ ꯉꯥꯡꯅꯔꯤꯕ ꯁꯤꯡꯅꯨꯒꯤ ꯇꯥꯃꯣꯜꯂꯕ ꯃꯈꯨꯠꯅꯒ ꯄꯥꯏꯔꯛꯄꯗꯨꯗ ꯋꯥꯈꯜ ꯑꯃꯗ ꯃꯁꯥꯗꯨ ꯇꯥꯎꯔꯔꯤ ꯁꯨꯝꯅ ꯂꯩꯔꯤꯉꯩ ꯈꯪꯍꯧꯗꯅ ꯑꯁꯣꯝꯗ ꯃꯅꯥꯏ ꯅꯨꯄꯤ ꯈꯔꯅ ꯃꯖꯥ ꯏꯕꯦꯝꯃ ꯍꯥꯏꯗꯨꯅ ꯆꯤꯡꯌꯥ ꯁꯣꯝꯗ ꯀꯥꯈꯠꯂꯛꯂꯒ ꯀꯧꯔꯛꯄꯒꯤ ꯃꯈꯣꯜ ꯇꯥꯏ ꯍꯩꯃꯥ ꯏꯅꯥꯏ ꯅꯨꯄꯤꯁꯤꯡꯁꯦ ꯂꯥꯛꯂꯦꯅꯦ ꯏꯕꯨꯡ ꯉꯥꯏꯍꯥꯛ ꯂꯩꯍꯧꯈꯤꯗ꯭ꯔꯣ ꯑꯩꯗꯤ ꯀꯨꯝꯂꯒꯦꯀꯣ ꯁꯤ ꯍꯥꯏꯔꯝꯂꯒ ꯐꯠ ꯂꯥꯎꯅ ꯆꯦꯟꯊꯔꯛꯂꯦ ꯉꯥꯏꯍꯥꯛ ꯂꯩꯍꯧꯔꯤ ꯆꯥꯎꯕꯗꯤ ꯂꯩꯁꯥꯕꯤꯗꯨꯅ ꯆꯦꯟꯊꯈꯤꯕꯗꯨ ꯎꯔꯒ ꯃꯊꯃꯣꯏꯗꯨꯗꯁꯨ ꯍꯥꯟꯅꯗꯒꯤ ꯍꯦꯟꯖꯤꯟꯅ ꯑꯄꯥꯝ ꯅꯨꯡꯁꯤ ꯑꯃꯁꯨ ꯐꯥꯎꯈ꯭ꯔꯕ ꯑꯣꯏꯔꯦꯀꯣ ꯁꯨꯝꯅ ꯅꯨꯃꯤꯗꯥꯡꯒꯤ ꯃꯇꯝꯅꯤ ꯅꯨꯃꯤꯗꯥꯡꯁꯤꯗꯁꯨ ꯁꯤꯡꯅꯨꯅ ꯇꯣꯉꯥꯟꯅ ꯆꯥꯎꯕ ꯁꯪꯒꯣꯏ ꯁꯝꯇꯛꯀꯨꯝꯕ ꯑꯃꯗ ꯂꯩꯔꯤꯕꯗꯨꯒꯤ ꯊꯣꯡ ꯑꯗꯨ ꯊꯤꯜꯂꯒ ꯍꯥꯡꯇꯣꯛꯍꯜꯂꯤ ꯏꯆꯟ ꯀꯔꯤ ꯂꯩꯔꯒꯦ 이봉 ꯊꯣꯛꯂꯛꯑꯣ ꯇꯨꯝꯃꯒꯦ ꯍꯥꯏꯔꯤꯔꯣ ꯄꯣꯊꯥꯔꯁꯤꯔ ꯇꯧꯕꯅꯤ 이스 ꯀꯔꯤ ꯋꯥꯖꯗꯅ ꯍꯧꯖꯤꯛꯇꯒꯤ ꯇꯨꯝꯂꯗꯤ ꯍꯌꯦꯡ ꯅꯣꯡꯉꯥꯟꯕꯧ ꯇꯨꯝꯃꯗꯤ ꯄꯨꯝꯃꯣꯏꯗ꯭ꯔꯣ ꯂꯥꯛꯑꯣ ꯉꯁꯥꯏꯒꯤ ꯆꯤꯡꯌꯥꯡ ꯆꯤꯡꯗꯣꯜꯗꯨꯗ ꯀꯥꯈꯠꯂꯨꯁꯦ ꯇꯜꯂꯤꯗ ꯑꯗꯨ ꯑꯣꯏꯔꯒꯅꯅꯦ ꯉꯁꯥꯏꯒꯤꯗꯨꯗ ꯅꯠꯇꯕ ꯑꯩꯗꯤ ꯌꯥꯝꯅ ꯄꯥꯝꯖꯩ ꯍꯥꯏꯕ ꯊꯪꯅꯕꯒꯤ ꯆꯤꯡꯁꯦ ꯑꯁꯤꯗ ꯀꯥꯔꯨꯁꯤ ꯂꯥꯛꯑꯣ ꯑꯩꯈꯣꯏ ꯄꯥꯕꯁꯨꯅꯦ ꯉꯁꯤꯗꯤ ꯃꯁꯥꯗꯣ ꯋꯥꯏꯗꯅꯅꯦ ꯉꯟꯇꯥꯅ ꯇꯨꯝꯈ꯭ꯔꯦ ꯄꯥꯕ ꯎꯗ꯭ꯔꯤꯉꯩꯗ ꯊꯣꯔꯛꯏꯅꯦ ꯑꯁꯦꯡꯕꯩꯔꯅꯤ ꯏꯆꯟ ꯌꯥꯕꯨ ꯌꯥꯒꯗ꯭ꯔꯣ ꯀꯤꯗ꯭ꯔꯣ ꯅꯨꯃꯤꯗꯥꯡꯁꯤꯗ ꯀꯅꯥ ꯀꯤꯗꯣꯏꯅꯣ ꯂꯥꯛꯑꯣ ꯁꯤ ꯍꯥꯏꯔꯒ ꯃꯈꯨꯠꯇꯨ ꯁꯝꯂꯒ ꯃꯈꯣꯏ ꯑꯅꯤ ꯆꯦꯟꯊꯣꯔꯛꯂꯦ ꯂꯝꯕꯤꯗ ꯆꯠꯅꯕ ꯃꯤꯑꯣꯏ ꯀꯌꯥꯅ ꯅꯣꯛꯐꯦꯠ ꯇꯧꯅ ꯃꯈꯣꯏ ꯑꯅꯤꯁꯦ ꯆꯥꯟꯅꯈ꯭ꯔꯦꯅꯦꯍꯦ ꯈꯪꯅꯈ꯭ꯔ ꯃꯥꯜꯂꯦꯅꯦꯍꯦ ꯆꯥꯎꯕꯁꯨ ꯐꯠꯇꯕ ꯃꯤ ꯅꯠꯇꯦ ꯑꯗꯨꯒ ꯏꯉꯥꯎ ꯉꯥꯎꯖꯕꯤ ꯏꯔꯥꯡ ꯂꯥꯡꯖꯕꯤ ꯃꯖꯥ ꯏꯕꯦꯝꯃꯒ ꯄꯥꯕꯗ ꯄꯛꯆꯩꯗ ꯍꯥꯏꯗꯨꯅ ꯍꯥꯏꯅꯍꯧꯕ ꯈꯛꯇꯅꯤ ꯁꯤꯡꯅꯨꯅ ꯃꯈꯨꯠ ꯑꯗꯨ ꯁꯝꯂꯦ ꯍꯥꯏꯔꯒ ꯆꯥꯎꯕ ꯆꯤꯡ ꯑꯅꯤꯒꯤ ꯂꯣꯟꯅꯐꯝ ꯈꯔ ꯀꯨꯠꯊꯕ ꯂꯝꯕꯤ ꯑꯗꯨꯗ ꯆꯦꯟꯊꯔꯛꯂꯦ ꯁꯤꯡꯅꯨꯗꯣ ꯈꯣꯡꯐꯝ ꯆꯥꯍꯧꯗꯕꯗꯒꯤ ꯃꯁꯥꯗꯣ ꯎꯞꯁꯜꯂꯒ ꯇꯨꯒꯦ ꯇꯧꯏ ꯑꯗꯨꯕꯨ ꯈꯪꯍꯧꯗꯅ ꯆꯥꯎꯕꯅ ꯃꯍꯥꯛꯀꯤ ꯃꯈꯨꯠ ꯁꯝꯂꯤꯕꯗꯨꯕꯨ ꯄꯥꯏꯔꯒ ꯆꯤꯡꯁꯤꯜꯂꯒ ꯁꯤꯡꯅꯨꯒꯤ ꯃꯈ꯭ꯋꯥꯡ ꯑꯗꯨꯗ ꯀꯣ ꯇꯨꯁꯜꯂꯣꯏꯗ꯭ꯔꯥ ꯇꯞꯅ ꯆꯠꯄ ꯌꯥꯗ꯭ꯔꯣ ꯁꯤꯡꯅꯨꯁꯨ ꯅꯤꯡꯁꯥ ꯁꯣꯔꯒ ꯆꯥꯎꯅ ꯍꯣꯅ ꯑꯗꯣ ꯂꯥꯛꯑꯣ ꯁꯤ ꯍꯥꯏꯔꯒ ꯃꯃꯥꯏ ꯂꯩꯊꯣꯛꯂꯒ ꯑꯃꯨꯛ ꯆꯥꯎꯕꯒꯤ ꯃꯈꯨꯠꯇꯣ ꯃꯍꯥꯛꯅ ꯑꯣꯏꯅ ꯁꯝꯅ ꯁꯤꯡ ꯑꯗꯨꯗ ꯆꯦꯟꯈꯠꯈ꯭ꯔꯦ ꯀꯣꯏꯍꯧꯗꯦ ꯃꯈꯣꯏ ꯑꯅꯤꯗꯣ ꯅꯣꯛꯈꯤꯗꯅ ꯁꯤꯡ ꯑꯗꯨꯒꯤ ꯃꯊꯛ ꯇꯝꯅ ꯆꯦꯟꯈꯠꯈꯤ ꯁꯤꯡꯅꯨꯁꯨ ꯑꯗꯨꯛꯀꯤ ꯃꯇꯤꯛ ꯍꯔꯥꯎꯖꯕ ꯅꯨꯡꯉꯥꯏꯖꯕ ꯍꯥꯏꯕꯗꯨꯝ ꯑꯣꯏ ꯁꯤꯗꯁꯨ ꯅꯠꯇꯦ ꯆꯥꯎꯕꯁꯨ ꯃꯥꯒꯤ ꯄꯨꯟꯁꯤꯗ ꯑꯃꯨꯛꯇ ꯐꯪꯗ꯭ꯔꯤꯕ ꯃꯍꯥꯎ ꯑꯃꯅꯤ ꯃꯉꯣꯟꯗ ꯐꯪꯗ꯭ꯔꯤꯕ ꯁꯤꯡ ꯑꯗꯨꯒꯤ ꯆꯤꯡꯗꯣꯜ ꯑꯗꯨ ꯉꯥꯏꯍꯥꯛꯀꯤ ꯃꯇꯨꯡꯗ ꯌꯧꯔꯦ ꯁꯤꯡꯗꯣꯜ ꯑꯗꯨ ꯌꯧꯔꯒ ꯀꯟꯅ ꯆꯦꯟꯁꯤꯜꯂꯛꯂꯦ ꯍꯥꯏꯔꯒ ꯁꯤꯡꯗꯣꯜ ꯑꯗꯨꯒꯤ ꯑꯋꯥꯡ ꯄꯥꯡꯕ ꯂꯣꯛ ꯂꯩꯔꯤꯕ ꯑꯗꯣꯝꯒꯤ ꯃꯇꯥꯏ ꯆꯦꯟꯊꯣꯛꯂꯒ ꯃꯍꯥꯛ ꯅꯤꯡꯁꯥꯁꯣꯔꯗꯣ ꯆꯥꯎꯅ ꯍꯣꯅ ꯅꯣꯛꯐꯦꯠꯁꯨ ꯇꯧꯔꯦ ꯆꯥꯎꯕꯁꯨ ꯆꯦꯟꯁꯤꯜꯂꯛꯏ ꯏꯆꯜ ꯁꯤꯡꯅꯨ ꯅꯪꯕꯨ ꯑꯗꯨꯛ ꯌꯥꯝꯅ ꯐꯤꯡꯉꯤꯗꯨꯕꯨ ꯀꯔꯤꯅꯣ ꯁꯤꯡꯅꯨ ꯃꯃꯥꯏ ꯐꯠ ꯂꯩꯊꯣꯔꯛꯏ ꯊꯥꯁꯦ ꯃꯍꯥꯛꯅꯁꯨ ꯂꯪꯅ ꯐꯖꯅ ꯉꯥꯜꯂꯔꯕꯅꯤꯅ ꯊꯥꯁꯤꯒꯤ ꯃꯉꯥꯜꯅ ꯌꯩꯔꯛꯄꯗ ꯁꯤꯡꯅꯨꯒꯤ ꯐꯖꯔꯕ ꯊꯥꯁꯦ ꯉꯝꯖꯕꯤ ꯃꯥꯏꯊꯣꯡ ꯃꯨꯅ ꯁꯥꯡꯂꯔꯕ ꯁꯝꯂꯥꯡꯅ ꯖ꯭ꯋꯥꯏ ꯁꯛꯇꯝ ꯑꯗꯨ ꯍꯦꯛ ꯎꯕꯗ ꯆꯥꯎꯕꯒꯤ ꯃꯊꯃꯣꯏꯗꯗꯤ ꯅꯨꯡꯁꯤ ꯏꯄꯥꯛꯇ ꯏꯔꯥꯛꯅꯕꯒꯨꯝ ꯊꯣꯛꯂꯔꯤ ꯋꯥ ꯉꯥꯡꯂꯝꯂꯤꯕ ꯃꯍꯥꯛ ꯑꯗꯨ ꯆꯞ ꯂꯦꯞꯄꯤ ꯁꯤꯡꯅꯨꯅ ꯑꯃꯨꯛ ꯆꯦꯟꯁꯤꯜꯂꯛꯂꯒ ꯂꯥꯛꯑꯣ ꯏꯕꯨꯡ ꯂꯥꯛꯑꯣ ꯃꯈꯨꯗꯥꯡ ꯄꯥꯏꯔꯒ ꯃꯍꯥꯛꯅ ꯂꯦꯞꯂꯝꯂꯤꯕ ꯂꯣꯛ ꯂꯩꯔꯤꯕ ꯃꯄꯥꯟꯗꯨꯗ ꯂꯦꯞꯄꯒ ꯃꯈꯨꯗꯣꯝꯕꯤꯗꯨ ꯊꯤꯜꯂꯤ ꯌꯦꯡꯉꯨ ꯏꯕꯨꯡ ꯎꯔꯕ꯭ꯔꯥ ꯂꯣꯈꯥꯗ ꯆꯦꯜꯂꯤꯕ ꯂꯥꯏꯒꯤ ꯏꯁꯤꯡꯁꯦ
ꯊꯥꯁꯤꯒꯤ ꯃꯉꯥꯜꯅ ꯆꯤꯡꯁꯦꯞ ꯀꯥꯔꯛꯇꯒꯤ ꯈꯔ ꯂꯤꯠꯁꯅ ꯌꯧꯔꯔꯤꯕꯁꯤꯗ ꯇꯊꯛ ꯇꯊꯛ ꯇꯔꯪ ꯇꯔꯪ ꯀꯥꯞꯊꯣꯛꯂꯤꯕꯁꯤ ꯎꯔꯕ꯭ꯔꯣ? ꯌꯦꯡꯂꯤ ꯆꯥꯎꯕꯁꯨ ꯋꯥꯡꯈ꯭ꯔꯕꯁꯤꯡꯗꯨꯗꯒꯤ ꯄꯤꯛꯇꯛꯅ ꯆꯦꯜꯂꯤꯕ ꯂꯣꯛꯀꯤ ꯏꯁꯤꯡ ꯑꯗꯨꯕꯨꯅꯤ ꯎꯔꯔꯤꯕ ꯆꯤꯡꯁꯦꯞꯇꯒꯤ ꯂꯤꯠꯁꯜꯂꯛꯄ ꯊꯥꯁꯤꯒꯤ ꯃꯉꯥꯜꯗꯨꯅ ꯌꯩꯕꯗ ꯑꯌꯥꯗ ꯐꯖꯈ꯭ꯔꯕ ꯏꯆꯜ, ꯃꯁꯤꯒꯤ ꯐꯖꯕꯁꯦ ꯏꯃꯥ ꯄꯣꯡꯉꯦ ꯑꯃꯨꯛꯇ ꯐꯥꯎꯔꯛꯇ꯭ꯔꯤ꯫ ꯄꯨꯛꯅꯤꯡ ꯊꯃꯣꯏ ꯑꯅꯤꯃꯛꯁꯨ ꯍꯔꯥꯎ ꯏꯄꯥꯛꯇ ꯏꯇꯥꯎꯗꯨꯅ ꯂꯩꯔꯕꯅꯤ ꯑꯩꯗꯤ꯫ ꯏꯕꯨꯡ, ꯁꯤꯗꯁꯨ ꯅꯠꯇꯦ, ꯂꯥꯛꯑꯣ ꯍꯥꯏꯔꯒ ꯑꯁꯣꯝ ꯅꯣꯡꯆꯨꯞ ꯊꯪꯕ ꯆꯤꯡ ꯑꯗꯨꯒꯤ ꯆꯤꯡꯃꯥꯏ ꯁꯣꯝꯗ ꯑꯃꯨꯛ ꯃꯈꯨꯠꯇꯨ ꯁꯝꯂꯒ ꯆꯦꯟꯁꯤꯜꯂꯛꯏ꯫ ꯑꯗꯨꯒ ꯏꯕꯨꯡ, ꯃꯐꯝ ꯑꯁꯤꯗꯅꯦ ꯏꯕꯨꯡꯅ ꯍꯥꯏꯅꯤꯡꯕ ꯉꯥꯡꯅꯤꯡꯕ ꯋꯥꯍꯩ ꯀꯌꯥꯗꯣ ꯍꯥꯏꯔ ꯉꯥꯡꯂꯒ ꯀꯟꯅ ꯂꯥꯎꯊꯣꯛꯑꯣ꯫ ꯑꯁꯣꯝꯒꯤ ꯅꯈꯣꯏꯒꯤ ꯈꯨꯜꯒꯤ ꯃꯤꯅ ꯇꯥꯔꯗꯤ? ꯇꯥꯔꯣꯏꯌꯦ ꯏꯕꯨꯡ, ꯀꯩꯁꯨꯝ ꯇꯥꯗꯕꯅꯤ꯫ ꯅꯨꯡꯁꯤꯠꯁꯦ ꯍꯧꯖꯤꯛ ꯁꯤꯠꯂꯤꯁꯦ ꯃꯈꯥ ꯄꯥꯡꯅ ꯁꯤꯠꯊꯔꯛꯄ ꯅꯠꯇꯦ, ꯅꯣꯡꯄꯣꯛ ꯄꯥꯡꯅꯁꯨ ꯁꯤꯠꯀꯠꯈꯤꯕ ꯅꯠꯇꯦ, ꯑꯋꯥꯡ ꯄꯥꯡꯅꯅꯦ ꯈꯥꯔꯣꯝꯗꯒꯤ ꯁꯤꯠꯂꯛꯂꯤꯁꯦ, ꯅꯨꯡꯁꯤꯠ ꯃꯥꯏꯀꯩꯁꯤꯅꯅꯦ ꯑꯩꯅ ꯍꯥꯏꯔꯤꯁꯦ꯫ ꯍꯣꯏꯅꯦ, ꯑꯋꯥꯡ ꯄꯥꯡꯅ ꯁꯤꯠꯂꯤꯅꯦ ꯅꯨꯡꯁꯤꯠꯁꯤꯗꯤ꯫ ꯑꯗꯨ ꯑꯣꯏꯔꯗꯤ ꯂꯥꯎꯔꯒꯦꯀꯣ꯫ ꯁꯤ ꯍꯥꯏꯔꯒ ꯃꯄꯥꯡꯒꯜ ꯑꯔꯩꯕ ꯈꯣꯟꯖꯦꯜ ꯑꯗꯨ ꯀꯟꯅ "ꯀꯅꯥꯅꯣ ꯑꯗꯨꯗ ꯂꯩꯗꯣ?" ꯍꯥꯏꯗꯅ ꯂꯥꯎꯔꯛꯏ꯫ ꯁꯤꯡꯅꯨ ꯃꯃꯥꯏꯒꯤ ꯁꯨꯛ ꯁꯨꯛꯂꯒ "ꯀꯔꯤꯅꯣ ꯑꯗꯨꯕꯣ? ꯈꯪꯄ꯭ꯔꯦꯛꯄꯨ ꯈꯪꯉꯤꯅꯦ ꯑꯩꯗꯤ, ꯀꯔꯤꯒ ꯃꯥꯜꯂꯨꯔꯦ, ꯑꯇꯩ ꯋꯥꯍꯩ ꯂꯧꯔꯛꯀꯗ꯭ꯔꯥ ꯍꯥꯏꯒ." "ꯑꯗꯨꯗꯤ ꯑꯃꯨꯛ ꯂꯥꯎꯔꯒꯦꯀꯣ꯫ ꯍꯣ, ꯏꯁꯤꯡ ꯌꯥꯝ ꯊꯛꯅꯤꯡꯉꯦ, ꯀꯅꯥꯅꯣ ꯏꯁꯤꯡ ꯈꯤꯇ ꯄꯤꯔꯛꯑꯣ." "ꯀꯔꯤꯅꯣ ꯇꯜꯂꯤꯉꯣ ꯏꯕꯨꯡꯁꯤꯗꯤ, ꯅꯥꯞ ꯆꯥꯗꯕ ꯋꯥꯍꯩ ꯉꯥꯛꯇ ꯂꯥꯎꯋꯦ ꯍꯥꯏꯕꯅꯤ꯫ ꯑꯗꯨꯒꯤ ꯃꯍꯨꯠꯇ ꯑꯇꯣꯞꯄ ꯋꯥꯍꯩ ꯐꯖꯕ ꯇꯩꯡꯕ ꯀꯌꯥ ꯂꯩꯔꯤꯕꯗꯨꯗꯤ ꯂꯥꯎꯕ ꯀꯩꯗꯧꯒꯦ?" "ꯑꯗꯨ ꯑꯣꯏꯔꯗꯤ ꯂꯥꯎꯔꯒꯦꯀꯣ, ꯌꯥꯔꯦꯀꯣ, ꯁꯥꯎꯅꯗꯕꯤ." "ꯀꯩꯗꯧꯕꯩ ꯁꯥꯎꯗꯣꯏꯅꯣ? ꯍꯣ, ꯑꯩꯅ ꯆꯤꯡꯅꯨꯕꯨ ꯊꯃꯣꯏ ꯁꯦꯡꯅ ꯅꯨꯡꯁꯤꯌꯦ" ꯍꯥꯏꯗꯅ ꯀꯟꯅ ꯂꯥꯎꯔꯦ꯫ ꯈꯣꯟꯖꯦꯜꯗꯨꯅ ꯀꯟꯅ ꯂꯥꯎꯊꯣꯛꯈꯤꯕꯗꯨ ꯇꯥꯕꯗ ꯁꯤꯡꯅꯨ ꯆꯞ ꯂꯦꯞꯂꯒ ꯃꯥꯏꯊꯣꯡꯗꯨ ꯑꯉꯛꯄ ꯑꯃꯒ ꯂꯣꯏꯅꯅ ꯌꯦꯡꯂꯒ ꯂꯩꯔꯤ ꯆꯥꯎꯕꯗ꯫ ꯆꯥꯎꯕꯗꯤ ꯃꯍꯥꯛꯅ ꯂꯥꯎꯊꯣꯛꯂꯨꯔꯤꯕꯗꯨꯒ ꯃꯍꯥꯛꯄꯨ ꯆꯪꯖꯐꯝ ꯄꯤꯔꯤꯕ ꯅꯤꯡꯊꯧꯒꯤ ꯃꯆꯥ ꯏꯕꯦꯝ ꯑꯁꯤꯅ ꯀꯔꯤ ꯈꯟꯈ꯭ꯔꯗꯨꯅ ꯃꯄꯥꯕꯨꯡꯗ ꯇꯝꯈꯤꯒꯗ꯭ꯔꯥ ꯍꯥꯏꯗꯅ ꯈꯟꯕꯗ ꯄꯥꯈꯠꯈ꯭ꯔꯦ꯫ ꯆꯪꯁꯤꯜꯂꯛꯂꯒ "ꯆꯤꯡꯅꯨ, ꯅꯪ ꯁꯥꯎꯅꯨꯀꯣ ꯏꯆꯟ, ꯑꯩ ꯐꯥꯒꯤ ꯇꯧꯕꯅꯦꯕ, ꯑꯁꯦꯡꯕꯩ ꯅꯠꯇꯤꯌꯦ." ꯁꯤꯡꯅꯨꯗꯣ ꯍꯥꯛ ꯅꯣꯛꯊꯔꯛꯏ ꯈꯨꯕꯥꯛꯀ ꯐꯨꯔꯒ "ꯑꯁꯦꯡꯕꯩ ꯅꯠꯇꯦ, ꯍꯣ ꯑꯁꯦꯡꯕꯩ ꯑꯣꯏꯔꯁꯨ ꯌꯥꯏꯌꯦ." ꯁꯤ ꯍꯥꯏꯔꯒ ꯃꯍꯥꯛ ꯆꯤꯡꯃꯥꯡ ꯑꯁꯣꯝꯗ ꯆꯦꯟꯈꯠꯈ꯭ꯔꯦ꯫ ꯑꯗꯨꯒ ꯆꯤꯡ ꯑꯗꯨꯒꯤ ꯆꯤꯡꯗꯣꯟꯗꯨꯒꯤ ꯑꯀꯣꯏꯕꯗ ꯆꯥꯎꯕꯅ ꯀꯣꯏꯇꯥꯟ ꯇꯥꯟꯅꯩ, ꯑꯃꯗꯨꯁꯨ ꯆꯦꯜꯂꯤ ꯅꯣꯛ ꯅꯣꯛꯇ꯫ ꯃꯈꯣꯏ ꯑꯅꯤꯒꯤ ꯃꯣꯃꯣꯟ ꯃꯤꯅꯣꯛꯅ ꯆꯤꯡ ꯑꯁꯤ ꯃꯄꯨꯡ ꯊꯟꯈ꯭ꯔꯦ꯫ ꯃꯇꯝꯅ ꯊꯦꯡꯖꯤꯜꯂꯛꯂꯕꯗ ꯃꯈꯣꯏ ꯑꯅꯤꯗꯨ ꯋꯥꯔꯤ ꯁꯥꯗꯅ ꯆꯤꯡꯗꯨꯗꯒꯤ ꯀꯨꯝꯊꯔꯛꯂꯒ ꯂꯩꯔꯥꯏꯈꯨꯜ ꯇꯝꯅ ꯆꯪꯈꯤꯔꯝꯃꯤ꯫ ꯑꯁꯨꯝꯅ ꯐꯤꯕꯝ ꯆꯥꯗꯅ ꯂꯩꯔꯤꯉꯩ ꯃꯃꯤꯠ ꯀꯥꯐꯩ ꯄꯥꯡꯂꯛꯏ꯫ ꯀꯅꯥꯅꯣ ꯄꯥꯡꯂꯛꯂꯤꯕ? ꯆꯥꯎꯕꯅꯤ꯫ ꯃꯊꯥꯕꯥꯛ ꯌꯦꯠ ꯊꯪꯕꯗꯨꯗꯁꯨ ꯅꯣꯡꯃꯩꯗꯨꯅ ꯄꯥꯟꯈ꯭ꯔꯦ꯫ ꯑꯗꯨꯕꯨ ꯆꯦꯡ ꯂꯩꯕ ꯍꯥꯏꯒꯗ꯭ꯔꯥ, ꯏꯁꯥꯒꯤ ꯃꯅꯨꯡꯒꯤ ꯀꯌꯥꯠ ꯐꯖꯅ ꯁꯣꯛꯍꯧꯗꯕ ꯍꯥꯏꯒꯗ꯭ꯔꯥ, ꯁꯤꯕꯃꯛꯇꯤ ꯁꯤꯗꯦ, ꯑꯍꯤꯡꯕ ꯍꯥꯏꯕꯗꯨꯃꯗꯤ ꯑꯣꯏ꯫ ꯅꯣꯡ ꯖꯝ ꯖꯝ ꯆꯨꯔꯒ ꯍꯥꯡꯈꯤꯕ ꯇꯥꯟꯖꯥꯅꯤ꯫ ꯃꯃꯤꯠꯇꯨ ꯇꯞꯅ ꯄꯥꯡꯂꯛꯄꯗ ꯃꯃꯤ ꯁꯥꯃꯤ ꯑꯣꯏꯅ ꯃꯍꯥꯛꯀꯤ ꯃꯃꯥꯡ ꯃꯄꯥꯗꯨꯗ ꯅꯤꯡꯊꯤꯖꯔꯕꯤ ꯁꯤꯡꯅꯨꯒꯤ ꯁꯛꯇꯝ ꯑꯗꯨ ꯂꯦꯞꯄꯒ ꯂꯩꯔꯤ, ꯃꯃꯤꯠꯇꯒꯤ ꯃꯄꯤꯁꯨ ꯑꯣꯔꯣ ꯇꯥꯅ꯫ ꯅꯣꯡ ꯆꯨꯈꯤꯕꯒ ꯊꯥꯁꯤꯒꯤ ꯃꯉꯥꯜꯁꯨ ꯌꯦꯜꯂꯒ ꯂꯩꯔꯝꯃꯤ꯫ ꯃꯆꯤꯜ ꯑꯗꯨꯗ ꯆꯥꯎꯕ ꯇꯞꯅ "ꯁꯤꯡꯅꯨ" ꯍꯥꯏꯗꯅ ꯁꯣꯟꯈꯤ꯫ ꯊꯪꯅꯕ ꯃꯤꯀꯨꯞꯇ ꯃꯍꯥꯛꯀꯤ ꯃꯁꯥꯁꯦ ꯑꯃꯨꯛꯀꯁꯨ ꯈꯪꯅꯝ ꯅꯝꯁꯤꯟꯈꯤꯗꯨꯅ ꯂꯦꯛꯊꯈꯤꯕꯣꯏ ꯇꯨꯝꯊꯈꯤꯕꯣꯏ ꯇꯧꯈ꯭ꯔꯦ꯫ ꯑꯗꯨꯒ ꯑꯃꯨꯛ ꯃꯪꯈꯤꯕ ꯇꯥꯏꯕꯪꯑꯣꯏ ꯃꯪꯂꯥꯟꯑꯣꯏ ꯇꯧꯕꯗꯨꯁꯨ ꯃꯈꯥ ꯁꯝꯊꯔꯛꯂꯤ꯫ ꯍꯧꯖꯤꯛ ꯃꯍꯥꯛꯅ ꯃꯪꯂꯔꯤꯕ ꯃꯪꯂꯥꯟ ꯑꯁꯤꯗꯤ ꯉꯁꯥꯏꯒꯤꯗꯨꯒꯤ ꯃꯈꯥ ꯆꯠꯊꯔꯛꯄ ꯅꯠꯇꯦ, ꯆꯧꯀꯥꯟ ꯀꯥꯟꯈꯤꯕꯒꯨꯝ ꯇꯧꯔꯤ꯫ ꯅꯨꯃꯤꯠ ꯑꯁꯤ ꯑꯍꯤꯡꯒꯤ ꯃꯇꯝꯅꯤ꯫ ꯆꯥꯎꯕꯁꯨ ꯑꯁꯣꯝ ꯆꯤꯡꯈꯥ ꯑꯁꯣꯝꯗ ꯑꯍꯤꯡ ꯑꯗꯨꯗ ꯃꯍꯥꯛꯅ ꯍꯦꯛ ꯊꯣꯛꯄ ꯃꯇꯝꯗꯨꯗ ꯊꯣꯛꯂꯨꯕꯗ ꯃꯩꯕꯨꯜ ꯑꯃ ꯄꯥꯏꯔꯔꯦ ꯍꯥꯏꯔꯒ ꯍꯪꯒꯠ ꯍꯟꯗ ꯆꯠꯅꯔꯤꯕꯗꯨ ꯆꯤꯡꯈꯥꯗꯨꯗ ꯎꯔꯦ꯫ ꯃꯤꯔꯛ ꯅꯥꯔꯛ ꯌꯦꯡꯂꯔꯦ ꯍꯥꯏꯔꯒ ꯑꯍꯤꯡ ꯆꯕꯨꯛꯀꯤ ꯃꯇꯝꯅꯤꯅ ꯈꯨꯟꯒꯤ ꯃꯤꯑꯣꯏꯁꯨ ꯑꯃꯠꯇ ꯂꯩꯇ꯭ꯔꯕꯅꯤꯅ ꯃꯍꯥꯛ ꯆꯤꯡꯈꯥꯗꯨꯗ
ꯃꯍꯥꯛꯀꯤ ꯃꯇꯥ ꯑꯣꯏꯔꯤꯕ ꯕꯣꯊꯣꯏꯁꯨ ꯂꯩꯔꯝꯃꯤ ꯃꯍꯥꯛꯅꯅꯤ ꯃꯩ ꯄꯥꯏꯔꯤꯕꯗꯨ ꯑꯗꯨꯒ ꯕꯣꯊꯣꯏꯒꯤ ꯇꯨꯡ ꯑꯗꯣꯝꯗ ꯂꯥꯟꯃꯤ ꯃꯁꯤꯡ ꯊꯤꯉꯝꯗꯅ ꯂꯩꯔꯝꯃꯤ ꯀꯗꯥꯏꯗꯒꯤꯅꯣ ꯂꯥꯟꯃꯤꯁꯤꯡꯁꯤ ꯃꯍꯥꯛꯀꯤ ꯑꯁꯦꯡꯕ ꯈꯨꯜꯗꯨꯗꯒꯤ ꯐꯠꯇ꯭ꯔꯕ ꯅꯤꯡꯊꯧ ꯂꯨꯀꯣꯛꯅ ꯊꯥꯔꯛꯂꯤꯕꯅꯤ ꯏꯇꯥꯎ ꯀꯔꯤꯅꯣ ꯇꯧꯔꯤꯕꯁꯤꯕꯨ ꯏꯇꯥꯎ ꯆꯥꯎꯕ ꯃꯁꯤꯗꯤ ꯅꯤꯡꯊꯧꯒꯤ ꯌꯥꯊꯪꯅꯤ ꯑꯩꯉꯣꯟꯗ ꯋꯥꯔꯧꯒꯅꯨ ꯏꯇꯥꯎ ꯑꯩꯅ ꯄꯨꯝꯅꯃꯛ ꯏꯇꯥꯎꯒꯤ ꯅꯐꯝꯗ ꯃꯤꯅꯝꯈ꯭ꯔꯦ ꯁꯤ ꯍꯥꯏꯔꯒ ꯕꯣꯊꯣꯏ ꯃꯇꯨꯡ ꯂꯩꯊꯣꯛꯈꯤ ꯆꯥꯎꯕꯅ ꯏꯇꯥꯎ ꯀꯔꯤꯅꯣ ꯏꯇꯥꯎꯅ ꯍꯥꯏꯔꯤꯕꯗꯨꯕꯣ ꯉꯥꯏꯈꯣ ꯕꯣꯊꯣꯏꯅ ꯍꯥꯏꯐꯦꯠꯇꯪ ꯃꯍꯥꯛꯀꯤ ꯃꯈꯨꯠ ꯃꯩꯔꯥ ꯄꯥꯏꯔꯤꯕꯗꯨ ꯊꯥꯡꯒꯠꯂꯒ ꯏꯪꯒꯤꯠ ꯄꯤꯈꯤ ꯃꯗꯨꯗꯒꯤ ꯂꯥꯟꯃꯤ ꯀꯌꯥꯗꯣ ꯁꯤꯡ ꯑꯗꯣꯝꯗ ꯀꯥꯈꯠꯅꯔꯛꯀꯗꯕꯒꯤ ꯇꯧ ꯆꯥꯎꯕꯁꯨ ꯄꯥꯈꯠꯂꯗꯅ ꯍꯧꯖꯤꯛ ꯃꯈꯣꯏꯒꯤ ꯂꯩꯔꯥꯏ ꯈꯨꯜ ꯑꯁꯤꯗ ꯈꯨꯟꯗꯥꯔꯕꯗꯤ ꯐꯤꯕꯝ ꯆꯥꯔꯣꯏ ꯈꯜꯂꯗꯅ ꯂꯥꯟꯃꯤꯁꯤꯡꯗꯨꯕꯨ ꯈꯥꯝꯗꯣꯏ ꯇꯧꯏ ꯑꯗꯨꯕꯨ ꯌꯥꯗꯦ ꯄꯔꯞ ꯂꯥꯟꯃꯤꯁꯤꯡꯗꯣ ꯃꯍꯥꯛꯄꯨ ꯏꯟꯊꯣꯛꯂꯝꯂꯒ ꯁꯤꯡ ꯑꯗꯨꯗ ꯀꯥꯕ ꯍꯧꯔꯤ ꯄꯔꯞ ꯆꯪꯁꯤꯜꯂꯛꯂꯒ ꯕꯣꯊꯣꯏꯒꯤ ꯃꯉꯛ ꯁꯝꯗꯨ ꯆꯞꯂꯔꯦ ꯍꯥꯏꯔꯒ ꯆꯥꯎꯕ ꯁꯧꯔꯥꯡꯅ ꯅꯪꯅ ꯇꯧꯔꯤꯕꯁꯤ ꯀꯔꯤꯅꯣ ꯏꯇꯥꯎ ꯅꯪꯅ ꯃꯤꯅꯝꯂꯦ ꯍꯥꯏꯔꯤꯕꯁꯤ ꯀꯔꯤꯅꯣ ꯕꯣꯊꯣꯏꯅ ꯏꯇꯥꯎ ꯃꯃꯥꯡꯗ ꯏꯇꯥꯎꯅ ꯍꯥꯏꯔꯛꯄꯗꯨ ꯄꯨꯝꯅꯃꯛ ꯑꯩꯅ ꯅꯤꯡꯊꯧ ꯂꯨꯀꯣꯛꯀꯤ ꯃꯐꯝꯗ ꯇꯝꯈꯤ ꯀꯔꯤꯃꯠꯇ ꯆꯤꯊꯗꯦ ꯃꯗꯨꯗꯒꯤ ꯅꯤꯡꯊꯧꯅ ngasi numit asibu landahanan na magitamakta ay ngonang ngarang kutak tahirikpani aduna ito ay buwarabugan masiyang ba Hyderabadi ay imong manong sagay na taytom na at kani haidana nanggo nakiban numit tugin nungan badagi kuhira ba matamasi pauwaning tao na ay bu akiba pirakliban ay pambay layta na haikiban rub amagim taja ba mangan ba ning tao na kariso hayramloy nang asiyang ba haidokibani ay kangi 마슈마니 보토이네 핵 닝타우 루코키 마낭 여우가 하이르키바 자우바나 담라키바도 로이나막 시타드나 땀 마람디 마하키 마팜다 닝타우 루코나 사나 가우자우 가야 삐두나 아마디 마하키 파이르리바 팜나이바기 신파마시 헤나 왕카트 팜마마 닝타우나 합갈락나바니 이자 사드 합슈 합키 라미 마양기 루싱 pureil 팜나이바다기 팜나이바 마슈 오이키 ꯂꯥꯟꯃꯤ ꯃꯌꯥꯝꯒꯤ ꯂꯨꯆꯤꯡ ꯄꯨꯔꯦꯜ ꯑꯃ ꯑꯣꯏꯅꯁꯨ ꯍꯥꯞꯄꯛꯈꯤ ꯀꯣꯅꯨꯡꯒꯤ ꯐꯝꯅꯥꯏꯕ ꯈꯛꯇ ꯅꯠꯇꯅ ꯍꯧꯖꯤꯛꯇꯤ ꯕꯣꯊꯣꯏ ꯃꯍꯥꯛ ꯃꯆꯤꯜ ꯑꯗꯨꯗ ꯁꯤꯡꯅ ꯅꯣꯛꯂꯒ ꯑꯩꯅ ꯅꯍꯥꯛꯄꯨ ꯅꯤꯡꯖꯕ ꯁꯥꯗꯨꯅ ꯅꯪꯕꯨ ꯑꯁꯦꯡꯕ ꯃꯔꯨꯞꯅꯦꯗꯅ ꯍꯥꯏꯈꯤꯕꯅꯤ ꯑꯗꯨꯕꯨ ꯅꯪꯗꯤ ꯀꯔꯤꯁꯨ ꯂꯩꯇꯦ ꯑꯩꯒꯤ ꯃꯔꯨꯞ ꯁꯦꯡꯕꯁꯨ ꯅꯠꯇꯦ ꯍꯥꯏꯗꯅ ꯅꯣꯛꯍꯧꯔꯦ ꯆꯦꯟꯈꯠꯂꯛꯅ ꯁꯤꯡ ꯑꯗꯨꯗ ꯆꯥꯎꯕꯁꯨ ꯃꯃꯤꯠ ꯈꯥꯅ ꯌꯦꯡꯉꯝꯃꯤ ꯑꯗꯨꯒ ꯃꯍꯥꯛ ꯂꯥꯟꯃꯤꯁꯤꯡ ꯑꯗꯨꯕꯨ ꯇꯥꯅꯅꯕ ꯆꯦꯟꯈꯠꯈ꯭ꯔꯦ ꯂꯥꯟꯃꯤꯁꯤꯡ ꯑꯗꯨꯅ ꯈꯨꯜ ꯌꯧꯔꯝꯗꯥꯏꯗ ꯆꯥꯎꯕꯅ ꯂꯥꯛꯂꯦ ꯍꯥꯏꯗꯅ ꯇꯥꯅꯅꯕ ꯂꯥꯎꯈꯤ ꯂꯥꯟꯃꯤꯁꯤꯡꯗꯨꯅ ꯃꯍꯥꯛꯀꯤ ꯃꯆꯤꯜ ꯑꯗꯨꯕꯨ ꯆꯪꯁꯤꯜꯂꯒ ꯃꯦꯅꯅꯕ ꯍꯣꯠꯅꯩ ꯑꯗꯨꯕꯨ ꯆꯥꯎꯕ ꯃꯄꯥꯡꯒꯜ ꯑꯁꯨꯛꯀꯤ ꯃꯇꯤꯛ ꯀꯟꯕ ꯅꯤꯄꯥ ꯑꯃꯈꯛ ꯂꯥꯟꯃꯤꯁꯤꯡ ꯑꯗꯨꯕꯨ ꯃꯍꯥꯛꯅ ꯏꯟꯊꯣꯛꯂꯒ ꯃꯍꯥꯛꯅ ꯂꯥꯟꯃꯤꯁꯤꯡ ꯑꯗꯨꯕꯨ ꯆꯤꯡꯈꯥꯔꯣꯝꯗ ꯀꯥꯎꯊꯈꯤꯕ ꯌꯥꯎ ꯑꯗꯨꯒ ꯇꯝꯊꯤꯅ ꯄꯨꯊꯗꯨꯅ ꯇꯥꯟꯊꯈꯤꯕ ꯌꯥꯎ ꯀꯣꯡꯒꯥꯏ ꯇꯧꯔꯤ ꯑꯗꯨꯕꯨ ꯂꯥꯟꯃꯤ ꯃꯌꯥꯝꯗꯨ ꯌꯥꯝꯃꯤ ꯆꯥꯎꯕꯅ ꯂꯥꯎꯈꯤꯕꯗꯨ ꯇꯥꯔꯗꯨꯅ ꯅꯤꯡꯊꯧ ꯄꯥꯂꯤꯡꯒꯤ ꯃꯅꯥꯏꯔꯣꯏꯁꯤꯡꯁꯨ ꯈꯨꯗꯛꯇ ꯈꯨꯠꯂꯥꯏ ꯄꯥꯏꯔꯒ ꯁꯤꯡꯃꯥꯏ ꯁꯣꯝꯗ ꯆꯦꯟꯊꯔꯛꯇꯨꯅ ꯂꯥꯟꯗꯥꯔꯛꯂꯤꯕ ꯂꯥꯟꯃꯤꯁꯤꯡꯗꯨꯒ ꯑꯀꯟꯕ ꯃꯑꯣꯡꯗ ꯈꯨꯠꯊꯣꯛꯅꯔꯤ ꯆꯩꯔꯛ ꯑꯁꯤꯗ ꯆꯥꯎꯕ ꯆꯦꯟꯈꯠꯂꯛꯂꯤ ꯑꯗꯨꯒ ꯅꯤꯡꯊꯧꯒꯤ ꯃꯅꯥꯛꯇ ꯈꯨꯔꯨ ꯀꯨꯜꯂꯒ ꯈꯨꯔꯨꯝꯂꯔꯦ ꯍꯥꯏꯔꯒ ꯏꯅꯤꯡꯊꯧ ꯃꯖꯥꯏꯕꯤ ꯃꯁꯤꯡꯅꯨꯗꯤ ꯆꯥꯎꯕ ꯑꯩꯒꯤ ꯏꯆꯥꯅꯨꯄꯤ ꯀꯔꯤꯁꯨ ꯑꯁꯣꯏꯉꯥꯝ ꯌꯥꯎꯗꯦ ꯏꯆꯥꯅꯨꯄꯤ ꯊꯤꯔꯛꯂꯤꯕꯒꯤ ꯃꯔꯝ ꯀꯔꯤꯒꯤꯅꯣ ꯉꯁꯤꯗꯤ ꯅꯤꯡꯊꯧ ꯄꯥꯂꯤꯡ ꯁꯥꯎꯔꯥꯡꯅꯕ ꯃꯥꯏꯊꯣꯡꯑꯣꯏ ꯀꯔꯤꯒꯨꯝꯕ ꯑꯃꯗꯤ ꯍꯥꯟꯅꯒ ꯃꯥꯟꯅꯗꯕꯒꯨꯝ ꯇꯧꯈꯤ ꯃꯗꯨꯗꯒꯤ ꯆꯥꯎꯕꯅ ꯏꯅꯤꯡꯊꯧ ꯌꯦꯡꯅꯕꯁꯤꯡꯒꯤ ꯈꯨꯠꯇ ꯇꯥꯈꯤꯗꯅꯕ ꯆꯦꯛꯁꯤꯟꯅ ꯊꯝꯕꯤꯌꯨ ꯃꯆꯥꯏꯕꯤꯃꯕꯨ ꯀꯔꯤ ꯃꯤꯐꯠꯇ ꯃꯤꯅꯨꯈꯥ ꯅꯪꯅ ꯉꯁꯥꯏ ꯁꯤꯡꯗꯨꯗ ꯀꯨꯝꯊꯈꯤꯕꯗꯒꯤ ꯏꯆꯥꯅ ꯄꯨꯝꯅꯃꯛ ꯎꯍꯧꯔꯦ ꯍꯥꯏꯅ ꯈꯪꯕꯗꯒꯤ ꯏꯆꯥꯕꯨ ꯅꯍꯥꯛꯅ ꯈꯨꯠ ꯊꯥꯒꯦꯗꯅ ꯂꯥꯛꯂꯤꯕ ꯅꯠꯇ꯭ꯔꯣ ꯍꯥꯏꯕꯤꯒꯦ ꯇꯥꯖꯧ ꯅꯪꯅ ꯈꯨꯜ ꯑꯁꯤꯗ ꯀꯔꯝꯕ ꯑꯔꯣꯠꯄ ꯊꯝꯂꯤ ꯍꯥꯏꯕꯗꯣ ꯃꯌꯦꯛ ꯁꯦꯡꯅ ꯅꯁꯥꯅ ꯐꯣꯡꯗꯣꯛꯂꯒ ꯂꯥꯜꯂꯦꯗꯅ ꯆꯪꯖꯧ ꯃꯗꯨ ꯅꯠꯇꯕ ꯇꯥꯔꯕꯗꯤ ꯅꯈꯣꯏꯒꯤ ꯈꯨꯜ ꯈꯛꯇ ꯅꯠꯇꯅ ꯅꯪꯕꯨꯁꯨ ꯅꯪꯅ ꯀꯛꯂꯒ ꯍꯥꯠꯀꯅꯤ ꯀꯔꯤ ꯍꯥꯏꯕ ꯅꯤꯡꯊꯧ ꯉꯛꯂꯤ ꯃꯥꯅꯤ ꯃꯍꯥꯛꯅ ꯉꯁꯥꯏ ꯍꯧꯒꯠꯈꯤꯕꯒ ꯁꯤꯡꯅꯨꯁꯨ ꯇꯨꯝꯕ ꯌꯥꯗꯗꯅ ꯍꯥꯏꯕꯗꯤ ꯆꯥꯎꯕꯒꯤ ꯅꯨꯡꯁꯤꯕꯒꯤ ꯂꯥꯡꯗ ꯍꯦꯟꯖꯟꯅ ꯊꯨꯔꯗꯨꯅ ꯆꯥꯎꯕꯒꯤ ꯀꯥꯔꯣꯝꯗ ꯂꯥꯛꯀꯦꯗꯅ ꯇꯧꯕ ꯑꯗꯨꯕꯨ ꯃꯍꯥꯛꯅ ꯆꯥꯎꯕꯒꯤ ꯀꯥ ꯌꯧꯗ꯭ꯔꯤꯉꯩ ꯆꯥꯎꯕ ꯊꯣꯡ ꯍꯥꯡꯗꯣꯛꯂꯒ ꯆꯦꯟꯊꯣꯛꯈꯤ ꯏꯕꯨꯡ ꯍꯥꯏꯗꯨꯅ ꯀꯧꯕꯗꯨ ꯇꯥꯍꯧꯗꯦ
ꯃꯗꯨꯗꯒꯤ ꯃꯥ ꯀꯔꯤꯒꯨꯝꯕ ꯑꯃ ꯎꯕꯒꯨꯝ ꯆꯤꯡꯈꯥ ꯑꯁꯣꯝꯗ ꯆꯦꯟꯊꯈꯤꯕ ꯊꯨꯅ ꯀꯨꯝꯊꯈꯤꯕꯗꯨ ꯎꯍꯧꯕꯗꯒꯤ ꯁꯤꯡꯅꯨꯅꯁꯨ ꯀꯨꯝꯊꯔꯛꯄꯅꯤ ꯈꯨꯜ ꯑꯁꯤꯗ ꯂꯥꯟ ꯊꯣꯛꯀꯗꯧꯔꯦ ꯈꯪꯕꯗꯒꯤ ꯁꯤꯡꯅꯨꯁꯨ ꯊꯨꯅ ꯀꯥꯈꯠꯂꯒ ꯃꯄꯥꯕꯨꯡꯗ ꯍꯥꯏꯗꯨꯅ ꯈꯨꯗꯛꯇ ꯃꯈꯣꯏꯒꯤ ꯈꯨꯜꯒꯤ ꯇꯨꯝꯅ ꯍꯤꯞꯅꯗꯨꯅ ꯂꯩꯔꯤꯕ ꯅꯨꯄꯥꯁꯤꯡ ꯑꯗꯨ ꯍꯧꯗꯣꯛꯂꯒ ꯃꯈꯣꯏꯗꯨ ꯈꯨꯠꯂꯥꯏ ꯄꯥꯏꯅꯅꯕ ꯁꯦꯝ ꯁꯥ ꯂꯩꯔꯝꯃꯒ ꯇꯟꯖꯥ ꯆꯥꯅꯅꯤ ꯆꯥꯎꯕꯅ ꯂꯥꯟ ꯂꯥꯛꯂꯦꯗꯨꯅ ꯂꯥꯎꯔꯛꯂꯤꯕꯗꯨ ꯍꯧꯖꯤꯛꯁꯤ ꯁꯤꯡꯅꯨ ꯃꯊꯃꯣꯏ ꯅꯤꯡꯕ ꯄꯨꯡꯀꯥꯏ ꯀꯥꯏꯔꯗꯨꯅ ꯍꯨꯔꯥꯟꯕ ꯂꯧꯅꯝꯕ ꯃꯈꯣꯏ ꯈꯨꯜ ꯑꯁꯤꯕꯨ ꯃꯥꯡ ꯇꯥꯛꯍꯟꯅꯕ ꯂꯥꯛꯄ ꯃꯤꯑꯣꯏ ꯑꯃꯗ ꯊꯃꯣꯏ ꯁꯦꯡꯅ ꯅꯨꯡꯁꯤꯖꯔꯨꯔꯤꯕ ꯍꯥꯏꯗꯨꯅ ꯈꯜꯂꯔꯗꯨꯅ ꯃꯥꯒꯤ ꯀꯥꯗ ꯃꯆꯤꯜ ꯃꯦꯟꯖꯟꯅ ꯍꯤꯛꯅ ꯀꯞꯄꯒ ꯂꯩꯔꯤꯕꯅꯤ ꯍꯧꯖꯤꯛꯇꯤ ꯆꯥꯎꯕ ꯃꯍꯥꯛ ꯅꯤꯡꯊꯧꯒꯤ ꯃꯃꯥꯡꯗꯨꯗ ꯈꯨꯔꯨ ꯈꯨꯗꯛ ꯀꯨꯜꯂꯒ ꯃꯄꯤ ꯆꯗꯨꯝ ꯇꯥꯅ ꯂꯩꯕ ꯅꯠꯇꯅ ꯃꯁꯥ ꯐꯥꯎ ꯃꯁꯤ ꯂꯦꯡꯕ ꯉꯝꯗ꯭ꯔꯦ ꯃꯔꯝꯗꯤ ꯃꯍꯥꯛꯅ ꯇꯧꯈꯤꯕ ꯆꯤꯟꯊꯤꯕ ꯂꯧꯅꯝꯕ ꯀꯌꯥ ꯑꯗꯨꯒꯤ ꯃꯍꯥꯛ ꯏꯀꯥꯏꯕ ꯍꯥꯏꯕꯗꯨ ꯅꯪꯂꯔꯕꯅꯤ ꯁꯨꯝꯅ ꯅꯤꯡꯊꯧꯒꯤ ꯃꯅꯥꯏꯔꯣꯏꯁꯤꯡꯅ ꯃꯆꯥꯅꯨꯄꯤ ꯁꯤꯡꯅꯨꯒꯤ ꯃꯇꯦꯡꯗꯒꯤ ꯍꯥꯟꯅ ꯁꯦꯝ ꯁꯥꯍꯧꯕꯅ ꯁꯣꯝꯗ ꯂꯥꯛꯂꯤꯕ ꯅꯤꯡꯊꯧ ꯂꯣꯀꯣꯛꯀꯤ ꯃꯅꯥꯏꯁꯤꯡꯗꯨ ꯂꯣꯏꯅꯃꯛ ꯇꯪꯈꯥꯏ ꯑꯃ ꯇꯨꯝꯅ ꯃꯥꯏꯊꯤꯕ ꯄꯤꯅ ꯍꯥꯠꯂꯕ ꯃꯇꯨꯡꯗ ꯇꯪꯈꯥꯏ ꯑꯃꯗꯤ ꯃꯊ꯭ꯋꯥꯏ ꯍꯤꯡꯅꯕ ꯆꯦꯟꯅꯈ꯭ꯔꯦ ꯁꯣꯝꯗꯅ ꯆꯥꯎꯔꯔꯕ ꯁꯅꯥ ꯀꯣꯅꯨꯡ ꯑꯗꯨꯗꯅ ꯀꯝꯗꯧꯔꯤ ꯅꯤꯡꯊꯧ ꯂꯣꯀꯣꯛ ꯃꯔꯨꯒ ꯁꯤꯠ ꯅꯥꯟꯅ ꯀꯣꯛꯈ꯭ꯔꯦ ꯁꯅꯥꯒꯤ ꯆꯩꯁꯨ ꯑꯃ ꯄꯥꯏꯔꯔꯦ ꯍꯥꯏꯔꯒ ꯃꯈꯨꯠꯇꯨꯅ ꯗꯝ ꯗꯝ ꯂꯩꯃꯥꯏꯗꯨꯗ ꯊꯤꯜꯂꯤ ꯁꯅꯥꯒꯤ ꯐꯝꯕꯥꯜ ꯑꯗꯨꯗ ꯐꯝꯂꯔꯦ ꯍꯥꯏꯔꯒ ꯃꯅꯥꯛꯇꯨꯗꯅ ꯂꯩꯔꯤꯕꯅꯤ ꯕꯣꯙꯣꯏꯁꯨ ꯕꯣꯙꯣꯏꯅ ꯂꯣꯏꯅꯃꯛ ꯇꯝꯂꯔꯤ ꯏꯅꯤꯡꯊꯧ ꯑꯩꯒꯤ ꯂꯥꯟꯃꯤꯁꯤꯡꯅ ꯍꯥꯏꯔꯛꯄꯗ ꯕꯣꯙꯣꯏꯅ ꯃꯈꯣꯏꯅ ꯈꯨꯜ ꯑꯗꯨꯗ ꯌꯧꯁꯟꯗ꯭ꯔꯤꯉꯩ ꯃꯇꯝꯗ ꯂꯥꯟ ꯂꯥꯛꯂꯦ ꯌꯦꯛꯅꯕꯅ ꯈꯨꯗꯨꯝ ꯆꯜꯂꯛꯂꯦ ꯍꯥꯏꯗꯨꯅ ꯂꯥꯎꯈꯤ ꯍꯥꯏ ꯃꯗꯨꯗꯒꯤ ꯃꯈꯣꯏꯒꯤ ꯂꯥꯟꯃꯤꯁꯤꯡ ꯑꯗꯨꯅꯁꯨ ꯈꯨꯠꯂꯥꯏ ꯄꯥꯏꯔꯒ ꯊꯣꯛꯂꯛꯄꯗꯒꯤ ꯑꯩꯈꯣꯏꯅ ꯈꯨꯗꯨꯝ ꯆꯟꯕ ꯉꯝꯍꯧꯗꯕꯅꯤ ꯂꯣꯀꯣꯛꯇꯨ ꯃꯈ꯭ꯌꯥ ꯀ꯭ꯔꯛ ꯁꯤꯠꯅ ꯃꯊꯤꯟ ꯊꯨꯏ ꯂꯥꯎꯅ ꯂꯩꯃꯥꯏꯗ ꯁꯤꯠꯂꯒ ꯆꯠꯆꯥ ꯑꯩꯅꯗꯤ ꯅꯥꯔꯣꯟꯗ ꯑꯍꯤꯡꯗ ꯂꯥꯟꯗꯥꯔꯒ ꯇꯨꯝꯅ ꯃꯪꯅꯕ ꯍꯥꯏꯗꯨꯅ ꯁꯤꯜꯂꯤꯕ ꯄꯣꯔꯝꯁꯤꯒ ꯑꯗꯨꯒ ꯂꯨꯆꯤꯡ ꯄꯨꯔꯦꯜ ꯕꯣꯙꯣꯏ ꯄꯨꯝꯅꯃꯛ ꯀꯔꯤꯁꯨ ꯂꯩꯇ꯭ꯔꯕ ꯃꯍꯥꯛꯅ ꯃꯥꯏꯊꯤꯍꯜꯂꯕ ꯑꯗꯨ ꯑꯣꯏꯕ ꯇꯥꯔꯕꯗꯤ ꯍꯧꯖꯤꯛ ꯃꯍꯥꯛ ꯑꯩꯅ ꯀꯔꯝꯕ ꯃꯑꯣꯡꯗ ꯆꯩꯔꯥꯛ ꯄꯤꯔꯒ ꯑꯋꯥꯕ ꯈꯪꯍꯟꯒꯅꯤ ꯕꯣꯙꯣꯏꯅ ꯏꯅꯤꯡꯊꯧ ꯅꯅꯥꯏ ꯑꯩꯒꯤ ꯑꯣꯏꯕ ꯋꯥꯈꯜꯂꯣꯟ ꯑꯃꯗꯤ ꯂꯩ ꯃꯁꯤꯅ ꯑꯣꯏꯒꯗ꯭ꯔꯥ ꯑꯣꯏꯔꯣꯏꯗ꯭ꯔꯥ ꯌꯥꯒꯗ꯭ꯔꯥ ꯌꯥꯔꯣꯏꯗ꯭ꯔꯥ ꯍꯥꯏꯕꯗꯤ ꯈꯪꯗꯦ ꯀꯔꯤꯅꯣ ꯍꯥꯏꯌꯨ ꯕꯣꯙꯣꯏ ꯊꯥꯡꯊꯔꯒ ꯂꯩꯒꯗꯕ ꯅꯠꯇꯦ ꯌꯦꯛꯅꯕꯅ ꯂꯥꯟꯃꯤ ꯇꯪꯈꯥꯏ ꯑꯃ ꯑꯗꯨꯛ ꯌꯥꯝꯈ꯭ꯔꯕꯗꯣ ꯍꯠꯍꯧꯔꯒ ꯇꯪꯈꯥꯏ ꯑꯃ ꯊꯋꯥꯏ ꯍꯤꯡꯅꯕ ꯆꯦꯜꯂꯛꯂꯤꯕꯁꯤꯅꯤ ꯆꯥꯎꯔꯕ ꯁꯝꯔꯥꯏꯖ ꯑꯁꯤꯗ ꯅꯤꯡꯊꯧ ꯀꯌꯥ ꯏꯈꯥꯗ ꯊꯝꯂꯔꯗꯅ ꯑꯩꯅ ꯃꯀꯣꯛ ꯑꯣꯏꯅ ꯂꯩꯕꯅꯤ ꯃꯈꯣꯏ ꯃꯌꯥꯝꯒꯤ ꯃꯃꯥꯡꯗ ꯑꯩ ꯉꯁꯤꯗꯤ ꯏꯀꯥꯏꯕ ꯆꯣꯞꯄ ꯅꯪꯂꯤ ꯑꯗꯨꯅ ꯊꯨꯅꯃꯛ ꯃꯇꯝ ꯄꯟꯊꯗꯅ ꯑꯃꯨꯛꯀꯁꯨ ꯂꯥꯂꯣꯡ ꯐꯖꯅ ꯌꯥꯠꯂꯔꯦ ꯍꯥꯏꯔꯒ ꯄꯤꯛꯈ꯭ꯔꯕ ꯃꯈꯣꯏꯒꯤ ꯂꯩꯔꯥꯏ ꯈꯨꯜ ꯑꯗꯨꯗ ꯂꯥꯟꯗꯥꯅ ꯇꯨꯝꯅ ꯍꯥꯠꯀꯗꯕꯅꯤ ꯈꯨꯜ ꯄꯤꯛꯂꯦꯗꯅ ꯑꯩꯅ ꯂꯥꯟꯃꯤ ꯌꯥꯝꯅ ꯊꯥꯈꯤꯗꯕꯗꯒꯤ ꯑꯩꯒꯤ ꯏꯔꯥꯜꯅꯤ ꯏꯅꯤꯡꯊꯧ ꯍꯧꯖꯤꯛꯇꯤ ꯃꯗꯨꯒꯤ ꯃꯇꯝꯗꯣ ꯌꯧꯔꯛꯂꯕꯅꯤ ꯇꯨꯝꯅ ꯃꯥꯡꯍꯜꯂꯒꯗꯕꯅꯤ ꯏꯅꯤꯡꯊꯧ ꯑꯗꯨꯕꯨ ꯐꯅꯁꯨ ꯍꯥꯏꯕꯅꯤ ꯃꯈꯣꯏꯒꯤ ꯂꯩꯔꯥꯏ ꯈꯨꯜꯗꯨꯅ ꯑꯉꯝꯕꯗꯨꯗꯒꯤ ꯂꯩꯕꯅ ꯈꯨꯗꯣꯡ ꯆꯥꯕꯗ ꯐꯪꯕꯗ ꯅꯠꯇꯅ ꯁꯔꯤꯠ ꯁꯔꯥ ꯃꯤꯠꯅ ꯌꯥꯝꯅ ꯊꯧꯕ ꯃꯈꯨꯠ ꯃꯁꯥ ꯌꯥꯝꯅ ꯍꯩ ꯃꯈꯣꯏꯒꯤ ꯂꯥꯟꯃꯤꯁꯤꯡꯁꯨ ꯇꯥꯅꯤꯡꯗꯦ ꯇꯨꯃꯤꯟ ꯀꯔꯤꯒꯤ ꯃꯈꯣꯏꯅ ꯍꯦꯟꯒꯗꯕ ꯃꯈꯣꯏꯁꯨ ꯃꯩꯇꯩ ꯃꯆꯥꯅꯤ ꯑꯩꯈꯣꯏꯁꯨ ꯃꯩꯇꯩ ꯃꯆꯥꯅꯤ ꯃꯈꯣꯏꯅ ꯆꯤꯡꯗ ꯇꯥꯅ ꯆꯤꯡꯃꯥꯏꯗꯨꯗ ꯇꯣꯡꯅ ꯂꯩꯈꯤꯕꯒꯤ ꯑꯗꯨ ꯈꯨꯗꯣꯡ ꯆꯥꯕꯒꯤ ꯋꯥꯅꯤ ꯃꯤꯠ ꯅꯥꯗ ꯁꯔꯤꯠ ꯁꯔꯥꯗ ꯑꯩꯒꯤ ꯂꯥꯟꯃꯤꯁꯤꯡꯁꯤꯗꯒꯤ ꯃꯈꯣꯏꯅ ꯀꯔꯤ ꯍꯦꯟꯒꯗꯧꯔꯤꯕꯅꯣ ꯑꯗꯨꯅ ꯆꯌꯣꯜ ꯑꯃꯒꯤ ꯃꯇꯝ ꯑꯩꯅ ꯄꯤꯔꯤꯕꯁꯤ ꯃꯇꯝꯁꯤꯒꯤ ꯃꯅꯨꯡꯗ ꯂꯥꯟꯃꯤ ꯄꯨꯝꯅꯃꯛ ꯑꯋꯥꯡꯕ ꯀꯥꯔꯒ ꯂꯥꯟ ꯊꯦꯡꯅꯕ ꯉꯝꯅꯅꯕꯒꯤꯗꯃꯛꯇ ꯅꯪꯅ ꯑꯈꯪ ꯑꯍꯩ ꯀꯌꯥꯒ ꯇꯥꯟꯅꯔꯒ ꯇꯝꯒꯗꯕꯅꯤ ꯃꯁꯤ ꯉꯝꯗ꯭ꯔꯕꯗꯤ ꯀꯔꯤ ꯆꯩꯔꯥꯛ ꯐꯪꯒꯅꯤ ꯅꯁꯥꯅ ꯈꯪꯉꯨ ꯑꯩꯕꯨ ꯑꯃꯨꯛ ꯍꯟꯅ ꯏꯀꯥꯏꯕ ꯆꯣꯞꯄ ꯅꯪꯍꯟꯕ ꯌꯥꯔꯣꯏ ꯐꯒꯅꯤ ꯅꯤꯡꯊꯧ ꯑꯗꯨꯒ ꯅꯤꯡꯊꯧ ꯇꯥꯅꯤꯡꯗꯦ ꯑꯩꯅ ꯍꯥꯏꯔꯤꯕꯁꯤ ꯇꯧꯔꯣ ꯑꯗꯨꯒ ꯅꯪꯅ ꯄꯥꯡꯊꯣꯛꯁꯦ ꯍꯥꯏꯗꯅ ꯍꯥꯏꯔꯤꯕꯗꯨꯅ ꯆꯌꯣꯜ ꯑꯃꯒꯤ ꯃꯇꯨꯡꯗ ꯑꯩꯉꯣꯟꯗ ꯋꯥꯀꯠꯂꯛꯄ ꯌꯥꯒꯅꯤ ꯆꯠꯂꯣ ꯅꯁꯛꯇꯨ ꯌꯦꯡꯅꯤꯡꯗꯦ ꯕꯣꯙꯣꯏꯁꯨ ꯏꯀꯥꯏꯕ ꯅꯪꯅ ꯊꯣꯔꯛꯂꯤ ꯑꯗꯨꯕꯨ ꯃꯥꯒꯤ ꯃꯊꯃꯣꯏꯁꯤꯗꯗꯤ ꯁꯥꯎꯅꯤꯡꯕꯅ ꯃꯁꯥꯗꯨ ꯂꯩꯇꯥꯗ꯭ꯔꯤ ꯀꯅꯥꯕꯨꯅꯣ ꯁꯥꯎꯅꯤꯡꯂꯤꯕ ꯃꯇꯥꯎꯅꯦꯗꯅ ꯇꯤꯟꯅꯔꯤꯕ ꯃꯍꯥꯛꯅꯗꯤ ꯃꯤꯅꯝꯈ꯭ꯔꯕ ꯆꯥꯎꯕꯅ ꯃꯁꯤ ꯄꯨꯝꯅꯃꯛ ꯊꯣꯛꯍꯜꯂꯤꯕ ꯉꯥꯛꯇꯅꯦꯅ ꯈꯜꯂꯤ
Thibong mitamba nasagi ningthaugi wa ta khiraba mafam aduda nangna leisalaga ningthau na kari hairaga na ku mafam aduda thaki gi haibu kaw hausikti lehuriba nangi namana pa nachal no pi ahum nayamba ani pum maktum na hada na bagi damakta aina poram silagani nang nathamoy da pelo si haidan machil aduda sona bothoi thoki Shomdana nungthil numit chap ingba phauba ahingi matam adudagi khuru kullaga laikhibaduna hausik phauba chawba machi lengde manak aduda ama sanga ingang ama sanga etin sisan ama sanga esai tawre adubu ngasaidagi thoklaktri singnu thoklaktri phauba masi lengloi khanduna lengtribani asigi sumathakta ningthau palingna ahakpa serak pigedabagi sungairaga lairibani Nakoi kana lay masigi mithibong mitambal se makong kut pun selare hairaga aigi hek thongal mapa singlambi asida maki makwang da thawi puraga miyamna khulgi kunjilla som phau tari lakchinga bani nung sakrai marak asida mayamna mangonda phu saiba khut thaba yaroi nungjing sakhai sida makong kut pullaga makwang da Kiraga singbugi saina koldo kanganchi manairoi singsang laga mahakpu nampuda makhong mukhudo punchankri mapidi tai ningthau da suhai iningthau aigi ashoiba aran mangaktani aina ningthau amagi mafamda minamba lawnamba tawkhiba dogi damakta aibu piningba sairakpiyo ingse kaklaga hatke su hatpiyo adu iningthau nanai na amuktanga aroibu ina nisari Singnugi mafamda wahi karakakta aibu haibagi matam pinariyo taning chalo nasakti engi gumbir na kapagumna napita sinarkano tamgi na koi mioi singi tatpat aigi famda sanaroi yakidrabadi yakire kana lay kari yang lay chalo haidana haikibadagi kudakta makhwangda kirare hairaga lambi da singli nung sakai kaya thari badu Hanggat anda tarik laksing badadi mana madu loin hubali. Adubu ningthau paling machilda haija bagi wani. Sawu mahak nasu mathamoy sing na nungsi luna tauksay. Maramaduna agpa sayrakte pidri. Tarelag adum na singbal loy raba matungda. Ningthau gi sumang duda masado padrak taragatam. Madudagi ningthau paling na manayda ayaba pibadagi ising hapa patrama. Sa ensang haba pukha mamaga piraga manaktuda tham adubu sadi masado ikheng naimu manangal pungta tana haying suwawa ningthaugi manai singna akoi batuda layar tamsida ningthau paling da thogakle sawbagi mafamda de mit yeng thamdi yengba ngamdabagi mawongda mami chuma pira chil aduga nakal lamarom da yengna inaisa hausikti Patkidraba puksel piklaraba ningthau lukokpo ay na maitiba pikrabanina amuk hanamahak mayon sumlak pangamlaroy sida adubo pari masipum namak lani na koi mayam na nathaw na naring jelpa na napanggal lay na ngakpi simbi batagi duga mana sauba ay aduk hang na puksel pikpa ningthau nati Singda tong na ay nalay sarabaso. Minung si haibado kang. Nang na asok saw na minamlam libasigi damaktadi. Ay na nahakpo asuki matik warawi. Adubo, nang nasamak na dikan dyan na bagi damaktay ko'y gikulko. Law di laura kita na. Madudagi ay ko'y lani mayam na su. Isa no pigisil di kita bado na siyam saragalay hau badagi. Ay ko'y kudong tiyo dati kalawan. Pare. Nang ngasidagi nahak mafamasibu thadokna nakhuldahan kro nahakpu makhata na aina sairak pibagi kanaba leitre nangina thwaido madi ai kanbirabani si hairaga ningthau paling sanki sondam naraba sawbado silaga hagulaklaga iningthau haidana sangsilaklaga atai waidi haidabidi yorita phamduda targa kappagalai Tubun ningthau manay mayamna mahakpo thang torakli. Aduga khunjilla duda thamli chachakro aidan. Adubu khunjilla duda masado ngarare hairaga mahakapli. Oh kongai. Sawu mahak na hausik
ꯊꯥꯡꯅꯔꯤꯕ ꯈꯣꯡꯊꯥꯡ ꯇꯧꯔꯤꯕꯁꯤꯕꯨ ꯀꯗꯥꯏ ꯐꯥꯎꯕꯅꯣ ꯃꯁꯥꯅ ꯈꯟꯖꯔꯤꯕ ꯃꯍꯥꯛꯀꯤ ꯃꯊꯃꯣꯏꯗꯗꯤ ꯁꯤꯡꯅꯨꯕꯨ ꯊꯃꯣꯏꯁꯤꯡꯅ ꯅꯨꯡꯁꯤꯈꯤ ꯁꯤꯡꯅꯨꯅꯁꯨ ꯃꯍꯥꯛꯄꯨ ꯅꯨꯡꯁꯤꯗꯕ ꯅꯠꯇꯦ ꯑꯗꯨꯕꯨ ꯃꯍꯥꯛꯅ ꯇꯧꯔꯝꯂꯤꯕ ꯑꯆꯧꯕ ꯑꯁꯣꯏꯕꯁꯤꯃꯗꯤ ꯃꯍꯥꯛꯀꯤ ꯃꯊꯃꯣꯏꯗꯨꯅꯁꯨ ꯉꯥꯛꯄꯤꯌꯨ ꯍꯥꯏꯕ ꯌꯥꯈꯤꯗ꯭ꯔꯦ ꯁꯣꯝꯗꯅ ꯀꯝꯗꯧꯔꯤ ꯅꯨꯃꯤꯠꯁꯤꯒꯤ ꯅꯨꯃꯤꯠ ꯍꯨꯝꯅꯤ ꯍꯧꯖꯤꯟꯈ꯭ꯔꯦ ꯑꯀꯟꯕ ꯃꯑꯣꯡꯗ ꯍꯦꯛꯇ ꯕꯣꯊꯣꯏꯅ ꯂꯥꯟꯃꯤ ꯃꯌꯥꯝꯗꯨꯕꯨ ꯂꯨꯆꯤꯡꯂꯗꯨꯅ ꯃꯍꯥꯛꯅ ꯇꯝꯕꯤꯔꯤ ꯂꯥꯟꯃꯤꯁꯤꯡ ꯑꯗꯨꯁꯨ ꯑꯁꯨꯛꯀꯤ ꯃꯇꯤꯛ ꯃꯄꯥꯡꯒꯜ ꯀꯜꯂꯤ ꯍꯩꯔꯦ ꯁꯤꯡꯂꯦ ꯍꯨꯝꯅꯤ ꯁꯨꯔ ꯐꯥꯎꯕ ꯁꯣꯝꯗꯅ ꯈꯨꯟꯒꯤ ꯈꯣꯟꯖꯦꯜꯗꯨꯗꯒꯤ ꯃꯆꯤ ꯂꯦꯡꯉꯨ ꯍꯥꯏꯕ ꯌꯥꯗꯦ ꯀꯔꯝꯅꯗꯤ ꯐꯨꯔ ꯇꯥꯜꯂꯨꯔꯒꯅꯤ ꯃꯌꯥꯗꯤ ꯏꯁꯤꯡ ꯃꯔꯤꯛ ꯑꯃ ꯐꯥꯎꯕ ꯇꯥꯗꯅ ꯀꯞꯇꯨꯅꯇ ꯃꯍꯥꯛꯄꯨ ꯉꯥꯛꯄꯤꯌꯨ ꯍꯥꯏꯗꯨꯅꯇ ꯆꯥꯎꯕ ꯂꯩꯔꯝꯃꯤ ꯑꯗꯨꯗꯒꯤꯗꯤ ꯃꯍꯥꯛꯀꯤ ꯃꯑꯣꯡ ꯃꯇꯧꯗꯣ ꯂꯩꯃꯤꯟꯅꯔꯛꯄ ꯀꯧꯕꯅꯤꯅ ꯈꯨꯜꯒꯤ ꯃꯤꯑꯣꯏꯁꯤꯡꯅꯁꯨ ꯅꯨꯡꯁꯤꯕꯤꯗꯨꯅ ꯆꯪꯁꯤꯜꯂꯛꯂꯦ ꯍꯥꯏꯔꯒ ꯅꯤꯡꯊꯧꯒꯤ ꯃꯅꯥꯛꯇ ꯃꯈꯣꯏ ꯃꯌꯥꯝꯅ ꯑꯣꯏꯅ ꯅꯣꯔꯨꯛꯅ ꯍꯥꯏꯖꯔꯝꯃꯤ ꯑꯗꯨꯕꯨ ꯅꯤꯡꯊꯧ ꯄꯥꯂꯤꯡꯅꯗꯤ ꯌꯥꯕ ꯀꯧꯕ ꯂꯩꯔꯝꯗꯦ ꯑꯗꯨꯕꯨ ꯈꯨꯟꯖꯥ ꯃꯌꯥꯝꯅ ꯍꯥꯏꯖꯃꯂꯛꯂꯕꯗꯨꯗ ꯃꯍꯥꯛꯁꯨ ꯍꯥꯟꯅ ꯆꯥꯎ ꯃꯆꯥꯒꯨꯝꯅ ꯅꯨꯡꯁꯤꯔꯨꯕ ꯑꯣꯏꯕꯅꯤꯅ ꯑꯌꯥꯕ ꯄꯤꯔꯦ ꯑꯗꯨꯒꯤ ꯅꯨꯃꯤꯠꯇꯨꯗꯒꯤꯗꯤ ꯆꯥꯎꯕꯕꯨ ꯍꯥꯟꯅꯒꯨꯝꯅ ꯃꯍꯥꯛꯀꯤ ꯂꯩꯐꯝ ꯁꯪꯇꯞ ꯑꯗꯨꯗ ꯂꯩꯕꯒꯤ ꯑꯌꯥꯕ ꯄꯤꯔꯗꯨꯅ ꯊꯝꯂꯦ ꯃꯇꯝ ꯑꯗꯨꯗ ꯁꯤꯡꯅꯨꯗꯤ ꯃꯄꯥꯅ ꯑꯃꯨꯛ ꯍꯟꯅ ꯆꯥꯎꯕꯒ ꯂꯣꯏꯅ ꯍꯟꯕꯒꯤ ꯑꯌꯥꯕꯗꯤ ꯄꯤꯔꯝꯗꯦ ꯑꯗꯨꯕꯨ ꯆꯥꯎꯕ ꯃꯐꯝ ꯑꯁꯤꯗ ꯆꯪꯖꯕꯒꯤ ꯑꯌꯥꯕꯃꯛ ꯄꯤꯔꯕꯁꯨ ꯁꯤꯡꯅꯨꯒ ꯎꯅꯕ ꯐꯪꯗꯕꯒꯤꯗꯤ ꯃꯊꯃꯣꯏꯗꯣ ꯑꯣꯝꯆꯥꯛꯅꯔꯦ ꯑꯁꯨꯝꯅ ꯃꯇꯝꯗꯤ ꯑꯗꯨꯃꯛ ꯍꯧꯖꯤꯟꯈꯤ ꯊꯥꯕꯨꯝ ꯑꯃꯃꯨꯛꯀꯤ ꯃꯌꯥꯃꯨꯛꯇꯤ ꯍꯧꯖꯤꯟꯈ꯭ꯔꯦ ꯅꯣꯡꯃꯒꯤ ꯅꯨꯃꯤꯠꯅꯤ ꯑꯁꯨꯛ ꯀꯨꯏꯅ ꯅꯛꯅ ꯂꯩꯃꯤꯟꯅꯔꯕꯁꯤ ꯐꯥꯎꯕ ꯎꯕ ꯐꯪꯗꯕꯗ ꯆꯥꯎꯕ ꯁꯤꯡꯌꯥꯡ ꯑꯗꯨꯗ ꯁꯤꯡ ꯌꯥꯜꯂꯤ ꯃꯍꯥꯛꯅ ꯌꯥꯜꯂꯤꯕ ꯃꯐꯝ ꯑꯁꯤ ꯁꯤꯡꯅꯨꯅꯁꯨ ꯍꯦꯛ ꯄꯥꯝꯖꯩ ꯍꯥꯏꯗꯅ ꯍꯋꯥꯏ ꯃꯈꯣꯏ ꯑꯅꯤ ꯑꯍꯥꯟꯕ ꯀꯥꯈꯤꯕ ꯃꯈꯣꯏ ꯈꯨꯜ ꯑꯁꯤꯒꯤ ꯆꯤꯡꯌꯥꯡ ꯆꯤꯡꯗꯣꯜ ꯂꯝꯕꯤꯗꯨꯗ ꯃꯇꯝ ꯑꯁꯤꯗ ꯁꯤꯡꯅꯨꯁꯨ ꯅꯥꯏꯇꯣꯝ ꯀꯥꯈꯠꯂꯛꯂꯤꯕꯗꯨ ꯃꯩꯊꯣꯡꯗ ꯍꯔꯥꯎꯕꯒꯤ ꯃꯃꯤꯗꯤ ꯎꯗꯦ ꯆꯥꯎꯕꯅ ꯁꯤꯡ ꯌꯥꯜꯂꯤꯕ ꯃꯥꯏꯀꯩ ꯑꯁꯣꯝꯗꯅꯤ ꯀꯥꯔꯛꯂꯤ ꯆꯥꯎꯕꯁꯨ ꯁꯤꯡꯅꯨ ꯎꯕꯗ ꯁꯤꯡ ꯌꯥꯜꯂꯝꯂꯤꯕꯗꯨ ꯂꯦꯞꯄꯤ ꯁꯤꯡꯅꯨꯗꯤ ꯆꯥꯎꯕꯅ ꯁꯤꯡ ꯌꯥꯜꯂꯤ ꯍꯥꯏꯕꯗꯨ ꯈꯪꯗꯦ ꯑꯇꯣꯞꯄ ꯀꯅꯥꯒꯨꯝꯕ ꯑꯃꯅ ꯌꯥꯟꯕꯣꯏ ꯃꯅꯤꯡꯕꯅꯤ ꯃꯐꯝ ꯑꯗꯨꯗ ꯆꯪꯁꯤꯜꯂꯛꯂꯒ ꯑꯀꯣꯏꯕꯗꯨꯕꯨ ꯌꯦꯡꯂꯤ ꯃꯇꯝ ꯑꯁꯤꯗ ꯆꯥꯎꯕꯅ ꯐꯖꯩꯀꯣ ꯃꯐꯝ ꯑꯁꯤꯒꯨꯝꯅ ꯂꯨꯔꯕ ꯃꯛꯄ ꯌꯥꯎꯗꯅ ꯐꯖꯕꯁꯤꯒꯨꯝ ꯁꯤꯡꯅꯨ ꯅꯪꯁꯨ ꯑꯁꯨꯛꯀꯤ ꯃꯇꯤꯛ ꯐꯖꯩ ꯁꯤꯡꯅꯨ ꯃꯃꯥꯏ ꯂꯩꯊꯣꯔꯛꯏ ꯆꯥꯎꯕ ꯑꯣꯏꯔꯝꯕꯗꯨꯗ ꯃꯍꯥꯛ ꯁꯥꯎꯔꯥꯡꯅ ꯐꯠ ꯂꯥꯎꯅ ꯀꯨꯝꯊꯈꯤꯒꯦ ꯇꯧꯏ ꯑꯗꯨꯕꯨ ꯆꯥꯎꯕꯅ ꯃꯈꯨꯗꯥꯡꯗꯨ ꯇꯥꯞ ꯐꯥꯔꯒ ꯁꯤꯡꯅꯨ ꯑꯩꯕꯨ ꯅꯍꯥꯛꯅ ꯉꯥꯛꯄꯤꯕ ꯉꯝꯃꯔꯣꯏꯗ꯭ꯔꯥ ꯁꯤꯡꯅꯨꯅ ꯑꯩ ꯅꯍꯥꯛ ꯀꯅꯥꯅꯣ ꯈꯪꯗꯦ ꯑꯃꯨꯛ ꯍꯟꯅꯁꯨ ꯑꯩꯉꯣꯟꯗ ꯑꯁꯤꯒꯨꯝꯂꯕ ꯇꯨꯀꯠꯆꯕ ꯃꯑꯣꯡꯁꯤ ꯎꯠꯂꯛꯀꯅꯨ ꯊꯥꯗꯣꯛꯑꯣ ꯑꯩꯒꯤ ꯈꯨꯗꯥꯡ ꯊꯥꯗꯣꯛꯑꯣ ꯅꯠꯇ꯭ꯔꯕꯗꯤ ꯑꯩ ꯈꯨꯜ ꯇꯥꯅꯕ ꯂꯥꯎꯒꯅꯤ ꯐꯠ ꯂꯥꯎꯅ ꯊꯥꯗꯣꯛꯈ꯭ꯔꯦ ꯆꯥꯎꯕ ꯃꯃꯤꯠ ꯑꯃ ꯄꯤꯔ ꯆꯦꯅ ꯁꯤꯡꯅꯨ ꯑꯩꯕꯨꯗꯤ ꯅꯍꯥꯛ ꯅꯨꯡꯁꯤꯕꯤꯔꯝꯂꯔꯣꯏꯀꯣ ꯑꯗꯨꯕꯨ ꯑꯩꯅ ꯅꯍꯥꯛꯄꯨꯗꯤ ꯊꯋꯥꯏꯗꯒꯤꯁꯨ ꯍꯦꯟꯅ ꯅꯨꯡꯁꯤ ꯑꯗꯨꯕꯨ ꯃꯍꯥꯛꯅ ꯍꯥꯏꯔꯤꯕꯗꯨꯒꯤ ꯄꯥꯎꯈꯨꯝ ꯄꯤꯔꯝꯗꯅ ꯁꯤꯡꯅꯨꯗꯤ ꯀꯞꯇꯅ ꯑꯃꯨꯛ ꯀꯨꯝꯊꯈ꯭ꯔꯦ ꯃꯍꯥꯛ ꯋꯥꯈꯜ ꯉꯥꯏꯍꯥꯛꯇ ꯑꯣꯏꯔꯕꯁꯨ ꯌꯥꯡꯊꯣꯛꯄ ꯉꯝꯕ꯭ꯔꯥ ꯌꯦꯡꯒꯦꯗꯅ ꯀꯥꯖꯔꯛꯈꯤꯕꯅꯤ ꯑꯗꯨꯕꯨ ꯃꯍꯥꯛꯅ ꯍꯦꯛ ꯀꯧꯔꯨꯕ ꯉꯥꯡꯂꯨꯕꯗꯒꯤ ꯃꯍꯥꯛꯅ ꯈꯪꯈꯤꯕꯗꯒꯤ ꯃꯍꯥꯛ ꯑꯃꯨꯛ ꯀꯞꯇꯨꯅ ꯆꯦꯟꯊꯈ꯭ꯔꯦ ꯈꯜꯂꯨꯕꯗ ꯃꯁꯥ ꯃꯊꯟꯇꯁꯨ ꯃꯔꯥꯜ ꯁꯤꯖꯤꯟꯖꯩ ꯆꯥꯎꯕꯗꯨ ꯅꯨꯃꯤꯠꯇꯨꯗꯒꯤ ꯃꯍꯥꯛꯁꯨ ꯆꯥꯒꯅꯤ ꯊꯛꯀꯅꯤ ꯈꯪꯈꯤꯗꯦ ꯆꯥꯎꯕꯁꯨ ꯃꯁꯤꯗ ꯎꯪꯗꯨꯅꯇ ꯂꯩ ꯑꯁꯣꯝꯗꯅ ꯅꯤꯡꯊꯧ ꯂꯨꯀꯣꯛꯀꯤ ꯃꯃꯥꯡꯗꯨꯗ ꯕꯣꯊꯣꯏ ꯑꯃꯗꯤ ꯂꯥꯟꯃꯤꯁꯤꯡꯗꯨ ꯂꯩꯔꯤ ꯕꯣꯊꯣꯏ ꯆꯌꯣꯜ ꯑꯃꯒꯤ ꯅꯈꯣꯏꯅ ꯃꯥꯒꯤ ꯃꯇꯝꯗ ꯇꯝꯈꯤꯕꯁꯤꯡꯗꯣ ꯍꯧꯖꯤꯛꯇꯤ ꯑꯩꯒꯤ ꯏꯃꯥꯡꯃꯛꯇꯁꯨ ꯎꯔꯔꯕꯅꯤꯅ ꯑꯁꯨꯛꯀꯤ ꯃꯇꯤꯛ ꯅꯈꯣꯏ ꯍꯩꯔꯦ ꯂꯨꯀꯣꯛꯀꯤ ꯂꯥꯟꯃꯤꯁꯤꯡꯅ ꯑꯇꯣꯞꯄꯗ ꯂꯥꯟ ꯆꯪꯕꯗ ꯆꯤꯡ ꯑꯋꯥꯡꯕ ꯀꯥꯔꯒ ꯂꯥꯟꯗꯥꯕꯗ ꯃꯥꯏ ꯆꯣꯞꯂꯔꯣꯏ ꯑꯗꯨꯒ ꯑꯃꯅ ꯕꯣꯊꯣꯏ ꯍꯧꯖꯤꯛꯇꯤ ꯆꯌꯣꯜ ꯑꯃ ꯅꯠꯇꯦ ꯊꯥꯕꯝ ꯑꯃ ꯐꯥꯖꯤꯜꯂꯛꯂꯤ ꯅꯍꯥꯛꯀꯤ ꯇꯝꯕꯤꯔꯤꯕ ꯂꯥꯟꯃꯤꯁꯤꯡ ꯑꯁꯤꯒꯤ ꯍꯩꯊꯣꯏ ꯁꯤꯡꯊꯣꯏꯕꯁꯤꯕꯨ ꯎꯔꯨꯕꯗꯒꯤ ꯅꯪꯅ ꯃꯃꯥꯡꯒꯤ ꯃꯇꯝꯗ ꯍꯥꯏꯅꯤꯡꯉꯤ ꯍꯪꯒꯠꯆꯅꯤꯡꯉꯤ ꯍꯥꯏꯈꯤꯕ ꯋꯥꯐꯝꯗꯣ ꯑꯩ ꯃꯗꯨ ꯇꯥꯕ ꯄꯥꯝꯂꯛꯂꯤ ꯍꯥꯏꯌꯣ ꯏꯅꯤꯡꯊꯧ ꯑꯁꯤ ꯍꯥꯏꯔꯒ ꯋꯥꯍꯩꯁꯤꯡꯗꯣ ꯍꯥꯏꯈꯤ ꯋꯥꯍꯩꯗꯨ ꯇꯥꯔꯨꯕꯗꯒꯤ ꯈꯥꯛꯅ ꯅꯣꯛꯇꯨꯅ ꯍꯦꯛꯇ ꯍꯔꯥꯎꯕꯒꯤ ꯄꯟꯈꯩ ꯑꯃ ꯂꯥꯜꯂꯛꯂꯤ ꯑꯗꯨꯒ ꯑꯁꯨꯝꯅꯁꯨ ꯁꯣꯜꯂꯤ
ꯑꯩꯗꯤ ꯏꯅꯛ ꯅꯛꯅ ꯏꯔꯥꯏ ꯂꯥꯏꯕ ꯀꯌꯥ ꯂꯩꯔꯝꯂꯕꯁꯤ ꯐꯥꯎꯕ ꯅꯍꯥꯟ ꯃꯈꯩꯗꯤ ꯍꯟꯅ ꯈꯜꯂꯨꯗꯤ ꯌꯦꯡꯂꯨꯗꯦꯅ ꯕꯣꯊꯣꯏ ꯅꯪꯗꯤ ꯁꯦꯅꯥꯄꯇꯤ ꯑꯣꯏꯒꯗꯕꯅꯤꯅꯦ ꯂꯥꯟꯃꯤꯒꯤ ꯂꯨꯆꯤꯡ ꯄꯨꯔꯦꯜ ꯐꯝꯅꯥꯏꯕ ꯑꯣꯏꯒꯗꯕ ꯅꯠꯇꯦ ꯑꯗꯨꯒ ꯑꯩꯒꯤ ꯌꯦꯠ ꯊꯪꯕ ꯅꯥꯀꯜꯗ ꯃꯥꯏꯆꯧ ꯑꯃꯒꯨꯝ ꯉꯥꯟꯊꯣꯏꯒꯗꯕꯅꯤ ꯅꯍꯥꯛꯇꯤ ꯂꯧꯁꯤꯡꯒꯤ ꯃꯉꯥꯜ ꯆꯥꯎꯏ ꯍꯥꯏꯅ ꯅꯣꯛꯂꯦ ꯂꯥꯟ ꯆꯠꯄꯒꯤ ꯂꯥꯟꯗꯥꯕꯒꯤ ꯃꯇꯝꯗꯣ ꯂꯦꯞꯈ꯭ꯔꯕꯅꯤ ꯅꯨꯃꯤꯠꯁꯤꯗ ꯁꯣꯝꯗꯅ ꯀꯝꯗꯧꯔꯤꯕ ꯆꯥꯎꯕꯁꯨ ꯆꯥꯒꯅꯤ ꯊꯛꯀꯅꯤ ꯈꯪꯈꯤꯗ꯭ꯔꯦ ꯑꯉꯥꯎꯕꯒ ꯄꯪꯀꯛ ꯑꯣꯏꯅ ꯃꯥꯒꯤ ꯁꯪꯒꯣꯏꯗꯧꯅ ꯇꯧꯕꯗꯨꯗꯒꯤ ꯍꯦꯟꯊꯣꯛꯇꯨꯅ ꯑꯗꯨꯃꯛ ꯂꯩ ꯑꯗꯨꯕꯨ ꯃꯥꯒꯤ ꯃꯑꯣꯡ ꯃꯇꯧꯗꯨꯗ ꯁꯤꯡꯅꯨꯁꯨ ꯈꯪꯗꯕꯗꯤ ꯅꯠꯇꯦ ꯑꯗꯨꯕꯨ ꯃꯄꯥꯅ ꯍꯥꯏꯈꯤꯕꯗꯨꯒꯤ ꯃꯥꯌꯣꯛꯇ ꯃꯥꯛ ꯆꯠꯄꯗꯤ ꯉꯝꯗꯦ ꯅꯨꯃꯤꯗꯥꯡꯒꯤ ꯊꯦꯡꯂꯛꯂꯕ ꯃꯇꯝꯗ ꯆꯥꯎꯕꯒꯤ ꯃꯅꯥꯛꯇꯤ ꯆꯪꯕ ꯉꯝꯗ꯭ꯔꯕꯁꯨ ꯌꯨꯝꯒꯤ ꯃꯪꯒꯣꯜ ꯙꯔꯤꯗꯨꯅ ꯃꯈꯣꯡ ꯌꯥꯟꯊꯔꯒ ꯐꯝꯂꯒ ꯆꯥꯎꯕꯅ ꯂꯩꯔꯤꯕ ꯁꯪ ꯑꯗꯣꯝꯗ ꯍꯦꯛ ꯌꯦꯡꯖꯕꯁꯨ ꯂꯦꯞꯄ ꯅꯠꯇꯦ ꯆꯥꯎꯕꯅ ꯍꯦꯛꯅ ꯀꯞꯄꯒꯤ ꯈꯣꯟꯖꯦꯜ ꯇꯥꯏ ꯑꯗꯨꯕꯨ ꯆꯪꯁꯤꯟꯕꯗꯤ ꯉꯝꯗ ꯈꯣꯟꯖꯦꯜ ꯑꯗꯨ ꯇꯥꯔꯒ ꯃꯍꯥꯛꯀꯤ ꯃꯊꯃꯣꯏꯗꯁꯨ ꯀꯞꯆꯔꯤꯕꯅꯤꯗꯣ ꯁꯨꯝꯅ ꯅꯨꯃꯤꯠ ꯑꯗꯨꯁꯨ ꯂꯥꯛꯂꯔꯦ ꯅꯨꯃꯤꯠ ꯑꯁꯦ ꯊꯥ ꯁꯤꯔꯝꯗꯥꯏꯒꯤ ꯃꯇꯝꯅꯤ ꯅꯣꯡꯃꯗꯣ ꯑꯇꯤꯌꯥꯗꯛꯇ ꯊꯥꯖꯁꯨ ꯃꯨꯁꯤ ꯉꯥꯜꯂꯔꯦ ꯉꯁꯤꯗꯤ ꯃꯍꯧꯁꯥꯒ ꯏꯃꯥꯟ ꯃꯥꯟꯅꯗꯦ ꯈꯨꯜꯁꯤꯗ ꯂꯩꯔꯤꯕ ꯃꯤꯑꯣꯏꯁꯤꯡꯒꯤ ꯃꯁꯥꯗ ꯇꯣꯞ ꯇꯣꯞꯄ ꯏꯍꯨꯜ ꯑꯃꯗꯤ ꯐꯥꯎꯕꯒꯨꯝ ꯇꯧꯏ ꯅꯤꯡꯊꯧ ꯄꯥꯂꯤꯡꯗꯁꯨ ꯐꯥꯎꯗꯕ ꯅꯠꯇꯦ ꯃꯍꯥꯛꯀꯤ ꯃꯤꯍꯨꯜꯒꯤ ꯊꯣꯡꯁꯤꯡ ꯑꯁꯤ ꯐꯟ ꯆꯣꯡꯅ ꯈꯞ ꯆꯣꯡꯕꯒꯨꯝ ꯇꯧꯏ ꯃꯃꯤꯠ ꯑꯣꯏ ꯊꯪꯕ ꯈꯞꯄꯨ ꯄꯥꯃꯨꯝ ꯑꯣꯏ ꯊꯪꯕ ꯈꯞꯄꯨ ꯃꯦꯟꯃꯥꯟ ꯇꯥꯗꯅ ꯁꯈꯤꯅꯥ ꯑꯁꯨꯛꯀꯤ ꯃꯇꯤꯛ ꯄꯤꯕꯒꯨꯝ ꯇꯧꯔꯦ ꯅꯨꯃꯤꯗꯥꯡꯒꯤ ꯆꯥꯛꯆꯥ ꯃꯇꯝꯅꯤ ꯃꯁꯤꯗ ꯃꯍꯥꯛꯀꯤ ꯃꯁꯥꯗ ꯐꯥꯎꯔꯛꯂꯤꯕ ꯏꯊꯤꯜ ꯑꯗꯨꯕు ꯃꯍꯥꯛ ꯈꯥꯡꯕ ꯉꯝꯂꯛꯇ꯭ꯔꯗꯨꯅ ꯁꯤꯡꯅꯕ ꯑꯃꯒ ꯂꯣꯏꯅꯅ ꯅꯤꯡꯊꯧ ꯄꯥꯂꯤꯡ ꯆꯥꯔꯝꯕꯗꯨꯗꯒꯤ ꯐꯨꯛ ꯍꯧꯒꯠꯈꯤ ꯅꯤꯡꯊꯧ ꯄꯥꯂꯤꯡ ꯄꯔꯞ ꯌꯨꯝ ꯑꯗꯨꯒꯤ ꯃꯄꯥꯟꯂꯣꯝꯗ ꯊꯣꯔꯛꯂꯦ ꯍꯥꯏꯔꯒ ꯁꯤꯡꯆꯦꯞ ꯁꯤꯡꯃꯥꯏꯗꯨꯗ ꯂꯦꯞꯂꯒ ꯁꯤꯡꯈꯥ ꯁꯣꯝꯗ ꯌꯦꯡꯂꯤ ꯃꯃꯤꯠ ꯑꯗꯨꯅ ꯁꯪꯇꯣꯛ ꯑꯣꯏꯅ ꯌꯦꯡꯊꯔꯤꯕ ꯑꯗꯨꯕꯨ ꯊꯥꯕꯜ ꯃꯉꯥꯜ ꯑꯗꯨꯗꯤ ꯊꯥ ꯁꯤꯔꯝꯗꯥꯏ ꯑꯣꯏꯕꯅꯤꯅ ꯌꯥꯝꯅ ꯀꯟꯅ ꯉꯥꯟꯕꯗꯤ ꯅꯠꯇꯦ ꯃꯗꯨꯗꯒꯤ ꯃꯍꯥꯛ ꯃꯤꯍꯨꯜ ꯊꯥꯎꯜ ꯑꯗꯨ ꯆꯦꯟꯈꯠꯈꯤꯗꯨꯅ ꯄꯔꯞ ꯍꯥꯎꯐꯤ ꯑꯗꯨ ꯏꯜꯂꯔꯦ ꯍꯥꯏꯔꯒ ꯃꯈꯣꯏ ꯈꯨꯜꯒꯤ ꯂꯥꯟꯃꯤꯁꯤꯡꯒꯤ ꯃꯌꯨꯝꯗ ꯂꯥꯛꯂꯝꯃꯤ ꯂꯥꯟꯃꯤ ꯑꯃꯒꯤ ꯃꯌꯨꯝꯗ ꯆꯪꯂꯒꯁꯨ ꯉꯁꯤꯗꯤ ꯈꯔ ꯆꯦꯛꯁꯤꯟꯅ ꯃꯤꯠ ꯅꯥ ꯁꯤꯡꯅ ꯂꯩꯒꯗꯕꯅꯤꯗꯅ ꯍꯥꯏ ꯌꯨꯝꯊꯣꯡ ꯈꯨꯗꯤꯡꯒꯤ ꯆꯪꯂꯒ ꯍꯥꯏꯕꯒ ꯄꯥꯡꯀꯛ ꯑꯣꯏ ꯃꯁꯤꯗ ꯁꯣꯝꯗꯅ ꯃꯍꯥꯛꯀꯤ ꯈꯥꯡꯄꯣꯛ ꯁꯪꯒꯨꯝꯂꯕꯗꯨꯒꯤ ꯃꯆꯥꯗꯨꯒꯤ ꯃꯅꯨꯡꯗ ꯂꯩꯔꯤꯕ ꯆꯥꯎꯕ ꯃꯁꯥꯗꯨ ꯆꯥꯗꯕꯅ ꯌꯥꯡ ꯄꯛꯁꯜꯂꯕꯅꯤ ꯃꯄꯥꯡꯒꯜ ꯑꯃꯠꯇ ꯂꯩꯇ꯭ꯔꯕꯅꯤ ꯃꯊꯃꯣꯏ ꯑꯗꯨꯗ ꯃꯍꯥꯛꯅ ꯇꯧꯔꯨꯔꯤꯕ ꯊꯕꯛꯇꯨꯒꯤ ꯃꯁꯥꯅ ꯉꯥꯛꯆꯕꯁꯨ ꯉꯝꯗ꯭ꯔꯦ ꯃꯍꯥꯛꯅ ꯈꯨꯜ ꯑꯁꯤꯒꯤ ꯃꯤꯌꯥꯝ ꯄꯨꯝꯅꯃꯛꯀꯤ ꯊꯥꯖꯕ ꯍꯥꯠꯈꯤꯕꯁꯤꯅ ꯃꯔꯝ ꯑꯣꯏꯔꯒ ꯃꯍꯥꯛꯅ ꯃꯔꯥꯜ ꯐꯅ ꯌꯥꯖꯔꯕꯁꯨ ꯃꯇꯨꯡ ꯃꯍꯥꯛꯄꯨ ꯑꯃꯨꯛ ꯍꯟꯅ ꯍꯥꯟꯅꯒꯨꯝꯅ ꯊꯥꯖꯕꯗꯤ ꯐꯪꯂꯔꯣꯏ ꯈꯜꯂꯨꯔꯕꯗꯅꯤ ꯃꯍꯥꯛ ꯋꯥꯈꯜ ꯑꯣꯝꯆꯥꯛꯅꯔꯤꯕꯁꯤ ꯃꯁꯤꯗ ꯁꯣꯝꯗꯅ ꯆꯥꯎꯔꯔꯕ ꯁꯤꯡ ꯑꯗꯨꯒꯤ ꯂꯝꯕꯤ ꯑꯗꯨꯗ ꯂꯩꯔꯤꯕ ꯃꯤꯑꯣꯏꯁꯤꯡ ꯈꯨꯟꯖꯥꯁꯤꯡ ꯂꯩꯔꯥꯏ ꯈꯨꯜꯒꯤ ꯃꯈꯣꯏꯅ ꯎꯗꯕꯒꯤ ꯋꯥꯅꯤ ꯐꯠꯈꯤꯗ꯭ꯔꯕ ꯅꯤꯡꯊꯧ ꯂꯨꯀꯣꯛꯀꯤ ꯂꯥꯟꯃꯤ ꯀꯌꯥꯗꯤ ꯐꯤꯃꯨ ꯁꯦꯠꯅꯔꯦ ꯍꯥꯏꯔꯒ ꯀꯥꯈꯠꯅꯔꯛꯂꯤ ꯁꯨꯝꯅ ꯑꯁꯣꯝꯗꯁꯨ ꯆꯤꯡꯅꯨ ꯃꯍꯥꯛꯁꯨ ꯃꯍꯥꯛꯀꯤ ꯀꯥꯗꯨꯗ ꯂꯩꯕ ꯉꯝꯗꯕꯗꯒꯤ ꯌꯨꯝꯗꯨꯒꯤ ꯃꯄꯥꯜ ꯑꯁꯣꯝꯗ ꯊꯣꯔꯛꯂꯦ ꯍꯥꯏꯔꯒ ꯃꯍꯥꯛ ꯃꯅꯤꯡ ꯇꯝꯅ ꯃꯄꯤ ꯁꯤꯟꯊꯔꯤ ꯃꯗꯨꯗꯒꯤꯅ ꯃꯍꯥꯛ ꯃꯄꯤ ꯑꯗꯨ ꯇꯩꯊꯣꯛꯂꯦ ꯍꯥꯏꯔꯒ ꯃꯍꯥꯛꯅ ꯂꯩꯕ ꯄꯥꯝꯖꯕ ꯃꯈꯣꯏ ꯈꯨꯜꯒꯤ ꯆꯤꯡ ꯑꯁꯤꯒꯤ ꯆꯤꯡꯗꯣꯜ ꯆꯤꯡꯌꯥꯡ ꯂꯝꯕꯤ ꯑꯗꯨ ꯇꯝꯅ ꯑꯁꯨꯝ ꯀꯥꯈꯠꯈꯤꯔꯝꯃꯤ ꯃꯇꯝꯗꯤ ꯑꯗꯨꯃꯛ ꯍꯧꯖꯤꯟꯈꯤꯕꯅ ꯂꯥꯟꯃꯤꯁꯤꯡ ꯑꯗꯨꯁꯨ ꯃꯁꯥꯗ ꯐꯤꯖꯣꯜ ꯑꯃꯃꯝꯈꯛ ꯍꯥꯟꯅ ꯃꯈꯣꯏꯒꯤ ꯅꯤꯡꯊꯧꯅ ꯄꯤꯕꯗꯨ ꯁꯤꯠꯂꯔꯦ ꯍꯥꯏꯔꯒ ꯃꯈꯣꯏꯒꯤ ꯃꯈꯨꯠꯇ ꯈꯨꯠꯂꯥꯏ ꯄꯥꯏꯔꯦ ꯍꯥꯏꯔꯒ ꯊꯣꯛꯅꯔꯛꯄꯗ ꯉꯥꯏ ꯈꯪꯍꯧꯗꯦ ꯌꯧ ꯍꯥꯏꯗꯨꯅ ꯆꯣꯡꯁꯤꯟꯅꯔꯛꯇꯅ ꯆꯤꯡꯃꯥꯏꯗꯨꯗ ꯀꯥꯈꯠꯂꯛꯂꯤꯕ ꯂꯨꯀꯣꯛꯀꯤ ꯂꯥꯟꯃꯤ ꯃꯌꯥꯝ ꯑꯗꯨꯅ ꯂꯥꯟꯗꯥꯁꯤꯜꯂꯛꯏ ꯃꯗꯨꯗꯒꯤꯗꯤ ꯅꯤꯡꯊꯧ ꯄꯥꯂꯤꯡꯁꯨ ꯃꯍꯥꯛꯀꯤ ꯃꯆꯥꯅꯨꯄꯤꯗꯨꯕꯨ ꯀꯗꯥꯏꯋꯥꯏꯗ ꯀꯔꯝ ꯇꯧꯔꯝꯒꯗꯕꯅꯣ ꯈꯟꯗꯅ ꯃꯉꯣꯟꯗ ꯂꯥꯟꯗꯥꯔꯛꯂꯤꯕ ꯂꯥꯟꯃꯤꯁꯤꯡ ꯑꯗꯨꯒ ꯃꯥꯌꯣꯡꯅ ꯂꯤꯊꯣꯔꯛꯂꯦ ꯍꯥꯏꯔꯒ ꯃꯆꯥꯅꯨꯄꯤ ꯆꯤꯡꯅꯨꯅ ꯂꯩꯔꯝꯒꯗꯕꯗꯣꯝꯗ ꯆꯪꯉꯛꯏ ꯑꯗꯨꯕꯨ ꯍꯧꯖꯤꯛꯇꯤ ꯃꯍꯥꯛꯀꯤ ꯌꯨꯝꯗꯨꯗ ꯅꯤꯡꯊꯧ ꯂꯨꯀꯣꯛꯀꯤ ꯑꯆꯥꯟꯕ ꯃꯅꯥꯏ ꯕꯣꯊꯣꯏ ꯑꯗꯨ ꯁꯨꯃꯥꯡꯗꯨꯗ ꯂꯩꯔꯝꯂꯤ ꯕꯣꯊꯣꯏꯒꯤ ꯃꯃꯥꯡꯃꯛꯇꯗ ꯃꯌꯥꯡ ꯄꯛꯁꯜꯂꯕ ꯆꯥꯗꯕꯅ ꯆꯥꯎꯕꯗꯨ ꯈꯨꯗ ꯀꯨꯜꯂꯒ ꯂꯩꯔꯝꯃꯤ ꯃꯈꯨꯠ ꯑꯗꯨꯁꯨ ꯇꯨꯡꯒꯨꯅꯅ ꯄꯨꯜꯂꯤ ꯑꯗꯨꯒ ꯕꯣꯊꯣꯏꯅ ꯄꯨꯔꯛꯂꯤꯕ
ꯁꯥꯎꯕꯒꯤ ꯏꯃꯨꯡ ꯃꯅꯨꯡꯒꯤ ꯃꯤꯑꯣꯏꯁꯤꯡꯁꯨ ꯅꯥꯀꯜ ꯑꯗꯨꯗ ꯃꯄꯤ ꯆꯥꯗꯣꯝ ꯇꯥꯅ ꯃꯆꯤꯜ ꯑꯗꯨꯗ ꯃꯦꯟꯁꯟꯅ ꯐꯤꯕꯣꯜ ꯅꯝꯅ ꯃꯈꯨꯠ ꯇꯨꯡꯕꯨꯅꯅ ꯄꯨꯜꯂꯔꯦ ꯍꯥꯏꯔꯒ ꯀꯞꯇꯨꯅ ꯂꯩꯔꯤ. ꯑꯩꯒꯤ ꯆꯥꯗꯤ ꯑꯗꯨꯅ ꯅꯤꯡꯊꯧ ꯄꯂꯤꯡ ꯈꯨꯠꯂꯥꯏ ꯀꯔꯤꯁꯨ ꯌꯥꯎꯗꯨꯅ ꯆꯪꯁꯤꯜꯂꯛꯄꯅꯤ. ꯈꯪꯍꯧꯗꯦ ꯕꯣꯊꯣꯏꯒꯤ ꯂꯥꯟꯃꯤꯁꯤꯡ ꯑꯗꯨꯒꯤ ꯃꯔꯛꯇꯒꯤ ꯑꯃꯅ ꯃꯈꯨꯠꯅ ꯄꯥꯏꯔꯛꯂꯤꯕ ꯇꯤꯃꯦꯟ ꯇꯥꯗꯨꯅ ꯌꯨꯡꯕꯒꯤ ꯃꯍꯨꯠꯇ ꯃꯅꯝ ꯑꯗꯨꯗ ꯀꯟꯊꯠꯄꯅꯤ. ꯍꯧꯖꯤꯛꯇꯤ ꯅꯤꯡꯊꯧ ꯄꯥꯂꯤꯡ ꯂꯩꯃꯥꯏꯗꯨꯗ ꯈꯨꯔꯨ ꯈꯨꯗꯛ ꯀꯨꯜꯂꯔꯤ. ꯃꯁꯤꯗ ꯁꯣꯝꯗ ꯂꯥꯟꯁꯨ ꯃꯩ ꯍꯧꯉꯩ ꯁꯣꯛꯅꯔꯤ. ꯑꯗꯨꯕꯨ ꯍꯧꯖꯤꯛ ꯕꯣꯊꯣꯏꯅ ꯂꯥꯟ ꯑꯁꯤ ꯇꯣꯛꯂꯣ ꯃꯈꯣꯏꯒꯤ ꯅꯤꯡꯊꯧ ꯐꯥꯔꯔꯦ ꯍꯥꯏꯕꯒꯤ ꯋꯥꯐꯝ ꯑꯗꯨꯁꯨ ꯂꯥꯎꯊꯣꯛꯇ꯭ꯔꯤ. ꯅꯣꯛꯈ꯭ꯔꯦꯝ ꯍꯥꯏꯈ꯭ꯔꯦꯝꯅ ꯅꯤꯡꯊꯧ ꯄꯥꯂꯤꯡ ꯍꯧꯖꯤꯛꯇꯤ ꯀꯔꯤ ꯁꯥꯔꯒꯅꯤ? ꯅꯪꯒꯤ ꯂꯥꯟꯃꯤꯁꯤꯡꯁꯨ ꯇꯨꯝꯅ ꯑꯁꯤꯕꯒꯤ ꯈꯌꯥꯗ ꯇꯥꯔꯒꯗꯕꯅꯤ. ꯍꯩ ꯌꯦꯛꯅꯕꯒꯤ ꯂꯥꯟꯃꯤ ꯂꯨꯆꯤꯡ ꯄꯨꯔꯦ. ꯅꯤꯡꯊꯧ ꯑꯩꯍꯥꯛꯅ ꯂꯥꯜꯂꯦꯗꯅ ꯆꯪꯖꯔꯕꯁꯤꯅꯤ. ꯑꯩꯒꯤ ꯂꯦꯝꯍꯧꯔꯤꯕ ꯂꯥꯟꯃꯤꯁꯤꯡ ꯑꯁꯤ ꯀꯟꯅꯕꯒꯤꯗꯃꯛꯇ ꯅꯪꯒꯤ ꯂꯥꯟꯃꯤꯁꯤꯡꯗ ꯂꯦꯞꯍꯜꯂꯣ ꯍꯥꯏꯗꯨꯅ ꯂꯥꯎꯔꯤ. ꯑꯗꯨꯕꯨ ꯃꯗꯨ ꯄꯨꯝꯅꯃꯛ ꯇꯥꯗꯤ ꯕꯣꯊꯣꯏꯅ ꯈꯥꯡꯅ ꯅꯣꯛꯅ ꯑꯀꯣꯏꯕꯗꯨꯗ ꯁꯣꯛꯅꯔꯤꯕ ꯂꯥꯟꯃꯤꯁꯤꯡ ꯑꯗꯨꯕꯨ ꯌꯦꯡꯂꯤ. ꯂꯥꯟꯃꯤꯁꯤꯡ ꯑꯗꯨ ꯈꯨꯗꯛꯇꯨꯗ ꯇꯨꯝꯅ ꯁꯤꯔꯔꯤ. ꯍꯥꯏꯕꯗꯤ ꯕꯣꯊꯣꯏꯅ ꯄꯨꯔꯛꯂꯤꯕ ꯂꯥꯟꯃꯤꯁꯤꯡ ꯑꯗꯨꯅ ꯄꯥꯂꯤꯡꯒꯤ ꯂꯥꯟꯃꯤ ꯈꯔ ꯑꯗꯨꯗꯤ ꯇꯨꯝꯅ ꯍꯥꯠꯈ꯭ꯔꯦ. ꯍꯧꯖꯤꯛꯇꯤ ꯌꯨꯝꯊꯣꯡ ꯈꯨꯗꯤꯡꯗ ꯂꯩꯔꯤꯕ ꯅꯨꯄꯤ ꯑꯉꯥꯡꯅꯆꯤꯡꯕꯁꯨ ꯄꯨꯊꯣꯛꯇꯨꯅ ꯍꯥꯠꯄ ꯍꯧꯔꯛꯂꯕꯅꯤ. ꯑꯗꯨꯒ ꯍꯧꯖꯤꯛ ꯕꯣꯊꯣꯏꯅ ꯃꯈꯥ ꯇꯥꯔꯛꯂꯤ. ꯅꯤꯡꯊꯧ ꯄꯥꯂꯤꯡ, ꯅꯪꯒꯤ ꯅꯆꯥ ꯏꯕꯦꯝꯃ ꯃꯁꯛ ꯃꯇꯧꯗ ꯆꯪꯈꯣꯜꯂꯕꯤ ꯅꯨꯖꯥ ꯑꯃ ꯂꯩ ꯍꯥꯏꯗꯅ ꯇꯥꯏ. ꯍꯣꯏ, ꯅꯈꯣꯏ ꯀꯅꯥ ꯂꯩ? ꯌꯨꯝꯗ ꯆꯪꯂꯒ ꯊꯤꯔꯨꯔꯕ꯭ꯔꯥ? ꯂꯩꯇꯦ ꯑꯊꯧꯕ, ꯏꯃꯨꯡꯗꯗꯤ ꯀꯅꯥꯁꯨ ꯂꯩꯍꯧꯗꯦ. ꯂꯥꯟꯁꯤ ꯇꯧꯔꯛꯀꯅꯤ ꯈꯪꯅꯔꯗꯨꯅ ꯅꯤꯡꯊꯧ ꯄꯥꯂꯤꯡ ꯅꯍꯥꯛꯅ ꯅꯆꯥꯅꯨꯄꯤꯕꯨꯗꯤ ꯂꯣꯠꯈ꯭ꯔꯕ ꯑꯣꯏꯔꯦ. ꯅꯈꯨꯜꯒꯤ ꯈꯨꯟꯖꯥ ꯃꯤꯑꯣꯏꯁꯤꯡ ꯑꯁꯤꯗꯤ ꯅꯍꯥꯛꯅ ꯀꯔꯤꯁꯨ ꯄꯥꯎ ꯄꯤꯗꯕ. ꯃꯁꯤꯗꯤ ꯈꯨꯟꯖꯥꯁꯤꯡ ꯑꯁꯤ ꯁꯤꯖꯔꯁꯅꯨ ꯍꯥꯏꯗꯅ ꯅꯍꯥꯛ ꯏꯟꯊꯣꯛꯄ ꯅꯠꯇ꯭ꯔꯥ? ꯀꯔꯤ? ꯅꯤꯡꯊꯧ ꯄꯥꯂꯤꯡ, ꯑꯩꯒꯤ ꯏꯆꯥꯅꯨꯄꯤ ꯅꯈꯣꯏꯅ ꯂꯧꯅꯝ ꯇꯧꯗꯨꯅ ꯀꯔꯥꯏꯋꯥꯏꯗ ꯊꯝꯈ꯭ꯔꯕ? ꯑꯩꯒꯤ ꯏꯆꯥꯅꯨꯄꯤ ꯌꯨꯝꯗ ꯂꯩꯕꯅꯤ, ꯅꯈꯣꯏꯅ ꯐꯥꯔꯒ ꯅꯥꯀꯜ ꯑꯃꯗ ꯊꯩꯔꯒ ꯊꯝꯈ꯭ꯔꯒ ꯏꯆꯥ ꯐꯪꯗꯦ ꯍꯥꯏꯗꯨꯅ ꯍꯥꯏꯕ ꯌꯥꯕ꯭ꯔꯥ? ꯍꯧꯒꯠꯂꯒ ꯅꯤꯡꯊꯧ ꯕꯣꯊꯣꯏꯒꯤ ꯅꯥꯀꯜ ꯇꯝꯅ ꯄꯥꯏꯁꯤꯜꯂꯤ. ꯑꯗꯨꯕꯨ ꯈꯪꯍꯧꯗꯦ ꯃꯅꯥꯏꯁꯤꯡ ꯑꯗꯨꯅ ꯄꯨꯞ ꯀꯥꯎꯁꯤꯟ ꯇꯤꯃꯦꯟ ꯇꯥꯗꯨꯅ ꯃꯊꯣꯡ ꯃꯔꯦꯡ ꯈꯪꯗꯦ ꯄꯨꯡꯀꯟꯗ ꯀꯟꯊꯠꯂꯤ. ꯆꯥꯎꯕꯁꯨ ꯉꯁꯥꯏꯈꯩ ꯃꯈ꯭ꯌꯥ ꯆꯤꯛꯂꯒ ꯂꯩꯕꯅꯤ. ꯐꯨꯛ ꯍꯧꯒꯠꯂꯦ ꯍꯥꯏꯔꯒ ꯕꯣꯊꯣꯏꯒꯤ ꯃꯉꯛ ꯁꯝꯗꯣꯝ ꯃꯈꯨꯠ ꯑꯗꯨꯅ ꯄꯥꯏꯈ꯭ꯔꯦ. ꯇꯨꯡꯕꯨꯅꯅ ꯄꯨꯜꯂꯤꯕ ꯃꯈꯨꯠꯀꯤ ꯊꯧꯔꯤ ꯑꯗꯨꯕꯨ ꯊꯥꯗꯠꯂꯔꯦ ꯍꯥꯏꯔꯒ. ꯑꯗꯨꯒ ꯂꯩꯃꯥꯏꯗꯨꯒ ꯄꯥꯅ ꯅꯝꯂꯒ ꯍꯥꯠꯀꯗꯕꯒꯤ ꯃꯈ꯭ꯌꯥ ꯆꯤꯛꯂꯤ. ꯕꯣꯊꯣꯏꯒꯤ ꯂꯥꯟꯃꯤ ꯀꯌꯥ ꯑꯗꯨꯅ ꯆꯥꯎꯕꯕꯨ ꯆꯤꯡꯊꯣꯛꯂꯤ. ꯇꯧꯕꯗꯕꯨ ꯕꯣꯊꯣꯏꯗꯤ ꯑꯗꯨꯃꯛ ꯃꯈꯨꯠ ꯃꯁꯥ ꯍꯟꯗꯅ ꯀꯟꯅ ꯅꯣꯛꯂꯤ. ꯈꯪꯂꯔꯦ ꯍꯧꯖꯤꯛꯇꯤ. ꯏꯇꯥꯎ ꯆꯥꯎꯕ, ꯅꯪꯅꯁꯨ ꯍꯥꯏꯈꯤꯕꯗꯥꯏꯅ ꯅꯤꯡꯊꯧ ꯄꯥꯂꯤꯡꯒꯤ ꯃꯆꯥꯅꯨꯄꯤ ꯑꯃ ꯂꯩꯗꯣ ꯅꯪꯅꯁꯨ ꯌꯥꯝꯅ ꯅꯨꯡꯁꯤ ꯍꯥꯏꯕꯗꯥꯏꯅꯤ. ꯃꯗꯨ ꯑꯣꯏꯔꯕꯗꯤ ꯅꯪꯅ ꯂꯩꯔꯤꯕ ꯃꯐꯝ ꯑꯗꯨꯗ ꯂꯣꯠꯂꯝꯂꯒꯅꯤ. ꯍꯩ, ꯈꯥꯡꯄꯣꯛ ꯁꯪ ꯑꯁꯤꯒꯤ ꯃꯅꯨꯡꯗ ꯌꯦꯡ, ꯂꯩꯕ꯭ꯔꯥ ꯍꯥꯏꯕꯗꯨ ꯌꯦꯡ. ꯆꯪꯁꯤꯟꯈꯤ ꯃꯅꯥꯏꯁꯤꯡ. ꯂꯩꯇꯦ ꯑꯊꯧꯕ ꯍꯥꯏꯗꯅ ꯍꯥꯏꯔꯤ. ꯁꯣꯝꯗ ꯁꯤꯡꯅꯨ ꯑꯗꯨꯁꯨ ꯆꯤꯡꯌꯥꯡꯗꯒꯤ ꯆꯦꯟꯊꯔꯛꯂꯤꯕꯅꯤ. ꯃꯄꯥꯍꯣꯏ ꯐꯥꯈꯤꯕ ꯎꯕꯗꯨꯗ ꯃꯍꯥꯛꯁꯨ ꯃꯄꯥꯕꯨ ꯇꯝꯊꯤꯅ ꯐꯨꯔꯒ ꯇꯥꯔꯒ ꯂꯩꯕꯗꯨ ꯎꯕꯗ ꯄꯥꯕ ꯍꯥꯏꯗꯅ ꯌꯨꯝ ꯑꯗꯨꯒꯤ ꯃꯅꯤꯡꯗꯒꯤ ꯆꯦꯟꯊꯣꯔꯛꯂꯤ. ꯑꯗꯨꯕꯨ ꯃꯄꯥꯒꯤ ꯃꯅꯥꯛ ꯌꯧꯗ꯭ꯔꯤꯉꯩꯗ ꯂꯥꯟꯃꯤꯁꯤꯡ ꯑꯗꯨꯅ ꯈꯨꯗꯛꯇ ꯐꯥꯈ꯭ꯔꯤ. ꯃꯇꯝ ꯑꯁꯤꯗ ꯅꯣꯡꯁꯨ ꯀꯟꯅ ꯈꯥꯛꯂꯛꯂꯤ. ꯃꯆꯤꯜ ꯑꯗꯨꯗ ꯆꯣꯛꯊꯔꯕ ꯋꯥꯔꯕ ꯄꯥꯂꯤꯡꯅꯗꯤ ꯁꯣꯜꯂꯤ. ꯆꯠꯆꯥ, ꯀꯔꯤꯒꯤꯗꯃꯛꯇꯅꯣ ꯅꯍꯥꯛꯅ ꯑꯩꯒꯤ ꯅꯥꯛꯇ ꯂꯥꯛꯂꯤꯕ ꯏꯆꯥ ꯏꯕꯦꯝꯃ? ꯅꯊꯋꯥꯏꯅꯕ ꯆꯦꯟꯖꯈꯤꯕ ꯌꯥꯗꯕ꯭ꯔꯥ? ꯅꯍꯥꯛꯀꯤ ꯅꯆꯥꯅꯨꯄꯤꯁꯤ ꯉꯁꯤꯗꯤ ꯑꯩꯈꯣꯏꯒꯤ ꯈꯨꯠꯇ ꯇꯥꯔꯦ. ꯑꯗꯨꯗꯤ ꯅꯃꯥꯡꯃꯛꯇꯗ ꯅꯆꯥꯅꯨꯄꯤ ꯑꯁꯤꯕు ꯃꯁꯥꯁꯤ ꯃꯇꯨꯞ ꯀꯛꯂꯒ ꯍꯥꯠꯂꯒꯅꯤ. ꯅꯠꯇꯦ ꯑꯊꯧꯕ, ꯑꯗꯨꯃꯇꯪꯗꯤ ꯇꯧꯕꯤꯒꯅꯨ. ꯄꯤꯅꯤꯡꯕ ꯆꯩꯔꯥꯛ ꯄꯤꯌꯨ. ꯏꯈꯨꯜ ꯑꯁꯤꯃ ꯃꯨꯟꯒꯦꯁꯨ ꯃꯨꯟꯕꯤꯌꯨ. ꯑꯩꯒꯤ ꯏꯆꯥꯅꯨꯄꯤꯗꯗꯤ ꯃꯇꯨ ꯑꯃ ꯁꯣꯛꯍꯟꯕꯤꯒꯅꯨ. ꯕꯣꯊꯣꯏꯅ ꯃꯍꯥꯛꯀꯤ ꯂꯥꯟꯃꯤꯁꯤꯡ ꯑꯗꯨꯗ ꯏꯪꯒꯤꯠ ꯄꯤꯈꯤ. ꯃꯗꯨꯗꯒꯤ ꯁꯤꯡꯅꯨꯕꯨ ꯃꯈꯣꯏ ꯃꯌꯥꯝꯅ ꯐꯥꯔꯒ ꯊꯥꯡꯉꯒ ꯄꯨꯔꯒ ꯆꯠꯈ꯭ꯔꯦ. ꯀꯗꯥꯏꯋꯥꯏꯗꯅꯣ? ꯊꯪꯅꯕ ꯆꯤꯡ ꯑꯗꯨꯒꯤ ꯆꯤꯡꯊꯛꯇꯅꯤ. ꯑꯗꯨꯒ ꯕꯣꯊꯣꯏꯅ ꯃꯅꯥꯏꯔꯣꯏ ꯈꯔꯗ ꯑꯃꯨꯛ ꯆꯥꯎꯕꯗꯨ ꯃꯁꯥꯗꯨ ꯅꯝꯗꯅ ꯆꯤꯡꯗꯔꯦ ꯍꯥꯏꯔꯒ ꯆꯥꯎꯕꯒꯤ ꯏꯃꯨꯡ ꯃꯅꯨꯡꯒꯤ ꯃꯤꯑꯣꯏꯁꯤꯡ ꯑꯗꯨꯒ ꯄꯨꯂꯞꯅ ꯆꯤꯡ ꯑꯁꯣꯝꯗ ꯀꯥꯈꯠꯈꯤ. ꯁꯣꯝꯗꯅ ꯂꯥꯟꯃꯤ ꯑꯇꯩ ꯃꯌꯥꯝ ꯑꯗꯨꯅ ꯅꯤꯡꯊꯧ ꯄꯥꯂꯤꯡ ꯑꯃꯗꯤ ꯈꯨꯜ ꯑꯁꯤꯒꯤ ꯅꯨꯄꯤ ꯑꯉꯥꯡꯁꯤꯡ ꯑꯁꯤꯗ ꯑꯣꯠꯄꯤ ꯅꯩꯕꯤꯔꯤ.
Sibashu kongai yauri nupi angang. Adubu makoidi nanthokpa ngamlaroidaba iyot ki pol manungda leiba sekla amagum pangkak oikre. Nongmit kanna khakli. Nong su thaba makshu horakli. Hausi khaktada chauba mahak wakal lasi tarang amay isatsat pugam tauki. Duga mamit khangpang pang thorakpadani. Mahak taibang wakal khangta darakli. Mag singdugi singkhong adudagi fuk haugalay. Mani sauba mag singkhong aduda nungdum laytum dudu sujana taakibadagi. Mag haukraba sahi sa kayagi wari mamit taseng na urakpani taibangum. Ako ibadudi yingi masada ashok apal sing ado sa inaamata khangre. Nung may napan kibadu supari. Singno hayda na lauri. Tangaba mikukta mo. Kangawdana, karigo manupiya man na laurakpagi konjel taraki. Kadaywa ito na laurakiba. Sao na yung toray. Mani. Mahang na tarak liba konjela si layray kuldani. Maki mamang namamit do da ukibam kulda su layray kul. Masinatak pa di layray kulda sa isa kayagi mamang da tokiboring. Kuladugi may kaitam na magparap-parap siyan kalakpan. Adubu kangawdi maki mamangda akiba fanglabas singnugit hawai do fallaw na napimong siyong marak adudagi siyong thorak lihay raga makong laybak dadana tao raga pairaraga layrari. Damasida saple pisaw pa. Aduga masado akiba magaloy na singnu solaga layri. Singnugit hawai do na akan masaptra kayaga loy na do na akiba konjel da suhay. Ningsingo, nang na aibo karam na hatki. Ningsingo, madu ningsing ako matamda, nang na ningjari ba pum na magtungbang ang gani. Ningsingo, hayda na. Singnugi taway do mahagtam na paisilay. Tangaw na rasaw ba, masado falay toki. Tangaw na kupta, siyang mangmangkri. Ado ka mahaki makuksi, ngawrang torak to na, singnam lari ba lambiya do da famtagri. Matudaki mahak amuk wakalta kidabagum mafamatuda dumaklik takri. Tangna mamikopta di mamangi matamda sawana hek manglanda ukiba dumaurari. Makuda tangsang mapairari. Aduga singadugi singyangdugi ako ibada. Bothoy amadi bothoy ge lami sing sida sunatana saubugi imungunungi miyoy sing kuru kuda kullaga lami mayam na mangak samla tang tamlagalay. Nagabot hoy na laurakli. Nang nanong sijay hayri ba nupiya sige mga kaklari hayraga masasi kaktatlaga hat kadaba ni Chao ba. Ado dada nangi imong manong imiyoy sing sida natana. Yengo to layray kugi lehawri ba nupiya ngang singamadi ning tau paling sibo kan bigani masina tabatara ba di loy na magtum na hat kani. Waido hayraga bot hoy kang nakapnanokli. Miyaktang di sauba, tang papairaraga, bothoy bo halagi haibagi matagom, kutum singki, matamadu da kangawdana. Laurakli, nakalasumdagi su, makhong mukut pang ting na loy na kisalaga tamlaraba singnuna. Halo, ay bo halo. Kan binaba ka na asulay trabay. Halo, ay bo halo. Nakut na halo. Minamba kaya na launam oy do na, tasing anong si Zero ba ay giiran. May saga si kangalay gada bagi mahut, ay mo makakak na halo. Sawa na, sino? Ay nakakbuhat pangamlan. Karina lang ay ribadabo. Ay napan laan krabasu, nang nagdangakpiyo. Nang nangakpi darawadi, ay di ka na nangakpi gani. Ay tasingan nang ninapamdaso hay jaribad. Waido hek haibaga somda bothoy ni ingit tau kituna makilan miyamana. Saubagi hek mayamba amadi kudakta mga kaktalaga hatki. Uraw tharaw na law na kapsyaga dabadusu atay saubagi imong gimiyoy sing sumachil da people namlaga tambani na hayda nang na makong pring kaw na kapli. Yung tuklo da sauba maki mayamba amasido na layri di batu uwe. Madudagi kangamdana mamita pirang irachili. Asomdagi su ningthaw palingda phubagi amadi layray kulgi kunjasing matang halakpagi mikap miraw koltuna thalle. Singmudi mapisadum tanan ningamdaba miieng amagaloy na
ꯆꯥꯎꯕꯒꯤ ꯃꯐꯝꯗ ꯌꯦꯡꯂꯤ ꯍꯥꯠꯂꯣ ꯑꯩꯕꯨ ꯍꯥꯠꯂꯣ ꯑꯩꯕꯨ ꯑꯗꯨꯃꯛ ꯃꯤꯀꯨꯞ ꯄꯟꯊꯅ ꯍꯤꯡꯍꯜꯂꯕꯗꯤ ꯃꯔꯥꯜ ꯂꯩꯖꯗ꯭ꯔꯕ ꯈꯨꯟꯖꯥꯁꯤꯡꯒꯤ ꯑꯁꯤꯕ ꯍꯥꯏꯕꯗꯨ ꯑꯣꯏꯈ꯭ꯔꯒꯅꯤ ꯑꯩꯕꯨ ꯍꯥꯠꯂꯣ ꯅꯈꯨꯠ ꯄꯦꯟꯅ ꯍꯥꯠꯂꯣ ꯅꯪꯅ ꯑꯩꯕꯨ ꯅꯨꯡꯁꯤꯔꯕꯗꯤ ꯑꯩꯕꯨ ꯍꯥꯠꯂꯣ ꯑꯩꯕꯨ ꯍꯥꯠꯂꯣ ꯃꯊꯪ ꯍꯥꯜꯂꯛꯄꯒꯤ ꯈꯣꯟꯖꯦꯜ ꯀꯌా ꯇꯥꯔꯛꯂꯤ ꯃꯍꯥꯛꯀꯤ ꯍꯦꯛ ꯃꯈꯥꯗ ꯂꯩꯔꯤꯕ ꯃꯆꯜ ꯅꯨꯄꯤ ꯐꯥꯎꯕ ꯃꯉꯛ ꯀꯛꯊꯠꯂꯒ ꯍꯥꯠꯈ꯭ꯔꯦ ꯆꯥꯎꯕ ꯑꯣ ꯈꯣꯡꯅ ꯀꯞꯄꯤ ꯑꯗꯨꯒ ꯉꯥꯏꯈꯣ ꯑꯗꯨꯃꯇꯪ ꯂꯦꯞꯈꯣ ꯃꯤ ꯐꯠꯇꯕ ꯄꯣꯊꯣꯏ ꯅꯪꯅ ꯇꯧꯔꯤꯕꯁꯤ ꯀꯔꯤꯅꯣ ꯏꯇꯥꯎ ꯆꯥꯎꯕ ꯃꯤꯡꯒꯧꯗꯅꯤ ꯏꯇꯥꯎꯗꯤ ꯑꯗꯨꯕꯨ ꯅꯈꯣꯏ ꯏꯃꯨꯡ ꯃꯅꯨꯡꯒꯤ ꯃꯤꯑꯣꯏꯗꯤ ꯑꯩꯒꯤ ꯈꯨꯕꯥꯡꯗ ꯇꯨꯝꯅ ꯁꯤꯔꯒꯗꯕꯅꯤ ꯃꯤꯀꯨꯞ ꯄꯟꯊꯔꯤꯉꯩ ꯊꯋꯥꯏ ꯇꯨꯝꯂꯦ ꯃꯁꯤꯃꯗꯤ ꯈꯪꯉꯨ ꯍꯥꯏꯕꯒ ꯇꯧꯕꯒ ꯆꯥꯎꯕ ꯃꯃꯥꯏ ꯂꯩꯁꯜꯂꯛꯏ ꯊꯥꯡꯗꯣ ꯊꯥꯡꯒꯠꯂꯒ ꯑꯗꯨꯒ ꯁꯤꯡꯅꯨꯒꯤ ꯃꯐꯝꯗ ꯁꯤꯡꯅꯨ ꯀꯔꯤꯒꯨꯝꯕ ꯅꯪꯅ ꯑꯩꯒꯤ ꯈꯨꯠꯇ ꯁꯤꯔꯕꯗꯤ ꯑꯩꯒꯤ ꯊꯋꯥꯏꯁꯨ ꯊꯥꯗꯣꯛꯇꯨꯅ ꯑꯩꯈꯣꯏ ꯑꯅꯤ ꯂꯥꯏꯔꯝꯂꯦꯟꯗ ꯄꯨꯟꯅ ꯆꯠꯃꯤꯟꯅꯒꯗꯕꯅꯤ ꯁꯤ ꯍꯥꯏꯔꯒ ꯆꯪꯁꯤꯜꯂꯛꯂꯤ ꯁꯤꯡꯅꯨꯅꯁꯨ ꯀꯞꯅ ꯍꯥꯠꯂꯣ ꯑꯩꯕꯨ ꯍꯥꯠꯂꯣꯏꯗꯅ ꯂꯥꯎꯔꯤ ꯊꯪꯅꯕ ꯃꯤꯀꯨꯞꯇ ꯃꯥꯒꯤ ꯃꯆꯜ ꯅꯨꯄꯤ ꯑꯃ ꯂꯩꯍꯧꯔꯤꯕꯗꯨꯁꯨ ꯈꯨꯗꯛꯇ ꯃꯉꯛ ꯁꯝꯗꯨꯗ ꯊꯥꯡꯅ ꯀꯛꯇꯨꯅ ꯍꯥꯠꯈ꯭ꯔꯦ ꯃꯗꯨꯗꯒꯤ ꯈꯪꯉꯝꯗ꯭ꯔꯕ ꯆꯥꯎꯕ ꯊꯃꯣꯏꯗꯨ ꯆꯩꯅꯥꯈꯣꯜ ꯈꯥꯡꯕꯒ ꯂꯣꯏꯅꯅ ꯊꯥꯡꯗꯨ ꯊꯥꯡꯒꯠꯂꯒ ꯖꯣꯞ ꯂꯥꯎꯅ ꯁꯤꯡꯅꯨꯒꯤ ꯃꯉꯛ ꯁꯝ ꯀꯛꯈꯤ ꯂꯩꯃꯥꯏꯗꯗꯤ ꯀꯦꯟꯗ ꯃꯉꯛ ꯁꯝꯗꯨ ꯊꯔꯥꯛ ꯌꯥꯜꯂꯒ ꯂꯩ ꯃꯗꯨꯗꯒꯤ ꯃꯐꯝ ꯈꯪꯗ ꯊꯥꯡꯗꯨꯅ ꯖꯣꯞꯁꯨ ꯃꯀꯛ ꯀꯛꯂꯤ ꯁꯤꯡꯅꯨꯒꯤ ꯍꯛꯆꯥꯡ ꯃꯗꯨ ꯍꯦꯛ ꯂꯣꯏꯕꯒ ꯕꯣꯊꯣꯏ ꯈꯨꯕꯥꯛ ꯄꯨꯔꯞ ꯈꯨꯔꯨꯟ ꯍꯤꯡꯍꯧꯔꯤꯕ ꯑꯇꯩ ꯆꯥꯎꯕꯒꯤ ꯏꯃꯨꯡ ꯃꯅꯨꯡꯁꯤꯡꯗꯨ ꯊꯥꯗꯣꯛꯂꯤ ꯏꯃꯨꯡ ꯃꯅꯨꯡꯒꯤ ꯃꯤꯑꯣꯏꯁꯤꯡꯗꯨ ꯁꯤꯈ꯭ꯔꯕꯁꯤꯡꯗꯨꯒꯤ ꯃꯅꯥꯛ ꯆꯪꯁꯤꯜꯂꯒ ꯀꯞꯂꯤ ꯑꯁꯣꯝꯗꯁꯨ ꯕꯣꯊꯣꯏꯅ ꯏꯪꯒꯤꯠ ꯑꯃ ꯄꯤꯅ ꯍꯥꯏꯈꯤꯕꯗꯒꯤ ꯑꯗꯨꯃꯛ ꯂꯦꯞꯈ꯭ꯔꯤꯗ ꯈꯪꯅꯕ ꯃꯤꯀꯨꯞꯇ ꯆꯥꯎꯕ ꯃꯈ꯭ꯌꯥ ꯆꯤꯛꯂꯒ ꯊꯣꯔꯛꯂꯤ ꯑꯀꯣꯏꯕꯗꯨꯒꯤ ꯂꯥꯟꯃꯤꯁꯤꯡ ꯑꯗꯨꯒ ꯂꯝꯕꯥꯅꯔꯕꯗꯤ ꯁꯣꯏꯗꯅ ꯃꯍꯥꯛꯀꯤ ꯏꯃꯨꯡ ꯃꯅꯨꯡꯒꯤ ꯃꯤꯑꯣꯏꯁꯤꯡꯁꯤꯗ ꯁꯣꯛꯂꯛꯂꯒꯅꯤ ꯈꯜꯂꯔꯗꯨꯅ ꯃꯍꯥꯛꯁꯨ ꯍꯤꯡꯂꯨꯕꯒꯤ ꯀꯥꯟꯅꯗ꯭ꯔꯦ ꯍꯥꯏꯕꯒꯤ ꯐꯤꯔꯦꯞꯇꯨ ꯂꯧꯔꯒ ꯈꯨꯗꯛꯇ ꯄꯥꯏꯔꯤꯕ ꯊꯥꯡꯁꯥꯡꯗꯨꯅ ꯃꯕꯨꯛ ꯊꯣꯝꯅ ꯐꯥꯎꯅ ꯊꯤꯡꯖꯜꯂꯒ ꯆꯥꯎꯕꯒꯤ ꯑꯔꯣꯏꯕ ꯍꯥꯏꯕꯗꯨ ꯈꯨꯗꯛꯇꯨꯗ ꯑꯣꯏꯈꯤꯔꯝꯃꯤ ꯃꯗꯨ ꯍꯦꯛ ꯎꯕꯒ ꯆꯥꯎꯕ ꯑꯁꯦꯡꯕ ꯇꯥꯏꯕꯪ ꯄꯥꯜ ꯑꯗꯨꯗ ꯃꯃꯤꯠ ꯐꯠ ꯄꯥꯡꯊꯣꯛꯂꯒ ꯅꯤꯡꯁꯥ ꯁꯣꯔ ꯆꯥꯎꯅ ꯍꯣꯜꯂꯤ ꯅꯍꯥꯟ ꯃꯈꯩ ꯃꯍꯥꯛꯀꯤ ꯃꯃꯤꯠꯇ ꯎꯕꯗꯗꯤ ꯃꯍꯥꯛꯃꯛꯅ ꯀꯅꯥꯒꯤꯁꯨ ꯃꯇꯦꯡ ꯂꯩꯇꯅ ꯁꯛꯈꯪꯗ꯭ꯔꯕꯤ ꯅꯨꯄꯤ ꯑꯃꯕꯨ ꯌꯥꯝꯅ ꯇꯝꯊꯤꯅ ꯅꯨꯄꯤꯗꯨꯅ ꯀꯟꯕꯤꯌꯨ ꯍꯥꯏꯕ ꯐꯥꯎꯕ ꯇꯥꯗꯈꯩ ꯍꯥꯠꯄꯒꯤ ꯐꯤꯕꯝ ꯎꯈꯤꯕꯅꯤ ꯃꯁꯤꯃꯛ ꯑꯁꯤ ꯃꯍꯥꯛꯀꯤ ꯄꯨꯛꯅꯤꯡ ꯂꯥꯡꯇꯛꯅꯍꯟꯅꯕꯒꯤꯗꯃꯛꯇ ꯁꯤꯡꯅꯨꯒꯤ ꯊꯋꯥꯏꯅ ꯃꯐꯝ ꯑꯁꯤꯗ ꯂꯥꯛꯅꯕ ꯀꯧꯕ ꯑꯣꯏꯔꯝꯂꯦ ꯍꯧꯖꯤꯛꯇꯤ ꯃꯍꯥꯛꯀꯤ ꯑꯁꯦꯡꯕ ꯊꯣꯛꯈꯤꯕ ꯄꯨꯝꯅꯃꯛ ꯆꯥꯎꯕ ꯃꯃꯤꯠꯇ ꯎꯔꯦ ꯃꯗꯨꯗꯒꯤ ꯃꯁꯥꯗ ꯁꯤꯡꯅꯨꯒꯤ ꯊꯋꯥꯏꯒꯤ ꯑꯀꯤꯕ ꯍꯥꯏꯕꯗꯨꯃꯁꯨ ꯂꯩꯇ꯭ꯔꯦ ꯐꯨꯛ ꯂꯥꯎꯅ ꯍꯧꯒꯠꯂꯒ ꯃꯁꯥ ꯃꯔꯤꯟ ꯐꯟꯅ ꯐꯔꯞ ꯁꯤꯡꯊꯛ ꯑꯗꯨ ꯇꯝꯅ ꯂꯩꯔꯥꯏ ꯈꯨꯜ ꯂꯩꯔꯤꯕꯗꯣꯝ ꯇꯝꯅ ꯀꯥꯈꯠꯂꯛꯏ ꯆꯤꯡꯋꯥꯡ ꯅꯥꯀꯜꯗꯨꯗꯒꯤ ꯁꯤꯡꯅꯨꯒꯤ ꯊꯋꯥꯏꯅꯁꯨ ꯍꯔꯥꯎꯕ ꯑꯄꯦꯟꯕ ꯃꯒ ꯂꯣꯏꯅꯅ ꯂꯥꯎ ꯈꯣꯡꯅ ꯀꯞꯅ ꯍꯔꯥꯎꯕ ꯐꯣꯡꯗꯣꯛꯂꯤ ꯆꯥꯎꯕ ꯁꯤꯡ ꯑꯗꯨ ꯇꯝꯅ ꯀꯥꯈꯠꯈ꯭ꯔꯦ ꯁꯤꯡꯁꯤꯗꯅ ꯍꯧꯖꯤꯛ ꯀꯩꯗꯧꯔꯝꯂꯤꯕ ꯐꯠꯇ꯭ꯔꯕ ꯅꯣꯡꯃꯩ ꯄꯥꯏꯕ ꯂꯥꯟꯃꯤꯁꯤꯡ ꯑꯗꯨꯅ ꯍꯧꯖꯤꯛ ꯃꯥꯟꯖꯤꯒꯤ ꯃꯌꯨꯝꯗ ꯂꯩꯔꯝꯂꯤ ꯃꯥꯟꯖꯤꯒꯤ ꯃꯆꯥ ꯏꯕꯦꯝꯃ ꯕꯦꯝꯅꯨꯕꯨ ꯃꯈꯣꯏ ꯃꯌꯥꯝꯅ ꯀꯣꯏꯁꯤꯜꯂꯒ ꯂꯥꯏꯀꯠꯅꯔꯒ ꯂꯩꯔꯝꯃꯤ ꯑꯗꯨꯕꯨ ꯈꯨꯠꯂꯥꯏ ꯄꯥꯏꯕꯁꯤꯡꯁꯤꯅ ꯃꯥꯟꯖꯕꯨ ꯇꯝꯊꯤꯅ ꯐꯨꯕꯤꯕꯒꯤ ꯃꯃꯤ ꯇꯥꯔꯦ ꯉꯁꯥꯏꯉꯩ ꯅꯨꯡꯁꯤꯠ ꯀꯟꯅ ꯁꯤꯠꯈꯤꯕꯗꯨꯁꯨ ꯃꯇꯝ ꯐꯅꯌꯥꯝꯅ ꯍꯧꯖꯤꯟꯈ꯭ꯔꯕꯅꯤꯅ ꯐꯔꯦ ꯅꯨꯡꯊꯤꯜ ꯄꯨꯕꯣꯛꯀꯤ ꯃꯇꯝ ꯍꯥꯏꯕꯗꯨ ꯂꯥꯟꯊꯔꯛꯂꯗꯨꯅ ꯌꯥꯆꯪꯂꯛꯄꯒꯤ ꯃꯇꯝꯅꯤ ꯑꯣꯏꯔꯝꯂꯤꯕ ꯅꯣꯡ ꯃꯪꯕꯅ ꯃꯔꯝ ꯑꯣꯏꯔꯒ ꯍꯦꯟꯅ ꯃꯝꯁꯤꯟꯕ ꯍꯥꯏꯕꯗꯨꯃꯗꯤ ꯑꯣꯏ ꯆꯥꯎꯕꯅ ꯀꯥꯈꯠꯂꯛꯄꯗꯨ ꯎꯕꯗ ꯈꯪꯍꯧꯗꯅ ꯅꯣꯡꯃꯩ ꯄꯥꯏꯔꯤꯕ ꯃꯤꯑꯣꯏꯁꯤꯡꯗꯨꯅ ꯆꯥꯎꯕ ꯇꯝꯅ ꯅꯣꯡꯃꯩꯗꯨꯅ ꯀꯥꯞꯂꯛꯄꯅꯤ ꯑꯗꯨꯕꯨ ꯆꯥꯎꯕꯒꯤ ꯃꯁꯥꯗꯗꯤ ꯅꯣꯡꯃꯩ ꯑꯗꯨꯅ ꯀꯔꯤꯁꯨ ꯄꯥꯟꯕ ꯉꯝꯂꯝꯗꯦ ꯃꯗꯨꯗꯒꯤꯗꯤ ꯃꯈꯣꯏ ꯃꯌꯥꯝ ꯆꯦꯟꯊꯔꯛꯂꯒ ꯆꯥꯎꯕꯕꯨ ꯈꯨꯗꯛ ꯑꯗꯨꯗ ꯅꯝꯂꯒ ꯍꯥꯠꯅꯅꯕꯒꯤꯗꯃꯛꯇ ꯍꯣꯠꯅꯔꯛꯄꯅꯤ ꯈꯪꯍꯧꯗꯦ ꯆꯥꯎꯕ ꯃꯈꯣꯏ ꯃꯌꯥꯝꯗꯨ ꯐꯠ ꯂꯤꯊꯣꯛꯂꯒ ꯃꯍꯥꯛꯀꯤ ꯖꯦꯁꯤꯕꯤ ꯊꯝꯂꯤꯕ ꯆꯤꯡ ꯂꯝꯕꯤ ꯑꯁꯣꯝꯗ ꯀꯟꯅ ꯆꯦꯟꯈꯤ ꯅꯍꯥꯁꯤꯡ ꯑꯗꯨꯁꯨ ꯐꯪꯗ꯭ꯔꯤ ꯐꯥꯎꯕ ꯇꯥꯟꯅꯔꯒꯦ ꯍꯥꯏꯕꯒꯤ ꯃꯇꯥꯒꯨꯝ ꯆꯤꯡ ꯑꯗꯣꯝꯗ ꯆꯦꯜꯂꯛꯂꯤ ꯆꯥꯎꯕꯗꯤ ꯃꯍꯥꯛꯀꯤ ꯃꯁꯥꯗ ꯑꯀꯤꯕ ꯍꯥꯏꯕꯗꯨꯃꯗꯤ ꯑꯝꯇ ꯂꯩꯇ꯭ꯔꯦ ꯃꯍꯥꯛꯀꯤ ꯃꯃꯤꯠꯇ ꯍꯧꯖꯤꯛ ꯎꯔꯤꯕꯗꯤ ꯃꯍꯥꯛꯄꯨ ꯇꯥꯟꯅꯔꯛꯂꯤꯕꯁꯤꯅ ꯃꯇꯝ ꯑꯗꯨꯒꯤ ꯕꯣꯊꯣꯏꯒꯤ ꯇꯝꯊꯤꯔꯕ ꯂꯥꯟꯃꯤꯁꯤꯡ ꯑꯗꯨꯅꯤ ꯑꯗꯨꯒ ꯃꯍꯥꯛꯄꯨ ꯃꯐꯝ ꯑꯁꯤꯗ ꯊꯥꯔꯛꯈꯤꯕꯅ
matam madugi fatkidraba ningthau lukoki mahut chinna JCB gi mapu mahajon oiriba lukokna tharakani aduga atai khunja sing asisu mahaki mamitta matam madugi awana taraba khunja ngaktani urakli sing aduda sumak kakhatkri nipa makhoi nungmai paiba sing adusu singkhong do yorakpada kada yausin khrabanu khangdri nungmai du thang kaplaga sawu makhau pungna saina ngangna kapthokli adu saubadi thogla u kawba yakidri itao kanadi ai khoina sumak leiraga kutta nongmai su pairi laitin karigi kirugedoriban adubu makhoi miyamgi marakta sana sabi kawba ma yauribadunadi haisai itao mafam asidagi natra ai khoina ngasai khai akiba mung nanglariba ngarang tasu itao to masirariba aduga nonglai nungsit amasu mafam adomdagi nisichalakliba aigi mittadi tamthiraba saktamadu ukibani aduna isida sangmangam eradu oirabadi nang lehawro hairaga makhoi tara mukto jo aidana sing aduda kakalaga sangsinki badudi mathanta maksu lehawdu pharak taraduna soidana phibam saroi khanglabasu khangna sing adugi mathak tamna kakatki somdana sing adugi mathak to yarakpaga akoibudu koi thiti adubu kana laiba udi makhoi nongmai sing adunasu akoibudu pungkapta kapi adubu asum kapna saubu kauduna thirakpana nongmai maru amagi mathangda ma loisinarak phanakkanadi makhoi su thijabani adubu phangba kauba laitrabada ngasai makhai wakhal oirudaba chaubuna lairamba tinadugi manu khola adugi manunda sangai khola adu thonglauna hangtokpanin udabani kudu pungphak phaktoklaga leiramlibadu ubada makhoi tu chungna yengnai ansingna hainabadagi warida tajabagi wani ngasidi asengba urani shumna lairingai mafam asida haidana nungsit akan mamung amadasu silak ngasai makhoi khulda sitba adugumna makhoi singdo akoibadu yengna nongmai adugi matulda paina nongmai gi battuna thoglap oding mayuk nanabagi damak thangkatlaga lair sana sabituni haisabani sen khibana phagani haidana adubu makhoi hausi karamna selorkani tamasida ngasai makai khamduna laireba JCB do start mathanta tawraklare hairaga makhoi mayam lairibadugi maikai damna grang aidana thokselai hangaude makhoi mayam su kaidana chenthonglaba makhoi mayam gi tungda lairiba khola adu oina JCB do kotkre aduga start to muttana grang haidana tarunnaga JCB start to mutri muksit adunaga kanna sitpani makhoi masa singdo mupulap tasinaraga lairi shumna lairingai saugi khonjelna nakhoi hauksik mafum kadaida siengadaba ningsinglibra nakhoi na matam maduda minung silaitana otpikhiba hantak mapuk asidan nakhoi na lairai khulla sidamuk langol tangna puklare hairaga khulla sigi khunja singbu awaba tahanba nakhoi amatta ngasidi hinglaroi nakhoi amatta hinglaroi haibaga loinana thangnaba mikuptana akiba phanglaraba nupi yamana khakna nokpaki khonjel tarakle tamasida nipa singdo akibaga loinana makhoda pairam liba maru yaudraba nongmai ka to langthoklamlaga singkha lambi asumna senthana kiba yaur senthaba ngamdaba sana sabi ngasaina haija hoba nipa adudi JCB makhongduda domak lepaga lehori marang khangdana mamita mapira chena kapsaba natana upaide laisana tamasida maki mamangduda fatlauna saubda lepsilapani ima haidana lawisana chabi khangodi thangnaba mikupta saubugi saktamado akiba fanglarabi singnugi saktamdo onthorek musin mukai masami sang aduga sana sabigi mangak samdo khangmit nelaga thangkale sana sabi urau tharauna kappani dena dudi kothokhrabani na makum hangtoklaba kududi adumak hangtoklaga taraga laini khanguduna kudugi maikai tamna laktana langsilakpani singnugi thawaidana kuwaduda asiba mongom longkhrak long hipri haugatkena tauringai kugi makum aduna makoktuda bhok longa thomchallaklaga mathannata adumuk upsankre thangnaba mikupta kuwadu hana phumlama phamadu da jara jara singsalak le hairaga phumjanki
dong dong haidana manungdagidi tholaknabani haidana sana sabi hotnajabani adubu upai leite saubana JCB mathak adu phamlare hairaga JCB tunu laibak sing adu kupsankri hingphum phumkhrido ashomdana senthok narakni makhoi singdo singkha singmang adu hek yawbaga makhoi gi mamangda saubagi saktam chap lepaga leirami tasing na hojikti saubagi masada singnugi thawai du sangsankri makhoi miyamdo saubu phangnaba thirakpado hojikti saubu ubada selari mamai khwaidagi thangawriba amagi makhung tap launa saubuna pairare hairaga laktana singsanki shonglaraba singmaya somda aduga khonjel hauna laukhibagi makhol tai singkha somda takhibagi atai sing adusu yamna kanna senthoknaba hotnabani mafam asida adubu miyoi ani khak lairai khultangna senkri atai di amata senba nan hodi mafam marang khangana saudaba shakti yamana sing lara lokngam lokha lairiba somda makhong mukhuto pairaga laklakna singki somnana hek yaubaga makhoina wakhal tagadabagi laikatnariba bemnugi manak sanglaga kari khalurabanu khangdi bemnubu makhoini pa aniduna sangsellaga khudakta mangak samdu met khairaga halami khunja sing adudi niyenglaga ngakna kina laibana tnu pai leiti manjadi ahagi matam oirabanina nipa anidubu khamtokpa ngamde masado wakhal khara khara laksherabani adubu nipa aniduna khudakta hatkri thangna mikupta mafam asida hekta nong jam jamaitana chutarakpani khunja singdu akibabu loyna kai seli adubu manjadi masagi asiba haksangdugi manakta famlaga o khonga kapli tamasida khangawdana saubadusu saktam phiom hong na mafam asidi yorakle bemnugi asiba haksangdu ubada mahaksu o khonga kapli thangna mikupta mahagi masadudagi maikhoi maniloi thabak mapadudagi paithorakle hairaga nonglaktuda bemnugi asiba haksangdugi thabak mapaduda chongchanki thangna mikupta manjana kolaga kaplamliba bemnu mamin khangpang pangthorai ipagi bema haiki karisu haidana bemnu fuk hawalakle musin mangamdana bemnugi ngaksamu metlaga hatkiba nipa ni mamangda leplamlibado madugi manakta changsankraga mangaksamani do pairare hairaga wangna tangkalli khudakta makhong laimai tadana pring kaunga aniya dugi mangaksamdo met khairaga bemnuna hatkri asiba aksangduna singkha somda langthaki thanglam kupta bemnu masado lektharai matamasida nongsu kannadi suribani manjadi maya kana ngaklaga lai saubana khura karisu khanbigana bemnu hausikti mahak wakhal taraklabani mihaki matungda bemnu dusu wakhal tarakla mahak wakhal tarakpadadi imungda lairami manakana pa manja amadi sauba hawalakpaga manjana ipagi bema haidana masabu koli madudagi bemnu hanagi iman manadaba mawongda masasi kainoma itaw taw bemnu di sikrabani hausit bemnu gi haksang sanglariba sina singnu gi thawaiduni madudagi sawwana manga khairagi ingit ama pirai bemnu su ningsa sor sang na hontare aduga baba ai kari su tawdri kanda konchen ganu baba nasa sor phulle ipagi bema madudagi phuk hawatlaga manjigi saktam yenglubadadi nahan waisai sa kayagi mamangda sikraba singnugi mapa palinga saktam sak manaduna lairamledo manjadi koktagi ton phawu tu sungmani hausit mahaki wakhal sida bemnugi wakhaludi amatta oidrabani singnugi wakhaldoina mapung phana silarabani sauba mathamoidadi bemnugi nungsibanuwadi adumak lairi adubu mi fatraba aniduna hatok phikrabani haujikti laman maksu khumkhrabani na sauba sumamittagi mapira chel ta singnamak bemnuga singnuga su sakam chapmane singnu hawalaklaga saubugi manakta tapna famtaraklaga ibung haitana kaurai saubu pi taithoklaga bemnu nangdi aigi singnuni manjasu maya kana tai aduna
ꯁꯤꯡꯅꯨ ꯍꯥꯏꯕ ꯃꯤꯡꯒꯧꯁꯨ ꯀꯧꯔꯔꯣꯏ ꯉꯁꯤꯗꯒꯤ. ꯅꯪꯗꯤ ꯑꯩꯒꯤ ꯕꯦꯝꯅꯨꯅꯤ. ꯑꯗꯨꯕꯨ ꯉꯁꯤꯗꯒꯤ ꯕꯦꯝꯅꯨ ꯍꯥꯏꯕ ꯃꯤꯡꯒꯧꯁꯨ ꯀꯧꯔꯔꯣꯏ. ꯑꯗꯨꯒ ꯁꯤꯡꯅꯨ ꯍꯥꯏꯕ ꯃꯤꯡꯒꯧꯁꯨ ꯀꯧꯔꯔꯣꯏ. ꯉꯁꯤꯗꯒꯤꯗꯤ ꯑꯩꯒꯤ ꯊꯋꯥꯏꯒꯤ ꯃꯕꯦꯝꯃ ꯁꯤꯡ ꯁꯅꯥꯕꯤ ꯍꯥꯏꯕ ꯃꯤꯡꯒꯧ ꯑꯁꯤ ꯊꯣꯜꯂꯔꯕꯅꯤ. ꯏꯄꯥꯒꯤ ꯏꯕꯦꯝꯃ ꯍꯥꯏꯗꯅ ꯅꯥꯀꯜ ꯑꯁꯣꯝꯗꯒꯤ ꯃꯥꯟꯖꯅꯁꯨ ꯍꯥꯏꯔꯛꯂꯤ. ꯃꯥꯟꯖꯁꯨ ꯍꯧꯖꯤꯛꯇꯤ ꯈꯪꯂꯦ ꯃꯍꯥꯛꯀꯤ ꯑꯁꯤꯕ ꯃꯆꯥꯅꯨꯄꯤ ꯕꯦꯝꯅꯨꯒꯤ ꯍꯛꯆꯥꯡꯗ ꯆꯪꯂꯤꯕꯁꯤ ꯁꯤꯡꯅꯨꯒꯤ ꯊꯋꯥꯏꯅꯤ ꯍꯥꯏꯕꯗ. ꯑꯗꯨꯕꯨ ꯃꯆꯥꯅꯨꯄꯤꯕꯨ ꯍꯤꯡꯂꯛꯄꯁꯤꯗꯗꯤ ꯃꯍꯥꯛꯇꯤ ꯃꯊꯃꯣꯏꯗꯨꯗ ꯂꯩꯔꯝꯕ ꯑꯋꯥꯕꯗꯨꯃꯗꯤ ꯀꯣꯛꯂꯔꯤ. ꯃꯊꯪꯒꯤ ꯅꯨꯃꯤꯠꯇ ꯍꯧꯖꯤꯛꯇꯤ ꯆꯥꯎꯕ ꯃꯍꯥꯛ ꯃꯥꯒꯤ JCBꯒꯤ ꯃꯍꯥꯖꯣꯟꯗꯨꯒꯤ ꯃꯅꯥꯛꯇ ꯂꯥꯛꯂꯝꯃꯤ. ꯅꯨꯃꯤꯠ ꯈꯔꯅꯤꯒꯤ ꯃꯇꯨꯡꯗ ꯆꯥꯎꯕ JCB ꯗ꯭ꯔꯥꯏꯚꯔ ꯂꯨꯀꯣꯛꯀꯤ ꯃꯅꯥꯛꯇ ꯂꯥꯛꯂꯝꯃꯤ. ꯃꯃꯥꯡꯒꯤ ꯃꯄꯣꯛꯇ ꯃꯤꯐꯠꯇ ꯂꯨꯀꯣꯛꯄꯨ ꯃꯍꯥꯛꯅ ꯂꯃꯟ ꯈꯨꯝꯕ ꯉꯝꯗ꯭ꯔꯕꯁꯨ ꯍꯟꯇꯛ ꯃꯄꯣꯛ ꯑꯁꯤꯗ ꯈꯨꯝꯒꯦ ꯍꯥꯏꯗꯅ. ꯆꯥꯎꯕꯗꯨꯗꯤ ꯃꯈꯨꯠꯇ ꯁꯦꯟꯌꯥꯝ ꯑꯃ ꯄꯥꯏꯔꯔꯦ ꯍꯥꯏꯔꯒ ꯃꯆꯤꯜ ꯑꯗꯨꯗ ꯀꯔꯤ ꯀꯔꯤꯅꯣ ꯋꯥꯍꯩ ꯈꯔ ꯍꯥꯏꯔꯒ ꯂꯥꯛꯂꯦ. ꯄꯪꯈ꯭ꯔꯕ ꯆꯥꯎꯕꯅꯤ. ꯃꯍꯥꯛ ꯃꯐꯝꯗꯨꯗ ꯊꯥꯔꯤꯕꯗꯨꯕꯨ ꯍꯤꯡꯅ ꯍꯜꯂꯛꯈꯤꯒꯗ꯭ꯔꯣ ꯍꯥꯏꯗꯅ ꯂꯩꯔꯤꯉꯩꯗ ꯊꯣꯛ ꯑꯣꯟꯊꯣꯛꯄꯗ ꯃꯃꯥꯡꯗ ꯆꯥꯎꯕ ꯂꯦꯞꯄꯒ ꯂꯩꯔꯝꯃꯤ. ꯆꯥꯎꯕ ꯄꯨꯔꯞ ꯆꯦꯟꯁꯤꯜꯂꯛꯂꯦ ꯍꯥꯏꯔꯒ ꯃꯍꯥꯛꯀꯤ ꯇꯨꯡꯗꯨꯗ ꯌꯦꯞꯄꯒ ꯄꯨꯔꯛꯂꯤꯕ ꯊꯥꯡ ꯍꯩꯖ꯭ꯔꯥꯡꯗꯨꯅ ꯃꯁꯤꯡ ꯈꯪꯗꯈꯩ ꯂꯨꯀꯣꯛꯀꯤ ꯃꯕꯨꯛ ꯑꯗꯨꯗ ꯊꯤꯟꯇꯠꯈꯤ. ꯃꯈꯨꯠꯅ ꯄꯥꯏꯔꯝꯂꯤꯕ ꯁꯦꯜ ꯑꯗꯣ ꯏꯈꯦꯡ ꯅꯩꯃꯨ ꯇꯥꯅ ꯄꯨꯡꯆꯥꯏ ꯆꯥꯏꯔꯤ. ꯃꯐꯝ ꯑꯗꯨꯗ ꯂꯨꯀꯣꯛ ꯈꯨꯗꯛꯇ ꯊꯋꯥꯏ ꯊꯥꯔꯝꯃꯤ. ꯅꯨꯃꯤꯠ ꯈꯔꯅꯤꯒꯤ ꯃꯇꯨꯡꯗ ꯆꯥꯎꯕ ꯃꯗꯣꯝꯆꯥꯗꯨꯕꯨꯁꯨ ꯌꯨꯝꯗ ꯂꯦꯡꯗꯅ ꯂꯩꯕ ꯐꯪꯍꯟꯈ꯭ꯔꯦ ꯃꯍꯥꯛꯅ. ꯃꯗꯣꯝꯆꯥ ꯍꯣꯏꯁꯨ ꯍꯔꯥꯎꯏ. ꯑꯃꯗꯤ ꯃꯗꯣꯝꯆꯥ ꯍꯣꯏꯒꯤ ꯏꯃꯨꯡ ꯃꯅꯨꯡ ꯄꯨꯂꯞꯅ ꯆꯥꯎꯕ ꯂꯩꯔꯥꯏ ꯈꯨꯜ ꯃꯥꯏꯀꯩ ꯂꯥꯛꯂꯝꯃꯤ. ꯈꯨꯜꯗꯨꯗꯁꯨ ꯃꯥꯟꯖ ꯑꯃꯗꯤ ꯃꯥꯟꯖꯤꯒꯤ ꯃꯆꯥꯏꯕꯤ ꯑꯃ ꯕꯦꯝꯅꯨ ꯍꯧꯖꯤꯛꯅ ꯆꯤꯡ ꯁꯅꯥꯕꯤ ꯃꯤꯡꯊꯣꯟꯅꯔꯕꯤ ꯃꯈꯣꯏ ꯑꯅꯤ ꯌꯥꯝꯅ ꯋꯥꯅ ꯉꯥꯏꯔꯝꯃꯤ. ꯆꯤꯡ ꯁꯅꯥꯕꯤꯗꯤ ꯈꯨꯟꯖꯤꯜ ꯑꯗꯨꯗꯕꯨ ꯂꯦꯞꯄꯒ ꯉꯥꯏꯔꯝꯃꯤ. ꯆꯥꯎꯕ ꯂꯥꯛꯄ ꯎꯕꯗ ꯍꯔꯥꯎꯖꯅ ꯆꯦꯟꯁꯤꯜꯂꯒ ꯀꯣꯟꯖꯩ. ꯑꯁꯨꯝꯅ ꯂꯩꯔꯥꯏ ꯈꯨꯜꯒꯤ ꯃꯤꯌꯥꯝ ꯈꯪꯅ ꯍꯧꯖꯤꯛꯇꯤ ꯆꯥꯎꯕ ꯑꯃꯗꯤ ꯆꯤꯡ ꯁꯅꯥꯕꯤ ꯃꯈꯣꯏ ꯑꯅꯤ ꯃꯔꯥꯜ ꯂꯨꯍꯣꯡꯗꯨꯅ ꯅꯨꯡꯉꯥꯏ ꯌꯥꯏꯕꯤ ꯃꯔꯥꯡ ꯀꯥꯏꯅ ꯃꯃꯥꯡꯒꯤ ꯃꯄꯣꯛꯇ ꯐꯪꯕ ꯉꯝꯖꯈꯤꯗꯕ ꯄꯟꯊꯨꯡꯐꯝ ꯍꯟꯗꯛꯇꯤ ꯐꯪꯕ ꯉꯝꯂꯗꯨꯅ ꯄꯥꯟꯈꯤ. ꯃꯇꯥꯡ ꯑꯁꯤꯗ ꯆꯤꯡꯆꯦꯞꯇ ꯆꯥꯎꯕ ꯍꯥꯏꯔꯤꯕ ꯋꯥꯔꯤꯁꯤ ꯃꯄꯨꯡ ꯐꯥꯅ ꯂꯣꯏꯁꯤꯟꯖꯔꯤ. ꯃꯊꯪꯒꯤ ꯅꯨꯃꯤꯠꯇ ꯐꯖꯔꯕ ꯑꯅꯧꯕ ꯋꯥꯔꯤ ꯑꯃꯨꯛ ꯄꯨꯗꯨꯅ ꯂꯥꯛꯆꯒꯦ. ꯑꯔꯣꯏꯕ ꯑꯣꯏꯅ ꯕꯤꯀꯥꯁ NBSꯅ ꯈꯨꯔꯨꯝꯖꯔꯤ.